ꯍꯜꯂꯣ꯫ A very good afternoon to all. ꯉꯁꯤꯒꯤ ꯄ꯭ꯔꯣꯒ꯭ꯔꯥꯝ ꯌꯥꯎꯕꯤꯅꯕ ꯂꯥꯛꯄꯤꯔꯤꯕ ꯃꯌꯥꯝꯕꯨ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯒꯤ ꯄ꯭ꯔꯣꯒ꯭ꯔꯥꯝ ꯑꯁꯤ ꯉꯁꯤ ꯏꯟꯇꯔꯅꯦꯁꯅꯦꯜ ꯋꯨꯃꯟꯁ ꯗꯦꯒ ꯃꯔꯤ ꯂꯩꯅꯅ 8 ꯃꯥꯔꯆ 2022 ꯑꯩꯈꯣꯏꯅ ꯁꯤꯟꯖꯕꯅꯤ꯫ ꯑꯗꯨꯒ ꯉꯁꯤꯒꯤ ꯑꯩꯈꯣꯏꯅ ꯉꯁꯤꯒꯤ ꯊꯤꯝ ꯍꯥꯏꯇꯥꯔꯦ, ꯊꯤꯝꯁꯤꯅ "Gender Equality Today for a Sustainable Tomorrow" ꯁꯤꯒ ꯄꯥꯟꯗꯝ, ꯊꯤꯝꯁꯤꯒ ꯃꯔꯤ ꯂꯩꯅꯅ ꯑꯩꯈꯣꯏꯅ panel discussion cum interactive session, interactive sessionꯁꯨ ꯑꯣꯏꯗꯣꯏꯅꯤ ꯉꯁꯤꯒꯤ ꯄ꯭ꯔꯣꯒ꯭ꯔꯥꯝꯁꯦ ꯁꯤꯟꯖꯕꯅꯤ꯫ ꯑꯩꯈꯣꯏꯒꯤ ꯇꯥꯔꯒꯦꯠ ꯄꯥꯔꯇꯤꯁꯤꯄꯦꯟꯠꯁꯦ ꯑꯩꯈꯣꯏ ꯁꯤꯗ ꯌꯥꯎꯔꯤꯕ ꯃꯌꯥꯝꯁꯦ ꯑꯩꯈꯣꯏꯒꯤ NGOs, woman ꯕꯦꯁ NGOs ꯃꯌꯥꯝ ꯑꯃ ꯌꯥꯎꯕꯤꯔꯤ꯫ ꯑꯩꯈꯣꯏꯒꯤ ꯂꯣ ꯁ꯭ꯇꯨꯗꯦꯟꯠꯁ ꯌꯥꯎꯏ, ꯋꯨꯃꯟ ꯖꯔꯅꯦꯂꯤꯁ ꯌꯥꯎꯏ, ꯖꯨꯗꯤꯁꯤꯌꯦꯜ ꯑꯣꯐꯤꯁꯔꯁ ꯌꯥꯎꯏ, penal lawyers and paralegal volunteers ꯃꯌꯥꯝ ꯑꯃ ꯌꯥꯎꯔꯤ꯫ ꯉꯁꯤꯒꯤ ꯄ꯭ꯔꯣꯒ꯭ꯔꯥꯝꯁꯦ ꯂꯥꯏꯚ ꯁ꯭ꯇ꯭ꯔꯤꯝꯁꯨ ꯇꯧꯖꯗꯣꯏꯅꯤ ꯈꯨꯠꯁꯦꯝ ꯂꯥꯏꯚꯀꯤ ꯊ꯭ꯔꯨꯗ, ꯑꯃꯗꯤ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯑꯣꯐꯤꯁꯤꯌꯦꯜ ꯐꯦꯁꯕꯨꯛ ꯄꯦꯖꯇꯁꯨ ꯁ꯭ꯇ꯭ꯔꯤꯝ ꯇꯧꯖꯒꯅꯤ꯫ ꯑꯗꯨꯅ ꯉꯁꯤꯒꯤ ꯄ꯭ꯔꯣꯒ꯭ꯔꯥꯝ ꯑꯁꯤꯗ ꯀꯅꯥꯒꯨꯝꯕ ꯌꯦꯡꯅꯤꯡꯕ, ꯑꯩꯈꯣꯏꯒꯤ ꯁꯤꯗ ꯄꯥꯔꯇꯤꯁꯤꯄꯦꯠ ꯇꯧꯕ ꯉꯝꯗꯕ, ꯌꯦꯡꯅꯤꯡꯕ ꯃꯤꯁꯤꯡꯒꯤꯁꯨ ꯑꯩꯈꯣꯏꯅ ꯄ꯭ꯂꯦꯠꯐꯣꯔꯝ ꯑꯃ ꯌꯦꯡꯅꯕ ꯑꯩꯈꯣꯏꯒꯤ ꯀꯩꯅꯣ ꯍꯥꯏꯖꯔꯤ꯫ ꯁꯤꯗꯁꯨ ꯅꯠꯇꯅ ꯑꯩꯈꯣꯏꯒꯤ students, All Manipur Parents and Guardians Association ꯀꯩꯅꯣꯗꯒꯤ ꯔꯣꯝꯗꯁꯨ ꯑꯩꯈꯣꯏ ꯁꯤ ꯌꯥꯎꯔꯤ꯫ ꯑꯗꯨꯅ ꯀꯩꯅꯣꯅꯤ, ꯑꯗꯨꯒ ꯑꯩꯈꯣꯏꯒꯤ ꯄꯥꯟꯗꯝꯁꯦ ꯐꯪꯅꯕꯒꯤꯗꯃꯛ ꯃꯌꯥꯝꯁꯤꯒꯤ ꯁ꯭ꯇꯦꯛ ꯍꯣꯜꯗꯔꯁ ꯃꯌꯥꯝ ꯑꯁꯤ ꯗꯔꯀꯥꯔ ꯂꯩ ꯍꯥꯏꯅ ꯑꯩꯈꯣꯏꯅ ꯁꯤꯒꯤ ꯀꯩꯅꯣꯁꯤꯡꯁꯦ, ꯇꯥꯔꯒꯦꯠ ꯄꯥꯔꯇꯤꯁꯤꯄꯦꯟꯠꯁꯤꯡ ꯑꯁꯦ ꯑꯩꯈꯣꯏ ꯌꯥꯎꯕꯤꯔꯤꯕ ꯏꯆꯦ ꯏꯆꯜ, ꯇꯥꯃꯣꯁꯤꯡ ꯁꯤꯕꯨ ꯑꯩꯈꯣꯏꯅ ꯀꯧꯖꯕꯅꯤ꯫ ꯃꯇꯝꯁꯦ ꯑꯗꯨꯝ ꯍꯧꯈꯤꯕ, ꯀꯩꯅꯣ ꯌꯧꯔꯛꯄꯅ ꯑꯩꯈꯣꯏ ꯉꯁꯤꯒꯤ panel discussion cum interactive sessionꯁꯦ ꯍꯧꯅꯕ ꯇꯧꯖꯔꯒꯦ꯫ ꯑꯩꯈꯣꯏꯒꯤ ꯔꯤꯁꯣꯔꯁ ꯄꯔꯁꯟꯁ ꯑꯃꯗꯤ ꯃꯣꯗꯔꯦꯇꯔ ꯑꯣꯏꯕꯤꯒꯗꯧꯔꯤꯕꯁꯤꯡ ꯑꯩꯅ ꯑꯃꯨꯛ ꯗꯥꯏꯁꯇ ꯂꯦꯡꯈꯠꯄꯤꯔꯛꯅꯕ ꯀꯧꯖꯒꯦ꯫ ꯑꯍꯥꯟꯕꯗ ꯗꯥꯛꯇꯔ G Amarjit ꯁꯔꯃꯕꯨ, Assistant Professor, Special Centre for the Study of North East India, JNU Delhiꯕꯨ ꯂꯦꯡꯈꯠꯄꯤꯔꯛꯅꯕ ꯅꯤꯡꯁꯤꯡꯖꯔꯤ꯫ Thank you. ꯑꯅꯤꯁꯨꯕꯗ ꯑꯩꯈꯣꯏꯒꯤ ꯔꯤꯁꯣꯔꯁ ꯄꯔꯁꯟꯁ ꯑꯣꯏꯗꯣꯔꯤꯕ ꯄ꯭ꯔꯣꯐꯦꯁꯔ ꯏꯂꯥꯡꯕꯝ ꯕꯤꯖꯣꯏꯀꯨꯃꯥꯔ ꯁꯤꯡ, Professor, Department of Economics, MUꯕꯨ ꯗꯥꯏꯁ ꯂꯦꯡꯈꯠꯄꯤꯅꯕ ꯀꯧꯖꯔꯤ꯫ ꯑꯍꯨꯝꯁꯨꯕꯗ ꯁ꯭ꯔꯤꯃꯇꯤ ꯁ꯭ꯔꯤꯃꯥ ꯅꯤꯉꯣꯝꯕꯝ, ꯑꯩꯈꯣꯏꯒꯤ ꯍꯟꯗꯛꯀꯤ ꯔꯤꯁꯣꯔꯁ ꯄꯔꯁꯟ ꯑꯣꯏꯕꯤꯕꯗ ꯌꯥꯎꯕꯤꯔꯤꯕ Assistant Professor, Department of Political Science, ꯅꯝꯕꯣꯜ ꯁꯅꯣꯏ ꯀꯣꯂꯦꯖꯄꯨ ꯀꯧꯈꯠꯆꯔꯤ꯫ ꯁ꯭ꯔꯤꯃꯥ ꯅꯤꯉꯣꯝꯕꯝ꯫ ꯑꯣꯀꯦ, ꯃꯥ ꯌꯧꯔꯛꯇ꯭ꯔꯤꯕ ꯃꯥꯜꯂꯦꯀꯣ꯫ ꯃꯔꯤꯁꯨꯕꯗ ꯑꯣꯏꯅ ꯗꯥꯛꯇꯔ ꯋꯥꯍꯦꯡꯕꯝ ꯔꯦꯕꯤꯀꯥ ꯗꯦꯕꯤ, Assistant Professor, Department of Clinical Psychology, RIMSꯄꯨ ꯀꯧꯈꯠꯆꯔꯤ꯫ ꯑꯩꯈꯣꯏꯒꯤ ꯏꯆꯦ ꯁꯨꯕ꯭ꯔꯥ ꯍꯟꯖꯕꯝ ꯂꯝꯕꯤꯗ ꯂꯩꯔꯦ ꯍꯥꯏꯕꯤꯔꯛꯑꯦ꯫ ꯑꯩꯈꯣꯏ ꯉꯁꯤꯒꯤ ꯀꯩꯅꯣꯁꯦ ꯍꯧꯅꯕ ꯍꯧꯖꯔꯅꯤ꯫ ꯑꯗꯨꯒ ꯁ꯭ꯔꯤꯃꯥ ꯅꯤꯉꯣꯝꯕꯝꯕꯨꯁꯨ ꯀꯧꯈꯠꯄꯗ ꯅꯤꯡꯖꯔꯤ꯫ ꯑꯣꯀꯦ꯫ ꯑꯩꯈꯣꯏꯒꯤ ꯄꯦꯔꯥꯂꯤꯒꯦꯜ ꯚꯣꯂꯟꯇꯤꯌꯔꯁꯤꯡꯕꯨ, ꯔꯤꯁꯣꯔꯁ ꯄꯔꯁꯟꯁꯤꯡ ꯑꯃꯗꯤ ꯃꯣꯗꯔꯦꯇꯔꯁꯤꯡꯕꯨ ꯑꯩꯈꯣꯏꯒꯤ ꯇꯔꯥꯝꯅ ꯑꯣꯛꯅꯕ ꯅꯤꯡꯁꯤꯡꯖꯔꯤ꯫ ꯑꯩꯈꯣꯏ ꯇꯣꯀꯟ ꯃꯆꯥ ꯑꯃꯃꯝꯇꯪꯅꯤ, ꯇꯣꯀꯟ ꯑꯣꯐ ꯂꯚ ꯍꯥꯏꯇꯥꯔꯦ꯫ ꯑꯩꯈꯣꯏ ꯌꯥꯝꯕꯗꯤ ꯅꯠꯇꯦ, ꯕꯠ ꯑꯦꯁ ꯑꯦ ꯀꯔꯇꯦꯁꯤ ꯑꯣꯏꯅ ꯑꯩꯈꯣꯏ ꯀꯩꯅꯣ ꯇꯧꯖꯒꯦ꯫ ꯄꯦꯔꯥꯂꯤꯒꯦꯜ ꯚꯣꯂꯟꯇꯤꯌꯔꯁꯤꯡ꯫ ꯄ꯭ꯔꯣꯒ꯭ꯔꯥꯝ ꯑꯁꯦ ꯍꯧꯅꯕꯒꯤꯗꯃꯛꯇ ꯑꯩꯈꯣꯏꯅ ꯉꯁꯤꯒꯤ welcome speech ꯄꯤꯕꯤꯅꯕ ꯁ꯭ꯔꯤ ꯑꯣꯖꯁ ꯃꯨꯇꯨꯝ, Member Secretary, Manipur State Legal Services Authorityꯕꯨ ꯀꯧꯈꯠꯆꯔꯤ, ꯁꯥꯔ꯫ Welcome speech ꯄꯤꯕꯤꯅꯕ ꯑꯃꯗꯤ ꯗꯥꯏꯁꯇ ꯂꯦꯡꯁꯤꯟꯕꯤꯅꯕ꯫ Very good afternoon to all. Respected Dr. G. Amarjit Sharma, Assistant Professor, Special Center for Study of Northeast India, Jawaharlal Nehru University, Delhi. Respected Professor Elangbam Bijoy Kumar Singh, Professor, Department of Economics, Manipur University, Srimati Srima Ningombam, Assistant Professor, Department of Political Science, Nambol Sanoi College, Nambol, Dr. Wahengbam Rebecca Devi, Assistant Professor, Department of Clinical Psychology, RIMS, Miss Hanjabam Subra Devi, Proprietor, Maira Foods. Respected members of the bar and bench, panel lawyers, paralegal volunteers, staffs of the legal service authorities, law students and faculty, distinguished invitees, fraternity members of the print and electronic media, ladies and gentlemen. Today, on this momentous celebration, to reflect on the day International Women's Day was first celebrated A century and a decade ago, on March 8, 1911, I, on behalf of the Manipur State Legal Services Authority, humbly welcome all of you to this solemn occasion. Indeed, it is a moment of great rejoice and pride, celebrated globally to raise awareness on women's equality and accelerate gender parity. Friends, we are all gathered here today to celebrate the International Women's Day not as an organizational specific activity, but collectively as a part of every International Women's Day celebration across the globe. The theme of 2020 celebration, Gender Equality Today for Sustainable Tomorrow, is inspired by the collective spirit of building a gender balanced society by breaking all the bias in our attempts to secure and celebrate the social, economic, cultural and political achievements of women. Gloria Mary Steinem, the noted American feminist journalist, social political activist, said, I quote, "The story of women's struggle for equality belongs to no single feminist, nor to any one organization, but the collective efforts of all who care about human rights," unquote. So, with this objective of accelerating women's equality, we at the Manipur State Legal Services Authority have charted out multifaceted activities at our end, and today's program is one of such kind at assessing the various issues of women in society vis-a-vis the progress we have achieved collectively as a society to render gender justice. Through our legal service activities and functionaries, we have been conducting awareness campaigns to empower the women folk by spreading awareness on constitutional and other statutory provisions, women welfare schemes, etc., aimed at ensuring gender equality and enabling the provisions for gender parity, the enhanced representation and increased participation and role in public life and economy of the society. Awareness programs are also conducted on the fundamental duties of all citizens to renounce practices derogatory to the dignity and status of women, particularly with related to the menace of female feticide, child marriage, dowry-related cruelty, domestic violence, etc. We have also been undertaking several programs and projects and awareness campaigns in collaboration with various NGOs, such as the Commonwealth Human Rights Initiative. Regular jail visits are made to ensure the well-being of women inmates, both under trials as well as convicts, and to ensure the effective legal representation is made available to them. Well, we have the legal aid clinics at the Manipur Central, both the central jails and specifically the Manipur Central Jail, Imphal, which caters to the legal needs of such inmates. At this juncture, it may be noted that women are entitled to free legal aid and representation under the Legal Services Authorities Act 1987. And we have and managing the progress of court-based cases in which legal services are provided to women, and also to explore means to secure early release of women under trials on bail in appropriate cases. It may also be noteworthy to share that to augment our women-specific activities on a more proactive and vigorous path, we have proposed gender-specific budgeting from the next financial year. So with this array of activities on our part, we do feel extremely grateful to be a part of the collective action and shared ownership in making this celebration more impactful. Let us strive for a society free of bias, stereotypes, and discrimination, a society where difference is valued and celebrated, a society that is diverse, equitable, and yet inclusive. Together, we can forge this equality, and collectively, we can break the bias for a sustainable future. With these few words, we are looking forward to a very productive discussion today. And I request all the participants, invitees for a fruitful brainstorming interactive session. With this, once again, I welcome all to this momentous celebration. Thank you. Sir, Member Secretary, Manipur State Legal Services Authorityꯕꯨꯁꯨ dais ꯂꯦꯡꯁꯤꯟꯕꯤꯅꯕ ꯀꯧꯊꯣꯛꯆꯔꯤ, sir. Thank you, sir. With this, ꯉꯁꯤꯒꯤ panel discussion cum interactive sessionꯁꯦ ꯍꯧꯅꯕ ꯇꯧꯖꯔꯒꯦ꯫ I would like to request our esteemed moderator, Dr. G. Amarjit Sharmaꯕꯨ program ꯑꯁꯤꯕꯨ ꯍꯧꯕꯤꯅꯕ ꯅꯤꯡꯁꯤꯡꯖꯔꯤ, sir. The floor is yours, sir. Dr. Hello, hello, hello. Thank you. Thank you very much for giving me this opportunity to moderate a very important session and discussions on this very occasion of International Women's Day 2022. ꯉꯁꯤꯒꯤ ꯑꯩꯈꯣꯏꯒꯤ ꯑꯣꯔꯒꯅꯥꯏꯖꯔꯅ ꯊꯝꯃꯝꯃꯤꯕ ꯊꯤꯝꯁꯤ ꯌꯥꯝꯅ ꯃꯔꯨ ꯑꯣꯏ ꯍꯥꯏꯅ ꯈꯟꯖꯩ꯫ ꯑꯗꯨꯒ ꯃꯁꯤꯒꯤ ꯄ꯭ꯔꯣꯒ꯭ꯔꯥꯝꯁꯤꯗ ꯑꯩꯕꯨ ꯏꯟꯚꯥꯏꯠ ꯇꯧꯕꯤꯔꯛꯄꯒꯤ ꯑꯣꯔꯒꯅꯥꯏꯖꯔꯕꯨ ꯍꯟꯅ ꯍꯟꯅ ꯊꯥꯒꯠꯆꯔꯤ꯫ ꯉꯁꯤꯒꯤ ꯄꯦꯅꯦꯜ ꯗꯤꯁꯀꯁꯟꯁꯤꯗ there are four panelists. Let me again introduce them. ꯑꯣꯖꯥ ꯄ꯭ꯔꯣꯐꯦꯁꯔ ꯏꯂꯥꯡꯕꯝ ꯕꯤꯖꯣꯏ ꯀꯨꯃꯥꯔ, ꯑꯩꯈꯣꯏꯅ ꯃꯌꯥꯝꯅ ꯑꯣꯖꯥ ꯕꯤꯖꯣꯏ, ꯑꯣꯖꯥ ꯕꯤꯖꯣꯏ, ꯑꯣꯖꯥ ꯕꯤꯖꯣꯏ ꯍꯥꯏꯅ ꯈꯪꯅꯕ ꯑꯣꯖꯥ ꯕꯤꯖꯣꯏ, ꯗꯤꯄꯥꯔꯠꯃꯦꯟ ꯑꯣꯐ ꯏꯀꯣꯅꯣꯃꯤꯛꯁꯇ ꯄ꯭ꯔꯣꯐꯦꯁꯔ ꯑꯣꯏꯅ ꯂꯩꯕꯅꯤ, ꯃꯅꯤꯄꯨꯔ ꯌꯨꯅꯤꯚꯔꯁꯤꯇꯤ꯫ ꯑꯣꯖꯥ ꯕꯤꯖꯣꯏ will speak on women and the economy of Manipur, role, status and issues. ꯑꯗꯨꯒ ꯑꯅꯤꯁꯨꯕꯁꯤꯅ ꯑꯩꯈꯣꯏꯒꯤ ꯁ꯭ꯔꯤꯃꯥ ꯅꯤꯉꯣꯝꯕꯝ, ꯑꯩꯒꯤꯁꯨ ꯍꯥꯟꯅ ꯀꯣꯂꯤꯛ ꯑꯣꯏꯔꯝꯕ ꯁꯦꯝ ꯀꯣꯂꯦꯖꯇ, Department of Political Science, Assistant Professor in Department of Political Science, Nambol Sanoi College, Nambol. So ꯃꯥꯅ ꯀꯩꯅꯣ ꯇꯧꯕꯁꯦ, ꯃꯌꯥꯝꯗ ꯄ꯭ꯔꯖꯦꯟ ꯇꯧꯒꯗꯕꯁꯦ Gender Discrimination and Gender Violence ꯍꯥꯏꯕ ꯊꯤꯝꯁꯤꯗꯅꯤ꯫ ꯑꯍꯨꯝꯁꯨꯕꯁꯤꯅ ꯗꯥꯛꯇꯔ ꯋꯥꯍꯦꯡꯕꯝ ꯔꯦꯕꯤꯀꯥ ꯗꯦꯕꯤ, who is Assistant Professor, Department of Clinical Psychology, Regional Institute of Medical Science, Manipur. ꯑꯗꯨꯒ ꯃꯥꯒꯤ ꯊꯤꯝꯁꯤꯅ Psychosocial Support for Women's Victim ꯍꯥꯏꯕꯅꯤ꯫ ꯃꯔꯤꯁꯨꯕ ꯄꯦꯅꯦꯂꯤꯁꯁꯤ ꯂꯥꯛꯇ꯭ꯔꯤꯕ ꯃꯥꯜꯂꯦꯀꯣ꯫ She is yet to come, on the way ꯀꯣ꯫ Still she is Miss Hanjabam Subhadra Devi, proprietor, ꯑꯩꯈꯣꯏꯅ ꯃꯩꯔꯥ ꯐꯨꯗ, ꯃꯩꯔꯥ ꯐꯨꯗ ꯍꯥꯏꯅ ꯈꯪꯅꯕꯗꯣ꯫ ꯃꯥꯒꯤ ꯊꯤꯝꯁꯤꯅ Women in Entrepreneurship. So ꯁꯤꯒꯤ ꯄꯦꯅꯦꯂꯤꯁꯁꯤꯡꯁꯦ roughly about ꯑꯣꯖꯥ 20-20 minutes, 20-20 minutes each ꯀꯣ, ꯑꯗꯨꯒ remaining about, ꯑꯗꯨꯒ followed by interactions and discussions with the audience ꯍꯥꯏꯇꯥꯔꯦꯀꯣ꯫ ꯑꯗꯨꯒ ꯋꯦ ꯐꯣꯔꯋꯥꯔꯗꯁꯨ ꯑꯗꯨꯒꯤ ꯃꯇꯥꯡꯗ ꯗꯤꯁꯀꯁ ꯇꯧꯒꯅꯤ ꯍꯥꯏꯅ ꯈꯜꯂꯤ꯫ ꯌꯥꯝ ꯇꯦꯟꯇꯛꯅ ꯊꯤꯝꯁꯤ ꯑꯩꯈꯣꯏꯒꯤ Gender Equality for Today and for Sustainable Tomorrow꯫ Gender ꯏꯀ꯭ꯋꯥꯂꯤꯇꯤꯁꯤ ꯑꯩꯈꯣꯏꯒꯤ ꯏꯟꯇꯔꯅꯦꯁꯅꯦꯜ ꯌꯨꯅꯥꯏꯇꯦꯗ ꯅꯦꯁꯟꯒꯤ 2015ꯗꯒꯤ ꯑꯩꯈꯣꯏ ꯌꯨꯅꯥꯏꯇꯦꯗ ꯅꯦꯁꯟꯅ ꯍꯧꯗꯣꯛꯈꯤꯕ ꯑꯩꯈꯣꯏꯒꯤ ꯁꯁꯇꯦꯅꯦꯕꯜ ꯗꯦꯕꯂꯞꯃꯦꯟ ꯒꯣꯜ 17 ꯒꯣꯜꯁꯇ ꯑꯩꯈꯣꯏ ꯒꯣꯜ ꯅꯝꯕꯔ 5ꯁꯦ Gender Equality and Empowerment of All Women and Girls ꯍꯥꯏꯕꯅꯤꯀꯣ꯫ ꯑꯗꯨꯒ ꯁꯤꯒꯤ ꯁꯦꯝ ꯑꯩꯈꯣꯏꯒꯤ ꯒꯣꯜꯁꯤ 2030 Agenda for Sustainable Development ꯍꯥꯏꯕꯗꯁꯨ ꯏꯟꯀ꯭ꯂꯨꯗ ꯇꯧꯈ꯭ꯔꯦꯀꯣ꯫ ꯑꯩꯈꯣꯏꯅ ꯆꯥꯎꯔꯥꯛꯅ ꯌꯦꯡꯕꯗ ꯏꯟꯗꯤꯌꯥꯗ ꯁꯁꯇꯦꯅꯦꯕꯜ ꯗꯦꯕꯂꯞꯃꯦꯟ ꯒꯣꯜꯒꯤ ꯃꯥꯒꯤ ꯑꯩꯈꯣꯏꯒꯤ ꯒꯣꯜ ꯑꯦꯆꯤꯞꯃꯦꯟ, ꯇꯥꯔꯒꯦꯠ ꯑꯦꯆꯤꯞꯃꯦꯟꯒꯤ ꯄꯣꯠꯁꯦ ꯆꯥꯎꯔꯥꯛꯅ ꯌꯦꯡꯕ ꯃꯇꯝꯗꯗꯤ, ꯇꯥꯔꯒꯦꯠꯁꯤ ꯑꯦꯆꯤꯞ ꯇꯧꯕ꯭ꯔꯥ ꯇꯧꯗꯕ꯭ꯔꯥ ꯌꯦꯡꯕ ꯃꯇꯝꯗꯗꯤ ꯇꯥꯔꯒꯦꯠꯁꯤ ꯑꯦꯆꯤꯞ ꯇꯧꯗꯦ ꯍꯥꯏꯕ ꯌꯥꯏꯀꯣ꯫ ꯍꯥꯏꯕꯗꯤ ꯁꯝꯅ ꯗꯥꯇꯥ ꯑꯃꯅꯤ ꯍꯥꯏꯔꯛ ꯃꯇꯝꯗ 92% of women in India today experience sexual violence in public spaces ꯀꯣ꯫ ꯑꯗꯨꯅ ꯑꯩꯈꯣꯏꯒꯤ ꯑꯆꯧꯕ ꯏꯟꯗꯤꯀꯦꯇꯔ ꯑꯃꯗꯤ ꯑꯣꯏꯔꯦ꯫ ꯑꯗꯨꯒ ꯑꯩꯈꯣꯏꯒꯤ ꯂꯣꯛ ꯁꯚꯥꯗ ꯍꯧꯖꯤꯛ only by 2019ꯁꯦ only 11% are ꯋꯤꯃꯦꯟ ꯀꯣ, ꯑꯩꯈꯣꯏ ꯄꯥꯔꯂꯥꯃꯦꯟꯇꯔꯤꯌꯟꯁ, ꯑꯩꯈꯣꯏ ꯄꯟꯆꯥꯌꯇꯤ ꯔꯥꯖ ꯂꯣꯀꯦꯜ ꯒꯚꯔꯟꯃꯦꯟꯗꯗꯤ 46% ꯑꯃꯨꯛꯀꯤ ꯈꯤꯇꯪ ꯐꯕꯗꯧꯅꯗꯤ ꯎꯏ꯫ ꯑꯗꯨꯕꯨ ꯑꯇꯣꯞꯄ ꯁꯥꯏꯠ ꯑꯃꯅ ꯑꯩꯈꯣꯏꯒꯤ ꯄꯦꯗ ꯋꯤꯃꯦꯟꯁ ꯋꯥꯔꯀꯔꯁ ꯍꯥꯏꯇꯥꯔꯦ, ꯁꯤꯁꯤ ꯈꯤꯇꯪ ꯏꯝꯄ꯭ꯔꯨꯚꯃꯦꯟ, ꯑꯦꯝꯄ꯭ꯂꯣꯏꯃꯦꯟ, ꯋꯥꯔꯛ ꯑꯦꯟ ꯑꯦꯝꯄ꯭ꯂꯣꯏꯃꯦꯟꯁꯤꯗꯤ ꯈꯔ ꯏꯝꯄ꯭ꯔꯨꯚ ꯂꯥꯛꯄꯗ ꯇꯧꯏ꯫ But most concerning is the 92% of women experience sexual violence in public space ꯍꯥꯏꯕꯗꯨꯅꯤ꯫ ꯑꯗꯨꯅ ꯑꯗꯒꯤ ꯁꯤꯒꯤ ꯔꯤꯄꯣꯔꯠꯁꯤ ꯑꯝꯇꯪꯒ ꯍꯥꯏꯖꯔꯝꯒꯦ, ꯑꯗꯨꯒ ꯗꯤꯁꯀꯁꯟ ꯇꯧꯅꯕ꯫ ꯑꯩꯈꯣꯏꯒꯤ National Family and Health Survey latest report 5 ꯀꯣ, NFS 5, ꯑꯩꯈꯣꯏꯒꯤ 2019-20ꯒꯤ ꯔꯤꯄꯣꯔꯠ ꯑꯗꯨ ꯄꯕ꯭ꯂꯤꯁ ꯏꯟ 2021 ꯀꯣ꯫ ꯃꯥꯒꯤ ꯀꯩꯅꯣꯁꯤꯗ ꯌꯦꯡꯕꯗ, ꯃꯔꯨꯑꯣꯏꯅ ꯃꯅꯤꯄꯨꯔꯒꯤ ꯐꯤꯒꯔꯁꯤ ꯌꯦꯡꯕ ꯃꯇꯝꯗ, ꯑꯩꯈꯣꯏ ꯉꯁꯥꯏꯒꯤ ꯚꯥꯏꯂꯦꯟꯁꯀꯤ ꯄꯣꯠꯁꯤ ꯌꯦꯡꯕ ꯃꯇꯝꯗꯗꯤ ꯉꯁꯥꯏꯒꯤ ꯀꯩꯅꯣꯁꯦ, ꯃꯥꯒꯤ ꯐꯤꯒꯔꯁꯤ ꯌꯥꯝꯅ ꯅꯨꯡꯉꯥꯏꯕ ꯄꯣꯠ ꯑꯣꯏꯗꯦ꯫ ꯑꯗꯨꯒ ꯑꯩꯈꯣꯏꯒꯤ 37% of women experience either physical or sexual violence ꯍꯥꯏꯕ ꯄꯣꯠꯁꯤ, ꯐꯤꯒꯔꯁꯤ ꯂꯩ꯫ ꯑꯗꯨꯒ ꯃꯣꯔꯅ ꯀꯟꯁꯔꯅꯤꯡ ꯑꯣꯏꯔꯤꯁꯦ, 84% of the women do not seek help to address violence. 84%, they don't seek help ꯍꯥꯏꯕꯒꯤ ꯀ꯭ꯋꯦꯁꯆꯟ ꯌꯥꯝꯅ ꯇꯧꯕ ꯄꯣꯠꯁꯤ ꯂꯩ꯫ ꯑꯗꯨꯒ ꯑꯇꯣꯞꯄ ꯀꯩꯅꯣꯁꯤꯡꯗꯗꯤ, ꯑꯩꯈꯣꯏꯒꯤ ꯀꯩꯅꯣꯁꯤꯡꯗ, ꯐꯣꯔ ꯏꯟꯁꯇꯦꯟꯁ, ꯑꯦꯝꯄ꯭ꯂꯣꯏꯃꯦꯟꯗ ꯅꯣꯟ ꯑꯦꯒ꯭ꯔꯤꯀꯜꯆꯔ ꯁꯦꯛꯇꯔꯗ ꯅꯨꯄꯤ ꯃꯌꯥꯝ ꯑꯃ ꯑꯦꯝꯄ꯭ꯂꯣꯏ ꯇꯧꯔꯛꯄꯒꯤ ꯂꯥꯛꯄꯒꯤ ꯄꯣꯠꯁꯨ ꯎꯏ꯫ ꯑꯗꯨꯒ ꯑꯩꯈꯣꯏꯒꯤ ꯂꯦꯟ ꯑꯣꯅꯔꯁꯤꯞꯇꯗꯤ ꯑꯔꯥꯎꯟ ꯑꯣꯟꯂꯤ 20% ꯃꯨꯛꯇꯪ ꯑꯣꯏꯅ ꯐꯤꯒꯔꯁꯤ ꯂꯩ꯫ ꯑꯗꯨꯕꯨ ꯑꯇꯣꯞꯄ ꯑꯩꯈꯣꯏꯒꯤ ꯗꯤꯁꯤꯖꯟ ꯃꯦꯀꯤꯡ, ꯑꯩꯈꯣꯏꯒꯤ ꯍꯦꯜꯊ ꯀꯦꯌꯔꯒꯤ, ꯍꯥꯏꯖꯤꯟꯒꯤ ꯃꯁꯥꯒꯤ ꯑꯣꯏꯕ ꯗꯤꯁꯤꯖꯟꯗ increasingly women are deciding herself, ꯁꯤꯁꯨ ꯑꯆꯧꯕ ꯏꯝꯄ꯭ꯔꯨꯚꯃꯦꯟ ꯑꯃꯅꯤ꯫ ꯑꯗꯨꯅ ꯑꯩꯈꯣꯏꯗ ꯌꯥꯝ ꯀꯟꯁꯔꯅꯤꯡ꯫ ꯑꯗꯨꯒ ꯑꯃꯅ ꯑꯩꯈꯣꯏꯅ ꯍꯧꯈꯤꯕꯗ ꯑꯩꯈꯣꯏꯅ ꯄꯦꯟꯗꯦꯃꯤꯛꯀꯤ ꯐꯥꯔꯁ, ꯁꯦꯀꯦꯟ ꯋꯦꯕ ꯃꯔꯨꯑꯣꯏꯅ ꯃꯅꯨꯡꯁꯤꯗꯩꯁꯤꯗ ꯑꯩꯈꯣꯏꯒꯤ ꯃꯔꯨꯑꯣꯏꯅ ꯅꯨꯄꯤ ꯚꯥꯏꯂꯦꯟꯁ ꯑꯦꯒꯦꯟꯁ ꯋꯤꯃꯦꯟ, ꯑꯩꯈꯣꯏ ꯃꯅꯤꯄꯨꯔꯗ ꯑꯩꯈꯣꯏꯅ ꯔꯤꯄꯣꯔꯠ ꯀꯌꯥ ꯑꯃ ꯊꯦꯡꯅꯖꯩ, ꯚꯥꯏꯂꯦꯟꯁ ꯑꯦꯒꯦꯟꯁ ꯋꯤꯃꯦꯟꯒꯤ ꯆꯥꯡ ꯌꯥꯝ ꯍꯦꯟꯒꯠꯂꯛꯄꯒꯤ꯫ ꯑꯗꯨꯒ ꯑꯩꯈꯣꯏꯒꯤ report, Women Actions and Development Report ꯀꯣ, ꯃꯥꯒꯤ ꯔꯤꯄꯣꯔꯠ ꯌꯥꯝ ꯆꯥꯎꯅ ꯍꯦꯟꯒꯠꯂꯛꯄ ꯂꯩ꯫ ꯑꯗꯨꯒ ꯍꯥꯟꯅ ꯏꯟꯐ꯭ꯔꯥꯁ꯭ꯇ꯭ꯔꯛꯆꯔ, ꯄꯣꯔ ꯏꯟꯐ꯭ꯔꯥꯁ꯭ꯇ꯭ꯔꯛꯆꯔ ꯋꯤꯛꯅꯦꯁꯀꯤ ꯃꯔꯝ ꯑꯣꯏꯗꯨꯅ ꯅꯨꯄꯤꯗ ꯌꯥꯝꯅ ꯗꯤꯐꯤꯀꯜꯇꯤ, ꯅꯨꯄꯤꯗ ꯃꯥꯒꯤ ꯔꯥꯏꯠꯁꯤꯡꯁꯦ ꯐꯨꯜꯐꯤꯜ ꯇꯧꯗꯕꯒꯤ, ꯐꯣꯔ ꯏꯟꯁꯇꯦꯟꯁ, ꯂꯝꯕꯤ ꯐꯖꯅ ꯂꯩꯇꯕꯗꯒꯤ ꯚꯦꯛꯁꯤꯅꯦꯁꯟ ꯇꯧꯕ ꯉꯝꯗꯕ, ꯂꯝꯕꯤ ꯐꯖꯅ, ꯍꯣꯁꯄꯤꯇꯥꯂꯤꯇꯤ ꯀꯩꯅꯣꯁꯤꯡ ꯁꯦꯛꯇꯔꯁꯤ ꯐꯖꯅ ꯂꯩꯇꯕꯗꯒꯤ ꯃꯥꯒꯤ ꯏꯚꯟ ꯑꯩꯈꯣꯏꯒꯤ ꯆꯥꯏꯜ ꯕꯥꯔꯠꯇ ꯀꯩꯗ ꯑꯦꯐꯦꯛ ꯇꯧꯔꯛꯄ, ꯑꯗꯨꯅ ꯔꯤꯄ꯭ꯔꯗꯛꯇꯤꯞ ꯔꯥꯏꯠꯇ ꯃꯥꯒꯤ ꯑꯆꯧꯕ ꯚꯥꯏꯑꯣꯂꯦꯁꯟ ꯃꯌꯥꯝ ꯑꯃ ꯊꯣꯛꯄꯒꯤ ꯄꯦꯟꯗꯦꯃꯤꯛ ꯃꯅꯨꯡꯒꯤ ꯁꯤꯅꯥꯔꯤꯑꯣ ꯃꯌꯥꯝ ꯑꯃꯁꯨ ꯂꯩꯔꯦ꯫ ꯑꯗꯨꯅ ꯑꯣꯚꯔꯑꯣꯜ ꯀꯟꯁꯔꯟꯁꯤ ꯌꯥꯝꯅ ꯂꯩꯈ꯭ꯔꯦ꯫ ꯑꯗꯨꯅ with this brief introductions and some of the highlighting some of the concerns and issues, I first of all ꯑꯩꯈꯣꯏ ꯑꯣꯖꯥ ꯂꯥꯡꯕꯝ ꯕꯤꯖꯣꯏꯗ ꯑꯣꯖꯥꯒꯤ ꯑꯔꯥꯎꯟ 20 ꯃꯤꯅꯤꯠ ꯄ꯭ꯔꯖꯦꯟꯇꯦꯁꯟ ꯑꯃꯇꯪ ꯇꯧꯕꯤꯅꯕ ꯔꯤꯀ꯭ꯋꯦꯁ ꯇꯧꯖꯔꯦ꯫ Thank you, thank you. ꯏꯆꯦ ꯁꯨꯕ꯭ꯔꯥꯁꯨ ꯌꯧꯔꯛꯑꯦꯅ ꯑꯩꯈꯣꯏꯅ ꯀꯩꯅꯣ, okay, okay, thank you. PLBꯁꯤꯡꯕꯨ ꯔꯤꯀ꯭ꯋꯦꯁ ꯇꯧꯖꯔꯤ, ꯏꯆꯦ ꯁꯨꯕ꯭ꯔꯥꯒꯤꯗꯃꯛꯇ ꯇꯣꯀꯟ ꯑꯣꯐ ꯑꯦꯄ꯭ꯔꯤꯁꯤꯌꯦꯁꯟ ꯑꯝꯇ ꯄꯤꯕꯤꯅꯕꯒꯤꯗꯃꯛꯇ꯫ ꯌꯥꯝꯃꯜꯂꯦꯀꯣ꯫ ꯑꯩꯈꯣꯏ ꯉꯁꯤ ꯑꯁꯤꯒꯨꯝꯕ ꯐꯪꯁꯟ ꯑꯁꯤꯗ ꯗꯥꯏꯁ ꯅꯤꯡꯁꯤꯡꯕꯤꯔꯤꯕꯁꯤꯡ ꯑꯃꯗꯤ ꯃꯁꯤꯗ ꯂꯥꯛꯄꯤꯔꯤꯕ ꯄꯨꯝꯅꯃꯛꯄꯨꯁꯨ ꯑꯩꯍꯥꯛꯅ ꯑꯍꯥꯟꯕꯗ ꯅꯣꯜꯂꯨꯛꯆꯔꯤ꯫ ꯑꯗꯨꯒ ꯃꯁꯤꯒꯤ ꯃꯇꯥꯡꯁꯤꯗꯩꯗ ꯑꯩꯒꯤ ꯊꯤꯝꯗꯤ Women and the Economy of Manipur, Role, Status and Issues ꯍꯥꯏꯕꯅꯤ꯫ ꯑꯗꯨ ꯃꯁꯤꯒꯤ ꯃꯇꯥꯡꯗ ꯑꯩꯅ ꯃꯁꯤ ꯍꯧꯔꯛꯄꯗ ꯑꯩꯈꯣꯏꯒꯤ ꯃꯅꯤꯄꯨꯔꯒꯤ ꯚꯤꯖꯟ 2030 ꯃꯁꯤꯃꯗꯤ ꯑꯩ ꯄꯟꯗꯕ ꯌꯥꯗꯦꯅ ꯈꯜꯂꯤ꯫ ꯀꯔꯤꯒꯤꯅꯣ ꯍꯥꯏꯔꯒ ꯑꯩꯈꯣꯏꯅ ꯍꯟꯗꯛꯀꯤ ꯍꯧꯖꯤꯛꯀꯤ ꯑꯩꯈꯣꯏꯅ ꯇꯧꯔꯤꯕ ꯗꯤꯕꯂꯞꯃꯦꯟꯁꯦ ꯑꯩꯈꯣꯏ ꯚꯤꯖꯟ ꯑꯃꯒꯤ ꯃꯈꯥꯗ ꯗꯤꯕꯂꯞꯃꯦꯟꯁꯦ ꯇꯧꯕꯅꯤ꯫ ꯑꯗꯨꯒ ꯃꯅꯤꯄꯨꯔ ꯁ꯭ꯇꯦꯠ ꯚꯤꯖꯟ 2030ꯁꯤ ꯑꯩꯈꯣꯏ ꯃꯅꯤꯄꯨꯔ ꯌꯨꯅꯤꯚꯔꯁꯤꯇꯤꯗꯒꯤ ꯇꯤꯝ ꯑꯃꯅ ꯇꯧꯔꯒ, ꯑꯩꯅ ꯀꯣꯑꯣꯔꯗꯤꯅꯦꯠ ꯇꯧꯔꯒ ꯑꯩꯈꯣꯏꯅ ꯀꯩꯅꯣ ꯄ꯭ꯔꯤꯄꯦꯌꯔ ꯇꯧꯈꯤꯕꯅꯤ꯫ ꯑꯗꯒꯤ ꯑꯀꯣꯟꯕꯗꯕꯨꯗꯤ ꯇꯣꯉꯥꯟ ꯇꯣꯉꯥꯟꯕ ꯑꯣꯔꯒꯅꯥꯏꯖꯦꯁꯟꯁꯤꯡꯒꯤꯁꯨ ꯑꯩꯈꯣꯏ ꯏꯟꯄꯨꯠ ꯌꯥꯎꯈ꯭ꯔꯦꯀꯣ꯫ ꯑꯦꯅꯤꯋꯦ, ꯃꯁꯤꯗ ꯑꯩꯈꯣꯏꯅ ꯄꯥꯝꯃꯤꯕꯁꯤ ꯌꯥꯝꯅ ꯑꯩꯈꯣꯏꯒꯤ ꯌꯥꯝꯅ ꯑꯥꯏꯗꯤꯌꯦꯜ ꯁꯣꯁꯥꯏꯇꯤ ꯑꯃ, ꯍꯥꯏꯗꯤ ꯁꯤꯗꯩꯗ ꯑꯋꯥ ꯑꯅꯥ ꯂꯩꯇꯕ, ꯑꯗꯨꯒ ꯃꯤꯄꯨꯝ ꯈꯨꯗꯤꯡꯃꯛꯁꯤ ꯅꯨꯡꯉꯥꯏꯕ ꯑꯗꯨꯒꯨꯝꯕ ꯁꯣꯁꯥꯏꯇꯤ ꯑꯃ ꯄꯥꯝꯃꯤ꯫ ꯃꯁꯤ ꯑꯩꯈꯣꯏ 2030ꯒꯤ ꯃꯪꯅꯤ꯫ ꯑꯩꯈꯣꯏꯅ ꯍꯧꯖꯤꯛ ꯆꯍꯤ 10ꯃꯨꯛꯇ ꯉꯥꯏꯁꯜꯂꯛꯑꯕꯅꯤ꯫ ꯑꯗꯩ ꯃꯗꯨ ꯍꯧꯕꯁꯨ ꯑꯩꯈꯣꯏ ꯐꯖꯅ ꯍꯧꯒꯦꯅ ꯈꯜꯂꯝꯕꯅꯤ, ꯑꯗꯨꯕꯨ ꯄꯦꯟꯗꯦꯃꯤꯛ ꯂꯥꯛꯄꯗꯒꯤꯗꯤ, ꯀꯣꯚꯤꯗꯀꯤ ꯄꯣꯠꯁꯤ ꯂꯥꯛꯄꯗꯒꯤꯗꯤ ꯑꯩꯈꯣꯏ ꯃꯊꯣꯡ ꯃꯔꯝ ꯈꯪꯈꯤꯗꯗꯅ, ꯏꯚꯟ ꯍꯧꯖꯤꯛ ꯑꯩꯈꯣꯏꯒꯤ ꯚꯤꯖꯟꯒꯤ ꯄꯣꯠ ꯃꯌꯥꯝꯁꯤ ꯐꯥꯎꯕ, ꯑꯗꯒꯤ ꯁꯁꯇꯦꯅꯦꯕꯜ ꯗꯤꯕꯂꯞꯃꯦꯟ ꯒꯣꯜꯁꯀꯤ ꯗ ꯑꯦꯆꯤꯞꯃꯦꯟ ꯃꯌꯥꯝꯒꯁꯤꯁꯨ ꯑꯗꯨꯝ ꯂꯣꯏꯅꯃꯛ ꯍꯟꯗꯣꯔꯛꯄꯒꯨꯝꯕ ꯑꯃ ꯑꯩꯈꯣꯏ ꯇꯧꯈ꯭ꯔꯕꯅꯤ꯫ ꯑꯩꯈꯣꯏ ꯉꯁꯥꯏꯒꯤ ꯁꯁꯇꯦꯅꯦꯕꯜ ꯗꯤꯕꯂꯞꯃꯦꯟ ꯒꯣꯜꯁꯤ ꯑꯩꯈꯣꯏꯅ 2015ꯗꯒꯤ ꯏꯅꯤꯁꯤꯌꯦꯠ ꯇꯧꯔꯛꯄꯗꯨꯅ, ꯑꯗꯨꯒ ꯉꯁꯥꯏꯒꯤ 2020ꯒꯤ ꯃꯇꯨꯡꯗꯗꯤ ꯑꯩꯈꯣꯏꯅ ꯃꯁꯤꯕꯨ ꯑꯩꯈꯣꯏ ꯗꯤꯀꯦꯠ ꯑꯣꯐ ꯑꯦꯛꯁꯟ ꯍꯥꯏꯗꯅ ꯑꯩꯈꯣꯏ ꯏꯅꯤꯁꯤꯌꯦꯠ ꯇꯧꯔꯝꯕꯅꯤ, ꯍꯧꯔꯛꯄꯅꯤ꯫ ꯑꯗꯨꯕꯨ ꯍꯦꯛ ꯍꯧꯔꯛꯄꯒ ꯑꯩꯈꯣꯏꯒꯤ ꯀꯣꯚꯤꯗꯀ ꯁꯤꯒꯤ ꯄꯦꯟꯗꯦꯃꯤꯛꯁꯤꯒ ꯐꯪꯖꯟꯅꯈꯤꯕꯗꯒꯤꯗꯤ ꯑꯩꯈꯣꯏ ꯃꯁꯤ ꯌꯥꯝꯅ ꯑꯌꯥꯝꯕꯁꯨ ꯂꯣꯏꯅꯃꯛ ꯃꯅꯤꯡ ꯍꯟꯅ ꯂꯩꯈ꯭ꯔꯦ꯫ ꯑꯗꯨꯒ ꯃꯁꯤ ꯄꯦꯟꯗꯦꯃꯤꯛꯁꯤ ꯂꯣꯏꯔꯛꯄ ꯀꯥꯟꯗ ꯑꯩꯈꯣꯏꯅ ꯑꯃꯨꯛ ꯉꯁꯥꯏꯒꯤ ꯏꯀꯣꯅꯣꯃꯤꯛ ꯗꯤꯕꯂꯞꯃꯦꯟ, ꯑꯗꯩ ꯃꯔꯨꯑꯣꯏꯅ ꯁꯤꯒꯤꯁꯤ ꯑꯃꯨꯛ ꯍꯟꯅ ꯑꯩꯈꯣꯏꯅ ꯔꯤꯂꯨꯛ ꯇꯧꯔꯛꯄ ꯃꯇꯝꯗ ꯀꯔꯤ ꯐꯤꯕꯝꯗ ꯂꯩꯔꯝꯗꯒꯦ ꯍꯥꯏꯕꯁꯦ, ꯁꯤꯃꯁꯨ ꯑꯩꯈꯣꯏ ꯑꯆꯧꯕ ꯏꯁꯨ ꯑꯃꯅꯤ꯫ ꯀꯩꯒꯤꯅꯣ ꯍꯥꯏꯕꯗ ꯑꯩꯈꯣꯏꯅ ꯑꯩꯈꯣꯏꯒꯤ ꯆꯥꯎꯈꯠꯂꯨꯕ ꯂꯝꯕꯤꯈꯩꯗꯨ ꯂꯣꯏꯅꯃꯛ ꯑꯩꯈꯣꯏ ꯃꯅꯤꯡ ꯍꯟꯗꯨꯅ ꯂꯩꯕꯗꯧꯅ ꯇꯧꯈ꯭ꯔꯕꯅꯤ꯫ ꯑꯗꯣ ꯍꯧꯖꯤꯛ ꯑꯩꯈꯣꯏꯒꯤ ꯁꯁꯇꯦꯅꯦꯕꯜ ꯗꯤꯕꯂꯞꯃꯦꯟ ꯒꯣꯜꯁꯤ ꯃꯔꯨꯑꯣꯏꯅ ꯒꯣꯜꯁꯤ 17ꯅꯤ, 17 ꯒꯣꯜꯁꯤꯃꯁꯨ ꯌꯥꯎꯔꯤꯁꯦ꯫ ꯑꯗꯨ ꯃꯁꯤ ꯑꯩꯈꯣꯏꯅ ꯑꯩꯈꯣꯏꯒꯤ ꯏꯀꯣꯅꯣꯃꯤꯁꯁꯤꯡꯅ ꯑꯩꯈꯣꯏꯒꯤ ꯃꯤꯠꯌꯦꯡꯗꯒꯤꯗꯤ ꯑꯩꯈꯣꯏꯒꯤ ꯗꯤꯕꯂꯞꯅꯦꯅ ꯈꯜꯂꯤ꯫ ꯑꯍꯥꯟꯕꯗ ꯑꯩꯈꯣꯏꯅ ꯈꯜꯂꯝꯃꯤꯁꯤ ꯄꯩꯁꯥꯕꯨ ꯄꯥꯏꯔꯗꯤ, ꯍꯥꯏꯗꯤ ꯄꯔ ꯀꯦꯄꯤꯇꯥ ꯏꯟꯀꯝꯕꯨ ꯋꯥꯡꯉꯒꯗꯤ ꯑꯩꯈꯣꯏꯁꯤ ꯆꯥꯎꯈꯠꯂꯕꯅꯤ ꯍꯥꯏꯅ ꯂꯧꯔꯝꯃꯤ꯫ ꯃꯗꯨ ꯌꯥꯗ꯭ꯔꯦ ꯍꯥꯏꯁꯦ ꯑꯩꯈꯣꯏ ꯈꯪꯉꯛꯑꯦ꯫ ꯍꯥꯏꯗꯤ ꯄꯩꯁꯥ ꯗꯃꯥ ꯄꯥꯏꯔꯁꯨ ꯁꯨꯝ ꯆꯕꯦꯠ ꯆꯕꯦꯠ ꯅꯥꯔꯕ, ꯑꯗꯒꯤ ꯑꯍꯤꯡ ꯇꯨꯝꯕ, ꯍꯥꯏꯗꯤ ꯀꯤꯗꯅ ꯑꯍꯤꯡ ꯇꯨꯝꯕ ꯉꯝꯗ꯭ꯔꯕ, ꯑꯗꯨꯗꯤ ꯑꯩꯈꯣꯏ ꯆꯥꯎꯈꯠꯄ ꯅꯠꯇꯦꯅ ꯑꯃꯨꯛ ꯈꯜꯂꯛꯑꯦ꯫ ꯑꯗꯨꯃꯥꯏꯅ ꯇꯧꯗꯅ ꯆꯥꯎꯈꯠꯄꯒꯤ ꯋꯥꯍꯟꯊꯣꯛꯁꯦ ꯃꯊꯪ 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 ꯂꯥꯛꯄꯁꯤꯗꯒꯤꯗꯤ 2000ꯗꯒꯤꯗꯤ ꯑꯩꯈꯣꯏꯒꯤ ꯏꯟꯇꯔꯅꯦꯁꯅꯦꯜ ꯀꯝꯃꯨꯅꯤꯇꯤꯗ ꯑꯩꯈꯣꯏ ꯀꯩꯅꯣꯝꯃ ꯂꯥꯛꯑꯦ, ꯑꯟꯗꯔꯁ꯭ꯇꯦꯟꯗꯤꯡ ꯑꯃ ꯂꯥꯛꯑꯦ꯫ ꯍꯥꯏꯕꯗꯤ ꯆꯥꯎꯈꯠꯄ ꯍꯥꯏꯕꯁꯤꯁꯦ ꯑꯩꯈꯣꯏꯅ ꯇꯣꯉꯥꯟ ꯇꯣꯉꯥꯟꯅ ꯑꯩꯈꯣꯏꯒꯤ ꯏꯟꯗꯤꯌꯥꯒꯤ ꯆꯥꯎꯈꯠꯄ, ꯃꯅꯤꯄꯨꯔꯒꯤ ꯆꯥꯎꯈꯠꯄ, ꯑꯗꯒꯤ USAꯒꯤ ꯇꯣꯉꯥꯟ ꯇꯣꯉꯥꯟ ꯂꯧꯕ ꯌꯥꯔꯔꯣꯏ꯫ We have to collaborate to some extent ꯍꯥꯏꯕꯁꯦ ꯑꯩꯈꯣꯏ ꯁꯤ ꯂꯥꯛꯄꯗꯒꯤꯗꯤ ꯑꯩꯈꯣꯏꯒꯤ ꯑꯍꯥꯟꯕꯗ ꯑꯩꯈꯣꯏꯅ ꯃꯤꯂꯤꯅꯤꯌꯝ ꯗꯤꯕꯂꯞꯃꯦꯟ ꯒꯣꯜꯁ ꯍꯥꯏꯅ 2000ꯗꯒꯤꯅ 2015 ꯐꯥꯎꯒꯤ ꯑꯃ ꯇꯧꯈ꯭ꯔꯦ꯫ ꯁꯤꯒꯤ ꯃꯇꯨꯡꯗ ꯑꯗꯨꯗꯗꯤ ꯒꯣꯜꯁꯦ ꯅꯤꯄꯥꯟ ꯈꯛꯇꯅꯤ꯫ ꯑꯗꯨꯒꯤ ꯃꯇꯨꯡꯗ ꯍꯧꯖꯤꯛ ꯑꯩꯈꯣꯏ ꯒꯣꯜ 17ꯇ ꯁꯁꯇꯦꯅꯦꯕꯜ ꯗꯤꯕꯂꯞꯃꯦꯟ ꯒꯣꯜ ꯍꯥꯏꯅ ꯂꯥꯛꯑꯦ꯫ ꯃꯁꯤꯗꯩꯗ ꯁꯁꯇꯦꯅꯦꯕꯜ ꯗꯤꯕꯂꯞꯃꯦꯟ ꯒꯣꯜꯁꯇ ꯌꯥꯎꯔꯤꯁꯤ ꯏꯀꯣꯅꯣꯃꯤꯛꯁꯇ ꯑꯩꯈꯣꯏꯅ ꯍꯦꯛ ꯄꯥꯝꯕꯈꯩ ꯌꯥꯎꯔꯦ꯫ ꯉꯁꯥꯏꯒꯤ ꯀꯩꯅꯣꯒꯤ ꯅꯨꯄꯤꯒꯤ ꯃꯇꯥꯡꯗꯁꯨ, ꯅꯨꯄꯤꯒꯤ ꯃꯇꯥꯡꯗ ꯌꯥꯝ ꯁꯝꯂꯞꯅ ꯃꯣꯏꯅ ꯄꯜꯂꯤꯁꯤ ꯑꯩꯈꯣꯏꯒꯤ ꯖꯦꯟꯗꯔ ꯏꯀ꯭ꯋꯦꯂꯤꯇꯤ, ꯅꯨꯄꯥ ꯅꯨꯄꯤꯒꯤ ꯈꯦꯠꯅꯕꯁꯦ ꯌꯥꯝ ꯂꯩꯕ꯫ ꯃꯁꯤꯒꯤ ꯈꯦꯠꯅꯕꯁꯤ ꯀꯃꯥꯏꯅ ꯇꯧꯗꯅ ꯑꯩꯈꯣꯏꯒꯤ ꯂꯩꯍꯜꯂꯣꯏꯗꯒꯦ ꯍꯥꯏꯕ꯫ ꯑꯗꯩ ꯑꯩꯈꯣꯏꯗꯤ ꯑꯃꯨꯛꯁꯨ ꯍꯥꯏꯔꯛꯄ, ꯑꯩꯈꯣꯏꯅ ꯍꯥꯏꯕꯁꯨ ꯌꯥꯎꯏ, ꯃꯣꯏ ꯈꯦꯠꯅꯕꯁꯤ ꯕ꯭ꯔꯤꯖ ꯇꯧꯕ ꯉꯥꯛꯇ ꯅꯠꯇꯦ ꯑꯩꯈꯣꯏꯒꯤ ꯒꯣꯜꯗꯤ꯫ ꯅꯨꯄꯤꯅ ꯍꯦꯜꯂꯛꯄꯁꯨ ꯌꯥꯏ, ꯍꯦꯟꯅ ꯃꯣꯏꯅ ꯁꯔꯄꯥꯁ ꯇꯧꯈꯤꯕꯁꯨ ꯌꯥꯏ꯫ ꯑꯗꯨ ꯐꯥꯎꯕ ꯑꯩꯈꯣꯏ ꯌꯦꯡ ꯇꯥꯕꯅꯤꯅ, ꯑꯩꯈꯣꯏ ꯕ꯭ꯔꯤꯖꯤꯡ ꯉꯥꯛꯇ ꯅꯠꯇꯕ꯫ ꯑꯗꯨꯅ ꯁꯤ ꯇꯧꯕ, ꯑꯗꯒꯤ ꯑꯃꯨꯛ ꯑꯩꯈꯣꯏꯒꯤ ꯋꯤꯃꯦꯟ ꯑꯦꯟ ꯒꯔꯜꯁꯦ ꯁꯤꯗꯩꯗ ꯑꯩꯈꯣꯏ ꯏꯝꯄꯥꯋꯔ ꯇꯧꯕ, ꯃꯣꯏꯗ ꯃꯣꯏꯒꯤ ꯂꯥꯏꯐ ꯁ꯭ꯇꯥꯏꯜ, ꯃꯣꯏꯅ ꯂꯩꯔꯤꯕ ꯄꯨꯟꯁꯤ ꯃꯁꯤ ꯏꯝꯄꯥꯋꯔ ꯇꯧꯕ ꯍꯥꯏꯗꯤ ꯃꯣꯏꯅ ꯑꯄꯥꯝ ꯑꯄꯥꯝꯕꯗꯣ, ꯑꯄꯥꯝꯕꯁꯤ ꯐꯪꯅꯕ ꯍꯣꯠꯅꯕꯗ ꯑꯩꯈꯣꯏꯅ ꯃꯇꯦꯡ ꯄꯥꯡꯕ꯫ ꯁꯤꯅꯤ ꯃꯔꯨꯑꯣꯏꯅ ꯌꯥꯝꯅ ꯑꯆꯧꯕ ꯑꯩꯈꯣꯏꯒꯤ ꯊꯤꯝ ꯂꯩꯔꯤꯁꯦ꯫ ꯑꯗꯩꯗ ꯁꯤꯗ ꯑꯩꯈꯣꯏꯅ ꯍꯥꯏꯅꯤꯡꯉꯤꯗꯤ ꯅꯨꯄꯤꯒꯤ ꯄ꯭ꯔꯣꯕ꯭ꯂꯦꯝꯁ ꯃꯌꯥꯝ, ꯑꯗꯩ ꯅꯨꯄꯤ ꯁꯃꯥꯖ ꯍꯥꯏꯔꯤꯁꯤ ꯃꯣꯏꯁꯤ ꯀꯩꯅꯣ ꯇꯧꯗ꯭ꯔꯒꯗꯤ, ꯑꯩꯈꯣꯏꯅ ꯃꯣꯏꯁꯤ ꯑꯩꯈꯣꯏꯅ ꯑꯦꯛꯇꯤꯚꯦꯠ ꯇꯧꯗ꯭ꯔꯒꯗꯤ ꯑꯩꯈꯣꯏꯒꯤ ꯀꯩꯅꯣꯁꯤ, ꯑꯩꯈꯣꯏꯅ ꯄꯥꯝꯃꯤꯕ ꯒꯣꯜ ꯃꯌꯥꯝꯁꯤ ꯐꯪꯉꯣꯏ꯫ ꯀꯔꯤꯒꯤꯅꯣ ꯍꯥꯏꯔꯒ ꯑꯩꯈꯣꯏꯒꯤ ꯄ꯭ꯔꯤꯊꯤꯕꯤꯒꯤ ꯃꯤ ꯃꯁꯤꯡꯒꯤ ꯑꯜꯃꯣꯁ 50%ꯗꯤ ꯅꯨꯄꯤꯅꯤ꯫ ꯑꯗꯒꯤ ꯑꯃꯨꯛ ꯅꯨꯄꯤꯒꯤ ꯉꯁꯥꯏꯒꯤ ꯔꯣꯜ ꯍꯥꯏꯕꯁꯦ, ꯅꯨꯄꯤꯒꯤ role in the economy, women's role in the economy ꯍꯥꯏꯕ ꯃꯇꯥꯡꯁꯤꯗꯩꯗ ꯑꯩꯈꯣꯏꯅ ꯋꯤꯠ ꯑꯦꯄꯣꯂꯣꯖꯤ ꯑꯩꯈꯣꯏꯅ ꯍꯥꯏꯖꯒꯗꯧꯕꯗꯤ, ꯑꯩꯈꯣꯏꯁꯨ ꯃꯁꯦ ꯍꯥꯟꯅ ꯈꯪꯉꯝꯗꯦ, ꯍꯧꯖꯤꯛꯇꯕꯨ ꯀꯣꯟꯅ ꯚꯥꯞ ꯇꯥꯔꯛꯏ꯫ ꯑꯩꯈꯣꯏꯒꯤ ꯏꯀꯣꯅꯣꯃꯤꯛꯁ ꯍꯥꯏꯔꯤꯕ ꯗꯤꯁꯤꯄ꯭ꯂꯤꯟꯗꯁꯨ ꯖꯦꯟꯗꯔ ꯕꯥꯏꯁꯁꯦ ꯌꯥꯝ ꯌꯥꯝ ꯂꯩꯕ꯫ ꯑꯗꯨꯅ most of the definitions, most of the concepts ꯃꯁꯤ ꯅꯨꯄꯥꯒꯤ ꯃꯤꯠꯌꯦꯡꯗꯒꯤ ꯌꯦꯡꯉꯛꯄ꯫ ꯑꯗꯨꯅ ꯑꯩꯈꯣꯏꯅ ꯄꯣꯠꯁꯤ ꯈꯪꯗꯕ꯫ ꯑꯗꯨꯅ ꯍꯧꯖꯤꯛ ꯅꯨꯄꯤꯁꯤ, ꯑꯩ ꯃꯊꯪ ꯃꯊꯪ ꯍꯥꯏꯖꯔꯛꯀꯅꯤꯀꯣ, ꯅꯨꯄꯤꯁꯤ ꯃꯅꯤꯄꯨꯔꯗ ꯊꯕꯛ ꯌꯥꯝ ꯇꯧꯗꯦ ꯀꯥꯏꯅ ꯍꯥꯏꯌꯦꯕꯀꯣ꯫ ꯑꯩꯈꯣꯏꯒꯤ ꯑꯪꯀꯒꯤ ꯃꯇꯨꯡ ꯏꯟꯅꯗꯤꯀꯣ, ꯅꯨꯄꯤꯁꯤ ꯊꯕꯛ ꯇꯧꯗꯦ꯫ ꯑꯗꯨꯕꯨ ꯅꯨꯄꯤ ꯊꯕꯛ ꯇꯧꯗꯕꯁꯦ ꯑꯩꯈꯣꯏ ꯍꯥꯏꯕ ꯉꯝꯗꯦꯕ꯫ ꯅꯣꯡꯉꯥꯟ ꯅꯨꯃꯤꯠ ꯇꯥꯕ ꯅꯨꯄꯤꯁꯦ ꯊꯕꯛ ꯁꯨꯔꯤꯅꯦꯕꯀꯣ꯫ ꯍꯦꯛ ꯅꯣꯡꯉꯥꯟꯕꯗꯒꯤ ꯍꯧꯗꯅ ꯍꯣꯔꯦꯟ ꯇꯨꯝꯕ ꯐꯥꯎꯕ ꯌꯨꯝꯒꯤ ꯀꯨꯞꯅꯣꯝ ꯃꯌꯥꯝ, ꯏꯃꯨꯡꯒꯤ, ꯃꯆꯥꯒꯤ, ꯑꯗꯒꯤ ꯑꯍꯜ ꯂꯃꯟꯒꯤ ꯁꯦꯕꯥ ꯂꯣꯏꯅꯃꯛꯁꯤ ꯅꯨꯄꯤꯅ ꯇꯧꯔꯤꯅꯤꯀꯣ꯫ ꯑꯗꯨꯕꯨ ꯁ꯭ꯇꯤꯜ ꯑꯩꯈꯣꯏ ꯉꯁꯥꯏꯒꯤ ꯑꯩꯈꯣꯏꯗ ꯎꯔꯤꯕ ꯏꯟꯗꯤꯀꯦꯇꯔ ꯃꯌꯥꯝꯗꯗꯤ ꯅꯨꯄꯤꯒꯤ ꯉꯁꯥꯏꯒꯤ ꯅꯨꯄꯤꯒꯤ ꯀꯩꯅꯣꯁꯦ, ꯄꯥꯔꯇꯤꯁꯤꯄꯦꯁꯟꯁꯦ ꯌꯥꯝ ꯂꯣ ꯑꯣꯏ ꯀꯥꯏꯅ ꯍꯥꯏ꯫ ꯁꯤꯗ ꯑꯩꯅ ꯁꯝꯅ ꯍꯥꯏꯖꯅꯤꯡꯉꯤꯕꯗꯤ, ꯑꯩꯈꯣꯏꯅ ꯉꯁꯥꯏꯒꯤ ꯅꯨꯄꯤꯒꯤ ꯔꯣꯜ, ꯅꯨꯄꯤꯒꯤ ꯏꯁꯨ ꯃꯌꯥꯝ ꯅꯩꯅꯔꯛꯄꯗ ꯑꯩꯈꯣꯏꯅ ꯁꯤꯖꯤꯟꯅꯗꯧꯔꯤꯕ ꯈꯨꯠꯂꯥꯏ ꯃꯌꯥꯝꯁꯦ, ꯇꯨꯜꯁ ꯃꯌꯥꯝꯁꯦ, ꯃꯁꯤꯗꯤ ꯁꯤꯗꯁꯨ ꯑꯩꯈꯣꯏ ꯕꯥꯏꯁꯀꯤ ꯄꯣꯠꯁꯦ ꯂꯥꯛꯄ꯫ ꯑꯗꯨꯅ ꯃꯁꯤꯅꯤ ꯑꯩꯅ ꯌꯥꯝꯅ ꯑꯦꯄꯣꯂꯣꯖꯦꯇꯤꯛ ꯑꯣꯏꯅ ꯍꯥꯏꯖꯔꯤꯁꯦꯀꯣ꯫ ꯀꯩꯅꯣꯗ ꯑꯩꯈꯣꯏꯅ ꯃꯁꯤ ꯊꯥꯡꯒꯩ ꯁꯦꯡꯅ ꯈꯪꯗꯕꯗꯒꯤ ꯍꯧꯖꯤꯛ ꯑꯩꯈꯣꯏꯅ ꯅꯨꯄꯤꯅ ꯇꯧꯕ ꯊꯕꯛ ꯃꯌꯥꯝꯁꯤꯒꯤ ꯚꯦꯂꯨꯁꯦ ꯑꯩꯈꯣꯏꯒꯤ ꯅꯦꯁꯅꯦꯜ ꯏꯟꯀꯝꯗ ꯑꯩꯈꯣꯏ ꯌꯥꯎꯗꯦꯕ꯫ ꯑꯗꯣ ꯑꯩꯈꯣꯏꯅꯁꯨ ꯈꯪꯉꯤ, ꯅꯨꯄꯤꯅ ꯇꯧꯕ ꯊꯕꯛ ꯃꯌꯥꯝꯁꯤꯒꯤ ꯚꯦꯂꯨꯁꯦ ꯍꯥꯞꯄꯛꯑꯗꯤ ꯑꯩꯈꯣꯏꯒꯤ ꯅꯦꯁꯅꯦꯜ ꯏꯟꯀꯝꯁꯦ ꯑꯉꯛ ꯐꯪꯅ ꯆꯥꯎꯈꯠꯂꯛꯀꯅꯦꯅ꯫ ꯀꯔꯤꯒꯤꯅꯣ ꯍꯥꯏꯗ, ꯌꯨꯝꯗ ꯇꯧꯔꯤꯕ ꯊꯕꯛ ꯃꯌꯥꯝꯁꯤꯒꯤ ꯃꯃꯜ ꯂꯣꯏ ꯂꯩꯌꯦꯕ꯫ ꯀꯩꯊꯦꯜꯗ, ꯅꯪꯅ ꯃꯁꯤ ꯀꯩꯊꯦꯜ, ꯑꯩꯈꯣꯏ ꯙꯣꯕꯤꯗ ꯐꯤ ꯏꯁꯇꯤ ꯇꯛꯍꯜꯂꯨ ꯇꯥꯔꯒꯗꯤ, then you have to pay. ꯑꯗꯒꯤ ꯑꯃꯨꯛ ꯆꯥꯛ ꯊꯣꯡ ꯇꯥꯔꯒꯁꯨ, ꯌꯨꯝꯗ ꯑꯩꯈꯣꯏ ꯆꯥꯛ ꯊꯣꯡꯉꯤꯕꯁꯤꯒꯤ ꯑꯃꯨꯛ ꯊꯣꯡꯉꯤꯕ ꯃꯌꯥꯝꯁꯤ ꯐꯣꯡꯅꯤ꯫ ꯑꯗꯣ ꯉꯁꯥꯏꯒꯤ ꯃꯥꯔꯀꯦꯠꯇꯒꯤ ꯅꯪꯅ ꯃꯤ ꯑꯃꯨꯛ ꯅꯦꯛꯑ ꯇꯧꯔꯒꯗꯤ ꯑꯗꯨꯁꯨ ꯑꯃꯨꯛ ꯉꯝꯃꯣꯏꯕꯀꯣ꯫ ꯑꯗꯨꯅ ꯌꯥꯝ ꯁꯝꯅ ꯍꯥꯏꯔꯒ, ꯑꯩꯈꯣꯏꯅ ꯍꯧꯖꯤꯛ ꯄꯟꯗꯧꯔꯤꯕ ꯑꯦꯅꯥꯂꯥꯏꯇꯤꯀꯦꯜ ꯐ꯭ꯔꯦꯝꯋꯥꯔꯛꯁꯦ, ꯃꯁꯤꯒꯤ ꯂꯤꯃꯤꯇꯦꯁꯟ ꯀꯌꯥꯃꯨꯛ ꯌꯥꯝ ꯂꯩ꯫ ꯑꯩꯈꯣꯏꯅ ꯍꯧꯖꯤꯛ ꯑꯩꯈꯣꯏꯅ ꯍꯥꯏꯔꯛꯀꯗꯧꯔꯤꯕꯁꯤꯡꯁꯦꯀꯣ, ꯑꯗꯨꯒ ꯌꯥꯝꯅ ꯑꯩꯈꯣꯏꯅ ꯈꯪꯒꯗꯕꯗꯤ, ꯅꯨꯄꯤꯒ ꯅꯨꯄꯥꯒꯁꯤ ꯄ꯭ꯔꯤꯊꯤꯕꯤꯗ ꯇꯪꯈꯥꯏ ꯇꯪꯈꯥꯏ ꯑꯃꯨꯛꯅꯤ, 50-50% ꯑꯃꯨꯛꯅꯤ꯫ ꯑꯗꯨꯅ 50% ꯑꯣꯐ the people ꯀꯣ, ꯃꯣꯏꯁꯤ ꯄꯨꯔꯥ ꯔꯦꯁꯇ꯭ꯔꯤꯛꯁꯟ ꯊꯝꯃꯒ, ꯐꯥꯖꯟ ꯊꯝꯃꯒ, ꯃꯅꯤꯡ ꯇꯝꯍꯟꯗꯅ ꯊꯝꯃꯒ ꯑꯩꯈꯣꯏ ꯃꯌꯥꯝꯅ ꯆꯥꯎꯈꯠꯀꯅꯤꯒ ꯍꯥꯏꯕꯗꯨꯃꯗꯤ ꯑꯩꯈꯣꯏ ꯈꯜꯂꯣꯏꯗꯧꯕꯅꯤ꯫ ꯑꯗꯨꯅ ꯁꯤꯒꯤ ꯁꯁꯇꯦꯅꯦꯕꯜ ꯗꯤꯕꯂꯞꯃꯦꯟ ꯒꯣꯜꯗ ꯑꯩꯈꯣꯏꯒꯤ ꯒꯣꯜ ꯅꯝꯕꯔ 5 ꯍꯥꯏꯅ ꯑꯃ ꯌꯥꯎꯔꯤ꯫ ꯁꯤꯗꯩꯗꯅꯤ ꯑꯩꯈꯣꯏ ꯅꯨꯄꯤꯒꯤ ꯃꯔꯨꯑꯣꯏꯅ ꯖꯦꯟꯗꯔ ꯏꯟꯏꯀ꯭ꯋꯦꯂꯤꯇꯤꯒꯤ ꯏꯁꯨꯁ, ꯑꯗꯒꯤ women and the girls empowerment ꯀꯥꯏꯅ ꯑꯩꯈꯣꯏ ꯂꯥꯛꯏꯁꯦꯀꯣ꯫ ꯑꯗꯨ ꯃꯁꯤꯃꯗꯤ ꯑꯩꯈꯣꯏꯁꯤ ꯂꯩꯔꯦ꯫ ꯑꯗ ꯁꯤꯗ ꯑꯩꯈꯣꯏꯅ ꯉꯁꯥꯏꯒꯤ ꯀꯩꯅꯣꯁꯤ, ꯏꯀꯣꯅꯣꯃꯤꯛ ꯁ꯭ꯇꯗꯤ, ꯃꯁꯤ ꯑꯩꯈꯣꯏꯒꯤ, ꯃꯁꯤꯁꯨ ꯑꯃꯨꯛꯁꯨ ꯑꯩꯅ ꯃꯁꯤ ꯍꯥꯏꯖꯒꯗꯧꯗꯤ, ꯑꯩꯈꯣꯏꯗꯤ ꯃꯦꯖꯔꯃꯦꯟꯇ ꯌꯥꯝ ꯊꯥꯖꯩ꯫ ꯃꯦꯖꯔꯃꯦꯟꯁꯤ ꯇꯧꯕ ꯉꯝꯗ꯭ꯔꯒꯗꯤꯀꯣ, ꯑꯩꯈꯣꯏꯅ ꯄꯣꯠꯁꯤ ꯑꯩꯈꯣꯏꯅ ꯈꯪꯗꯕꯗꯧꯅ ꯂꯧꯏꯀꯣ꯫ ꯍꯥꯏꯗꯤ, if you cannot measure it, ꯑꯗꯨ ꯑꯣꯏꯔꯒꯗꯤ, ꯀ꯭ꯋꯥꯟꯇꯤꯐꯥꯏ ꯇꯧꯗ꯭ꯔꯒꯗꯤ, ꯃꯗꯨꯒꯤ ꯄꯣꯠꯇꯨ ꯑꯩꯈꯣꯏ ꯈꯪꯗꯦꯅ ꯂꯧꯏ꯫ ꯃꯔꯨꯑꯣꯏꯅ ꯑꯩꯒꯤꯗꯤ, ꯑꯩꯒꯤ ꯗꯤꯁꯤꯄ꯭ꯂꯤꯟꯁꯤ ꯐꯥꯎꯕ ꯑꯩꯈꯣꯏꯗꯤ ꯃꯦꯖꯔꯃꯦꯟ ꯌꯥꯎꯗ꯭ꯔꯒꯗꯤ ꯑꯩꯈꯣꯏ ꯁꯨꯡꯈꯟ ꯈꯟꯅꯗꯦꯕ꯫ If you cannot measure it, you don't know ꯍꯥꯏꯕ ꯄꯣꯠ ꯑꯃ ꯂꯩꯀꯣ꯫ ꯑꯗꯨꯕꯨ not everything is measurable. ꯑꯩꯈꯣꯏꯒꯤ ꯂꯥꯏꯐꯇ ꯊꯦꯡꯅꯔꯤꯕ ꯈꯨꯗꯤꯡꯃꯛꯁꯦ ꯑꯩꯈꯣꯏꯅ ꯀ꯭ꯋꯥꯟꯇꯤꯐꯥꯏ ꯇꯧꯕ ꯌꯥꯕ ꯄꯣꯠ ꯅꯠꯇꯦ ꯍꯥꯏꯕꯁꯤꯁꯨ ꯑꯩꯈꯣꯏ ꯈꯪꯒꯗꯕꯅꯦꯕꯀꯣ꯫ ꯑꯪꯀꯅ ꯄꯣꯠ ꯈꯨꯗꯤꯡꯃꯛ ꯇꯧꯕ ꯉꯝꯕ ꯅꯠꯇꯦ꯫ ꯑꯗꯨꯅ ꯁꯤꯒꯤ ꯃꯇꯥꯡꯁꯤ ꯂꯥꯛꯑꯀꯥꯟꯁꯤꯗꯩꯗ, ꯁꯤꯗ ꯑꯩꯅ ꯀꯩꯅꯣ ꯇꯧꯅꯤꯡꯉꯤꯗꯤ, ꯑꯩꯈꯣꯏꯅ ꯅꯨꯄꯤꯒꯤ ꯃꯇꯥꯡꯗ ꯁꯁꯇꯦꯅꯦꯕꯜ ꯗꯤꯕꯂꯞꯃꯦꯟ ꯒꯣꯜꯗ ꯑꯩꯈꯣꯏꯅ ꯒꯣꯜ ꯅꯝꯕꯔ 5ꯇ ꯌꯥꯎꯔꯤꯁꯦ, ꯑꯩꯈꯣꯏꯅ ꯄꯣꯏꯟ ꯈꯔ ꯄꯤꯔꯤꯕ꯫ ꯁꯤꯒꯤ ꯄꯣꯏꯟꯁꯤꯅꯦꯕ ꯑꯩꯈꯣꯏꯅ ꯄꯥꯝꯃꯤꯁꯦꯀꯣ꯫ ꯑꯗꯨꯒꯤ ꯄꯣꯏꯟꯇꯣ ꯍꯥꯏꯐꯦꯠꯇꯪ ꯍꯥꯏꯖꯔꯛꯀꯦ꯫ ꯃꯁꯤꯗ ꯄꯣꯛꯄꯗ ꯁꯦꯛꯁ ꯔꯦꯁꯤꯌꯣ ꯑꯦꯠ ꯕꯥꯔꯊ ꯍꯥꯏꯕ, ꯅꯨꯄꯥ ꯅꯨꯄꯤꯒ ꯄꯣꯛꯄꯁꯦ, ꯅꯨꯄꯥ ꯅꯨꯄꯤ ꯍꯤꯡꯉꯤꯕꯁꯨ ꯅꯠꯇꯕ, ꯄꯣꯛꯂꯛꯄ ꯃꯇꯝꯗ ꯅꯨꯄꯥꯅ ꯍꯦꯟꯅ ꯄꯣꯛꯄ꯭ꯔꯥ, ꯅꯨꯄꯤꯅ ꯍꯦꯟꯅ ꯄꯣꯛꯄ꯭ꯔꯥ ꯍꯥꯏꯁꯦꯀꯣ꯫ ꯃꯁꯤ ꯑꯩꯈꯣꯏ ꯄꯟꯖꯥꯕꯀꯨꯝꯕ, ꯍꯔꯤꯌꯥꯅꯥꯒꯨꯝꯕ ꯌꯥꯝꯅ ꯄꯦꯇ꯭ꯔꯤꯌꯥꯔꯀꯦꯜ ꯑꯣꯏꯕ ꯁꯣꯁꯥꯏꯇꯤꯗꯗꯤ ꯑꯩꯈꯣꯏꯅ ꯀꯔꯤ ꯎꯒꯦ ꯍꯥꯏ ꯀꯥꯟꯗ, ꯄꯣꯛꯄ ꯃꯇꯝꯗ ꯅꯨꯄꯤ ꯃꯁꯤꯡꯁꯦ ꯑꯗꯨꯝ ꯌꯥꯝ ꯅꯦꯝꯅ ꯄꯣꯛꯂꯛꯑꯦꯕ꯫ ꯀꯔꯤꯒꯤꯅꯣ ꯍꯥꯏꯕꯗ, ꯅꯨꯄꯤꯁꯤꯗꯤ ꯑꯌꯥꯝꯕ ꯑꯗꯨꯝ ꯑꯩꯈꯣꯏꯒꯤ ꯄꯨꯛꯅꯨꯡꯗ ꯂꯩꯔꯤꯉꯩꯗ ꯑꯗꯨꯝ ꯀꯩꯅꯣ ꯃꯣꯏꯅ ꯂꯧꯊꯣꯛꯈ꯭ꯔꯦꯕ꯫ ꯑꯗꯨꯝ ꯑꯩꯈꯣꯏꯒꯤ ꯏꯟꯐꯦꯟꯇꯤꯁꯥꯏꯠ ꯀꯩꯅꯣꯁꯦ, ꯑꯩꯈꯣꯏꯒꯤ ꯐꯤꯃꯦꯜ ꯐꯦꯇꯤꯁꯥꯏꯠ ꯍꯥꯏꯅ ꯇꯧꯔꯤꯁꯦꯀꯣ, ꯏꯟꯐꯦꯟꯇꯤꯁꯥꯏꯠꯁꯨ ꯇꯧꯏ, ꯑꯗꯨꯒ ꯐꯦꯇꯤꯁꯥꯏꯠꯁꯨ ꯇꯧꯗꯅ ꯅꯨꯄꯤꯁꯤꯗꯤ ꯄꯣꯛꯇꯦꯕ꯫ ꯑꯗꯨꯅ ꯄꯟꯖꯥꯕꯀꯤ, ꯍꯔꯤꯌꯥꯅꯥꯒꯤ ꯈꯨꯡꯒꯪꯁꯤꯡꯗꯀꯣ, ꯑꯩꯈꯣꯏꯒꯤ ꯅꯨꯄꯤꯁꯦ, ꯃꯧ ꯑꯣꯏꯅꯕ ꯅꯨꯄꯤꯁꯦ ꯂꯩꯔꯛꯇꯗꯅ ꯑꯇꯣꯞꯄ ꯕꯤꯍꯥꯔꯗꯒꯤ, UPꯗꯒꯤ ꯂꯩꯔꯨꯕ, ꯂꯧꯔꯨꯕꯁꯤ, ꯁꯤ ꯋꯥꯔꯤꯁꯤ ꯌꯥꯝ ꯇꯣꯏꯅ ꯊꯣꯛꯑꯦꯕꯀꯣ꯫ ꯀꯩꯅꯣ ꯍꯥꯏꯗ ꯃꯣꯏꯁꯤꯗꯩꯗ ꯅꯨꯄꯤꯁꯤ, ꯅꯨꯄꯤ ꯂꯩꯇꯦꯕꯀꯣ꯫ ꯑꯗꯨꯅ ꯁꯤꯒꯤ ꯁꯦꯛꯁ ꯔꯦꯁꯤꯌꯣ ꯑꯦꯠ ꯕꯥꯔꯊ, ꯑꯗꯒꯤ ratio of females to male average wage, ꯅꯨꯄꯥ ꯅꯨꯄꯤꯒꯤ ꯑꯩꯈꯣꯏꯒꯤ ꯁꯦꯟꯊꯣꯛꯁꯦ, ꯁꯤꯁꯨ ꯆꯥꯡ ꯑꯃ ꯑꯩꯈꯣꯏꯅ ꯃꯥꯟꯅꯍꯟꯕ ꯇꯥꯕ꯫ ꯑꯗꯒꯤ ꯅꯨꯄꯤꯗ ꯇꯧꯕ ꯀ꯭ꯔꯥꯏꯝ, ꯁꯤꯒꯤ ꯃꯊꯛ ꯌꯥꯎꯔꯤ꯫ ꯑꯗꯒꯤ ꯉꯁꯥꯏꯒꯤ ꯅꯨꯄꯤꯁꯦ ꯁꯤ ꯀ꯭ꯔꯥꯏꯝ ꯌꯥꯎꯔꯦ꯫ ꯑꯗꯒꯤ ꯑꯃꯨꯛ ꯑꯩꯈꯣꯏꯒꯤ ꯑꯦꯁꯦꯝꯕ꯭ꯂꯤꯗ, ꯄꯥꯔꯂꯥꯃꯦꯟꯠꯇ ꯅꯨꯄꯤ ꯀꯌꯥꯝ ꯌꯥꯎꯔꯒꯦ, ꯗꯤꯁꯤꯖꯟ ꯃꯦꯀꯤꯡ ꯕꯣꯗꯤꯗ ꯀꯌꯥꯝ ꯌꯥꯎꯔꯒꯦ ꯍꯥꯏꯕ꯫ ꯑꯗꯒꯤ ꯑꯩꯈꯣꯏꯒꯤ ꯊꯕꯛ ꯁꯨꯕꯗ, ꯂꯦꯕꯔ ꯐꯣꯔꯁ ꯄꯥꯔꯇꯤꯁꯤꯄꯦꯁꯟꯗ ꯅꯨꯄꯥ ꯅꯨꯄꯤꯒꯤ ꯆꯥꯡ, ꯑꯗꯒꯤ ꯑꯃꯨꯛ ꯃꯦꯅꯦꯖꯔꯤꯌꯦꯜ ꯄꯣꯖꯤꯁꯟꯗ ꯅꯨꯄꯤ ꯀꯌꯥꯝ ꯂꯩꯔꯒꯦ, ꯗꯥꯏꯔꯦꯛꯇꯔ ꯑꯣꯏꯔꯦ, ꯅꯨꯄꯤ ꯀꯌꯥꯝꯅ ꯖꯖ ꯑꯣꯏꯔꯦ ꯀ ꯍꯥꯏꯕꯒꯤ ꯄꯣꯠ ꯑꯃ ꯂꯩꯗꯅ꯫ ꯑꯗꯒꯤ ꯑꯃꯨꯛ ꯉꯁꯥꯏꯒꯤ ꯅꯨꯄꯤꯁꯤꯡꯅ ꯉꯁꯥꯏꯒꯤ ꯐꯦꯃꯤꯂꯤ ꯄ꯭ꯂꯥꯅꯤꯡꯒꯤ ꯄꯣꯠꯁꯤ ꯗꯔꯀꯥꯔ ꯂꯩꯔꯛꯑꯀꯥꯟꯗ ꯃꯣꯏꯅ ꯄꯥꯝꯕ ꯄꯣꯠꯁꯤ ꯐꯪꯉꯤꯕ꯭ꯔꯥ ꯍꯥꯏꯕꯗꯨꯁꯨ ꯌꯥꯎꯔꯤꯀꯣ꯫ ꯁꯤꯁꯨ ꯑꯩꯈꯣꯏꯒꯤ ꯀꯩꯅꯣ ꯑꯃꯅꯤ꯫ ꯑꯗꯨꯒ ꯑꯀꯣꯟꯕꯗꯅ ꯉꯁꯥꯏꯒꯤ ꯂꯝ ꯀꯌꯥꯝ ꯌꯥꯝꯅ, ꯍꯥꯏꯗꯤ ꯃꯥꯒꯤ ꯀꯩꯅꯣꯁꯦ, ꯂꯝ ꯅꯨꯡ ꯃꯥꯒꯤ ꯂꯩꯕ꯭ꯔꯥ, ꯃꯥꯒꯤ ꯄ꯭ꯔꯣꯄꯔꯇꯤ ꯂꯩꯕ꯭ꯔꯥ ꯍꯥꯏꯗꯣ, ꯄ꯭ꯔꯣꯄꯔꯇꯤꯁꯤ ꯅꯨꯄꯤ ꯑꯌꯥꯝꯕ ꯄ꯭ꯔꯣꯄꯔꯇꯤ ꯂꯩꯇꯦ꯫ ꯀꯩꯒꯤꯅꯣ ꯍꯥꯏꯔꯒ ꯃꯣꯏꯗ ꯑꯩꯈꯣꯏꯒꯤ ꯃꯣꯏ ꯃꯃꯤꯡꯗ ꯄꯥꯟꯕ ꯆꯠꯅꯗꯕꯅꯤꯅꯀꯣ꯫ ꯁꯨꯃꯥꯏꯅ ꯇꯧꯕ ꯁꯤ ꯃꯌꯥꯝꯁꯦ, ꯁꯤꯒꯤ ꯄꯣꯠꯁꯤ ꯑꯩꯈꯣꯏꯒꯤ ꯏꯟꯗꯤꯀꯦꯇꯔꯁꯤꯡꯁꯤꯗꯗꯤ ꯌꯥꯎꯔꯤꯕꯀꯣ꯫ ꯑꯗ ꯍꯧꯖꯤꯛ ꯃꯅꯤꯄꯨꯔꯁꯤ ꯑꯩꯈꯣꯏꯅ ꯃꯅꯤꯄꯨꯔꯒꯤ ꯃꯇꯥꯡꯗ ꯑꯩꯈꯣꯏꯅ ꯅꯩꯅꯔꯛꯄ ꯀꯥꯟꯗꯗꯤ ꯑꯩꯅ ꯁꯤꯗꯩꯗ ꯍꯥꯏꯖꯒꯗꯣꯏꯗꯤ, ꯃꯅꯤꯄꯨꯔꯁꯤ ꯑꯩꯈꯣꯏꯒꯤ ꯀꯩꯅꯣꯅꯤ, ꯁꯤꯗ ꯑꯩꯈꯣꯏꯅ ꯂꯩꯔꯤꯁꯤ, ꯃꯅꯤꯄꯨꯔꯗ ꯅꯨꯄꯥꯒ ꯅꯨꯄꯤꯒꯒꯤ ꯆꯥꯡꯁꯦ, ꯅꯨꯄꯥ ꯅꯨꯄꯤꯒꯤ ꯆꯥꯡꯁꯤ ꯑꯗꯨꯝ ꯅꯨꯄꯤꯅ ꯇꯥꯕꯅꯤ꯫ 1971 ꯐꯥꯎꯗꯗꯤ ꯃꯅꯤꯄꯨꯔꯁꯤ 61 ꯐꯥꯎꯕ, ꯑꯩꯈꯣꯏꯒꯤ ꯃꯃꯥꯡꯉꯩꯗꯒꯤ ꯍꯧꯅ ꯂꯥꯛꯄꯁꯤꯅ 1961 ꯐꯥꯎꯗꯤ ꯃꯅꯤꯄꯨꯔꯁꯤ ꯅꯨꯄꯤ ꯃꯁꯤꯡꯅ ꯍꯦꯜꯂꯝꯃꯤ꯫ ꯑꯗꯒꯤꯗꯤ 71ꯒꯤ ꯃꯇꯨꯡꯗꯒꯤ ꯁꯦꯟꯁꯁꯇꯒꯤꯗꯤ ꯃꯅꯤꯄꯨꯔꯒꯤ ꯃꯐꯝ ꯑꯌꯥꯝꯕꯗ ꯑꯩꯈꯣꯏꯒꯤ ꯅꯨꯄꯥꯅ ꯍꯦꯟꯕꯒꯤ ꯄꯣꯠꯁꯤ ꯂꯥꯛꯈ꯭ꯔꯦ꯫ ꯍꯥꯏꯗꯤ ꯁꯦꯛꯁ ꯔꯦꯁꯤꯌꯣꯁꯤ ꯅꯨꯄꯥꯒꯤ ꯐꯦꯚꯔꯗ ꯆꯠꯈ꯭ꯔꯦ꯫ ꯑꯗꯨꯅ ꯃꯁꯤꯒꯤ ꯃꯔꯝꯗꯤ ꯃꯔꯨꯑꯣꯏꯅ ꯑꯩꯈꯣꯏꯅ ꯌꯥꯝ ꯇꯣꯏꯅ ꯍꯥꯏꯅꯕꯗ ꯕꯪꯒ꯭ꯂꯥꯗꯦꯁꯀꯤ ꯋꯥꯔꯒꯤ ꯃꯥꯏꯒ꯭ꯔꯦꯁꯟꯗꯨꯅꯦꯅ ꯑꯩꯈꯣꯏꯅ ꯂꯧꯏ꯫ ꯔꯤꯐ꯭ꯌꯨꯖꯤ ꯃꯌꯥꯝ ꯂꯥꯛꯄꯁꯦ, ꯔꯤꯐ꯭ꯌꯨꯖꯤ ꯆꯪꯉꯛꯄ, ꯑꯗꯒꯤ ꯁꯣꯝ ꯃꯄꯥꯟꯗꯒꯤ ꯑꯍꯥꯟꯕꯗ ꯃꯣꯏꯁꯤ ꯅꯨꯄꯤ ꯌꯥꯎꯗꯅ ꯆꯪꯉꯛꯑꯦ ꯑꯌꯥꯝꯕꯅ꯫ ꯅꯨꯄꯥ ꯉꯥꯛꯇ ꯂꯥꯛꯄ꯫ ꯑꯗꯨꯅ ꯉꯁꯥꯏꯒꯤ ꯅꯨꯄꯥꯒꯤ ꯃꯁꯤꯡꯁꯦ ꯈꯪ ꯍꯦꯟꯒꯠꯈꯤꯕ꯫ ꯑꯗꯒꯤꯗꯤ ꯑꯗꯨꯝ ꯃꯈꯣꯏ ꯃꯇꯨꯡ ꯇꯥꯕꯗꯗꯤ ꯅꯨꯄꯥ ꯃꯁꯤꯡꯅ ꯑꯗꯨꯝ ꯍꯦꯜꯂꯒ ꯂꯩ꯫ ꯍꯧꯖꯤꯛ ꯐꯥꯎꯗ ꯅꯨꯄꯥ 1000 ꯂꯩꯕꯗ ꯅꯨꯄꯤ ꯃꯁꯤꯡꯁꯤ ꯀꯩꯁꯨ ꯑꯩꯈꯣꯏ 1000 ꯑꯩꯈꯣꯏ ꯂꯩꯇꯦꯕꯀꯣ꯫ ꯌꯥꯝꯅ ꯑꯩꯈꯣꯏꯅ ꯉꯁꯥꯏꯒꯤ ꯁꯤ ꯂꯩꯔꯤ꯫ ꯑꯗꯨꯅ ꯍꯧꯖꯤꯛ ꯂꯩꯔꯤꯁꯤ ꯃꯅꯤꯄꯨꯔꯒꯤ ꯑꯣꯏꯅ ꯍꯥꯏꯔꯒ ꯑꯩꯈꯣꯏꯒꯤ 987 ꯁꯨꯃꯥꯏꯅ ꯑꯩꯈꯣꯏ ꯂꯩ꯫ ꯀꯩꯅꯣꯗ ꯅꯨꯄꯤ ꯅꯨꯄꯥ 1000ꯗꯀꯣ꯫ ꯑꯗꯒꯤ ꯃꯁꯤꯗꯩꯗ ꯑꯩꯈꯣꯏꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯁꯨ ꯇꯣꯉꯥꯟ ꯇꯣꯉꯥꯟꯕ ꯃꯥꯒꯤ ꯈꯦꯠꯅꯕ, ꯗꯤꯐꯔꯦꯟꯁꯦꯁ ꯁꯤ ꯂꯩꯕ ꯌꯥꯎꯔꯤꯀꯣ꯫ ꯑꯗꯨꯕꯨ ꯄꯣꯠꯇꯤ ꯁꯤꯅꯤ, ꯑꯩꯈꯣꯏꯒꯤ ꯅꯨꯄꯥꯒ ꯅꯨꯄꯤꯒ ꯃꯁꯤꯡ ꯌꯦꯡꯉꯀꯥꯟꯗ ꯅꯨꯄꯤꯁꯤ ꯃꯁꯤꯡ ꯑꯩꯈꯣꯏ ꯇꯥꯔꯕꯅꯦꯕꯀꯣ꯫ ꯑꯗꯒꯤ ꯑꯃꯨꯛ ꯃꯁꯤꯒꯤ ꯀꯩꯅꯣꯁꯤ, ꯂꯥꯏꯔꯤꯛ ꯃꯁꯤꯗ ꯍꯥꯏ, ꯃꯁꯤ ꯇꯧꯔ ꯃꯁꯤꯃ ꯂꯩꯔꯦ꯫ ꯑꯗꯒꯤ ꯑꯩꯈꯣꯏꯒꯤ ꯂꯥꯏꯔꯤꯛ ꯂꯥꯏꯁꯨ ꯍꯩꯕꯒꯤ ꯃꯇꯥꯡꯗꯁꯨ ꯑꯩꯈꯣꯏ ꯖꯦꯟꯗꯔ ꯒꯦꯞꯁꯤꯃ ꯌꯥꯝ ꯐꯖꯅ ꯂꯩꯈ꯭ꯔꯦ꯫ ꯀꯩꯒꯤꯅꯣ ꯍꯥꯏꯔꯒ ꯅꯨꯄꯥꯒ ꯅꯨꯄꯤꯒꯁꯤ ꯑꯩꯈꯣꯏꯒꯤ ꯅꯨꯄꯤ ꯑꯩꯈꯣꯏ ꯂꯤꯇꯔꯦꯁꯤ ꯔꯦꯠꯁꯦ ꯅꯨꯄꯥꯅ ꯑꯗꯨꯝ ꯋꯥꯡꯕ꯫ ꯑꯩꯈꯣꯏ ꯅꯨꯄꯤꯒꯤ ꯂꯤꯇꯔꯦꯁꯤ ꯔꯦꯠꯁꯤ ꯑꯩꯈꯣꯏꯅ 1951 ꯁ꯭ꯋꯥꯏꯗꯒꯤ ꯂꯧꯔꯛꯑꯕꯨꯗꯤ ꯌꯥꯝꯅ ꯏꯝꯄ꯭ꯔꯦꯁꯤꯚꯂꯤ ꯒ꯭ꯔꯣ ꯇꯧꯋꯦꯅ ꯍꯥꯏꯕ ꯌꯥꯏꯀꯣ꯫ ꯌꯥꯝꯅ ꯍꯥꯏꯒꯠꯂꯛꯏꯅꯤ꯫ ꯍꯥꯟꯅꯗꯤ ꯑꯩꯈꯣꯏꯒꯤ ꯂꯤꯇꯔꯦꯁꯤ ꯔꯦꯠꯁꯤ it was so low, ꯑꯗꯨꯛ ꯃꯇꯤꯛ ꯅꯦꯝꯃꯝꯈ꯭ꯔꯦꯀꯣ꯫ ꯑꯗꯨꯒ ꯆꯍꯤ 50 60ꯁꯤ ꯃꯅꯨꯡꯗ ꯍꯥꯏꯒꯠꯂꯛꯏꯁꯦ, ꯁꯤꯁꯨ ꯑꯗꯨꯝ something to be commended ꯀꯣ, ꯃꯗꯨꯅꯤ ꯂꯩꯔꯤꯁꯦꯀꯣ꯫ ꯑꯗꯨꯒ ꯇꯧꯕꯇꯕꯨ ꯑꯩꯈꯣꯏꯅ ꯉꯁꯥꯏꯒꯤ ꯀꯩꯅꯣ ꯌꯧꯕꯗꯤ, ꯑꯩꯈꯣꯏ ꯉꯁꯥꯏꯒꯤ ꯀꯩꯅꯣꯁꯤ ꯃꯥꯟꯅꯕꯗꯤ ꯑꯩꯈꯣꯏ ꯉꯝꯗ꯭ꯔꯤ, ꯁꯤ ꯒꯦꯞꯁꯦꯀꯣ꯫ ꯑꯗꯩꯗ ꯌꯥꯝꯅ ꯏꯟꯇꯔꯦꯁꯇꯤꯡ ꯑꯣꯏꯔꯤꯗꯤ, ꯑꯩꯅ ꯁꯤꯗ ꯄꯟꯅꯤꯡꯉꯤꯗꯤ, ꯑꯩꯈꯣꯏꯒꯤ ꯒꯦꯞꯁꯤ ꯂꯥꯛꯀꯥꯟꯁꯤꯗꯩꯗ ꯅꯨꯄꯥ ꯅꯨꯄꯤꯒꯤ ꯂꯥꯏꯔꯤꯛ ꯍꯩꯕꯒꯤ ꯆꯥꯡꯒꯤ ꯒꯦꯞꯁꯦ, ꯃꯁꯤ ꯌꯥꯝ ꯏꯟꯇꯔꯦꯁꯇꯤꯡꯅꯤ꯫ ꯃꯁꯤ ꯆꯤꯡꯗꯅ ꯆꯤꯡꯒꯤ ꯆꯨꯔꯆꯥꯟꯄꯨꯔ, ꯆꯨꯔꯆꯥꯟꯄꯨꯔꯗꯅ ꯈ꯭ꯋꯥꯏ ꯅꯦꯝꯃꯦꯕ꯫ ꯆꯨꯔꯆꯥꯟꯄꯨꯔꯗ ꯅꯨꯄꯥꯁꯨ, ꯅꯨꯄꯥ ꯂꯥꯏꯔꯤꯛ ꯍꯩꯕ ꯂꯤꯇꯔꯦꯁꯤꯁꯦ, ꯂꯤꯇꯔꯦꯠꯁꯦ, ꯁꯤꯒ ꯅꯨꯄꯤ ꯂꯤꯇꯔꯦꯁꯤ ꯔꯦꯠꯁꯤꯒ ꯑꯅꯤꯁꯤ ꯈꯦꯠꯅꯕꯁꯤ ꯆꯨꯔꯆꯥꯟꯄꯨꯔꯅ 2011ꯗ ꯑꯩꯈꯣꯏꯒꯤ ꯂꯣꯋꯦꯁꯅꯦꯕꯀꯣ꯫ ꯑꯗꯨꯒ ꯑꯩꯈꯣꯏꯒꯤ ꯃꯅꯤꯄꯨꯔꯒꯤ ꯍꯥꯏꯔꯒꯅ ꯌꯥꯝ ꯊꯥꯖꯗꯅꯀꯣ, ꯃꯅꯤꯄꯨꯔꯒꯤ ꯍꯥꯏꯔꯒꯅ ꯑꯩꯈꯣꯏ ꯊꯧꯕꯥꯜꯁꯦ, ꯊꯧꯕꯥꯜꯗꯅ ꯈ꯭ꯋꯥꯏꯗꯒꯤ ꯆꯥꯎꯅ ꯒꯦꯞꯁꯦ ꯂꯩꯌꯦꯕꯀꯣ꯫ ꯑꯗꯨꯅ ꯃꯁꯤꯃꯁꯨ ꯑꯩꯈꯣꯏ ꯈꯪꯕ ꯇꯥꯕ꯫ ꯀꯩꯒꯤꯅꯣ ꯍꯥꯏꯗ ꯂꯥꯏꯔꯤꯛ ꯍꯩꯕꯒꯤ, ꯑꯁꯦꯡꯕꯕꯨꯗꯤ ꯀꯩꯅꯣꯅꯤ, ꯑꯩꯈꯣꯏꯒꯤ ꯂꯤꯇꯔꯦꯁꯤ ꯔꯦꯠ ꯍꯥꯏꯅ ꯍꯥꯏꯔꯤꯁꯤ MA, BAꯒꯤ ꯋꯥ ꯅꯠꯇꯦ꯫ ꯁꯦꯟꯇꯦꯟꯁ ꯑꯃ ꯑꯅꯤ ꯅꯪꯅ ꯄꯥꯔꯇꯤꯀꯨꯂꯔ ꯂꯦꯡꯒ꯭ꯋꯦꯖ ꯑꯃꯗ ꯏꯔꯒ ꯑꯥꯔꯊ ꯍꯟꯕ ꯉꯝꯕ ꯑꯗꯨꯒꯨꯝꯕꯗꯨꯅꯤꯀꯣ꯫ ꯑꯗꯨꯗꯤ ꯅꯪ ꯀ꯭ꯂꯥꯁ 3, 4, 5 ꯀꯥꯔꯗꯤ ꯑꯗꯨꯝ ꯂꯤꯇꯔꯦꯁꯤ ꯍꯥꯏꯕꯗꯤ ꯑꯗꯨ ꯅꯠꯇ꯭ꯔꯐꯥꯎꯗ ꯂꯤꯇꯔꯦꯠ ꯍꯥꯏꯅ ꯂꯧꯕ ꯑꯗꯨꯝ ꯌꯥꯏ, ꯄ꯭ꯔꯣꯚꯥꯏꯗꯦꯠ ꯑꯩꯈꯣꯏꯅ ꯏꯕ ꯄꯥꯕ ꯁꯤ ꯁꯦꯟꯇꯦꯟꯁ ꯈꯔꯗꯪ ꯑꯣꯏꯕ ꯉꯝꯕꯗ ꯑꯗꯨꯝ ꯌꯥꯔꯦ꯫ ꯉꯁꯥꯏꯒꯤ ꯑꯩ ꯉꯁꯥꯏꯒꯤ ꯑꯆꯧ ꯑꯆꯧꯕ ꯇꯦꯛꯁ, ꯔꯥꯃꯥꯌꯟ, ꯃꯍꯥꯚꯥꯔꯠ ꯄꯥꯔꯨꯕꯒꯤ ꯋꯥ ꯂꯩꯇꯦꯀꯣ꯫ ꯑꯗꯨꯝ ꯑꯩꯈꯣꯏꯒꯤ ꯁꯤꯝꯄꯜ ꯃꯦꯁꯦꯖ ꯈꯔ ꯏꯕ ꯉꯝꯃꯕ, ꯊꯥꯕ ꯉꯝꯃꯕ, ꯄꯥꯕ ꯉꯝꯃꯕ, ꯑꯗꯨ ꯑꯣꯏꯔꯒꯗꯤ ꯂꯤꯇꯔꯦꯠ꯫ ꯃꯣꯏ ꯊꯕꯛ ꯊꯅꯥꯏ ꯇꯧꯔꯛꯄ ꯃꯇꯝꯗꯁꯨ ꯁꯤꯒꯤ ꯄꯣꯠꯁꯤ ꯔꯤꯐ꯭ꯂꯦꯛ ꯇꯧꯔꯛꯑꯦꯕꯀꯣ꯫ ꯑꯗꯨꯅ ꯅꯨꯄꯤꯁꯤꯡꯁꯤ ꯃꯔꯨꯑꯣꯏꯅ ꯑꯩꯈꯣꯏꯒꯤ ꯂꯦꯕꯔ ꯐꯣꯔꯁ ꯃꯥꯔꯀꯦꯠ ꯍꯥꯏꯅ ꯑꯃ ꯂꯩ꯫ ꯑꯗ ꯑꯩꯈꯣꯏꯅ ꯊꯕꯛ ꯐꯪꯗꯕ ꯍꯥꯏꯅ ꯂꯧꯔꯤꯁꯦ, ꯃꯁꯤ ꯑꯩꯈꯣꯏ ꯀꯃꯥꯏꯅ ꯇꯧꯒꯦꯗ, ꯊꯕꯛ ꯇꯧꯒꯦ ꯍꯥꯏꯅ ꯍꯥꯏꯕ, ꯑꯗꯨꯒ ꯇꯧꯒꯦꯅ ꯍꯥꯏꯔꯒ ꯐꯪꯗꯕꯗꯨꯕꯨ ꯊꯕꯛ ꯐꯪꯗꯕ ꯀꯧꯏ꯫ ꯑꯩꯈꯣꯏꯅ ꯊꯕꯛ ꯇꯧꯒꯦꯗꯤ ꯍꯥꯏꯗꯕ, ꯊꯕꯛ ꯇꯧꯒꯦ ꯍꯥꯏ, ꯀꯃꯥꯏꯅ ꯍꯥꯏꯒꯗꯒꯦ ꯍꯥꯏꯕꯒꯤ ꯑꯃꯨꯛ ꯃꯈꯣꯏꯅ ꯃꯔꯝꯁꯤ ꯄꯤꯔꯤ꯫ ꯁꯨꯃꯥꯏꯅ ꯍꯥꯏꯒꯗꯧꯅꯦꯅ꯫ ꯍꯥꯏꯗꯤ ꯅꯪ ꯗꯔꯈꯥꯁ ꯊꯥꯒꯗꯕꯅꯤ, ꯅꯪ ꯊꯤꯒꯗꯕꯅꯤ ꯀꯥꯏꯅ ꯂꯩꯗꯅ꯫ ꯑꯗꯨ ꯀꯔꯤꯝ ꯇꯧꯗ꯭ꯔꯒꯗꯤ ꯅꯪ ꯊꯕꯛ ꯗꯔꯀꯥꯔ ꯂꯩꯇꯦ꯫ ꯊꯕꯛ ꯗꯔꯀꯥꯔ ꯂꯩꯇ꯭ꯔꯒꯗꯤ ꯊꯕꯛ ꯐꯪꯗꯕꯒꯤ ꯏꯁꯨꯁꯤ ꯅꯉꯣꯟꯗ ꯂꯩꯇꯦ꯫ ꯁꯨꯃꯥꯏꯅ ꯑꯩꯈꯣꯏ ꯂꯧꯋꯦꯕꯀꯣ, ꯏꯀꯣꯅꯣꯃꯤꯛꯁꯀꯤ ꯄꯣꯂꯤꯁꯤꯀꯣ꯫ ꯍꯥꯏꯗꯤ ꯄꯣꯂꯤꯁꯤꯗꯤ ꯑꯗꯨꯃꯥꯏꯅ ꯇꯧꯋꯤ꯫ ꯑꯗꯨꯅ ꯑꯩꯈꯣꯏꯅ ꯅꯨꯄꯤꯒꯤ ꯌꯦꯡꯉꯀꯥꯟꯗ ꯅꯨꯄꯤꯁꯤ ꯊꯕꯛ ꯇꯧꯒꯦꯅ ꯊꯣꯔꯛꯇ꯭ꯔꯦꯕ꯫ ꯊꯣꯔꯛꯇ꯭ꯔꯤꯁꯤ ꯀꯩꯒꯤꯅꯣ ꯍꯥꯏꯔꯒ ꯌꯨꯝꯗꯒꯤ ꯃꯄꯥꯟ ꯊꯣꯔꯛ ꯉꯝꯗꯕ, ꯌꯨꯝꯗꯒꯤ ꯉꯁꯥꯏꯒꯤ ꯊꯣꯔꯛꯇꯅꯕꯒꯤ ꯀꯟꯁꯇ꯭ꯔꯦꯟ, ꯔꯦꯁꯇ꯭ꯔꯦꯟꯁꯤ ꯃꯌꯥꯝ ꯂꯩꯈꯤꯕꯁꯦ꯫ ꯍꯥꯏꯗꯤ ꯅꯪꯒꯤ ꯉꯁꯥꯏꯒꯤ ꯅꯨꯄꯤꯗ ꯈ꯭ꯋꯥꯏꯗꯒꯤ ꯑꯆꯧꯕ ꯄ꯭ꯔꯣꯕ꯭ꯂꯦꯝꯁꯤ, ꯅꯨꯄꯤ ꯍꯥꯏꯗꯤ ꯁꯨꯃꯥꯏꯅ ꯇꯧꯗꯧꯅꯤ ꯍꯥꯏꯕꯁꯤ ꯍꯦꯛ ꯄꯣꯛꯄꯗꯒꯤ ꯍꯧꯅ ꯑꯗꯨꯝ ꯑꯩꯈꯣꯏꯒꯤ ꯃꯥꯏꯟꯁꯤꯗꯩꯗ ꯇꯝꯕꯤꯔꯛꯑꯕꯅꯦꯕ꯫ ꯑꯗꯨꯅ ꯃꯁꯤꯒꯤ ꯁꯝꯕꯜꯁꯦ ꯂꯥꯟꯕ ꯉꯝꯗꯕ꯫ ꯑꯗꯨꯅ ꯑꯦꯕ꯭ꯔꯤꯋꯥꯟ, ꯑꯦꯛꯆꯨꯋꯦꯜ ꯑꯦꯕ꯭ꯔꯤꯋꯥꯟꯁꯤ ꯀꯃꯥꯏꯅ ꯇꯧꯒꯦꯗ, ꯍꯦꯛ ꯍꯧꯕꯗ ꯑꯩꯈꯣꯏꯅ ꯑꯉꯥꯡ ꯅꯨꯄꯤ ꯃꯆꯥ ꯐꯥꯎꯕ ꯁꯥꯟꯅꯕ ꯈꯣꯠꯅꯕ, ꯃꯐꯤ ꯃꯔꯣꯟ ꯁꯦꯠꯄ, ꯑꯦꯅꯤꯊꯤꯡ ꯇꯧꯕꯗ ꯅꯨꯄꯤ ꯃꯆꯥꯅ ꯁꯨꯃꯥꯏꯅ ꯇꯧꯗꯧꯅꯤ, ꯅꯨꯄꯥꯅ ꯁꯨꯃꯥꯏꯅ ꯇꯧꯗꯧꯅꯤ ꯍꯥꯏꯅ ꯑꯗꯨꯝ ꯂꯥꯛꯑꯦ꯫ ꯑꯗꯨꯅ ꯉꯁꯥꯏꯒꯤ ꯅꯨꯄꯤꯁꯤꯡꯁꯤꯒꯤ ꯉꯁꯥꯏꯒꯤ ꯃꯥꯒꯤ ꯃꯁꯥꯗ ꯀꯣ, ꯃꯥꯒꯤ ꯏꯟꯒ꯭ꯔꯦꯟ ꯑꯣꯏꯅ ꯂꯩꯈꯤꯕ ꯍꯦꯕꯤꯠ ꯃꯌꯥꯝꯁꯦ, ꯃꯁꯤ ꯃꯌꯥꯝꯁꯤ ꯆꯦꯟꯖ ꯇꯧꯕ ꯉꯝꯗꯕ꯫ ꯑꯗꯨꯅ ꯑꯩꯈꯣꯏꯒꯤ ꯂꯦꯕꯔ ꯃꯥꯔꯀꯦꯠꯇ ꯑꯩ ꯊꯕꯛ ꯇꯧꯒꯦ ꯀꯥꯏꯅ ꯊꯕꯛ ꯊꯤꯕ ꯊꯣꯔꯛꯄꯁꯦ, ꯃꯁꯤ ꯑꯩꯈꯣꯏ ꯑꯗꯨ ꯊꯣꯛꯇꯦꯕꯀꯣ꯫ ꯑꯗꯨꯅ ꯑꯩꯈꯣꯏ ꯃꯅꯤꯄꯨꯔꯗ ꯑꯩꯈꯣꯏꯅ ꯎꯕ ꯀꯥꯟꯗ ꯃꯅꯤꯄꯨꯔꯒꯤꯗ ꯊꯕꯛ ꯊꯤꯒꯦꯅ ꯊꯕꯛ ꯊꯤꯕ ꯊꯣꯔꯛꯏ ꯃꯌꯥꯝꯁꯦ ꯅꯨꯄꯤ ꯃꯁꯤꯡꯁꯦ ꯌꯥꯝ ꯋꯥꯠꯂꯦꯕꯀꯣ꯫ ꯑꯗꯨꯒ ꯊꯣꯔꯛꯏꯕ ꯈꯔꯁꯤꯗꯩꯗ ꯊꯕꯛ ꯐꯪꯗꯕꯗꯤ ꯑꯃꯨꯛ ꯌꯥꯝ ꯌꯥꯎꯋꯦꯕꯀꯣ꯫ ꯁꯤꯅ ꯌꯥꯝ ꯅꯨꯡꯉꯥꯏꯇ꯭ꯔꯤꯁꯦ꯫ ꯊꯕꯛꯁꯨ ꯌꯥꯝ ꯇꯧꯒꯦꯅ ꯊꯣꯔꯛꯄ ꯅꯠꯇꯕ, ꯑꯗꯨꯒ ꯊꯣꯔꯛꯏꯕ ꯈꯔꯁꯦ ꯁꯤꯗꯁꯨ ꯑꯃꯨꯛ ꯊꯕꯛ ꯐꯪꯗꯕꯒꯤ ꯑꯟꯑꯦꯝꯄ꯭ꯂꯣꯏꯃꯦꯟꯠꯀꯤ ꯆꯥꯡꯁꯦ ꯑꯃꯨꯛ ꯌꯥꯝ ꯋꯥꯡꯉꯦꯕ ꯅꯨꯄꯤꯗꯀꯣ꯫ ꯑꯗꯩ ꯃꯔꯨꯑꯣꯏꯅ ꯑꯔꯕꯥꯟ ꯑꯦꯔꯤꯌꯥ, ꯔꯨꯔꯦꯜ ꯈꯥꯏꯗꯣꯔꯛꯀꯥꯟꯗꯁꯨ ꯂꯩꯗꯅ, ꯑꯔꯕꯥꯟꯒ ꯔꯨꯔꯦꯜꯒꯗꯤ ꯈꯦꯠꯅꯩ ꯈꯔ꯫ ꯀꯩꯅꯣ ꯍꯥꯏꯗ, ꯑꯩꯈꯣꯏꯒꯤ ꯔꯨꯔꯦꯜ ꯑꯦꯔꯤꯌꯥꯗꯗꯤ ꯊꯕꯛꯁꯤ, ꯑꯩꯈꯣꯏꯅ ꯊꯕꯛꯁꯤ ꯑꯌꯥꯝꯕ ꯊꯕꯛ ꯐꯪꯗꯕ ꯃꯤꯒꯤ ꯆꯥꯡꯁꯦ ꯌꯥꯝ ꯅꯦꯝꯃꯤ ꯀꯥꯏꯅ ꯍꯥꯏꯅꯩ꯫ ꯃꯁꯤ ꯀꯔꯤꯒꯤꯅꯣ? ꯀꯩꯁꯨ ꯅꯠꯇꯦ꯫ ꯅꯪ ꯊꯕꯛꯁꯦ ꯇꯧꯗꯕ ꯌꯥꯗꯕ, ꯅꯪ ꯇꯣꯂꯣꯞ, ꯑꯩꯈꯣꯏ ꯀꯩꯅꯣ ꯍꯥꯏꯗ, ꯑꯩꯈꯣꯏꯅ ꯊꯕꯛ ꯇꯧꯕ ꯇꯧꯕ ꯍꯥꯏꯅ ꯂꯧꯔꯤꯁꯦ ꯅꯪꯒꯤ ꯇꯣꯂꯣꯞꯇ ꯅꯠꯇꯦꯕ꯫ ꯑꯩꯈꯣꯏꯅ ꯂꯧꯔꯤꯁꯤ ꯃꯇꯝꯗ ꯕꯦꯁ ꯇꯧꯕꯅꯦꯕ꯫ ꯅꯪ ꯄꯨꯡ ꯀꯌꯥ ꯇꯧꯒꯦꯅ, how much you are getting ꯍꯥꯏꯕꯗꯨ ꯑꯩꯈꯣꯏ ꯅꯠꯇꯦꯀꯣ꯫ ꯑꯗꯨꯅ ꯃꯁꯤ ꯑꯩꯈꯣꯏ ꯃꯁꯤꯒꯤ ꯄꯣꯠꯁꯤꯒꯤ ꯗꯥꯏꯂꯦꯃꯥꯁꯦ ꯂꯩꯈꯤ ꯌꯥꯝꯅ꯫ ꯑꯩꯈꯣꯏꯅ ꯁꯔꯚꯦꯒ ꯇꯧꯕ ꯀꯥꯟꯗ ꯑꯩꯈꯣꯏꯒꯤ ꯃꯤꯁꯟ ꯁ꯭ꯀꯨꯜ, ꯄ꯭ꯔꯥꯏꯚꯦꯠ ꯁ꯭ꯀꯨꯜꯗ ꯅꯨꯃꯤꯠ ꯆꯨꯞꯄ ꯇꯝꯕꯤꯔꯤꯕ, ꯇꯣꯂꯣꯞꯇꯤ ꯌꯥꯝ ꯆꯥꯗꯕ ꯑꯣꯖꯥꯁꯦ ꯑꯩꯈꯣꯏꯅ "ꯅꯪ ꯊꯕꯛ ꯇꯧꯕ꯭ꯔꯥ?" ꯍꯪꯀꯥꯟꯗ "ꯊꯕꯛ ꯇꯧꯗꯦ"ꯅ ꯍꯥꯏꯔꯛꯑꯦꯕ꯫ ꯀꯩꯒꯤꯅꯣ ꯍꯥꯏꯔꯒ ꯃꯣꯏꯅ ꯂꯩꯔꯤꯕ ꯏꯃꯦꯖꯗꯤ ꯉꯁꯥꯏꯒꯤ ꯒꯣꯔꯃꯦꯟꯠꯀꯤꯗ, ꯑꯩꯈꯣꯏꯒꯤ ꯁ꯭ꯇꯦꯠꯀꯤ ꯁ꯭ꯀꯨꯜꯁꯤꯡꯗ ꯇꯣꯂꯣꯞ ꯆꯥꯎꯅ ꯆꯥꯎꯅ ꯆꯥ, ꯑꯗꯒꯤ ꯁꯤꯗꯒꯤ ꯑꯩꯈꯣꯏꯅ, ꯁꯤꯗ ꯑꯩꯅ ꯍꯥꯏꯅꯤꯡꯉꯤꯕ ꯁꯤꯗꯩꯗ ꯑꯟꯑꯦꯝꯄ꯭ꯂꯣꯏꯃꯦꯟ ꯔꯦꯠꯁꯦ, ꯑꯟꯑꯦꯝꯄ꯭ꯂꯣꯏꯃꯦꯟ ꯔꯦꯠꯀꯤ ꯏꯁꯨꯁꯤ ꯃꯁꯤ ꯌꯥꯝ ꯁꯤꯔꯤꯌꯁꯅꯤꯀꯣ꯫ ꯍꯧꯖꯤꯛ ꯃꯁꯤ ꯀꯩꯅꯣꯅꯤ, ꯑꯩꯈꯣꯏꯒꯤ ꯑꯅꯧꯕ ꯁꯔꯀꯥꯔꯁꯦ ꯍꯦꯛ ꯂꯥꯛꯄꯗꯒꯤꯗꯤ ꯑꯩꯈꯣꯏ ꯑꯟꯑꯦꯝꯄ꯭ꯂꯣꯏꯃꯦꯟꯁꯤ ꯃꯊꯣꯡ ꯃꯔꯝ ꯈꯪꯈꯤꯗ꯭ꯔꯦ ꯍꯧꯖꯤꯛ꯫ ꯍꯥꯏꯗꯤ 2011 ꯐꯥꯎꯗꯤ ꯑꯩꯈꯣꯏ ꯆꯍꯤ 5, 5, 5ꯒꯤ ꯑꯟꯑꯦꯝꯄ꯭ꯂꯣꯏꯃꯦꯟ ꯔꯦꯠꯁꯦ ꯐꯖꯅ ꯍꯣꯠꯂꯝꯃꯦ꯫ ꯑꯗꯒꯤꯗꯤ ꯁꯔꯀꯥꯔ ꯑꯅꯧꯕ ꯂꯥꯛꯄꯗꯒꯤꯗꯤ 2000, ꯑꯩꯈꯣꯏꯒꯤ ꯁꯤꯒꯤ ꯃꯣꯏꯁꯦ ꯑꯩꯈꯣꯏꯒꯤ 17ꯒ ꯑꯗꯨꯋꯥꯏꯗ ꯇꯧꯕꯗꯒꯤꯗꯤ ꯑꯩꯈꯣꯏꯁꯦ ꯐꯖꯅ ꯐꯣꯡꯈꯤꯗ꯭ꯔꯦ꯫ ꯑꯗꯨꯅ ꯐꯪꯉꯤꯕ ꯗꯥꯇꯥꯁꯦ ꯌꯥꯝ ꯏꯟꯀꯝꯄ꯭ꯂꯤꯠ ꯑꯣꯏꯕ, ꯁꯤꯁꯨ ꯑꯩꯈꯣꯏꯗ ꯌꯥꯝ ꯅꯨꯡꯉꯥꯏꯖꯗꯕ ꯑꯃ ꯐꯥꯎꯋꯦꯕ꯫ ꯀꯩꯒꯤꯅꯣ ꯍꯥꯏꯗ, 2011ꯗ ꯂꯩꯔꯝꯕ ꯐꯤꯒꯔꯗꯨꯒ ꯍꯧꯖꯤꯛꯀꯤ ꯐꯤꯒꯔꯁꯤꯒ ꯑꯩꯈꯣꯏꯅ ꯀꯝꯄꯦꯌꯔ ꯇꯧꯕ ꯌꯥꯔꯛꯇꯕ꯫ ꯊꯕꯛ ꯐꯪꯗꯕꯒꯤ ꯆꯥꯡꯁꯤ ꯍꯧꯖꯤꯛ ꯑꯩꯈꯣꯏ ꯌꯥꯝ ꯋꯥꯡꯉꯦ ꯍꯥꯏꯀꯣ꯫ ꯑꯗꯒꯤ ꯒꯣꯔꯃꯦꯟꯅꯗꯤ ꯊꯕꯛꯁꯦ ꯄꯤꯅꯤ ꯄꯤꯅꯤꯅ ꯂꯥꯎꯔꯤ, ꯊꯕꯛ ꯄꯤꯔꯤ ꯍꯥꯏꯅ ꯂꯥꯎꯔꯤꯀꯣ꯫ ꯑꯗꯩ ꯑꯃꯨꯛꯁꯨ ꯒꯣꯔꯃꯦꯟꯅꯗꯤ ꯑꯃꯨꯛꯁꯨ ꯑꯩꯈꯣꯏꯒꯤ ꯀꯔꯞꯁꯟ ꯐ꯭ꯔꯤ ꯍꯥꯏꯅ ꯂꯥꯎꯔꯤꯀꯣ꯫ ꯑꯗꯨꯒ ꯃꯅꯤꯄꯨꯔꯗꯤ ꯑꯃꯨꯛꯁꯨ ꯏꯟꯗꯤꯀꯦꯇꯔ ꯈꯔꯗꯗꯤ ꯃꯣꯁ ꯀꯔꯞ ꯁ꯭ꯇꯦꯠ ꯑꯃꯨꯛ ꯍꯥꯏꯔꯤꯀꯣ꯫ ꯁꯨꯃꯥꯏꯅ ꯇꯧꯕ ꯐꯦꯛꯁ ꯑꯦꯟ ꯐꯤꯒꯔ ꯃꯌꯥꯝꯁꯤ ꯑꯩꯈꯣꯏ ꯅꯩꯅꯔꯛ ꯃꯇꯝꯁꯤꯗꯅꯤ ꯄꯣꯠꯁꯦ ꯂꯤꯃꯤꯇꯦꯁꯟ ꯂꯥꯛꯏꯁꯦ꯫ ꯑꯗꯨꯅ ꯊꯕꯛ ꯐꯪꯗꯕꯒꯤ ꯆꯥꯡꯁꯦ ꯍꯧꯖꯤꯛ ꯍꯧꯖꯤꯛ ꯃꯅꯤꯄꯨꯔꯗ ꯌꯥꯝ ꯋꯥꯡꯉꯦꯕꯀꯣ꯫ ꯃꯇꯝ ꯑꯃꯗꯗꯤ ꯃꯅꯤꯄꯨꯔꯗ ꯊꯕꯛ ꯐꯪꯗꯕꯒꯤ ꯆꯥꯡꯁꯤ ꯌꯥꯝ ꯅꯦꯝꯃꯝꯃꯦ꯫ ꯂꯥꯏꯔꯕꯒꯤ ꯆꯥꯡꯁꯤꯁꯨ ꯃꯅꯤꯄꯨꯔꯁꯤ ꯌꯥꯝ ꯅꯦꯝꯃꯝꯃꯦ ꯃꯇꯦꯛ ꯑꯃꯗꯤ꯫ ꯀꯔꯤ ꯑꯗꯨ ꯅꯦꯝꯕ ꯅꯠꯇꯦ ꯑꯩꯈꯣꯏꯗ, ꯀꯩꯒꯤꯅꯣ ꯍꯥꯏꯔꯒ ꯖꯁ ꯁ꯭ꯇꯦꯇꯤꯁꯇꯤꯀꯦꯜ ꯇ꯭ꯔꯤꯛꯅꯤꯀꯣ꯫ ꯀꯩꯒꯤꯅꯣ ꯍꯥꯏꯔꯒ ꯃꯅꯤꯄꯨꯔꯒꯤ ꯂꯧꯗꯕ, ꯑꯩꯈꯣꯏꯅ ꯑꯁꯥꯝꯒꯤ ꯄꯣꯠꯁꯤ ꯂꯧꯁꯤꯟꯕ, ꯑꯗꯨꯒ ꯑꯗꯨꯝ ꯃꯅꯤꯄꯨꯔꯒꯤꯅꯤ ꯑꯗꯨꯝ ꯍꯥꯏꯕ, ꯁꯨꯃꯥꯏꯅ ꯇꯧꯅ ꯆꯠꯂꯝꯃꯤꯀꯣ꯫ ꯍꯧꯖꯤꯛ ꯑꯩꯈꯣꯏꯅ ꯃꯅꯤꯄꯨꯔꯒꯤ ꯐꯦꯛꯁ ꯑꯦꯟ ꯐꯤꯒꯔꯁꯦ ꯃꯁꯤ ꯇꯧꯔꯒ ꯅꯩꯅꯔꯛꯄ ꯍꯧꯔꯛꯄ ꯃꯇꯝꯗꯗꯤ we find that ꯍꯥꯟꯅꯗꯤ ꯃꯗꯨ ꯅꯠꯂꯝꯗꯦꯕꯀꯣ꯫ ꯁꯤꯒꯨꯝꯕ ꯑꯩꯈꯣꯏꯒꯤ ꯑꯣꯏꯕ ꯄꯣꯠꯁꯦ ꯁꯤꯗꯩꯗ, ꯁꯤꯗ ꯑꯩꯅ ꯍꯥꯏꯅꯤꯡꯉꯤꯗꯤ ꯃꯅꯤꯄꯨꯔꯗ ꯑꯩꯈꯣꯏ ꯊꯕꯛ ꯐꯪꯗꯕꯒꯤ ꯆꯥꯡꯁꯦ ꯑꯗꯨꯝ ꯍꯧꯖꯤꯛ ꯌꯥꯝ ꯋꯥꯡꯉꯤ꯫ ꯏꯟꯗꯤꯌꯥꯒꯤ ꯔꯦꯠꯇꯒꯤ ꯑꯣꯜꯃꯣꯁ ꯗꯕꯜꯅꯤ ꯂꯩꯔꯤꯁꯦꯀꯣ꯫ ꯏꯟꯗꯤꯌꯥꯗ 6 ꯑꯃꯨꯛ ꯂꯩꯕꯗ ꯃꯅꯤꯄꯨꯔꯅ 11 ꯁꯨꯃꯥꯏꯅ ꯂꯩꯔꯤꯅꯦꯕꯀꯣ꯫ ꯑꯗꯨꯗꯩꯗ ꯑꯗꯨꯗꯤ ꯑꯃꯨꯛ ꯍꯦꯟꯅ ꯏꯟꯇꯔꯦꯁꯇꯤꯡ ꯑꯣꯏꯔꯤꯗꯤ ꯅꯍꯥꯔꯣꯜ ꯑꯩꯈꯣꯏꯒꯤ ꯃꯌꯥꯝꯒꯤ ꯄꯨꯂꯞꯀꯤ ꯑꯣꯏꯅ ꯌꯦꯡꯉꯨꯔꯒꯗꯤ ꯑꯗꯨ ꯌꯥꯝ ꯈꯦꯠꯅꯗꯦ꯫ ꯑꯗꯨꯕꯨ ꯅꯍꯥꯔꯣꯜꯒꯤ ꯌꯦꯡꯉꯨꯔꯒꯗꯤ ꯅꯨꯄꯥ ꯅꯨꯄꯤ ꯌꯦꯡꯉꯛꯄꯗ ꯌꯥꯝ ꯊꯕꯛ ꯐꯪꯗꯕꯒꯤ ꯆꯥꯡꯁꯤ ꯌꯥꯝ ꯂꯩꯈ꯭ꯔꯦꯕꯀꯣ꯫ ꯑꯗꯨꯅ ꯁꯤꯗꯩꯗ ꯑꯩꯅ ꯃꯔꯨꯑꯣꯏꯅ ꯀꯩꯅꯣ ꯇꯧꯅꯤꯡꯉꯤ, ꯑꯩꯈꯣꯏ ꯍꯥꯏꯅꯤꯡꯉꯤꯁꯦꯀꯣ, ꯃꯅꯤꯄꯨꯔꯒꯤ ꯅꯨꯄꯤ ꯃꯌꯥꯝꯁꯦ ꯀꯔꯝꯕ ꯀꯔꯝꯕ ꯁꯦꯛꯇꯔꯗ ꯈ꯭ꯋꯥꯏꯗꯒꯤ ꯊꯕꯛ ꯌꯥꯝ ꯁꯨꯔꯤꯒꯦ ꯍꯥꯏꯔꯗꯤ, ꯃꯅꯤꯄꯨꯔꯒꯤ ꯅꯨꯄꯤꯗꯤ ꯍꯧꯖꯤꯛ ꯑꯦꯒ꯭ꯔꯤꯀꯜꯆꯔꯗ ꯅꯠꯇꯦ꯫ ꯃꯅꯤꯄꯨꯔꯒꯤ ꯅꯨꯄꯤꯅ ꯈ꯭ꯋꯥꯏꯗꯒꯤ ꯌꯥꯝꯅ ꯍꯧꯖꯤꯛ ꯑꯩꯈꯣꯏꯅ ꯎꯔꯤꯁꯤꯗꯤ ꯃꯦꯅꯨꯐꯦꯛꯆꯔꯤꯡꯗꯅꯤꯀꯣ꯫ ꯃꯦꯅꯨꯐꯦꯛꯆꯔꯤꯡꯗꯅꯤ ꯈ꯭ꯋꯥꯏꯗꯒꯤ ꯃꯅꯤꯄꯨꯔꯒꯤ ꯅꯨꯄꯤ ꯃꯌꯥꯝ ꯍꯧꯖꯤꯛ ꯂꯩꯔꯤꯁꯦꯀꯣ꯫ Maximum number of women workers are engaged in manufacturing ꯀꯣ꯫ Manufacturing then followed by trade and commerce꯫ ꯁꯤꯕꯨꯗꯤ ꯃꯁꯥꯅ ꯇꯥꯔꯦ, ꯃꯅꯤꯄꯨꯔꯗ ꯁꯤ ꯇꯧꯔꯤ, ꯀꯩꯊꯦꯜ ꯐꯝꯕꯩ ꯇꯧꯔꯤꯀꯣ꯫ ꯑꯗꯨꯒ ꯂꯧ ꯎꯕ ꯈꯣꯠꯄ ꯁꯤꯗꯤ ꯅꯠꯇ꯭ꯔꯦ꯫ ꯑꯗꯒꯤ ꯑꯃꯨꯛ ꯉꯁꯥꯏꯒꯤ ꯀꯟꯁꯇ꯭ꯔꯛꯁꯟ ꯋꯥꯔꯛꯁꯤꯁꯨ ꯌꯥꯝ ꯑꯆꯧꯕ ꯅꯨꯄꯤꯅ ꯇꯧꯕ ꯊꯕꯛ ꯑꯃ ꯑꯣꯏꯔꯦ ꯍꯧꯖꯤꯛ꯫ ꯑꯗꯣ ꯍꯧꯖꯤꯛ ꯑꯩꯈꯣꯏꯅ ꯑꯃꯨꯛꯀꯣ, ꯑꯃꯨꯛ ꯁꯤꯒꯤ ꯄꯣꯂꯤꯇꯤꯀꯦꯜ ꯏꯀꯣꯅꯣꯃꯤꯁꯤ ꯌꯦꯡꯁꯦꯕ꯫ ꯅꯨꯄꯤ ꯋꯥꯔꯀꯔ ꯃꯌꯥꯝꯁꯤ ꯑꯌꯥꯝꯕ ꯃꯇꯝꯗ ꯌꯥꯝꯅ ꯀꯩꯅꯣ ꯑꯣꯏꯕ, ꯑꯩꯈꯣꯏꯒꯤ ꯍꯥꯏꯗꯣꯛ ꯍꯥꯏꯖꯤꯟ ꯌꯥꯕ, ꯌꯥꯝꯅ ꯏꯔꯥꯡ ꯇꯧꯒꯟꯗꯕ, ꯊꯦꯝꯕ ꯌꯥꯕ, ꯑꯗꯨꯃꯥꯏꯅ ꯂꯧꯕꯗꯒꯤꯗꯤ ꯑꯩꯈꯣꯏꯅ ꯁꯨꯃꯥꯏꯅ ꯍꯥꯏꯅꯕ ꯌꯥꯎꯏ, ꯃꯊꯪꯒꯤ ꯏꯟꯗꯁꯇ꯭ꯔꯤꯌꯦꯜ ꯔꯤꯚꯣꯂꯨꯁꯟꯁꯦ, ꯃꯊꯪꯒꯤ ꯏꯟꯗꯁꯇ꯭ꯔꯤꯌꯦꯜ ꯔꯤꯚꯣꯂꯨꯁꯟ ꯂꯥꯛꯄ ꯀꯥꯟꯗꯗꯤ ꯃꯈꯣꯏꯒꯤ ꯋꯥꯔꯀꯔ ꯃꯌꯥꯝꯁꯦ ꯅꯨꯄꯤꯅ ꯑꯌꯥꯝꯕ ꯑꯣꯏꯔꯅꯤ, ꯅꯨꯄꯥ ꯑꯌꯥꯝꯕ ꯌꯥꯎꯔꯔꯣꯏꯅꯀꯣ꯫ ꯀꯩꯅꯣꯗ ꯅꯨꯄꯥꯁꯤꯡꯁꯤ ꯀꯟꯇ꯭ꯔꯣꯜ ꯇꯧꯕ ꯌꯥꯝ ꯋꯥꯏꯑꯦꯕꯀꯣ꯫ ꯑꯗꯨꯅ ꯅꯨꯄꯤꯅ ꯍꯦꯟꯅ ꯀꯟꯇ꯭ꯔꯣꯜ ꯇꯧꯕ ꯂꯥꯏꯕꯅꯤꯅ ꯅꯨꯄꯤ ꯍꯦꯟꯅ ꯁꯤꯖꯤꯟꯅꯔꯛꯄꯒꯤ ꯋꯥ ꯐꯥꯎꯕ ꯑꯩꯈꯣꯏ ꯍꯥꯏꯔꯤꯕꯀꯣ꯫ ꯑꯗꯣ ꯍꯧꯖꯤꯛ ꯃꯔꯨꯑꯣꯏꯅ ꯑꯩꯈꯣꯏꯅ ꯍꯧꯖꯤꯛꯁꯦ ꯑꯩ ꯃꯇꯝꯁꯨ ꯂꯣꯏꯁꯤꯜꯂꯕꯅꯦꯅ ꯈꯜꯂꯦ꯫ ꯃꯤꯅꯤꯠ 3-4ꯒꯨꯝꯕꯗ ꯂꯣꯏꯁꯤꯟꯕꯤꯔꯣ꯫ ꯑꯗꯨꯅꯤ ꯍꯥꯏꯁꯦ꯫ ꯑꯩ ꯃꯁꯤ, ꯑꯗꯨꯅ ꯉꯁꯥꯏꯒꯤ ꯃꯔꯨꯑꯣꯏꯅ ꯑꯩꯈꯣꯏ ꯅꯨꯄꯤꯒꯤ ꯄ꯭ꯔꯣꯕ꯭ꯂꯦꯝ ꯃꯌꯥꯝꯁꯦ, ꯅꯨꯄꯤꯒꯤ ꯄꯣꯂꯤꯁꯤ ꯃꯦꯀꯤꯡ ꯇꯧꯕ, ꯁꯦꯝꯃꯛꯄ ꯇꯧꯕ ꯀꯥꯟꯁꯤꯗꯩꯗ ꯑꯩꯈꯣꯏꯅ ꯐꯅ ꯍꯣꯠꯅꯔꯁꯨ ꯅꯨꯄꯤ ꯌꯥꯎꯗꯕ ꯁꯨꯡꯌꯥ ꯌꯥꯗꯦꯕ ꯁꯤꯗ꯫ ꯅꯨꯄꯤꯒꯤ ꯄꯣꯂꯤꯁꯤ ꯍꯥꯏꯕꯁꯤ ꯅꯨꯄꯤꯅ ꯎꯕ ꯄꯔꯁꯄꯦꯛꯇꯤꯞꯁꯦ, ꯃꯁꯤ ꯑꯩꯈꯣꯏ ꯇꯧꯕ ꯑꯃ ꯆꯪꯉꯤ, ꯏꯟꯀꯣꯔꯄꯣꯔꯦꯠ ꯇꯧꯕ ꯑꯃ ꯆꯪꯉꯤ꯫ ꯑꯗꯨꯅ ꯅꯨꯄꯤꯁꯤ ꯌꯥꯔꯤꯈꯩ ꯑꯩꯈꯣꯏ ꯗꯤꯁꯤꯖꯟ ꯃꯦꯀꯤꯡ ꯕꯣꯗꯤꯗ ꯌꯥꯎꯔꯛꯄꯁꯤ ꯑꯩꯈꯣꯏꯅ ꯌꯥꯝꯅ welcome ꯇꯧꯒꯗꯕꯅꯦꯕꯀꯣ꯫ ꯍꯧꯖꯤꯛ ꯑꯩꯈꯣꯏꯒꯤ ꯃꯅꯤꯄꯨꯔꯒꯤ ꯑꯦꯁꯦꯝꯕ꯭ꯂꯤꯗꯒꯗꯤ 2017ꯗ 3.3% ꯁꯤ ꯌꯥꯎꯔꯦꯀꯣ꯫ ꯑꯗꯒꯤ ꯄꯟꯆꯥꯌꯇꯤꯗꯒꯗꯤ ꯌꯥꯝ ꯌꯥꯝꯃꯦ, 46% ꯒꯥꯏꯅ ꯌꯥꯎꯔꯕꯅꯦꯕ꯫ ꯀꯩꯅꯣ, ꯃꯣꯏ ꯔꯤꯖꯔꯚꯦꯁꯟ ꯇꯧꯈ꯭ꯔꯦꯀꯣ ꯄꯟꯆꯥꯌꯠꯇꯗꯤ꯫ ꯑꯗꯨꯒ ꯍꯟꯗꯛ ꯍꯌꯦꯡ ꯍꯪꯆꯤꯠꯁꯤꯗ ꯅꯨꯄꯤ ꯈꯔ ꯍꯦꯟꯅ ꯌꯥꯎꯔꯛꯑꯗꯤ ꯌꯥꯝ ꯐꯅꯦꯅ ꯈꯜꯂꯦꯕꯀꯣ꯫ ꯀꯩꯒꯤꯅꯣ ꯍꯥꯏꯗ ꯉꯁꯥꯏꯒꯤ ꯅꯨꯄꯤꯒꯤ ꯃꯔꯝꯗ ꯁꯦꯝꯕ ꯔꯨꯜꯁ, ꯅꯨꯄꯤꯒꯤ ꯃꯔꯝꯗ ꯁꯦꯝꯕ ꯔꯦꯒꯨꯂꯦꯁꯟ ꯃꯌꯥꯝꯁꯦ ꯅꯨꯄꯤ ꯌꯥꯎꯗꯕ ꯁꯨꯡꯌꯥ ꯌꯥꯔꯣꯏꯕꯀꯣ꯫ ꯑꯗꯨꯒ ꯀꯩꯒꯤꯅꯣ ꯍꯥꯏꯗ ꯅꯨꯄꯤꯁꯤꯡꯅ ꯊꯦꯡꯅꯔꯤꯕ ꯄ꯭ꯔꯣꯕ꯭ꯂꯦꯝꯁ, ꯅꯨꯄꯤꯁꯤꯡꯅ ꯊꯦꯡꯅꯔꯤꯕ ꯏꯁꯨ ꯃꯌꯥꯝꯁꯦ, ꯃꯁꯤ ꯑꯩꯈꯣꯏꯅ ꯐꯅ ꯍꯥꯏꯔꯁꯨ ꯑꯩꯈꯣꯏꯅ ꯌꯧꯕ ꯁꯨꯡꯉꯝ ꯉꯝꯃꯣꯏꯅ ꯂꯧꯋꯦꯕꯀꯣ꯫ ꯑꯩ ꯅꯣꯠ ꯑꯣꯟꯂꯤ ꯗꯦꯠ, ꯑꯩꯈꯣꯏꯒꯤ ꯗꯥꯇꯥ ꯕꯦꯁꯁꯦ, ꯗꯥꯇꯥ ꯕꯦꯁꯁꯤꯁꯨ ꯑꯆꯧꯕ ꯏꯁꯨ ꯑꯃꯅꯤ꯫ ꯀꯔꯤꯒꯤꯅꯣ ꯍꯥꯏꯔꯒ ꯑꯩꯈꯣꯏꯒꯤ, ꯑꯩꯅ ꯍꯥꯟꯅ ꯍꯧꯕꯗ ꯄꯟꯈꯤꯕꯗꯨꯅꯤ, ꯑꯩꯈꯣꯏꯗ ꯍꯧꯖꯤꯛ ꯂꯩꯔꯤꯕ ꯅꯨꯄꯤꯒꯤ ꯔꯣꯜ, ꯅꯨꯄꯤꯒꯤ ꯀꯣꯟꯇ꯭ꯔꯤꯕ꯭ꯌꯨꯁꯟ ꯇꯨ the ꯏꯀꯣꯅꯣꯃꯤꯒ ꯍꯥꯏꯔꯤꯁꯦ, ꯃꯁꯤ ꯄꯨꯝꯅꯃꯛꯁꯤ ꯌꯥꯝꯅ ꯃꯦꯜ ꯕꯥꯏꯁ ꯑꯣꯏꯕ ꯑꯗꯨꯒꯨꯝꯕ ꯀꯟꯁꯦꯞ ꯃꯌꯥꯝꯗ ꯕꯦꯁ ꯇꯧꯔꯒ ꯁꯦꯝꯈꯤꯕ ꯑꯣꯏꯅ ꯇꯧꯔꯦꯕꯀꯣ꯫ ꯍꯧꯖꯤꯛ ꯑꯩꯈꯣꯏ ꯔꯤꯌꯦꯂꯥꯏꯁ ꯇꯧꯔꯦ, ꯑꯗꯨꯕꯨ ꯔꯤꯌꯦꯂꯥꯏꯁ ꯇꯧꯔꯒꯁꯨ ꯉꯁꯥꯏꯒꯤ ꯆꯍꯤ ꯃꯌꯥꯝ ꯑꯃ ꯑꯩꯈꯣꯏꯅ ꯇꯧꯈꯤꯕꯗꯨꯅ ꯃꯔꯝ ꯑꯣꯏꯗꯅ ꯑꯩꯈꯣꯏꯅ ꯃꯁꯤ ꯑꯩꯈꯣꯏꯅ ꯀꯩꯁꯨ ꯂꯧꯈꯠꯄ ꯉꯝꯗꯦꯕꯀꯣ꯫ ꯑꯗꯨꯅ ꯑꯩꯈꯣꯏ ꯍꯧꯖꯤꯛ ꯃꯔꯨꯑꯣꯏꯅ ꯅꯨꯄꯤꯗ ꯑꯩꯈꯣꯏꯅ ꯌꯥꯝ ꯀꯟꯅ ꯐꯣꯀꯁ ꯇꯧꯗꯧꯕꯗꯤ ꯅꯨꯄꯤꯒꯤ ꯑꯦꯖꯨꯀꯦꯁꯟꯁꯤꯃꯗꯤ ꯑꯩꯈꯣꯏꯅ ꯌꯥꯝ ꯀꯟꯅ ꯑꯩꯈꯣꯏꯒꯤ ꯃꯦꯟ ꯏꯁꯨꯅꯦꯅ ꯈꯜꯂꯦ꯫ ꯀꯩꯒꯤꯅꯣ ꯍꯥꯏꯔꯒ ꯅꯨꯄꯤꯒꯤ ꯀꯩꯅꯣ ꯇꯧꯈꯤꯕꯁꯤꯅ, ꯑꯦꯖꯨꯀꯦꯁꯟ ꯇꯧꯈꯤꯕꯁꯤꯅ ꯑꯩꯈꯣꯏꯒꯤ ꯃꯜꯇꯤꯄ꯭ꯂꯥꯌꯔ ꯏꯐꯦꯛꯁꯦ ꯌꯥꯝ ꯍꯦꯜꯂꯦꯕ꯫ ꯑꯗꯩ ꯅꯨꯄꯤꯗ ꯄꯩꯁꯥ ꯈꯔ ꯄꯤꯕꯁꯦ, ꯁꯤꯅ ꯍꯦꯟꯅ ꯏꯃꯨꯡꯗ ꯀꯥꯟꯅꯕꯗꯧꯅ ꯇꯧꯕ, ꯅꯨꯄꯥꯗ ꯄꯤꯕꯨꯗꯤꯀꯣ꯫ ꯁꯤꯒꯨꯝꯕꯁꯦ, ꯁꯤꯗꯤ ꯑꯩꯈꯣꯏ ꯏꯝꯄꯤꯔꯤꯀꯦꯜ ꯋꯥꯔꯛꯇꯒꯤ, ꯐꯤꯜ ꯋꯥꯔꯛꯇꯒꯤ ꯐꯪꯕ ꯉꯥꯛꯇꯅꯤꯀꯣ꯫ ꯅꯨꯄꯥ ꯑꯃꯗ ꯑꯩꯅ ꯂꯨꯄꯥ 1000 ꯄꯤꯔꯨꯕꯗ, that most probably won't be used for the welfare of the family ꯀꯣ꯫ ꯑꯗꯨꯕꯨ ꯅꯨꯄꯤ ꯑꯃꯗ 1000 ꯄꯤꯔꯨꯕ ꯀꯥꯟꯗ, ꯃꯗꯨ ꯃꯥꯅ ꯏꯃꯨꯡꯒꯤ ꯑꯣꯏꯅ ꯑꯗꯨꯝ ꯁꯤꯖꯤꯟꯅꯔꯛꯄꯒꯤ ꯆꯥꯟꯁꯁꯤꯅ ꯍꯦꯟꯅ ꯑꯃꯨꯛ ꯂꯩꯌꯦꯕꯀꯣ꯫ ꯁꯨꯃꯥꯏꯅ ꯇꯧꯗꯅ ꯑꯩꯈꯣꯏꯒꯤ ꯅꯨꯄꯤꯁꯤꯡꯁꯤꯒꯤ ꯃꯥꯒꯤ ꯇꯣꯉꯥꯟ ꯇꯣꯉꯥꯟꯕ ꯃꯥꯒꯤ ꯀꯩꯅꯣ ꯑꯥꯎꯠꯂꯨꯛꯁꯦ, ꯃꯁꯤ ꯑꯩꯈꯣꯏ ꯁꯤꯗ ꯑꯩꯈꯣꯏꯅ ꯀꯦꯄꯤꯇꯦꯂꯥꯏꯖ ꯇꯧꯕ ꯑꯃ ꯆꯪꯉꯦꯕ꯫ ꯑꯗꯨꯅ ꯃꯣꯏꯒꯤ ꯁ꯭ꯄꯦꯁꯁꯦ ꯄꯤꯕ ꯇꯥꯕ꯫ ꯑꯗꯨ ꯑꯣꯏꯔꯒꯗꯤ ꯑꯩꯈꯣꯏꯅ ꯍꯧꯖꯤꯛ ꯈꯪꯒꯗꯧꯕꯁꯦ, ꯅꯨꯄꯤꯁꯤꯡꯁꯤꯅ ꯀꯔꯤꯒꯤꯗꯃꯛꯇꯅꯣ ꯑꯩꯈꯣꯏꯒꯤ ꯊꯕꯛ ꯇꯧꯒꯦꯅ ꯑꯣꯄꯟꯂꯤ ꯊꯣꯔꯛꯇ꯭ꯔꯤꯁꯦ? ꯑꯗꯩ ꯊꯕꯛ ꯇꯧꯔꯒꯁꯨ ꯃꯣꯏꯗ ꯂꯩꯔꯤꯕ, ꯊꯦꯡꯅꯔꯤꯕ ꯃꯌꯥꯝꯁꯤ ꯂꯩꯗꯅ, ꯑꯗꯩ ꯍꯥꯏꯗꯤ ꯑꯉꯥꯡ ꯃꯆꯥ ꯑꯃ ꯌꯥꯎꯕ ꯃꯇꯝꯗ ꯑꯩꯈꯣꯏ ꯊꯕꯛꯁꯤ ꯇꯧꯕ ꯉꯝꯃꯣꯏ꯫ ꯑꯗꯨ ꯑꯣꯏꯔꯒꯗꯤ ꯑꯉꯥꯡ ꯃꯆꯥꯁꯤ ꯀꯦꯌꯔ ꯂꯧꯅꯕ ꯃꯥꯒꯤ ꯋꯥꯔꯛ ꯄ꯭ꯂꯦꯁꯇꯨꯒꯤ ꯃꯌꯥꯗ ꯀ꯭ꯔꯦꯁꯅꯆꯤꯡꯕ ꯃꯌꯥꯝ ꯊꯝꯗꯅ, ꯑꯉꯥꯡꯁꯤꯡ ꯁꯦꯟꯅꯕꯤꯅꯕ ꯇꯧꯗꯅ, ꯁꯨꯃꯥꯏꯅ ꯇꯧꯗꯅ ꯃꯥꯒꯤ ꯑꯣꯕꯁꯇꯦꯀꯜ ꯃꯌꯥꯝꯗꯣ ꯑꯗꯨꯒꯨꯝꯕꯗꯨ ꯂꯧꯊꯣꯛꯄꯤꯒꯗꯕꯅꯤ ꯍꯥꯏꯅ ꯑꯩꯈꯣꯏ ꯈꯜꯂꯦꯕ꯫ ꯑꯗꯨꯅ ꯃꯁꯤ ꯍꯥꯏꯗꯧꯕꯨꯗꯤ ꯌꯥꯝꯅ ꯌꯥꯝꯅ ꯂꯩꯈ꯭ꯔꯦꯀꯣ, ꯑꯗꯨꯕꯨ ꯌꯥꯝꯅ ꯌꯥꯝ ꯁꯝꯅ ꯍꯥꯏꯔꯕꯗ ꯑꯩꯈꯣꯏꯅ ꯁꯁꯇꯦꯅꯦꯕꯜ ꯗꯤꯕꯂꯞꯃꯦꯟ ꯒꯣꯜꯗ ꯌꯥꯎꯔꯤꯕ ꯑꯩꯈꯣꯏꯒꯤ ꯍꯦꯜꯊ ꯑꯦꯟ ꯍꯥꯏꯖꯤꯟ ꯍꯥꯏꯕꯁꯦ ꯅꯨꯄꯤꯒꯤ ꯊ꯭ꯔꯨꯗ ꯇꯧꯔꯀꯥꯟꯗꯅ ꯍꯦꯟꯅ ꯑꯩꯈꯣꯏꯅ ꯏꯐꯦꯛꯇꯤꯞ ꯑꯣꯏꯅꯤ ꯍꯥꯏꯁꯦ ꯑꯩꯈꯣꯏꯅ ꯊꯥꯖꯕꯅꯦꯕꯀꯣ꯫ ꯑꯗꯨꯒ ꯉꯁꯥꯏꯒꯤ ꯑꯩꯈꯣꯏꯅ ꯃꯣꯏꯗ ꯑꯦꯖꯨꯀꯦꯁꯟ ꯄꯤꯕ, ꯀꯩꯅꯣꯗꯤ ꯑꯦꯖꯨꯀꯦꯁꯟ ꯍꯥꯏꯕꯁꯤꯗꯤ, ꯑꯦꯖꯨꯀꯦꯁꯟꯁꯤ ꯑꯃꯨꯛ ꯏꯝꯄꯥꯋꯔꯤꯡ ꯑꯣꯏꯕ ꯄꯣꯠꯁꯨ ꯂꯩꯇꯦꯀꯣ꯫ ꯑꯩꯈꯣꯏ ꯂꯥꯏꯔꯕ ꯏꯅꯥꯛ ꯈꯨꯟꯕ ꯄꯨꯝꯅꯃꯛꯁꯤ ꯑꯦꯖꯨꯀꯦꯁꯟꯒꯤ ꯊ꯭ꯔꯨꯗꯒꯤ ꯂꯣꯏꯅꯃꯛ ꯃꯌꯥꯝꯒ ꯃꯥꯟꯅꯔꯛꯄ ꯉꯝꯗꯣꯏꯅꯤꯀꯣ꯫ ꯑꯗꯨꯅ ꯅꯨꯄꯤꯒꯤ ꯑꯦꯖꯨꯀꯦꯁꯟꯁꯦ ꯁꯤꯃꯗꯤ ꯑꯩꯈꯣꯏ ꯌꯥꯝꯅ ꯁꯤꯔꯤꯌꯁꯂꯤ ꯑꯩꯈꯣꯏ ꯂꯧꯕ ꯇꯥꯕ꯫ ꯑꯗꯨꯅ ꯉꯁꯥꯏꯒꯤ ꯒꯣꯔꯃꯦꯟꯅ ꯑꯩꯈꯣꯏ ꯁ꯭ꯀꯨꯇꯤ ꯄꯤꯕ ꯀꯥꯏꯅ ꯂꯩꯗꯅ, ꯁꯤ ꯉꯥꯛꯇꯒꯤ ꯋꯥ ꯅꯠꯇꯕꯗ ꯂꯩꯗꯅ, ꯊꯥꯡꯃꯩꯁꯦꯡꯅ ꯌꯥꯝꯅ ꯌꯥꯝꯅ ꯁꯤꯔꯤꯌꯁꯂꯤ ꯂꯧꯒꯗꯕ꯫ ꯁꯤꯒꯤ ꯒꯣꯔꯃꯦꯟꯠꯀꯤ ꯁ꯭ꯀꯤꯝ ꯃꯌꯥꯝꯗꯨꯗꯤ ꯃꯣꯏꯅ ꯀ꯭ꯂꯣꯖ ꯑꯃꯁꯨ ꯍꯥꯞꯄꯤ, ꯃꯦꯔꯤꯇꯣꯔꯤꯌꯁ ꯀꯩꯅꯣ ꯁ꯭ꯇꯨꯗꯦꯟꯠꯁ ꯍꯥꯏꯅꯀꯣ꯫ ꯑꯗꯣ ꯃꯦꯔꯤꯇꯣꯔꯤꯌꯁ ꯍꯥꯏꯁꯦ ꯀꯅꯥ ꯑꯣꯏꯗꯣꯏꯅꯣ ꯈꯪꯗꯦꯕ꯫ ꯑꯗꯨꯗꯩꯗ ꯑꯗꯨꯝ ꯐꯪꯗꯕ ꯑꯉꯥꯡ ꯑꯌꯥꯝꯕꯅ ꯐꯪꯉꯣꯏꯗꯣꯏꯅ ꯈꯜꯂꯦꯕ ꯑꯩꯈꯣꯏ꯫ ꯑꯗꯨꯅ ꯁꯨꯃꯥꯏꯅ ꯇꯧꯗꯅ ꯑꯩꯈꯣꯏꯒꯤ ꯃꯔꯨꯑꯣꯏꯅ ꯅꯨꯄꯤꯒꯤꯁꯦ, ꯅꯨꯄꯤꯒꯤ ꯄ꯭ꯔꯣꯕ꯭ꯂꯦꯝꯁꯤꯗꯤ ꯅꯨꯄꯤꯁꯦ ꯑꯦꯖꯨꯀꯦꯠ ꯇꯧꯕ ꯇꯥꯕ꯫ ꯀꯔꯤꯒꯤꯅꯣ ꯍꯥꯏꯕꯗ ꯑꯦꯖꯨꯀꯦꯁꯟꯁꯤꯅꯅꯤ ꯃꯣꯏꯕꯨ ꯈ꯭ꯋꯥꯏꯗꯒꯤ ꯑꯩꯈꯣꯏꯅ ꯁ꯭ꯇ꯭ꯔꯣꯡꯂꯤ ꯏꯝꯄꯥꯋꯔ ꯇꯧꯕ ꯉꯝꯗꯣꯔꯤꯁꯦꯀꯣ꯫ ꯑꯗꯨ ꯋꯥꯟꯁ ꯃꯣꯏꯁꯤꯕꯨ ꯏꯝꯄꯥꯋꯔ ꯇꯧꯔꯒꯗꯤ ꯃꯣꯏꯒꯤ ꯍꯥꯟꯅ ꯂꯩꯔꯝꯕ ꯃꯣꯏꯒꯤ ꯇ꯭ꯔꯦꯗꯤꯁꯅꯦꯜ ꯋꯦꯖ ꯑꯣꯐ ꯊꯤꯡꯀꯤꯡ, ꯑꯗꯩ ꯃꯣꯏꯒꯤ ꯀꯩꯅꯣ, ꯑꯦꯇꯤꯆꯨꯠ ꯄꯨꯝꯅꯃꯛꯁꯦ ꯍꯣꯡꯉꯛꯀꯅꯦꯕꯀꯣ꯫ ꯑꯗꯨ ꯄꯨꯝꯅꯃꯛꯁꯦ ꯍꯣꯡꯗꯅ ꯍꯥꯟꯅ ꯑꯩꯈꯣꯏꯒꯤ ꯅꯨꯄꯤꯁꯤꯡꯁꯤ ꯍꯥꯟꯅꯒꯤ ꯅꯨꯄꯤꯗꯧꯅ ꯋꯥꯈꯜꯁꯦ ꯑꯗꯨꯝ ꯈꯜꯂꯒ ꯇꯧꯔꯒ ꯑꯩꯈꯣꯏꯅ ꯑꯅꯧꯕ ꯁꯃꯥꯖ ꯑꯃ ꯄꯨꯔꯛꯀꯦ ꯍꯥꯏꯔꯒꯗꯤ ꯃꯗꯨ ꯃꯥꯏ ꯄꯥꯛꯄ ꯉꯝꯃꯣꯏꯕꯀꯣ꯫ ꯑꯗꯨꯅ ꯃꯁꯤ ꯑꯩꯈꯣꯏꯅ ꯑꯅꯧꯕ ꯁꯃꯥꯖꯁꯤ ꯑꯃ ꯑꯩꯈꯣꯏꯅ ꯄꯨꯔꯛꯀꯦꯅ ꯈꯜꯂꯒꯗꯤ, ꯈꯟꯕꯗꯤ ꯅꯠꯇꯦ, ꯑꯩꯈꯣꯏ ꯍꯧꯖꯤꯛ ꯚꯤꯖꯟ 2030 ꯍꯥꯏꯁꯤ ꯏꯇꯣꯡ ꯇꯣꯉꯥꯟꯕ ꯑꯅꯧꯕ ꯁꯃꯥꯖ ꯑꯃꯅꯤ ꯑꯩꯈꯣꯏꯅ ꯃꯌꯥꯝꯗ ꯐꯪꯅꯕ ꯑꯩꯈꯣꯏ ꯍꯣꯠꯅꯔꯤꯁꯦꯀꯣ꯫ ꯑꯗꯨ ꯁꯤ ꯇꯧꯔꯛꯄ ꯀꯥꯟꯁꯤꯗꯩꯗ the most important thing is education ꯀꯣ, ꯑꯦꯖꯨꯀꯦꯁꯟ ꯑꯣꯐ the ꯋꯤꯃꯦꯟꯁꯦꯀꯣ꯫ ꯀꯩꯅꯣꯗ ꯑꯦꯖꯨꯀꯦꯁꯟ ꯑꯣꯐ the ꯋꯤꯃꯦꯟꯁꯤꯅ ꯃꯣꯏꯁꯤ ꯑꯩꯈꯣꯏ ꯅꯨꯄꯤꯁꯤ ꯏꯝꯄꯥꯋꯔ ꯇꯧꯗꯣꯏꯅꯦꯕ꯫ ꯑꯗꯨꯕꯨ ꯏꯝꯄꯥꯋꯔ ꯇꯧꯔꯕꯗꯤ ꯅꯨꯄꯤꯁꯤꯅ ꯃꯁꯥꯗꯀꯣ ꯀꯟꯐꯤꯗꯦꯟꯁ ꯂꯥꯛꯑꯕꯀꯣ, "I can do it" ꯍꯥꯏꯕꯁꯤ ꯂꯥꯛꯑꯕ, ꯑꯗꯨ ꯑꯣꯏꯔꯒꯗꯤ ꯑꯩꯈꯣꯏꯒꯤ ꯀꯩꯅꯣꯁꯤ, ꯑꯩꯈꯣꯏꯅ ꯄꯥꯝꯃꯤꯕ ꯑꯍꯣꯡꯕ ꯃꯌꯥꯝ, ꯑꯩꯈꯣꯏꯒꯤ ꯄꯥꯝꯃꯤꯕ ꯏꯝꯄ꯭ꯔꯨꯚꯃꯦꯟ ꯃꯌꯥꯝ ꯄꯨꯝꯅꯃꯛꯁꯦ ꯏꯔꯥꯏ ꯂꯥꯏꯅ ꯊꯣꯛꯀꯅꯦꯅ ꯈꯜꯂꯤ꯫ ꯑꯗꯨ ꯍꯧꯖꯤꯛ ꯍꯧꯖꯤꯛꯁꯨ ꯑꯩꯈꯣꯏꯅ ꯇꯧꯔꯤꯕ ꯑꯦꯛꯁꯄꯦꯔꯤꯃꯦꯟ ꯃꯌꯥꯝ, ꯍꯧꯖꯤꯛ ꯃꯌꯥꯝꯅ ꯑꯩꯈꯣꯏꯒꯤ ꯈꯟꯅ ꯅꯩꯅꯔꯤ ꯃꯌꯥꯝ, ꯁꯤ ꯄꯨꯝꯅꯃꯛꯁꯤꯅ ꯑꯩꯈꯣꯏꯒꯤ ꯅꯨꯄꯤꯁꯤꯡꯒꯤ ꯋꯥꯈꯜꯂꯣꯟ, ꯋꯥꯈꯜ ꯈꯟꯕꯒꯤ ꯃꯇꯥꯡꯁꯤꯗꯩꯗ ꯑꯆꯧꯕ ꯑꯩꯈꯣꯏ ꯏꯝꯄꯦꯛ ꯑꯃ ꯄꯤꯅꯦꯅ ꯈꯜꯂꯤ꯫ ꯑꯗꯨꯅ ꯁꯤꯒꯨꯝꯕ ꯏꯟꯇꯔꯅꯦꯁꯅꯦꯜ ꯗꯦ ꯑꯣꯐ ꯋꯤꯃꯦꯟꯅꯆꯤꯡꯕꯁꯤ ꯑꯩꯈꯣꯏꯅ ꯇꯧꯕ, ꯑꯣꯕꯖꯥꯔꯕ ꯇꯧꯕꯁꯦ, ꯃꯁꯤꯒꯤ ꯄꯔꯄꯁꯇꯤ ꯑꯩꯈꯣꯏꯅ ꯈꯟꯖꯕꯗꯁꯨ ꯉꯁꯥꯏꯒꯤ ꯋꯥꯈꯜ ꯈꯟꯕꯒꯤ ꯄꯤꯕꯗꯨꯅꯤꯀꯣ꯫ ꯋꯥꯈꯜꯕꯨ ꯈꯜꯂꯛꯑꯒꯗꯤ, ꯑꯩꯈꯣꯏꯅ ꯏꯃꯦꯖꯤꯅꯦꯁꯟꯁꯤꯕꯨ ꯂꯥꯛꯑꯒꯗꯤꯀꯣ, ꯏꯃꯦꯖꯤꯟ ꯇꯧꯔꯒꯗꯤ, ꯚꯤꯖꯟ ꯂꯥꯛꯑꯒꯗꯤ ꯄꯣꯠꯁꯦ ꯑꯣꯏꯔꯛꯑꯦꯕ꯫ ꯑꯗꯨ ꯏꯃꯦꯖꯤꯅꯦꯁꯟꯁꯨ ꯌꯥꯎꯗꯕ, ꯚꯤꯖꯟꯁꯨ ꯌꯥꯎꯗ꯭ꯔꯒꯗꯤ ꯄꯣꯠꯁꯤ ꯊꯣꯛꯇꯦꯕꯀꯣ꯫ ꯑꯗꯨꯅ ꯍꯧꯖꯤꯛ ꯑꯩꯈꯣꯏꯅ ꯗ꯭ꯔꯤꯝ ꯇꯧꯔꯤꯕ, ꯑꯩꯈꯣꯏꯅ ꯄꯥꯝꯃꯤꯕ, ꯑꯩꯈꯣꯏꯅ ꯑꯣꯏꯍꯟꯒꯦꯅ ꯈꯜꯂꯤꯕ ꯃꯅꯤꯄꯨꯔ, ꯑꯩꯈꯣꯏꯅ ꯑꯣꯏꯍꯟꯒꯦꯅ ꯈꯜꯂꯤꯕ ꯏꯟꯗꯤꯌꯥ ꯄꯨꯝꯅꯃꯛꯁꯦ, ꯃꯁꯤ ꯑꯩꯈꯣꯏꯅ ꯑꯣꯏꯍꯟꯅꯕ ꯍꯣꯠꯅꯔꯛꯄꯗ ꯑꯩꯈꯣꯏꯒꯤ ꯅꯨꯄꯤꯒꯤ ꯑꯆꯧꯕ ꯊꯧꯗꯥꯡ ꯑꯃ ꯂꯩ꯫ ꯅꯨꯄꯤꯁꯤ ꯁꯨꯃꯥꯏꯅ ꯑꯩꯈꯣꯏꯅ ꯇꯣꯉꯥꯟꯅ ꯏꯟꯊꯣꯛꯑꯒ ꯊꯝꯃꯒ, ꯃꯣꯏꯁꯤ ꯌꯥꯔꯤꯈꯩ ꯃꯣꯏꯗ ꯐꯥꯖꯤꯟ ꯄꯨꯟꯁꯤꯟ ꯊꯝꯃꯒ ꯑꯩꯈꯣꯏ ꯆꯥꯎꯈꯠꯀꯅꯤ ꯍꯥꯏꯕꯁꯤꯃꯗꯤ ꯁꯨꯡꯌꯥ ꯌꯥꯔꯣꯏꯗꯧꯕ ꯄꯣꯠꯅꯤ꯫ ꯃꯁꯤ ꯑꯩꯈꯣꯏꯒꯤ ꯏꯊꯤꯛꯁꯇꯁꯨ ꯌꯥꯗꯦ, ꯑꯗꯨꯒ ꯏꯀꯣꯅꯣꯃꯤꯛꯁꯇꯁꯨ ꯌꯥꯗꯦ꯫ ꯀꯩꯅꯣ ꯍꯥꯏꯗ ꯃꯌꯥꯝꯕꯨ ꯍꯥꯏꯗꯤ ꯃꯄꯨꯡ ꯐꯥꯅ ꯁꯨꯍꯟꯗꯅ ꯊꯝꯕꯁꯦ, ꯃꯁꯤ ꯇꯧꯍꯟꯗꯅꯕ ꯃꯁꯤ ꯑꯩꯈꯣꯏꯅ ꯑꯗꯨꯒꯨꯝꯕ ꯇꯧꯕ ꯇꯥꯕꯅꯤ꯫ ꯑꯗꯨꯅ ꯉꯁꯤ ꯁꯤꯒꯨꯝꯕ ꯉꯁꯤꯒꯤ ꯒꯦꯠ ꯇꯨꯒꯦꯗꯔꯁꯤꯗꯩꯗ ꯑꯗꯨꯒꯨꯝꯕ ꯃꯗꯨ ꯑꯃꯨꯛ ꯍꯟꯅ ꯑꯩꯈꯣꯏ ꯈꯟꯃꯤꯟꯅꯕ ꯑꯃ ꯆꯪꯉꯤ꯫ ꯑꯗꯨꯒ ꯁꯤꯒꯨꯝꯕ ꯐꯪꯁꯟꯁꯤꯗꯁꯨ ꯑꯩꯈꯣꯏꯕꯨ ꯃꯔꯨꯑꯣꯏꯅ ꯑꯩꯈꯣꯏꯒꯤ ꯁꯤꯒꯨꯝꯕ ꯑꯩꯈꯣꯏ ꯏꯀꯣꯅꯣꯃꯤꯁꯁꯤꯡꯕꯨꯁꯨ ꯁꯤꯗꯩꯗ ꯑꯩꯈꯣꯏꯒꯤ ꯂꯤꯒꯦꯜꯒꯤ ꯑꯣꯏꯕ ꯁꯤꯗꯩꯗ ꯑꯩꯈꯣꯏ ꯀꯔꯤꯒꯨꯝꯕ ꯈꯔ ꯑꯩꯈꯣꯏꯅ ꯉꯥꯡꯕ ꯐꯪꯕꯒꯤ ꯈꯨꯗꯣꯡꯆꯥꯕ ꯄꯤꯕꯤꯕꯒꯤꯗꯃꯛꯇꯁꯨ ꯌꯥꯝ ꯊꯥꯒꯠꯆꯔꯤ꯫ Thank you very much. Thank you. Thank you, ꯑꯣꯖꯥ꯫ Thank you very much. ꯃꯊꯪꯁꯦ ꯁ꯭ꯔꯤꯃꯥ, gender discrimination and gender violence. Good afternoon, everybody. First of all, I must thank Manipur State Legal Services Authority for inviting me to be one of the panelists on today's discussion cum interactive session on titled Gender Equality Today for Sustainable Tomorrow. Today is March 8, and we are at the same time celebrating International Women's Day. The topic on which I have been asked to discuss on is gender discrimination and gender violence. ꯃꯌꯥꯝꯅꯁꯨ ꯑꯗꯨꯝ ꯇꯥꯔꯒ ꯈꯪꯅꯔꯒ ꯂꯩꯔꯕ ꯋꯥꯍꯩ ꯉꯥꯛꯇꯅꯤꯀꯣ, gender discrimination and gender violence. But just to revisit these concepts, when we talk about gender in our society, we generally believe that gender means transgender. ꯑꯩꯈꯣꯏꯅ gender ꯍꯥꯏꯔꯒꯗꯤ ꯑꯩꯈꯣꯏꯒꯤ trans people, so called within quote, homo, ꯑꯗꯨꯃꯥꯏꯅ ꯂꯧꯋꯦꯕꯀꯣ꯫ ꯑꯗꯨ ꯅꯠꯇꯦ꯫ Gender is not that. ꯑꯩꯈꯣꯏꯒꯤ ꯃꯅꯤꯄꯨꯔꯒꯤ ꯇꯔꯃꯤꯅꯣꯂꯣꯖꯤꯗ ꯑꯩꯈꯣꯏꯅ ꯀꯃꯟ ꯄꯥꯔꯂꯦꯟꯁꯇ ꯑꯗꯨꯃꯥꯏꯅ ꯑꯟꯗꯔꯁꯇꯦꯟ ꯇꯧꯔꯒꯁꯨ꯫ First, so we must know what is the distinction between biological sex and gender. ꯑꯍꯥꯟꯕꯗ, people have really many misunderstandings regarding these concepts. When we are talking about sex, we are talking about the anatomical differences between two bodies. There are many bodies for that matter ꯀꯣ, ꯅꯨꯄꯥ ꯅꯨꯄꯤ ꯈꯛꯀꯤ ꯍꯛꯆꯥꯡ ꯅꯠꯇ꯭ꯔꯦ ꯍꯧꯖꯤꯛꯇꯤ꯫ There are multiple genders ꯍꯥꯏꯅ ꯍꯥꯏꯔꯛꯀꯗꯣꯏꯅꯤꯀꯣ, and people have the right to choose their genders. And when we are talking about sex, that is the anatomical differences. But when we are talking about gender, those are the characteristics that we implant on those sexed bodies. ꯅꯨꯄꯥ ꯑꯃꯁꯨꯡ ꯅꯨꯄꯤ ꯑꯃ ꯄꯣꯛꯂꯛꯄ ꯃꯇꯝꯗ, ꯀꯜꯆꯔꯦꯜꯂꯤ ꯑꯩꯈꯣꯏꯅ ꯑꯩꯈꯣꯏꯒꯤ ꯆꯠꯅꯕꯤ ꯆꯠꯅꯔꯣꯜꯁꯤꯅ ꯅꯨꯄꯥ ꯑꯃ ꯑꯣꯏꯒꯦ ꯍꯥꯏꯇꯥꯔꯒꯗꯤ ꯀꯔꯤ ꯇꯧꯕ ꯇꯥꯏ, ꯅꯨꯄꯤ ꯑꯃ ꯑꯣꯏꯒꯦ ꯍꯥꯏꯇꯥꯔꯒꯗꯤ ꯀꯔꯤ ꯇꯧꯕ ꯇꯥꯏ, ꯑꯣꯖꯥ ꯕꯤꯖꯣꯏꯅꯁꯨ ꯄꯟꯕꯤꯔꯝꯃꯕꯅꯤ ꯈꯔꯀꯣ꯫ ꯑꯁꯤꯒꯤ ꯀꯦꯔꯦꯛꯇꯔꯤꯁꯇꯤꯛꯁꯦ ꯌꯥꯝ ꯁꯥꯡꯉꯦꯕ꯫ ꯁꯤꯒꯤ ꯂꯤꯁꯁꯦ ꯑꯩꯈꯣꯏꯅ ꯅꯨꯄꯥ ꯑꯃ ꯄꯣꯛꯂꯛꯑꯦ, ꯁꯤ ꯀꯦꯔꯦꯛꯇꯔꯤꯁꯇꯤꯛꯁꯦ ꯃꯥꯁꯦ ꯐꯣꯂꯣ ꯇꯧꯍꯟꯗꯣꯏꯅꯤ, ꯍꯦꯛ ꯄꯣꯛꯄꯗꯒꯤ ꯍꯧꯔꯒ ꯑꯗꯨꯝ ꯐꯣꯂꯣ ꯇꯧꯍꯟꯗꯣꯏꯅꯤ꯫ ꯅꯨꯄꯤ ꯑꯃ ꯄꯣꯛꯂꯛꯑꯦ, ꯍꯦꯛ ꯄꯣꯛꯄꯗꯒꯤ ꯍꯧꯔꯒ ꯁꯤꯒꯤ ꯐꯤꯃꯦꯜꯒꯤ characteristics. So the very idea of gender is that it is the socially constructed norms and socially constructed aspects and characteristics that we attribute to these sexes. ꯁꯤꯃ ꯑꯟꯗꯔꯁꯇꯦꯟ ꯇꯧ ꯇꯥꯔꯒꯗꯤ, why are we taking up gender as a category? ꯀꯩꯒꯤꯗꯃꯛꯇ ꯑꯩꯈꯣꯏꯅ ꯖꯦꯟꯗꯔꯁꯦ ꯀꯦꯇꯦꯒꯣꯔꯤ ꯑꯣꯐ ꯑꯦꯅꯥꯂꯥꯏꯁꯤꯁ ꯂꯧꯈꯠꯂꯤꯅꯣ ꯍꯥꯏꯕ ꯃꯇꯝꯗ, gender is the only way that we can emancipate women by understanding gender. Because ꯑꯩꯈꯣꯏꯅ ꯅꯨꯄꯥ ꯅꯨꯄꯤꯗꯤ ꯈꯦꯠꯅꯕꯅꯤꯅ, ꯄꯣꯛꯄꯗꯒꯤ ꯈꯦꯠꯅꯔꯕꯅꯤꯅ, ꯃꯈꯣꯏ ꯑꯗꯨꯝ ꯈꯦꯠꯅꯔꯒ ꯂꯩꯒꯗꯕꯅꯤ꯫ ꯅꯨꯄꯤꯅ ꯁꯣꯜꯂꯤ, ꯅꯨꯄꯤꯗꯤ, ꯀꯩꯅꯣ, ꯀꯩ ꯍꯥꯏꯇꯥꯔꯦ, ꯉꯝꯖꯗꯕꯅꯤ, ꯄꯥꯡꯖꯗꯕꯅꯤ, ꯃꯈꯣꯏꯗꯤ ꯇꯥꯡꯖꯕꯤ ꯎꯔꯤꯅꯤ, ꯑꯗꯨꯅ ꯃꯈꯣꯏ ꯑꯗꯨꯝ ꯇꯥꯡꯖꯔ ꯂꯩꯗꯧꯅꯦꯅ ꯁꯨꯝ ꯆꯠꯈꯤꯕꯁꯦ, we naturalize these things. ꯅꯨꯄꯥꯅ ꯊꯧꯅꯥ ꯐꯒꯗꯕꯅꯤ, ꯃꯊꯧꯅꯥ ꯂꯩꯒꯗꯕꯅꯤ, ꯁꯦꯟ ꯊꯣꯛꯀꯗꯕꯅꯤ, ꯇꯥꯟꯒꯗꯕꯅꯤ, ꯃꯄꯥꯟ ꯊꯣꯛꯀꯗꯕꯅꯤꯀꯣ꯫ ꯁꯣ ꯑꯩꯈꯣꯏꯒꯤ ꯁꯤꯒꯤ ꯀꯦꯔꯦꯛꯇꯔꯤꯁꯇꯤꯛꯁꯦ ꯑꯩꯈꯣꯏꯅ ꯀꯔꯤ ꯊꯥꯖꯔꯛꯀꯦ ꯍꯥꯏꯕ ꯃꯇꯝꯗ, in due course of a time, we started believing that these are natural aspects. But gender is a category which questions that when we are talking about gender, we are talking about those aspects which we have culturally constructed. ꯑꯗꯨꯅ ꯁꯦꯛꯁ ꯍꯥꯏꯁꯦ ꯑꯩꯈꯣꯏꯅ ꯑꯟꯗꯤꯅꯥꯏꯕꯂꯤ ꯕꯣꯗꯤꯗꯨꯗꯤ ꯈꯦꯠꯅꯕ ꯂꯩꯕꯅꯤꯅ ꯑꯩꯈꯣꯏ ꯑꯦꯛꯁꯦꯞ ꯇꯧꯔꯁꯦ꯫ But there are certain feminists like Judith Butler who are coming up to say that even sex itself is a socially constructed phenomena. ꯑꯗꯨꯕꯨ ꯍꯥꯏꯔꯛꯑꯕꯅꯦꯕ꯫ ꯁꯦꯛꯁꯁꯤꯁꯨ ꯑꯩꯈꯣꯏꯒꯤ ꯀꯣꯒꯅꯤꯁꯟꯅ ꯀꯟꯁꯇ꯭ꯔꯛ ꯇꯧꯔꯛꯄꯅꯤ, ꯒꯤꯚꯟ ꯅꯠꯇꯦ ꯍꯥꯏꯔꯛꯑꯕꯅꯦꯕ꯫ But leaving that aside, what we need to know is that gender is a socially constructed phenomena. ꯑꯗꯨꯅ ꯖꯦꯟꯗꯔꯁꯦ ꯀꯟꯁꯇ꯭ꯔꯛ ꯇꯧꯔꯛꯄꯅꯤꯅ, ꯃꯤꯅ ꯀꯟꯁꯇ꯭ꯔꯛ ꯇꯧꯔꯛꯄ ꯄꯣꯠ ꯑꯣꯏꯇꯥꯔꯒꯗꯤ ꯑꯩꯈꯣꯏ ꯃꯤ ꯑꯃ ꯑꯣꯏꯅ ꯑꯩꯈꯣꯏ ꯃꯗꯣ ꯊꯨꯒꯥꯏꯕꯁꯨ ꯉꯝꯃꯦ ꯍꯥꯏꯕꯅꯤꯗ꯫ Why we are going to break down gender? Because we need to the women to break free from this cocoon. ꯁꯤꯒꯤ ꯖꯦꯟꯗꯔꯒꯤ ꯌꯣꯝꯁꯤꯜꯂꯤꯕ ꯄꯣꯠ ꯃꯌꯥꯝꯁꯦ, ꯁꯤꯗ ꯄꯨꯜꯂꯤꯕ ꯊꯧꯔꯤ ꯃꯌꯥꯝꯁꯤꯗꯒꯤ ꯑꯩꯈꯣꯏꯁꯦ ꯊꯨꯒꯥꯏꯕ, ꯀꯛꯊꯠꯄ ꯑꯃ ꯆꯪꯉꯦ ꯍꯥꯏꯕ꯫ ꯑꯗꯔꯋꯥꯏꯁ ꯑꯗꯨ ꯍꯦꯛ ꯇꯧꯗ꯭ꯔꯤꯈꯩꯗꯤ ꯖꯦꯟꯗꯔ ꯏꯀ꯭ꯋꯦꯂꯤꯇꯤꯗꯤ ꯄꯨꯔꯛꯄꯗꯤ ꯉꯝꯃꯔꯣꯏ꯫ ꯑꯗꯨꯅꯤꯗ, as long as we believe that gender norms are natural, God given, ꯁꯝꯅ ꯍꯥꯏꯔꯕꯗ ꯏꯚꯟ ꯕꯥꯏꯕꯜ ꯈꯪꯗꯦ, there are many holy books on which characteristics of women are inscribed ꯀꯣ, I believe so. So then we start thinking that these are the words of God, these are unquestionable, these are written in stones, and this has been our civilizational trait, and this has been going on for so many thousands of years, and we simply cannot question it. No, that is not true. We have to question it, and we are questioning it now through the concept of gender. So gender ꯍꯥꯏꯁꯤꯗꯤ ꯑꯩꯈꯣꯏ ꯁꯥꯒꯠꯄ ꯉꯥꯛꯇꯅꯦꯕ, ꯑꯩꯈꯣꯏ ꯉꯁꯤ ꯁꯥꯒꯠꯂꯤꯅꯦꯕ꯫ ꯁꯥꯒꯠꯂꯛꯄꯁꯦ ꯑꯩꯈꯣꯏ ꯑꯃꯨꯛ ꯈꯤꯇꯪ ꯍꯣꯠꯇꯣꯛꯑꯒ ꯌꯦꯡꯕ ꯑꯃ ꯆꯪꯉꯦ, ꯀꯩꯅꯣ ꯃꯅꯨꯡꯗ ꯂꯩꯔꯤꯁꯦ꯫ ꯑꯗꯣ ꯃꯅꯨꯡꯗꯗꯤ ꯑꯩꯈꯣꯏꯁꯦ ꯃꯤꯑꯣꯏꯕ ꯉꯥꯛꯇꯅꯦꯕ꯫ ꯑꯩꯈꯣꯏꯁꯦ ꯕꯣꯗꯤꯁ ꯑꯣꯏꯅ ꯄꯣꯛꯂꯛꯑꯁꯨ, at the end of the day, ꯑꯩꯈꯣꯏꯒꯤ ꯏꯟꯅꯔ ꯀꯣꯔꯗꯗꯤ we are human being. As a human being, we are entitled to basic dignity, basic morality. ꯑꯗꯨꯒꯤ dignity and morality ꯗꯨꯗꯤ you cannot deny the other person because the other person does not belong to the gender ꯑꯣꯏꯔꯦ ꯅꯠꯇ꯭ꯔꯒ LGBTꯒꯤ ꯒ꯭ꯔꯨꯞꯇ ꯂꯩꯔꯦꯅ, you are different, so you can't have dignity and you can't have our respect ꯍꯥꯏꯕꯗꯨꯗꯤ, that would be utterly wrong. ꯑꯗꯨꯒꯤ questioningꯗꯣ ꯇꯧꯅꯕꯒꯤꯗꯃꯛꯇ we are pulling up the concept of gender. Now, gender discrimination ꯍꯥꯏꯔꯒꯗꯤ ꯃꯌꯥꯝꯅꯁꯨ ꯂꯣꯏ ꯈꯪꯅ ꯂꯩꯔꯦꯀꯣ꯫ Discrimination ꯍꯥꯏꯔꯒꯗꯤ we are treating someone unjustly and unfairly. So that discrimination on the basis of gender differentiation ꯁꯤꯅꯤ gender discrimination ꯍꯥꯏꯔꯤꯁꯤꯀꯣ꯫ And this is like already a concept which I think every one of us know. Now, how does this gender emerges? Emergesꯁꯦ ꯍꯧꯖꯤꯛ ꯀꯤꯔꯛꯑꯦꯕ ꯑꯩꯈꯣꯏꯁꯨ ꯅꯨꯄꯤꯅꯤ꯫ ꯑꯍꯤꯡ ꯑꯩꯈꯣꯏ ꯄꯨꯡ 6 ꯍꯦꯛ ꯇꯥꯒꯦꯕ ꯑꯩꯈꯣꯏ ꯄꯥꯈꯠꯂꯅꯤꯀꯣ, ꯑꯩꯈꯣꯏ ꯃꯄꯥꯟ ꯊꯣꯛꯅꯤꯡꯉꯔꯣꯏꯀꯣ꯫ ꯑꯗꯩ ꯊꯕꯛ ꯑꯃ ꯂꯥꯛꯀꯅꯤ, ꯑꯩꯈꯣꯏ ꯏꯆꯥ ꯏꯁꯨꯅ ꯀꯃꯥꯏꯅ ꯇꯧꯍꯧꯕ, ꯀꯅꯥꯅ ꯆꯥꯛ ꯊꯣꯡꯍꯧꯕ ꯀꯣ꯫ At the same time, we start questioning ourselves. ꯑꯩꯁꯦ ꯀꯦꯄꯦꯕꯜ ꯑꯣꯏꯔꯤꯕ꯭ꯔꯥ? ꯑꯩꯁꯤꯕꯨ ꯃꯗꯨꯒꯤ ꯇꯧꯕꯒꯤ ꯁꯛꯇꯤ ꯂꯩꯔꯤꯕ꯭ꯔꯥ ꯑꯩꯁꯤꯕꯨ ꯀꯥꯏꯅ꯫ For example, I'll tell you myself, I can cycle, I cannot drive two vehicles, I cannot drive four wheelers. I think the one major barrier is in my psychology. I start thinking that I am not rational enough to drive. ꯑꯩꯗꯤ ꯌꯥꯝ ꯀꯥꯎꯒꯜꯂꯤ, ꯑꯩꯗꯤ ꯀꯟꯁꯦꯟꯇ꯭ꯔꯦꯠ ꯇꯧꯕ, ꯑꯗꯨꯗꯤ then that is a, I am socialized, ꯍꯥꯏꯗꯤ ꯏꯟ ꯗꯦꯠ ꯋꯦ ꯗꯦꯠ ꯑꯩ ꯉꯝꯗꯧ ꯃꯥꯟꯁꯤꯜꯂꯛꯇ꯭ꯔꯦꯀꯣ, ꯑꯗꯨꯅ ꯑꯩ ꯇꯣꯛꯑꯦ꯫ ꯑꯗꯨꯃꯥꯏꯅ, in the same way, there are many things which we want to do as a, to not to believe in ourselves. ꯀꯣ, ꯑꯩꯈꯣꯏ ꯏꯁꯥꯅ ꯏꯁꯥꯁꯦ ꯊꯥꯖꯖꯗ꯭ꯔꯦ, ꯑꯩꯈꯣꯏꯗꯤ ꯀꯦꯄꯦꯕꯜ ꯑꯣꯏꯗ꯭ꯔꯦ꯫ ꯑꯗꯨꯃꯥꯏꯅ ꯑꯩꯈꯣꯏꯅ ꯖꯦꯟꯗꯔ ꯁꯣꯁꯤꯌꯦꯂꯥꯏꯖꯦꯁꯟꯁꯦ ꯑꯗꯨꯝ ꯕꯤꯒꯤꯅꯤꯡꯗꯒꯤ ꯇꯧꯔꯛꯑꯦꯕ꯫ ꯅꯨꯄꯤꯅ ꯑꯩꯈꯣꯏ ꯁꯥꯟꯅꯄꯣꯠꯇ ꯂꯥꯏꯐꯗꯕꯤ ꯄꯤꯔꯦ, ꯅꯨꯄꯥꯅ ꯀꯥꯔ ꯄꯤꯔꯦ, ꯍꯦꯂꯤꯀꯣꯞꯇꯔ ꯄꯤꯔꯦ ꯀꯣ꯫ ꯑꯗꯩ ꯅꯨꯄꯥ ꯊꯥꯒꯠꯄ ꯃꯇꯝꯗꯗꯤ, "ꯏꯁ, ꯏꯆꯥꯗꯤ ꯊꯧꯅꯥ ꯐꯩꯗ, ꯑꯁ, ꯅꯨꯄꯥꯗꯤ ꯀꯞꯄ ꯌꯥꯗꯦ, ꯍꯧꯒꯠꯂꯨ꯫" ꯅꯨꯄꯤꯅ ꯑꯩꯈꯣꯏꯅ ꯊꯦꯝꯗꯧꯒꯤ, ꯅꯨꯄꯤꯗꯤ ꯈꯔ ꯃꯦꯡꯒꯗꯕꯅꯤ, ꯋꯥ ꯌꯥꯝ ꯉꯥꯡꯕ ꯌꯥꯗꯦ, ꯃꯄꯥꯟ ꯌꯥꯝ ꯊꯣꯛꯄ ꯌꯥꯗꯦ, ꯃꯤ ꯌꯥꯝ ꯎꯅꯕ ꯌꯥꯗꯦꯀꯣ꯫ ꯑꯗꯨꯃꯥꯏꯅ ꯑꯩꯈꯣꯏꯅ ꯚꯔꯕꯦꯂꯤ, ꯑꯗꯒꯤꯗꯤ how we treat them, ꯑꯗꯒꯤ ꯑꯩꯈꯣꯏꯅ ꯀꯔꯤ ꯀꯔꯤ ꯁ꯭ꯄꯦꯁ ꯄ꯭ꯔꯣꯚꯥꯏꯗ ꯇꯧꯏ, ꯅꯨꯄꯤ ꯃꯆꯥꯒꯤ ꯁꯥꯟꯅꯐꯝ, ꯅꯨꯄꯥ ꯃꯆꯥꯒꯤ, we distinguish all these things and eventually what we become, ꯑꯩꯈꯣꯏ ꯀꯔꯤ ꯑꯣꯏꯔꯛꯀꯦ ꯍꯥꯏꯕ ꯃꯇꯝꯗ, we are bound by this socially constructizations and we are not free from it ꯀꯣ꯫ ꯑꯗꯨꯅ ꯀꯜꯆꯔꯦꯂꯤ ꯑꯩꯈꯣꯏ ꯑꯌꯥꯝꯕꯗ ꯄꯦꯇ꯭ꯔꯤꯌꯥꯔꯀꯦꯜ ꯁꯦꯛꯁ ꯖꯦꯟꯗꯔ ꯁꯤꯁꯇꯦꯝꯗꯗꯤ ꯁꯤꯒꯤ ꯕꯥꯏꯅꯔꯤꯁꯦ ꯌꯥꯝ ꯁ꯭ꯇ꯭ꯔꯣꯡꯂꯤ ꯂꯩꯌꯦꯕ꯫ ꯅꯨꯄꯤꯅ ꯀꯔꯤꯒ ꯑꯦꯁꯣꯁꯤꯌꯦꯠ ꯇꯧꯋꯦ ꯍꯥꯏꯕ ꯃꯇꯝꯗ ꯋꯤꯛꯅꯦꯁ ꯀꯣ, ꯅꯨꯄꯤꯁꯦ ꯕꯣꯗꯤ, ꯅꯨꯄꯥꯅ ꯃꯥꯏꯟ, ꯑꯗꯒꯤꯗꯤ ꯅꯨꯄꯤꯅ ꯅꯦꯆꯔ, ꯅꯨꯄꯥꯅ ꯀꯜꯆꯔ꯫ ꯅꯦꯆꯔ ꯍꯥꯏꯗꯤ it's very raw, we are very raw, ꯍꯥꯏꯗꯤ we are not civilized enough. Culture ꯂꯥꯛꯑꯒꯗꯤ ꯑꯩꯈꯣꯏꯅ ꯁꯦꯝ ꯁꯥꯗꯅ ꯐꯍꯜꯂꯒ ꯇꯧꯔꯛꯑꯕ ꯄꯣꯠꯅꯦꯕ ꯅꯨꯄꯥꯁꯦ, ꯑꯗꯨꯃꯥꯏꯅ ꯈꯜꯂꯦꯕ꯫ So on the one hand, we have body, we have mind, we have nature, and we have culture. And in our mythology also, we compare women with earth and we compare sky with men. We are ingrained, you know, cultureꯗꯁꯨ ꯃꯌꯥꯝ ꯑꯃ ꯌꯥꯎꯔ ꯂꯩꯔꯝꯅꯦ꯫ ꯑꯦꯛꯖꯥꯝꯄꯜ ꯄꯤꯔ ꯃꯇꯝꯗ, ꯑꯩꯈꯣꯏꯅ ꯑꯉꯥꯡꯁꯤꯡꯗ ꯋꯥꯔꯤ ꯂꯤꯕ ꯃꯇꯝꯗ ꯍꯤꯡꯆꯥꯕꯤꯒꯤ ꯋꯥꯔꯤ ꯂꯤ, ꯂꯧꯗ꯭ꯔꯥꯎꯕꯤꯒꯤ ꯋꯥꯔꯤ ꯂꯤ, ꯂꯥꯏ ꯈꯨꯠꯁꯥꯡꯕꯤꯒꯤ ꯋꯥꯔꯤ ꯂꯤ꯫ Those characterizations ꯑꯩꯈꯣꯏꯗ ꯀꯔꯤ ꯁꯨꯝ ꯑꯉꯥꯡꯗ ꯇꯥꯛꯀꯦ ꯍꯥꯏꯕ ꯃꯇꯝꯗ, ꯅꯨꯄꯤꯁꯦ ꯂꯝ ꯍꯦꯜꯂꯕ ꯀꯣ, ꯑꯗꯒꯤꯗꯤ ꯃꯄꯥꯟ ꯌꯥꯝ ꯊꯣꯛꯑꯕ, ꯃꯤꯀꯤ ꯂꯥꯏꯀꯤꯗ꯭ꯔꯕ, then ꯃꯈꯣꯏꯁꯤ either they belong to this evil women category ꯀꯣ꯫ ꯑꯗꯨꯅ ꯃꯔꯝ ꯃꯣꯛꯑꯒ ꯌꯥꯝ ꯐꯖꯅ ꯅꯦꯅꯥ ꯇꯥꯅ ꯌꯨꯝ ꯀꯩ ꯄꯥꯟꯗꯅ ꯃꯄꯨꯔꯣꯏꯕ ꯅꯤꯡꯅ ꯂꯩꯕ ꯃꯤꯗꯨꯅ ꯑꯥꯏꯗꯤꯌꯦꯜ ꯋꯨꯃꯦꯟꯒꯤ ꯀꯟꯁꯇ꯭ꯔꯛꯇ ꯆꯠꯈ꯭ꯔꯦꯕꯀꯣ꯫ ꯑꯗꯨꯅ ꯁꯤꯒꯤ ꯄꯣꯠꯁꯦ ꯑꯩꯈꯣꯏꯅ ꯀ꯭ꯋꯦꯁꯅꯤꯡ ꯇꯧꯕ ꯑꯃ ꯍꯧꯔꯛꯄ ꯑꯃ ꯗꯔꯀꯥꯔ ꯂꯩ꯫ ꯑꯗꯨꯅꯤ ꯑꯩꯍꯥꯛꯅ ꯊꯝꯖꯅꯤꯡꯉꯤꯁꯦꯀꯣ꯫ ꯑꯗꯨꯅ ꯁꯤꯒꯤ ꯖꯦꯟꯗꯔꯁꯦ ꯀꯥꯁ ꯁꯤꯁꯇꯦꯝꯒꯨꯝꯅ, ꯀ꯭ꯂꯥꯁꯀꯤ ꯁꯤꯁꯇꯦꯝꯒꯨꯝꯅ ꯀꯣ, ꯔꯤꯖꯅꯦꯜꯒꯤ ꯁꯤꯁꯇꯦꯝꯒꯨꯝꯅ ꯀꯟꯁꯇ꯭ꯔꯛ ꯇꯧꯔꯛꯄ ꯄꯣꯠꯅꯦꯕ꯫ It is not something that is hard and fast ꯀꯣ꯫ ꯑꯗꯨꯅ ꯑꯩꯈꯣꯏꯅ ꯃꯁꯤ ꯗꯤꯀꯟꯁꯇ꯭ꯔꯛ ꯇꯧꯕ ꯑꯃ ꯗꯔꯀꯥꯔ ꯂꯩ꯫ ꯑꯣꯖꯥꯅ ꯄꯟꯕꯤꯈꯤꯕ ꯀꯦꯌꯔ ꯋꯥꯔꯛꯁꯦ ꯑꯩꯈꯣꯏ ꯗꯤꯚꯦꯂ꯭ꯌꯨ ꯇꯧꯏ, ꯄꯣꯚꯔꯇꯤꯁꯦ ꯐꯦꯃꯤꯅꯥꯏꯁ ꯇꯧꯔꯦ because of this issue. ꯂꯥꯏꯔꯕꯒꯤ ꯁꯔꯨꯛꯁꯤꯅ ꯅꯨꯄꯤꯗ ꯑꯗꯨꯝ ꯑꯣꯏꯍꯧꯕ because of being a woman ꯀꯣ, ꯃꯥꯁꯦ ꯉꯝꯗꯕ, ꯃꯥꯒꯤ ꯀꯟꯁꯇ꯭ꯔꯦꯟꯁ ꯃꯌꯥꯝꯁꯤꯅ ꯉꯝꯗꯕꯀꯣ꯫ ꯑꯗꯨꯅ ꯐꯦꯃꯤꯅꯥꯏꯖꯦꯁꯟ ꯑꯣꯐ ꯄꯣꯚꯔꯇꯤ ꯂꯥꯛꯑꯦ, ꯗꯤꯚꯦꯂꯨꯑꯦꯁꯟ ꯑꯣꯐ ꯋꯥꯔꯛ ꯂꯥꯛꯑꯦ, ꯑꯗꯒꯤꯗꯤ unequal pay for the same job. Look at the international scenario ꯀꯣ, ꯇꯦꯅꯤꯁꯀꯤ ꯒ꯭ꯔꯥꯟ ꯁ꯭ꯂꯥꯝꯗ ꯅꯨꯄꯤꯁꯤꯡꯁꯦ, they are demanding that the prize money should be equal to the men's prize money. ꯅꯨꯄꯥꯅ ꯐ꯭ꯔꯦꯟꯆ ꯑꯣꯄꯟ ꯅꯠꯇ꯭ꯔꯒ US open ꯀꯥꯕꯗꯗꯤ they are paid triple times ꯅꯠꯇ꯭ꯔꯒ twice the amount that the women are getting as a prize. Why is it so? ꯒꯦꯝꯗꯤ ꯆꯞ ꯃꯥꯟꯅꯗ꯭ꯔꯥ? ꯑꯗꯨꯃꯥꯏꯅ ꯑꯗꯨꯒꯤ ꯗꯤꯁꯀ꯭ꯔꯤꯃꯤꯅꯦꯁꯟꯁꯤꯅꯦꯕ ꯕꯦꯁꯤꯀꯦꯂꯤꯗꯤ꯫ You are discriminated merely because you are a woman. You are not discriminated because you are uneducated, not because you are mentally inferior or you belong to certain caste, class ꯅꯠꯇꯕ꯫ You are discriminated, you are a woman. ꯑꯗꯨꯒꯤ ꯄꯣꯠꯇꯨꯅꯤ ꯑꯩꯈꯣꯏꯅ gender discrimination in terms of women. But gender discriminationꯁꯤꯗꯤ women ꯈꯛꯀꯤ ꯅꯠꯇꯦꯀꯣ꯫ When we are talking about gender discrimination, we are talking about discrimination against third gender, discrimination against men also. Men also equally suffer. That I'm coming back to that point ꯀꯣ꯫ ꯑꯗꯨꯅ ꯖꯦꯟꯗꯔ ꯕꯦꯁ ꯚꯥꯏꯂꯦꯟꯁꯇ ꯑꯩ ꯂꯥꯛꯆꯒꯦ ꯍꯥꯏꯔꯒꯗꯤ, violence conducted on a particular person because of his or her orientation, like gender orientation. ꯅꯨꯄꯤ ꯑꯣꯏꯔꯒꯅ ꯅꯨꯄꯤ ꯑꯃ ꯑꯣꯏꯕꯒꯤꯗꯃꯛꯇ ꯃꯥꯁꯦ ꯚꯥꯏꯂꯦꯠ ꯇꯧꯕ ꯁꯦꯛꯁꯨꯋꯦꯂꯤ ꯀꯣ, ꯑꯗꯒꯤꯗꯤ ꯅꯠꯇ꯭ꯔꯒ ꯁꯦꯛꯁꯨꯋꯦꯂꯤ ꯅꯠꯇ꯭ꯔꯒ ꯐꯤꯖꯤꯀꯦꯂꯤ ꯑꯦꯁꯣꯜꯠ ꯇꯧꯕꯀꯣ, ꯑꯗꯨꯒ even transgender and homosexual, they also face lots of violence. ꯑꯁꯤꯁꯦ ꯖꯦꯟꯗꯔ ꯕꯦꯁ ꯚꯥꯏꯂꯦꯟꯁꯇ ꯆꯟꯗꯣꯏꯅꯦꯕ꯫ ꯍꯥꯌꯔ ꯀ꯭ꯂꯥꯁꯀꯤ ꯃꯦꯟ ꯑꯗꯒꯤꯗꯤ rich men, they will exploit lower caste men and poor men. Then men of higher caste tendency of exploiting women of lower caste. ꯀꯣ, ꯁꯤ ꯔꯦꯡꯁ, ꯍꯥꯏꯗꯤ ꯀ꯭ꯂꯥꯁ, ꯀꯥꯁ, ꯔꯦꯁꯁꯦ ꯂꯣꯏꯅ ꯀꯠ ꯑꯦꯀ꯭ꯔꯣꯁ ꯇꯧꯔꯀꯥꯟꯗ ꯑꯦꯛꯁꯄ꯭ꯂꯣꯏꯇꯦꯁꯟꯁꯦ ꯃꯈꯜ ꯃꯈꯜꯒꯤ ꯊꯣꯛꯂꯛꯑꯦꯕꯀꯣ꯫ ꯑꯗꯨꯅ ꯑꯩꯈꯣꯏꯅ ꯚꯤꯖꯤꯕꯜ ꯐꯣꯔꯝ ꯑꯣꯐ ꯚꯥꯏꯂꯦꯟꯁꯇ, ꯃꯤꯠꯅ ꯎꯕ ꯐꯪꯕ ꯐꯣꯔꯝ ꯑꯣꯐ ꯚꯥꯏꯂꯦꯟꯁꯇ rape, sexual assault, murder after rape ꯀꯣ, ꯑꯗ several forms of domestic violence, many women have succumbed to domestic violence ꯀꯣ, ꯑꯗꯨꯃꯥꯏꯅ ꯂꯩꯔꯦ꯫ ꯑꯗꯨꯒ ꯚꯥꯏꯂꯦꯟꯁꯁꯦ ꯑꯩꯈꯣꯏꯅ ꯀꯃꯟ ꯑꯟꯗꯔꯁ꯭ꯇꯦꯟꯗꯤꯡꯗꯗꯤ ꯎꯔꯤꯕ ꯚꯥꯏꯑꯣꯂꯦꯟꯁꯇꯨ ꯈꯛꯇꯪ ꯑꯩꯈꯣꯏꯅ ꯈꯪꯅꯩꯌꯦꯕ, ꯍꯥꯠꯄ, ꯔꯦꯞ ꯇꯧꯕ꯫ ꯕꯠ ꯑꯗꯨꯗꯒꯤ ꯍꯦꯟꯅ ꯁꯥꯊꯤꯕ ꯚꯥꯏꯑꯣꯂꯦꯟꯁꯇꯤ symbolic violence, or we can say structural violence ꯁꯤꯅ ꯑꯃꯨꯛ ꯑꯣꯏꯌꯦꯕ꯫ Because structural and symbolic violenceꯇꯒꯤ ꯊꯣꯛꯂꯛꯄ ꯃꯦꯅꯤꯐꯦꯁꯇꯦꯁꯟ ꯉꯥꯛꯇꯅꯤ ꯍꯥꯏꯖꯔꯤꯕ ꯑꯩꯅ ꯍꯥꯏꯖꯔꯤꯁꯤꯀꯣ꯫ ꯑꯗꯨꯅ now coming back to symbolic or structural violence ꯍꯥꯏꯔꯒꯗꯤ, ꯁꯤꯒꯤ ꯌꯥꯝꯅ ꯁꯥꯊꯤꯕ ꯄꯣꯠ ꯑꯃꯅꯀꯣ, ꯁꯤꯝꯕꯣꯂꯤꯛ ꯑꯦꯟ ꯁ꯭ꯇ꯭ꯔꯛꯆꯔꯦꯜ ꯚꯥꯏꯑꯣꯂꯦꯟꯁꯇꯗꯤ ꯚꯥꯏꯑꯣꯂꯦꯟꯁꯁꯦ ꯀꯃꯥꯏꯅ ꯇꯧꯒꯦ ꯍꯥꯏꯕ ꯃꯇꯝꯗ, ꯚꯦꯔꯤ ꯁꯇꯜꯂꯤ, ꯌꯥꯝ ꯂꯣꯠꯂꯒ, ꯌꯥꯝꯅ ꯊꯣꯠ ꯅꯧꯅ ꯇꯧꯗꯣꯏꯅꯦ ꯚꯥꯏꯑꯣꯂꯦꯟꯁꯁꯦ꯫ ꯅꯉꯣꯟꯗꯁꯨ ꯐꯨꯁꯨ ꯐꯨꯔꯣꯏ, ꯆꯩꯁꯨ ꯆꯩꯔꯣꯏ, ꯍꯥꯠꯁꯨ ꯍꯥꯠꯂꯣꯏ, ꯕꯠ ꯅꯁꯥꯐꯧ, ꯑꯩ ꯏꯁꯥꯐꯧ ꯈꯪꯉꯣꯏ ꯑꯩꯉꯣꯟꯗ ꯚꯥꯏꯑꯣꯂꯦꯟꯁ ꯇꯧꯔꯤꯅꯦ ꯁꯤ ꯀꯣ꯫ The symbolic violence, compliance and consent of the oppressed through a power relations. ꯌꯥꯗꯣꯏꯅꯦꯕ꯫ ꯑꯩꯉꯣꯟꯒꯤ ꯄꯥꯋꯔ, ꯑꯩꯉꯣꯟꯗꯒꯤ ꯍꯦꯟꯅ ꯁꯛꯇꯤ ꯂꯩꯔꯤꯕ ꯃꯤꯗꯨꯅ ꯍꯥꯏꯕ ꯄꯣꯠꯁꯦ ꯂꯣꯏ ꯌꯥꯗꯣꯏꯅꯦ꯫ ꯑꯩꯅ ꯆꯨꯝꯃꯦ ꯅꯍꯥꯛꯅ ꯍꯥꯏꯔꯤꯗꯣ, ꯑꯩ ꯁꯨꯃꯥꯏꯅ ꯇꯧꯕꯅ ꯐꯔꯅꯤ, ꯑꯩꯒꯤ ꯄꯨꯟꯁꯤ ꯃꯍꯤꯡꯁꯦ ꯁꯨꯃꯥꯏꯅ ꯇꯧꯔꯗꯤ ꯅꯨꯡꯉꯥꯏꯔꯅꯤ, ꯑꯦꯁ ꯑꯩꯒꯤ ꯐꯅꯕꯅꯤ ꯇꯧꯔꯤꯁꯦ ꯍꯥꯏꯅ ꯂꯣꯏ ꯈꯜꯍꯟꯗꯣꯏꯕ ꯑꯩꯉꯣꯟꯗ ꯀꯣ꯫ ꯑꯩ ꯑꯦꯛꯖꯥꯝꯄꯜ ꯈꯔ, ꯑꯩꯈꯣꯏꯁꯦ ꯑꯩꯈꯣꯏꯒꯤ ꯁꯣꯁꯥꯏꯇꯤꯗ, ꯁꯃꯥꯖꯇꯀꯣ, ꯑꯩꯈꯣꯏ ꯀꯩꯅꯣ, ꯆꯦꯜꯂꯨꯔꯕ ꯅꯨꯄꯤ ꯑꯃ ꯂꯩꯕ ꯃꯇꯝꯗ ꯃꯍꯥꯛꯁꯦ ꯁꯔꯇꯟ ꯔꯤꯆꯨꯋꯦꯂꯤꯁ ꯁ꯭ꯄꯦꯁꯇ ꯃꯍꯥꯛ ꯌꯥꯎꯍꯟꯗꯦ꯫ ꯑꯗꯩ ꯍꯜꯂꯛꯑꯕ ꯃꯧ ꯃꯍꯥꯛ ꯁꯔꯇꯟ ꯔꯤꯆꯨꯋꯦꯂꯤꯁꯇꯤꯛ ꯁ꯭ꯄꯦꯁꯇ ꯃꯍꯥꯛ ꯌꯥꯎꯍꯟꯗꯦ꯫ I think we all understand. When women menstruate, ꯃꯥ ꯆꯥꯛ ꯊꯣꯡꯉꯒ ꯑꯍꯜ ꯂꯃꯟ ꯄꯤꯖꯗꯦ, ꯃꯥꯏ ꯃꯄꯨꯔꯣꯏꯕ ꯄꯤꯖꯗꯦ꯫ Our body is associated with the notion of pollution and purity as well ꯀꯣ꯫ ꯑꯩꯈꯣꯏ ꯍꯛꯆꯥꯡꯒ ꯑꯦꯁꯣꯁꯤꯌꯦꯠ ꯇꯧꯕꯅꯤꯅ ꯑꯩꯈꯣꯏ ꯈꯜꯂꯛꯑꯦꯕ, ꯍꯥꯏꯕꯗꯤ ꯑꯁ ꯑꯩ ꯁꯤ ꯐꯤꯕꯝꯁꯦ ꯆꯥꯛ ꯊꯣꯡꯉꯒ ꯑꯩꯒꯤ ꯍꯁꯕꯦꯟ, ꯑꯩꯒꯤ ꯐꯥꯗꯔ ꯏꯟ ꯂꯣ ꯄꯤꯖꯔꯒ ꯑꯩ ꯄꯥꯞ ꯄꯨꯕ ꯇꯥꯔꯦꯅ ꯀꯣ꯫ ꯍꯥꯏꯗꯤ ꯁꯤꯁꯦ, ꯑꯗꯨ ꯇꯥꯔꯒꯗꯤ ꯑꯁ ꯑꯩ ꯃꯁꯤꯒꯤ ꯁꯦꯒ꯭ꯔꯤꯒꯦꯁꯟꯁꯦ ꯇꯧꯔꯒ ꯐꯣꯂꯣ ꯇꯧꯕꯁꯤꯅ ꯑꯩꯒꯤꯗꯃꯛꯇ ꯐꯔꯅꯤꯅ ꯈꯜꯂꯛꯀꯗꯣꯏꯅꯦꯕ꯫ ꯑꯗꯩ ꯔꯤꯆꯨꯋꯦꯜꯗ ꯌꯥꯎꯗꯕꯗꯨꯁꯨ ꯀꯃꯥꯏꯅ ꯑꯩ ꯂꯥꯏꯕꯨꯡꯗꯨꯗ ꯆꯠꯂꯒ ꯑꯩ ꯄꯤꯔꯤꯌꯗ ꯑꯩ ꯖꯒꯣꯏ ꯁꯥꯔꯨꯅꯤ? ꯍꯥꯏꯕꯗꯤ because the fact is that ꯑꯩ ꯏꯁꯥꯅ ꯍꯦꯛꯇ ꯑꯩꯈꯣꯏꯅ ꯔꯦꯗꯤꯀꯦꯂꯤ ꯍꯣꯡꯗꯣꯛꯁꯦ ꯍꯥꯏꯕ ꯅꯠꯇꯦꯀꯣ꯫ We are trying to understand, I am just trying to understand the phenomena ꯀꯣ꯫ ꯑꯗꯒꯤꯗꯤ ꯂꯨꯍꯣꯡꯕꯒꯤ ꯑꯍꯤꯡꯗ ꯑꯩꯈꯣꯏ ꯅꯨꯄꯥꯒꯤ ꯄ꯭ꯂꯦꯠꯇꯒꯤ ꯑꯩꯈꯣꯏ, ꯃꯥꯅ ꯆꯥꯔꯝꯕ ꯑꯩꯈꯣꯏ ꯆꯥꯏ, ꯑꯗꯒꯤ ꯋꯥꯏꯒ ꯁꯤꯠꯍꯟꯕꯒꯨꯝꯕꯁꯨ ꯇꯧꯕꯅꯤꯀꯣ, ꯍꯥꯏꯗꯤ ꯁꯔꯇꯟ ꯏꯃꯨꯡꯗ꯫ ꯑꯗꯒꯤ ꯃꯈꯨꯠ ꯇꯪꯕ ꯀꯥꯏꯅ, ꯃꯈꯨꯠ ꯇꯪꯕ ꯀꯥꯏꯁꯦ, it's a humiliating process if you look it in one way. ꯍꯥꯏꯗꯤ ꯀꯩꯒꯨꯝꯕ ꯅꯨꯄꯤꯗꯨ ꯆꯥꯛ ꯊꯣꯡ ꯍꯩꯔꯝꯗ꯭ꯔꯗꯤ, ꯍꯧꯖꯤꯛꯄꯨꯗꯤ ꯅꯣꯃꯤꯅꯦꯂꯤ ꯌꯥꯝ ꯇꯧꯅꯔꯦꯀꯣ, but the point is, ꯁꯤ ꯑꯩꯅ ꯋꯥ ꯌꯥꯝ ꯉꯥꯡ, ꯅꯨꯄꯤ ꯈꯛꯇꯅ ꯅꯨꯄꯤꯕꯨ ꯁꯤꯊꯕꯅꯤ, ꯅꯨꯄꯤ ꯈꯛꯇꯅ ꯅꯨꯄꯤꯒꯤ ꯃꯥꯡꯅꯕ ꯇꯧꯕꯅꯤ ꯑꯗꯨꯝ ꯍꯥꯏꯌꯦꯕꯀꯣ꯫ ꯑꯗꯣ ꯑꯩꯁꯦ, ꯑꯩꯁꯦ ꯍꯥꯏꯐꯦꯠ ꯀꯔꯤꯒꯤꯅꯣ ꯁꯤ ꯌꯥꯝ ꯈꯜꯂꯦ ꯑꯩꯁꯨꯀꯣ, ꯀꯔꯤꯒꯤꯅꯣꯕ? ꯁꯨꯝ ꯑꯩꯅ ꯄꯥꯖꯔꯛꯄꯗ, ꯁꯨꯝ ꯑꯩꯅ ꯊꯦꯡꯅꯖꯔꯛꯄꯗ, there are basically two reasons. Two reasons in the sense, ꯅꯨꯄꯤꯗꯨꯒꯤ ꯀꯟꯇꯦꯛꯁꯁꯦ ꯀꯔꯤꯅꯣꯕ? ꯃꯥꯅ ꯂꯩꯔꯤꯕ ꯏꯟꯚꯥꯏꯔꯟꯃꯦꯟꯁꯦ ꯀꯔꯤꯅꯣꯕ? ꯅꯨꯄꯤ ꯈꯔ ꯈꯛꯇꯅꯦ ꯃꯄꯥꯟ ꯊꯣꯛꯑꯒ ꯊꯕꯛ ꯇꯧꯗꯅ, ꯁꯣꯁꯤꯌꯦꯂꯥꯏꯁ ꯇꯧꯗꯅ, so four corners of the world. ꯅꯪꯒꯤ ꯀꯩꯅꯣꯗꯣ, ꯔꯕꯤꯟꯗ꯭ꯔꯅꯥꯊ ꯇꯦꯒꯣꯔꯅ ꯍꯥꯏꯕꯗꯣ, ꯀꯔꯤꯕ? ꯅꯦꯔꯣ ꯗꯣꯃꯦꯁꯇꯤꯛ ꯋꯥꯜꯁ ꯍꯥꯏꯕ꯭ꯔꯥ? ꯑꯗꯨꯒꯤ ꯃꯅꯨꯡꯗꯨꯗ ꯄꯨꯡ 24 ꯃꯄꯨꯟꯁꯤ ꯆꯨꯞꯄ ꯂꯩ꯫ ꯃꯥ ꯁꯨꯡꯉꯝ ꯉꯝꯃꯣꯏ ꯍꯥꯏꯕ꯫ ꯃꯥ ꯆꯥꯎꯈꯠꯇꯕ ꯋꯥ ꯉꯥꯡꯉꯛꯀꯅꯤ, ꯑꯊꯤꯕ ꯋꯥ ꯉꯥꯡꯉꯛꯀꯅꯤ, ꯅꯨꯄꯤꯒꯁꯨ ꯈꯠꯅꯔꯛꯀꯅꯦꯕ, ꯅꯨꯄꯥꯒꯁꯨ ꯈꯠꯅꯔꯛꯀꯅꯦꯕ꯫ ꯁꯣ, ꯃꯣꯏꯒꯤ ꯇꯨꯜꯁꯦ ꯀꯔꯤꯅꯣ? What does this women have as a tool to gossip, to backbite, ꯀꯣ? ꯀꯔꯤ ꯀꯔꯥ ꯃꯆꯥ ꯃꯁꯨ, ꯑꯗꯨꯝ ꯃꯆꯥ ꯃꯁꯨꯗ ꯑꯗꯨꯝ ꯂꯩꯔꯗꯤ ꯃꯆꯥ ꯃꯁꯨꯒꯤ ꯊꯕꯛ ꯑꯗꯨꯝ ꯇꯧꯔꯛ ꯇꯥꯕꯅꯤ꯫ We are not giving them any opportunity to grow up, to grow up enough to have a debate, an argument. ꯑꯗꯨ ꯄꯤꯗ꯭ꯔꯒ ꯑꯩꯈꯣꯏꯅ ꯃꯣꯏꯁꯨ ꯃꯌꯦ, ꯑꯗꯨꯒ ꯆꯥꯎꯈꯠꯇ꯭ꯔꯒꯁꯨ ꯑꯃꯨꯛ ꯁꯤꯊꯒꯦꯌꯦ, ꯅꯨꯄꯤ ꯑꯉꯥꯡꯒꯤ ꯋꯥꯔꯤꯁꯨ ꯑꯃꯨꯛ ꯍꯥꯏꯕꯤꯒꯦꯌꯦ꯫ ꯑꯗꯨꯗꯤ, that would be, like, completely unfair and unjust on our part. Sometimes ꯑꯩꯈꯣꯏ ꯅꯨꯄꯤꯁꯨ ꯑꯗꯨꯝ ꯇꯧꯔꯤꯅꯤ ꯀꯩꯅꯣ꯫ ꯑꯩꯈꯣꯏꯁꯦ, ꯑꯩ ꯉꯁꯤ ꯄꯦꯗꯦꯁꯇꯦꯜ ꯑꯝꯗ ꯂꯩ, selves, and when I go home and when I see women walking on the street, ꯀ꯭ꯋꯥ ꯃꯆꯝ ꯁꯥꯏꯔ ꯆꯠꯂꯦ, then I have no regard for them. Level also ꯀꯣ꯫ So ꯃꯣꯏꯒꯤ ꯀꯟꯇꯦꯛꯁꯦ, ꯄꯤꯌꯔꯤ ꯕꯣꯔꯗꯣꯅꯗꯤ they will call it field, field ꯍꯥꯏꯀꯣ꯫ ꯑꯗꯨꯅ ꯐꯤꯜꯗꯨꯗꯒꯤ ꯃꯣꯏꯒꯤ ꯀꯦꯔꯦꯛꯇꯔꯥꯏꯖꯦꯁꯟ ꯃꯌꯥꯝ ꯊꯣꯛꯆꯔꯛꯄꯅꯦꯕꯀꯣ꯫ ꯁꯦꯀꯦꯟꯂꯤ, ꯍꯁꯕꯦꯟ ꯑꯃꯁꯨꯡ ꯃꯦꯟ ꯐꯣꯛꯁꯦ, ꯃꯣꯏꯅ ꯐꯥꯏꯅꯥꯟꯁꯤꯌꯦꯜꯂꯤ ꯏꯟꯗꯤꯄꯦꯟꯗꯦꯟ ꯑꯣꯏꯗꯕꯅꯤꯅ ꯑꯌꯥꯝꯕꯅꯀꯣ, they think that the husband is the center of their universe. The mother-in-law thinks that their son is the center of their universe. ꯑꯗꯨ ꯑꯗꯨꯝ ꯈꯟꯅꯔꯛꯄ ꯇꯥꯕꯅꯤ꯫ ꯍꯥꯏꯗꯤ, you are asking for attention, for financial assistance, love, affection from that single man. He is a single man. You can't literally fraction him up, you know. So, ꯑꯩꯈꯣꯏꯅ ꯁꯤꯒꯤ ꯄꯣꯠꯁꯦ ꯑꯩꯈꯣꯏ ꯈꯪꯕ ꯃꯊꯧ ꯇꯥꯏꯕ꯫ ꯅꯨꯄꯤꯗꯨ ꯀꯩꯒꯨꯝꯕ ꯃꯁꯥ ꯃꯔꯣꯝꯗꯣꯝ ꯂꯦꯞꯆꯕ ꯉꯝꯃꯒꯗꯤꯀꯣ, ꯐꯥꯏꯅꯥꯟꯁꯤꯌꯦꯜꯂꯤꯁꯨ ꯂꯦꯞꯄꯛꯀꯅꯤ, ꯏꯃꯣꯁꯅꯦꯜꯂꯤꯁꯨ ꯂꯦꯞꯄꯛꯀꯅꯤ, ꯂꯣꯏꯅ ꯃꯇꯣꯝꯗ ꯂꯦꯞꯆꯔꯛꯀꯅꯤ꯫ ꯑꯩꯒꯤ ꯑꯁꯥꯅꯤꯀꯣ꯫ This is my hope and this is my aspiration that it is so. ꯑꯗꯨꯅ ꯑꯩꯈꯣꯏ ꯁꯨꯝ ꯈꯟꯅꯅꯕꯒꯤ ꯑꯩꯅ ꯀꯩꯅꯣ ꯑꯃ, ꯍꯥꯏꯗꯤ ꯐꯣꯔꯝ ꯑꯃ, ꯀꯩ ꯍꯥꯏꯇꯥꯔꯦ, ꯋꯥꯔꯗ ꯈꯔ ꯊꯝꯖꯕꯅꯤꯀꯣ꯫ ꯑꯗ ꯂꯥꯁꯠꯂꯤ, ꯁꯁꯇꯦꯅꯦꯕꯤꯂꯤꯇꯤ ꯑꯦꯟ ꯖꯦꯟꯗꯔꯒ ꯂꯤꯡꯛ ꯑꯃꯇꯪ ꯇꯧꯖꯔꯝꯒꯦ꯫ ꯑꯩꯈꯣꯏꯅ ꯀꯔꯤꯒꯨꯝꯕ ꯅꯨꯄꯤꯒꯤ ꯂꯦꯕꯔ ꯁꯤ ꯁꯤꯖꯤꯟꯅꯔꯒ ꯁꯁꯇꯦꯅꯦꯕꯜ ꯑꯣꯏꯍꯟꯒꯦ ꯍꯥꯏ ꯇꯥꯔꯒꯗꯤ, ꯅꯨꯄꯤꯗ ꯑꯣꯚꯔ ꯕꯔꯗꯟ ꯄꯤꯗꯕ ꯀꯣ, ꯅꯨꯄꯤꯗ ꯃꯥꯒꯤ ꯋꯥꯅ ꯇꯧꯔꯤꯕ ꯊꯕꯛꯁꯤꯗ ꯑꯃꯨꯛꯁꯨ ꯑꯃꯨꯛ ꯎ ꯊꯥꯎ, ꯑꯣꯔꯒꯥꯅꯤꯛ ꯄꯥꯝꯕꯤ ꯊꯥꯎ, ꯑꯗꯒꯤꯗꯤ ꯇꯨꯔꯦꯟꯁꯨ ꯁꯦꯡꯉꯨ, ꯗ꯭ꯔꯦꯟꯁꯨ ꯁꯦꯡꯉꯨ, ꯂꯣꯏ ꯁꯦꯡꯉꯨ, it's not going to work. ꯑꯗꯨꯗꯤ that is not sustainable in any sense of the term. So if you want a sustainable development, it should not be at the cost of already women's, ꯀꯩ ꯍꯥꯏꯗꯣꯏꯅꯣ, ꯄꯨꯕ ꯉꯝꯗ꯭ꯔꯕ ꯕꯔꯗꯟꯗꯣ, ꯑꯗ ꯑꯃꯨꯛ ꯕꯔꯗꯟ ꯍꯥꯞꯄꯤꯔꯒꯗꯤ ꯁꯁꯇꯦꯅꯦꯕꯤꯂꯤꯇꯤꯗꯨꯗꯤ ꯑꯗꯨꯗꯤ, ꯀꯩꯅꯣ, ꯑꯥꯔꯊ ꯂꯩꯖꯗꯦꯕꯀꯣ꯫ ꯑꯗꯨꯅ, having said this, I'll conclude here. I hope that we will have another very interactive discussions. Thank you very much. Thank you, ꯁ꯭ꯔꯤꯃꯥ꯫ ꯑꯩꯈꯣꯏ ꯍꯧꯖꯤꯛ ꯁꯦꯁꯟ ꯑꯅꯤ ꯂꯣꯏꯔꯦꯀꯣ, ꯍꯥꯏꯕꯗꯤ ꯑꯣꯖꯥ ꯕꯤꯖꯣꯏꯒꯤ ꯋꯤꯃꯦꯟ ꯑꯦꯟ ꯏꯀꯣꯅꯣꯃꯤ ꯀꯣ, ꯑꯗꯨꯒ ꯗꯤꯁꯀ꯭ꯔꯤꯃꯤꯅꯦꯁꯟꯁꯤꯗ ꯑꯅꯤꯁꯤꯗ ꯏꯁꯨꯁ ꯃꯌꯥꯝ ꯑꯃ ꯊꯣꯛꯂꯛꯑꯦꯀꯣ꯫ ꯑꯗꯨꯅ ꯃꯊꯪꯒꯤꯁꯤ ꯑꯩꯈꯣꯏꯒꯤ ꯗꯥꯛꯇꯔ ꯋꯥꯍꯦꯡꯕꯝ ꯔꯦꯕꯤꯀꯥ ꯗꯦꯕꯤ, ꯑꯗꯨꯅ Assistant Professor, Department of Clinical Psychology꯫ ꯑꯗꯨ ꯀ꯭ꯂꯤꯅꯤꯀꯦꯜ ꯁꯥꯏꯀꯣꯂꯣꯖꯤꯁ ꯑꯃꯅ ꯀꯃꯥꯏꯅ ꯌꯦꯡꯒꯦꯗꯣ ꯑꯃꯨꯛ ꯇꯥꯔꯁꯦ꯫ Thank you. A very good afternoon, everyone. ꯉꯁꯤꯒꯤ ꯂꯥꯛꯄꯤꯔꯤꯕ ꯃꯌꯥꯝ ꯑꯃꯗꯤ ꯉꯁꯤꯒꯤ ꯄ꯭ꯔꯣꯒ꯭ꯔꯥꯝꯁꯤꯕꯨ ꯁꯤꯟꯕꯤꯔꯤꯕ ꯑꯩꯈꯣꯏꯒꯤ ꯃꯅꯤꯄꯨꯔ ꯁ꯭ꯇꯦꯠ ꯂꯤꯒꯦꯜ ꯁꯔꯚꯤꯁꯀꯤ ꯇꯣꯄꯤꯛꯁꯦ ꯑꯩꯈꯣꯏꯒꯤ psychosocial support for women victims ꯁꯤꯒꯤ ꯃꯇꯥꯡꯗ ꯊꯝꯕꯤꯌꯨ ꯍꯥꯏꯅ ꯑꯩꯉꯣꯟꯗ ꯍꯥꯏꯕꯤꯔꯛꯄꯅꯤ꯫ ꯁꯥꯏꯀꯣꯁꯣꯁꯤꯌꯦꯜ ꯁꯄꯣꯔꯠ ꯍꯥꯏꯅ ꯑꯩꯈꯣꯏꯅ ꯍꯥꯏ ꯇꯥꯔꯒꯗꯤ, ꯑꯦꯡꯒꯜ ꯑꯅꯤꯗꯒꯤ ꯑꯩꯈꯣꯏꯅ ꯌꯦꯡꯕ ꯌꯥꯏ꯫ ꯍꯥꯏꯕꯗꯤ ꯁꯥꯏꯀꯣ ꯍꯥꯏ ꯇꯥꯔꯒꯗꯤ ꯃꯌꯥꯝꯅ ꯑꯩꯈꯣꯏꯅ ꯎꯅꯔꯤꯁꯦ ꯑꯩꯈꯣꯏꯒꯤ ꯃꯥꯏꯟꯁꯤꯅꯦꯕ꯫ ꯑꯗꯒꯤ ꯁꯄꯣꯔꯠ ꯍꯥꯏꯅ ꯍꯥꯏ ꯇꯥꯔꯒꯗꯤ ꯑꯦꯅꯤ ꯀꯥꯏꯟ ꯑꯣꯐ ꯁꯄꯣꯔꯠ ꯑꯣꯏꯕ ꯌꯥꯏ꯫ It can be social support ꯑꯣꯏꯕ ꯌꯥꯏ, it can be emotional support ꯑꯣꯏꯕ ꯌꯥꯏ, it can be financial support ꯑꯣꯏꯕ ꯌꯥꯏ꯫ ꯁꯄꯣꯔꯠ ꯍꯥꯏ ꯇꯥꯔꯒꯗꯤ ꯌꯥꯝ ꯑꯦꯡꯒꯜ ꯃꯈꯜ ꯃꯈꯜꯗꯒꯤ ꯑꯩꯈꯣꯏꯅ ꯌꯦꯡꯕ ꯌꯥꯔꯦ꯫ ꯑꯗꯨꯒ ꯑꯩꯒꯤ ꯃꯃꯥꯡꯗ ꯔꯤꯁꯣꯔꯁ ꯄꯔꯁꯟ ꯑꯅꯤꯅ ꯊꯝꯕꯤꯈꯤꯕ ꯃꯃꯜ ꯅꯥꯏꯗ꯭ꯔꯕ ꯑꯐꯕ ꯄꯥꯎꯇꯥꯛ ꯀꯌꯥ, ꯑꯗꯩ ꯑꯐꯕ ꯑꯩꯈꯣꯏꯒꯤ ꯂꯧꯁꯤꯡ ꯑꯣꯏꯒꯗꯧꯕ, ꯑꯩꯈꯣꯏ ꯅꯨꯄꯤꯗ ꯈꯪꯒꯗꯕ, ꯁꯣꯁꯥꯏꯇꯤꯗ ꯗꯦꯕꯂꯞꯃꯦꯟ ꯂꯥꯛꯄꯗ ꯀꯔꯤ ꯀꯔꯤ ꯗꯔꯀꯥꯔ ꯑꯣꯏꯒꯗꯕꯅꯣꯒꯤ ꯃꯇꯥꯡꯗ ꯌꯥꯝ ꯐꯖꯅ ꯊꯝꯕꯤꯈ꯭ꯔꯦ꯫ ꯑꯗꯨꯕꯨ ꯑꯩꯒꯤꯁꯤꯗꯤ ꯈꯤꯇꯪ ꯃꯌꯥꯝꯅ ꯎꯅꯔꯤꯕꯁꯤꯗꯒꯤꯗꯤ ꯈꯤꯇꯪ ꯊꯩꯗꯣꯛꯑꯀꯥꯟꯗ, ꯁꯥꯏꯀꯣꯂꯣꯖꯤꯀꯦꯜꯂꯤ ꯀꯔꯤꯒꯨꯝꯕ ꯚꯤꯛꯇꯤꯝ ꯑꯃ, ꯋꯨꯃꯦꯟ ꯚꯤꯛꯇꯤꯝ ꯑꯃꯅ ꯂꯥꯛꯄ ꯀꯥꯟꯗ ꯑꯩꯈꯣꯏꯅ ꯀꯔꯤ ꯀꯔꯤ ꯇꯧꯒꯦ ꯍꯥꯏꯕꯒꯤ ꯃꯇꯥꯡꯗꯨꯗꯅꯦ ꯂꯥꯛꯏꯁꯦ꯫ ꯑꯗꯨꯕꯨ ꯑꯦꯖ ꯑ ꯋꯨꯃꯦꯟ ꯑꯃ ꯑꯣꯏꯅ, ꯋꯨꯃꯦꯟ ꯈꯛꯇꯁꯨ ꯅꯠꯇꯦ, ꯑꯦꯖ ꯑ ꯄ꯭ꯔꯣꯐꯦꯁꯅꯦꯜ ꯑꯃ ꯑꯣꯏꯅ ꯑꯩꯈꯣꯏꯅ ꯑꯦꯅꯤ ꯚꯤꯛꯇꯤꯝ ꯑꯃ ꯂꯥꯛꯄ ꯀꯥꯟꯗ, we will always welcome them. ꯑꯗꯨꯅ ꯂꯥꯛꯄ ꯃꯇꯝꯗꯗꯤ ꯉꯁꯥꯏꯒꯤ ꯀꯃꯥꯏꯅ ꯂꯥꯛꯀꯦ ꯍꯥꯏꯕ ꯀꯥꯟꯁꯤꯗ ꯄꯨꯂꯤꯁꯀ ꯂꯣꯏꯅꯅ ꯑꯣꯔ ꯅꯠꯇ꯭ꯔꯒ ꯁꯝ ꯑꯣꯔꯒꯅꯥꯏꯖꯦꯁꯟꯒ ꯂꯣꯏꯅꯅ ꯚꯤꯛꯇꯤꯝꯁꯤꯡꯁꯦ ꯄꯨꯔꯒ ꯂꯥꯛꯑꯦ꯫ ꯀꯩꯗꯧꯕꯒꯤ ꯂꯥꯛꯏꯅꯣ ꯍꯥꯏ ꯀꯥꯟꯗ ꯃꯥꯒꯤ ꯁꯥꯏꯀꯣꯂꯣꯖꯤꯀꯦꯜ ꯀꯩꯅꯣ ꯁ꯭ꯇꯦꯠꯁꯤ ꯀꯃꯥꯏꯅ ꯇꯧꯒꯦ ꯍꯥꯏꯗꯅ, ꯃꯇꯝꯗꯨꯗ ꯃꯥꯁꯤ ꯀꯔꯤ ꯋꯥꯈꯜ ꯈꯜꯂꯤꯒꯦ ꯑꯣꯔ ꯅꯠꯇ꯭ꯔꯒꯅ ꯀꯔꯝꯕ ꯃꯈꯜꯒꯤ ꯃꯥꯒꯤ ꯀꯩꯅꯣꯗ ꯂꯩꯔꯤꯒꯦ ꯍꯥꯏꯕꯁꯦ ꯈꯪꯗꯣꯛꯅꯕꯒꯤꯗꯃꯛꯇ ꯂꯥꯛꯄ ꯉꯥꯛꯇꯅꯤ ꯑꯩꯈꯣꯏꯗ ꯂꯥꯛꯄꯁꯤꯡꯁꯦ꯫ ꯑꯗꯨꯅ ꯑꯣꯜꯔꯦꯗꯤ ꯃꯣꯏꯁꯤ ꯀꯦꯁ ꯑꯃꯗ ꯔꯦꯖꯤꯁꯇꯔ ꯇꯧꯔꯀꯥꯟꯗ ꯃꯥꯒꯤ ꯚꯤꯛꯇꯤꯝꯗꯨꯅꯦ, ꯑꯦꯀ꯭ꯌꯨꯁꯇꯨꯅꯦ, ꯃꯌꯥꯝ ꯑꯃ ꯂꯩꯔꯀꯥꯟꯗ ꯄꯣꯠꯁꯦ ꯑꯩꯈꯣꯏꯗ ꯌꯧꯔꯛꯄ ꯉꯥꯛꯇꯅꯦ꯫ ꯑꯗꯨꯅ ꯑꯗꯨꯒꯨꯝꯕꯒꯤ ꯃꯇꯥꯡꯁꯤꯗ ꯑꯩꯈꯣꯏꯅ ꯑꯍꯥꯟꯕꯗ ꯃꯈꯣꯏꯒꯤ ꯃꯇꯥꯡꯗ ꯈꯪꯅꯅꯕ ꯍꯣꯠꯅꯔꯛꯄ ꯃꯇꯝꯗ ꯑꯩꯈꯣꯏꯒꯤ ꯔꯦꯄꯣ ꯐꯣꯔꯃꯦꯁꯟ ꯍꯥꯏꯇꯥꯔꯦꯀꯣ, ꯔꯦꯄꯣ ꯐꯣꯔꯃꯦꯁꯟꯁꯤ ꯌꯥꯝ ꯏꯝꯄꯣꯔꯇꯦꯟ ꯑꯣꯏꯌꯦ꯫ ꯀꯔꯤꯒꯤꯅꯣ ꯍꯥꯏꯕ ꯀꯥꯟꯁꯤꯗ ꯇ꯭ꯔꯁ ꯑꯃ ꯕꯤꯜড ꯑꯞ ꯇꯧꯅꯕꯒꯤꯗꯃꯛꯇ, ꯔꯤꯂꯦꯁꯟ ꯑꯃ ꯑꯩꯈꯣꯏꯅ ꯕꯤꯜড ꯑꯞ ꯇꯧꯅꯕ ꯍꯣꯠꯅꯩꯀꯣ꯫ ꯑꯗꯣ ꯔꯤꯂꯦꯁꯟꯁꯤ ꯕꯤꯜꯗ ꯑꯞ ꯇꯧꯅꯕ ꯍꯣꯠꯅꯕ ꯃꯇꯝꯗ ꯑꯩ ꯀꯅꯥꯅꯣ ꯃꯥꯅ ꯈꯪꯕ ꯅꯠꯇꯦ, ꯃꯥ ꯀꯅꯥꯅꯣ ꯑꯩꯅ ꯈꯪꯕ ꯅꯠꯇꯦꯕ꯫ ꯑꯗꯣ ꯃꯥꯅ ꯃꯥꯒꯤ ꯃꯇꯥꯡꯗ ꯋꯥꯔꯤ ꯈꯔꯗꯤ ꯑꯩꯈꯣꯏꯗ ꯍꯥꯏꯔꯛꯀꯗꯧꯔꯦꯕ꯫ ꯑꯗꯣ ꯍꯥꯏꯔꯛꯀꯗꯧꯔꯤꯕ ꯋꯥꯔꯤꯁꯤ ꯑꯍꯥꯟꯕꯗ ꯂꯥꯛꯏꯕ ꯏꯟꯚꯦꯁꯇꯤꯒꯦꯇꯤꯡ ꯑꯣꯐꯤꯁꯔꯁꯤꯅ ꯑꯩꯈꯣꯏꯗ ꯍꯥꯟꯅ ꯃꯥꯒꯤ ꯋꯥꯔꯤꯁꯤ ꯁꯨꯃꯥꯏ ꯁꯨꯃꯥꯏꯅ ꯇꯧꯕꯅꯤ ꯍꯥꯏꯗꯅ ꯑꯩꯈꯣꯏꯗ ꯍꯥꯟꯅ ꯍꯥꯏꯕꯤꯔꯅꯤ꯫ ꯑꯗꯨꯒꯤ ꯃꯇꯨꯡꯗ ꯑꯩꯈꯣꯏꯅ ꯀꯦꯁꯁꯦ ꯗꯤꯜ ꯇꯧꯕ ꯍꯧꯅꯔꯛꯄ ꯃꯇꯝꯗ ꯚꯤꯛꯇꯤꯝ ꯃꯁꯥꯁꯦ ꯑꯩꯈꯣꯏ ꯎꯅꯔꯀꯥꯟꯗ ꯋꯥꯔꯤ ꯁꯥꯏ꯫ ꯑꯗꯣ ꯎꯅꯔꯀꯥꯟꯗ ꯋꯥꯔꯤ ꯁꯥꯕ ꯀꯥꯟꯁꯤꯗ ꯀꯅꯥꯒꯨꯝꯕ ꯈꯔꯗꯤ ꯌꯥꯝ ꯏꯂꯥꯏ ꯂꯥꯏꯅ ꯍꯥꯏꯗꯣꯔꯛꯄꯁꯨ ꯌꯥꯎꯋꯤ ꯀꯣ, ꯀꯅꯥꯒꯨꯝꯕ ꯈꯔꯅ ꯍꯥꯏꯌꯨ ꯌꯥꯗꯕꯁꯨ ꯌꯥꯎꯋꯦꯕ꯫ ꯀꯔꯤꯅꯣ ꯇꯧꯕꯅꯣ, ꯀꯔꯤ ꯅꯨꯡꯉꯥꯏꯇꯕ ꯂꯩꯒꯦ, ꯅꯪ ꯍꯧꯖꯤꯛ ꯀꯔꯝꯍꯥꯏꯅ ꯈꯜꯂꯤ ꯍꯥꯏꯅ ꯍꯪꯕ ꯀꯥꯟꯁꯤꯗ ꯌꯥꯝ ꯃꯇꯝ ꯆꯪꯕꯁꯨ ꯌꯥꯎꯋꯦꯕ꯫ ꯑꯗꯣ ꯑꯩꯈꯣꯏꯅ ꯇꯧꯖꯕꯁꯤ ꯉꯁꯥꯏꯒꯤ ꯇ꯭ꯔꯁ ꯑꯃ ꯕꯤꯜꯗ ꯑꯞ ꯇꯧꯕ ꯑꯃ ꯗꯔꯀꯥꯔ ꯑꯣꯏ ꯍꯥꯏꯁꯦ꯫ ꯋꯥꯠꯑꯦꯚꯔ ꯃꯥꯅ ꯍꯥꯏꯔꯤꯕꯗꯣ, ꯃꯥꯒꯤ ꯋꯥꯈꯜꯂꯣꯟꯗ ꯂꯩꯔꯤꯕ ꯃꯃꯤ ꯇꯥꯔꯤꯕꯁꯤꯡꯗꯣ ꯃꯥꯅ ꯍꯥꯏꯗꯣꯛꯆꯔꯛꯄ ꯃꯇꯝꯗ ꯑꯩꯈꯣꯏꯅ ꯃꯥꯒꯤ ꯚꯤꯛꯇꯤꯝꯗꯨꯒꯤ ꯍꯥꯏꯔꯤꯕ ꯋꯥꯍꯩ ꯃꯌꯥꯝꯁꯤꯡꯗꯣ ꯑꯩꯈꯣꯏꯗ ꯊꯥꯖꯕ ꯑꯃ ꯊꯝꯕꯤꯕꯁꯦ ꯌꯥꯝ ꯗꯔꯀꯥꯔ ꯑꯣꯏ꯫ ꯃꯗꯨꯒꯤ ꯊꯥꯖꯕ ꯊꯝꯕꯤꯅꯕꯒꯤꯗꯃꯛꯇ ꯑꯩꯈꯣꯏꯅ ꯀꯔꯤ ꯇꯧꯕ ꯇꯥꯔꯒꯦ ꯍꯥꯏ ꯇꯥꯔꯒꯗꯤ, ꯑꯩꯈꯣꯏꯒꯤ ꯇꯣꯉꯥꯟꯕ ꯑꯦꯇꯤꯇ꯭ꯌꯨꯠ ꯑꯃ, ꯑꯩꯈꯣꯏꯒꯤ ꯇꯣꯉꯥꯟꯕ ꯅꯦꯆꯔ ꯑꯃ ꯀꯣ, ꯑꯁꯤꯁꯦ ꯑꯩꯈꯣꯏꯅ ꯃꯈꯣꯏꯗ ꯎꯠꯄ ꯑꯃ ꯆꯪꯉꯦꯕ꯫ ꯑꯗꯨꯅ ꯈ꯭ꯋꯥꯏꯗꯒꯤ ꯑꯍꯥꯟꯕ ꯁ꯭ꯇꯦꯞ ꯑꯣꯏꯒꯗꯣꯏꯅꯤ꯫ ꯑꯗꯨꯅ ꯃꯁꯤ ꯎꯠꯄ ꯃꯇꯝꯗ ꯑꯩꯈꯣꯏꯒꯤ ꯕꯣꯗꯤ ꯄꯣꯖꯤꯁꯟ, ꯑꯩꯒꯤ ꯑꯦꯛꯁꯄ꯭ꯔꯦꯁꯟ, ꯑꯩꯒꯤ ꯋꯥꯉꯥꯡ, ꯑꯩꯒꯤ ꯀꯝꯃ꯭ꯌꯨꯅꯤꯀꯦꯁꯟ ꯇꯧꯕ ꯃꯇꯝꯗ ꯀꯔꯝꯕ ꯃꯈꯜꯒꯤ ꯋꯥꯍꯪ ꯍꯪꯒꯗꯕꯅꯣ, ꯑꯗꯣ ꯑꯩꯈꯣꯏꯅ ꯍꯪꯕ ꯋꯥꯍꯪꯁꯤꯡꯁꯦ ꯑꯣꯄꯟ ꯑꯦꯟꯗꯦꯗ ꯀ꯭ꯋꯦꯁꯟ ꯉꯥꯛꯇ ꯑꯣꯏꯅ ꯍꯪꯉꯦ꯫ ꯀꯔꯤꯒꯤꯅꯣ ꯅꯪꯅ ꯁꯤꯗ ꯂꯥꯛꯏꯁꯦ ꯍꯥꯏꯅ ꯍꯪꯉꯨꯔꯒꯗꯤ ꯃꯥꯒꯤ ꯑꯟꯁꯔꯗꯨ ꯀꯔꯤ ꯑꯣꯏꯒꯅꯤ? ꯑꯟꯁꯔ ꯄꯤꯅꯤꯡꯉꯥꯏꯗꯣ ꯂꯩꯔꯣꯏꯗꯣꯏꯅꯦꯕ꯫ ꯑꯗꯣ ꯑꯣꯄꯟ ꯑꯦꯟꯗꯦꯗ ꯀ꯭ꯋꯦꯁꯆꯟ ꯂꯥꯛꯄꯅ ꯅꯪ ꯀꯔꯤ ꯀꯔꯤ ꯈꯟꯒꯦ, ꯚꯥꯏꯂꯦꯟꯁꯀꯤ ꯃꯇꯥꯡꯗ ꯀꯔꯤ ꯈꯜꯂꯤ, ꯅꯪ ꯀꯔꯤ ꯍꯥꯏꯅꯤꯡꯕ ꯂꯩ, ꯅꯪꯒꯤ ꯃꯣꯠ ꯀꯔꯤꯃꯥꯏꯅ ꯐꯣꯡꯗꯣꯛꯀꯦ ꯍꯥꯏꯅ ꯑꯗꯨꯃꯥꯏꯅ ꯍꯧꯗꯣꯛꯑꯁꯨ ꯑꯗꯨꯝ ꯌꯥꯏꯀꯣ꯫ ꯑꯗꯨꯅ ꯃꯁꯤꯒꯤ ꯑꯩꯈꯣꯏꯅ ꯑꯩꯈꯣꯏꯒꯤ ꯇꯔꯝꯗꯗꯤ ꯀꯦꯁ ꯍꯤꯁꯇ꯭ꯔꯤ ꯂꯧꯕ ꯍꯥꯏ꯫ ꯑꯗꯣ ꯀꯦꯁ ꯍꯤꯁꯇ꯭ꯔꯤ ꯂꯧꯕ ꯍꯥꯏꯗꯅ ꯑꯩꯈꯣꯏꯅ ꯍꯥꯏꯕ ꯀꯥꯟꯁꯤꯗ ꯃꯥꯒꯤ ꯇꯣꯉꯥꯟ ꯇꯣꯉꯥꯟ ꯇꯣꯉꯥꯟꯕ ꯁꯦꯛꯁꯟ ꯃꯌꯥꯝ ꯑꯃ ꯂꯩꯔꯦ꯫ ꯃꯁꯤꯒꯤ ꯃꯇꯥꯡꯗ ꯑꯩꯈꯣꯏꯅ ꯃꯥꯒꯤ ꯆꯥꯏꯜꯍꯨꯗꯀꯤ ꯑꯣꯏꯔꯒꯁꯨ, ꯃꯥꯒꯤ ꯄꯔꯁꯅꯦꯜ ꯍꯤꯁꯇ꯭ꯔꯤ ꯑꯣꯏꯔꯒꯁꯨ, ꯑꯗꯒꯤ ꯃꯥꯒꯤ ꯍꯧꯖꯤꯛ ꯂꯩꯔꯤꯕ ꯃꯥꯒꯤ ꯄ꯭ꯔꯣꯕ꯭ꯂꯦꯝ ꯍꯥꯏꯇꯥꯔꯦ, ꯄ꯭ꯔꯣꯕ꯭ꯂꯦꯝꯁꯤꯒꯤ ꯄ꯭ꯔꯖꯦꯟꯇꯤꯡ ꯀꯝꯄ꯭ꯂꯦꯟꯁ ꯀꯣ, ꯑꯗꯨꯒ ꯑꯗꯨꯒꯤ ꯃꯇꯥꯡꯗ ꯂꯩꯔꯤꯕ ꯀꯔꯤ ꯀꯔꯤꯅꯣ ꯍꯥꯏꯕꯁꯦ ꯑꯩꯈꯣꯏꯅ ꯗꯤꯇꯦꯜꯗ ꯈꯪꯗꯣꯛꯑꯕ ꯃꯇꯨꯡꯗ, ꯃꯁꯤꯒꯤ ꯁꯦꯁꯟ ꯑꯗꯨꯝ ꯑꯅꯤ ꯑꯍꯨꯝ ꯆꯪꯕ ꯌꯥꯏ, ꯍꯤꯁꯇ꯭ꯔꯤꯗꯨꯗꯪ ꯂꯧꯅꯕ ꯍꯣꯠꯅꯕ ꯃꯇꯝꯗ꯫ ꯑꯗꯣ ꯀꯅꯥꯒꯨꯝꯕ ꯈꯔꯗꯗꯤ ꯑꯩꯈꯣꯏꯅ ꯁꯨꯝ ꯊꯦꯡꯅꯖꯕ ꯃꯇꯝꯗ, ꯏꯟꯚꯦꯁꯇꯤꯒꯦꯇꯤꯡ ꯑꯣꯐꯤꯁꯔꯁꯤꯅ ꯔꯤꯄꯣꯔꯠ ꯇꯧꯔꯛꯏꯕ ꯄꯣꯠꯁꯤꯅ ꯑꯃ ꯑꯣꯏꯔꯀꯥꯟꯗ, ꯉꯁꯥꯏꯒꯤ ꯚꯤꯛꯇꯤꯝꯁ ꯃꯁꯥꯁꯤꯅ ꯀꯟꯚꯦ ꯇꯧꯔꯛꯏꯕ ꯄꯣꯠꯁꯤꯅ ꯗꯤꯐ꯭ꯔꯦꯟ ꯑꯣꯏꯕ ꯄꯣꯠ ꯑꯃꯁꯨ ꯊꯣꯛꯂꯛꯄꯁꯨ ꯌꯥꯎꯋꯦꯕ, ꯑꯩꯈꯣꯏꯅ ꯍꯤꯁꯇ꯭ꯔꯤꯁꯤ ꯂꯧꯕ ꯀꯥꯟꯗ꯫ ꯑꯗꯨꯗꯤ ꯀꯔꯝꯕꯗ ꯑꯩꯈꯣꯏꯅ ꯊꯥꯖꯒꯗꯣꯏꯅꯣ, ꯀꯅꯥꯒꯤꯅꯣ ꯃꯣꯠꯅꯣ ꯑꯩꯈꯣꯏꯅ ꯂꯧꯗꯣꯏꯁꯦ ꯍꯥꯏꯕꯁꯦ ꯑꯩꯈꯣꯏꯗ ꯁꯝꯇꯥꯏꯝꯁ ꯀꯟꯐ꯭ꯌꯨꯖꯤꯡ ꯑꯣꯏꯕ ꯌꯥꯎꯋꯦꯕ꯫ ꯑꯗꯨꯅ ꯀꯟꯐ꯭ꯌꯨꯖꯤꯡ ꯑꯣꯏꯔꯛꯄ ꯃꯇꯝꯗꯗꯤ ꯑꯩꯈꯣꯏꯒꯤ ꯎꯄꯥꯏ ꯂꯩꯔꯛꯇꯕꯁꯤ ꯀꯔꯤꯅꯣ, ꯎꯄꯥꯏ ꯀꯔꯤ ꯇꯧꯒꯗꯒꯦ ꯍꯥꯏ ꯇꯥꯔꯒꯗꯤ, ꯀꯔꯤꯅ ꯎꯄꯥꯏ ꯇꯧꯕ ꯌꯥꯒꯅꯤ? ꯇꯦꯁꯇꯤꯃꯣꯅꯤ ꯂꯧꯕꯁꯨ ꯌꯥꯕ, ꯇꯦꯁꯇꯤꯃꯣꯅꯤ ꯂꯧꯕꯅꯦ ꯍꯥꯏꯅ ꯇꯧꯕꯁꯨ ꯌꯥꯕ ꯅꯠꯇꯦꯀꯣ꯫ ꯑꯗꯨꯅ ꯗꯤꯐꯤꯀꯜꯠ ꯑꯣꯏꯕ ꯁꯤꯆꯨꯋꯦꯁꯟ ꯑꯩꯈꯣꯏ ꯊꯦꯡꯅꯗꯕ ꯅꯠꯇꯦ, ꯊꯦꯡꯅꯩꯀꯣ꯫ ꯑꯗꯩ ꯉꯔꯥꯡ ꯅꯍꯥꯟ ꯂꯥꯁ ꯋꯤꯛꯇ ꯍꯥꯏꯇꯥꯔꯦꯀꯣ, ꯀꯨꯏꯗ꯭ꯔꯤ, ꯁꯤꯗ ꯑꯩ ꯏꯁꯥꯃꯛ ꯁꯤꯒꯤ ꯑꯩꯈꯣꯏꯒꯤ ꯐꯥꯁ ꯇ꯭ꯔꯦꯛ ꯀꯣꯔꯠꯀꯤꯗ ꯀꯩꯅꯣ, ꯚꯤꯛꯇꯤꯝ ꯑꯃ ꯍꯥꯏꯇꯥꯔꯦ, ꯅꯨꯄꯤ ꯃꯆꯥꯅꯦ, ꯆꯍꯤ 15 16 ꯁꯨꯕ꯫ ꯁꯤꯒꯤ ꯍꯧꯖꯤꯛꯇꯤ ꯆꯍꯤ 15 16ꯇꯤ ꯑꯣꯏꯔꯔꯣꯏ, ꯑꯗꯨꯗꯒꯤ ꯍꯦꯜꯂꯅꯤ꯫ ꯃꯇꯝꯗꯨꯗ 2015ꯗ ꯑꯩꯅ ꯁꯔꯇꯤꯐꯤꯀꯦꯠ ꯑꯃ ꯄꯤꯈꯤꯕ꯫ ꯁꯔꯇꯤꯐꯤꯀꯦꯠꯁꯤ ꯃꯥꯒꯤ ꯏꯟꯇꯦꯂꯦꯛꯆꯨꯋꯦꯜ ꯗꯤꯁꯦꯕꯤꯂꯤꯇꯤ ꯂꯩꯔꯦ ꯍꯥꯏꯗꯅ ꯄꯤꯈꯤꯕ ꯁꯔꯇꯤꯐꯤꯀꯦꯠ ꯑꯃꯅꯦ꯫ ꯑꯗꯨꯒꯤ ꯕꯦꯁꯇ ꯇꯧꯔꯀꯥꯟꯗ ꯃꯥꯁꯤ ꯚꯤꯛꯇꯤꯝ ꯑꯃ ꯑꯣꯏꯔꯦ꯫ ꯑꯗꯨꯒ ꯁꯨꯃꯥꯏꯅ ꯑꯦꯀ꯭ꯌꯨꯁꯇꯨꯒꯤ ꯃꯃꯤꯡꯗ ꯇꯧꯔꯀꯥꯟꯗ ꯑꯩꯉꯣꯟꯗ ꯀꯩꯅꯣꯁꯦ ꯊꯥꯔꯛꯑꯦ, ꯁꯃꯣꯟ ꯊꯥꯔꯛꯑꯦ꯫ ꯁꯃꯣꯟ ꯊꯥꯔꯛꯄ ꯀꯥꯟꯁꯤꯗ ꯑꯩꯅ ꯚꯤꯛꯇꯤꯝꯗꯨꯗꯤꯒꯤ ꯃꯃꯤꯡꯗꯨꯗ ꯊꯥꯔꯛꯇ꯭ꯔꯕꯅꯤꯅ ꯑꯩꯁꯦ ꯀꯅꯥꯅꯣ ꯀꯔꯤꯅꯣꯁꯦ ꯈꯪꯗ꯭ꯔꯦ꯫ ꯑꯩ ꯔꯦꯀꯣꯔꯠꯁꯦ ꯐꯥꯛꯇꯣꯛꯑ ꯌꯦꯡꯉꯦ꯫ ꯌꯦꯡ ꯀꯥꯟꯁꯤꯗ ꯑꯩꯈꯣꯏꯗ ꯂꯩꯔꯤꯕ ꯔꯦꯀꯣꯔꯠ ꯃꯌꯥꯝꯁꯦ ꯌꯦꯡꯕ ꯀꯥꯟꯁꯤꯗ ꯔꯦꯀꯣꯔꯠꯁꯤꯗ ꯍꯥꯏꯔꯤꯕ ꯃꯤ ꯃꯃꯤꯡꯁꯦ ꯑꯗꯨꯒ ꯃꯥꯒꯤ ꯑꯦꯗ꯭ꯔꯦꯁꯁꯤꯒ ꯆꯥꯟꯅꯕ ꯃꯤꯁꯤ ꯌꯥꯎꯗ꯭ꯔꯦ꯫ ꯀꯔꯤꯅꯣ ꯑꯩꯅ ꯀꯣꯔꯠꯇ ꯆꯠꯂꯒ ꯔꯤꯄ꯭ꯂꯥꯏ ꯄꯤꯔꯨꯗꯣꯏꯁꯦ? ꯑꯩꯅ ꯀꯔꯤꯅꯣ ꯍꯥꯏꯔꯨꯗꯣꯏꯁꯦ? ꯀꯔꯤ ꯑꯦꯛꯁꯄ꯭ꯂꯦꯅꯦꯁꯟ ꯄꯤꯗꯣꯏꯅꯣ ꯍꯥꯏꯕꯒꯤ ꯑꯩꯉꯣꯟꯗ ꯌꯥꯝ ꯑꯋꯥꯕ ꯑꯃ ꯑꯣꯏꯔꯦꯕ꯫ ꯃꯗꯨꯒꯤ ꯃꯇꯨꯡꯗ ꯉꯁꯥꯏꯒꯤ ꯅꯨꯃꯤꯠꯁꯤ ꯌꯧꯔꯀꯥꯟꯁꯤꯗ ꯑꯩꯅ ꯃꯣꯔꯅꯤꯡ ꯑꯥꯔꯂꯤ, ꯃꯣꯏꯅ ꯄꯨꯡ 10:30ꯗ ꯂꯥꯛꯄꯤꯌꯨ ꯍꯥꯏꯗꯅ ꯍꯥꯏꯔꯛꯑꯦ꯫ ꯄꯨꯡ 10:30 ꯅꯪꯅꯕ ꯑꯩ ꯆꯠꯂꯦ꯫ ꯑꯗ ꯆꯠꯄ ꯉꯝꯗꯦ꯫ I just waited for 10 minutes, 10-15 minutes. ꯑꯗꯨꯒꯤ ꯃꯇꯨꯡꯗ ꯃꯌꯥꯝꯁꯦ, ꯁ꯭ꯇꯥꯐ ꯃꯌꯥꯝꯁꯦ ꯂꯥꯛꯑꯦ꯫ ꯂꯥꯛꯑꯕ ꯃꯇꯨꯡꯁꯤꯗ ꯀꯔꯝꯍꯥꯏꯅ ꯇꯧꯕꯅꯣ ꯀꯦꯁꯁꯦ ꯑꯩ ꯑꯝꯇ ꯈꯪꯖꯕ ꯌꯥꯒꯗ꯭ꯔꯥ ꯍꯥꯏꯅ ꯍꯪꯉꯦ꯫ ꯍꯪꯕ ꯀꯥꯟꯁꯤꯗ ꯉꯁꯥꯏꯒꯤ ꯑꯩꯅ ꯄꯤꯔꯝꯃꯤꯕ ꯁꯔꯇꯤꯐꯤꯀꯦꯠꯇꯨꯗꯤ ꯉꯁꯥꯏꯒꯤ ꯚꯤꯛꯇꯤꯝꯗꯨꯗ ꯃꯦꯟꯇꯦꯜꯂꯤ ꯔꯤꯇꯥꯔꯗꯦꯗ ꯑꯣꯏꯔꯦ ꯍꯥꯏꯅ ꯄꯤꯈꯤꯕ ꯑꯃꯈꯛ ꯑꯣꯏꯔꯝꯃꯦꯕ, ꯑꯗꯨꯁꯨ 2015ꯗ꯫ ꯑꯗꯨꯅ ꯑꯗꯨꯃꯥꯏꯅ ꯇꯧꯕ ꯀꯥꯟꯁꯤꯗ ꯉꯁꯥꯏꯒꯤ ꯃꯈꯣꯏꯅ ꯈꯪꯅꯤꯡꯉꯤꯕ ꯄꯣꯠꯇꯣ ꯑꯩꯈꯣꯏꯗ ꯃꯦꯁꯦꯖꯇꯨ ꯁꯤ ꯃꯤꯁꯤꯒꯤ ꯁꯨꯃꯥꯏꯅ ꯇꯧꯕꯅꯤ ꯍꯥꯏꯗꯅ ꯃꯦꯁꯦꯖꯇꯨ ꯄꯤꯕꯤꯔꯛꯑꯒꯗꯤ ꯑꯩꯈꯣꯏꯅ ꯏꯂꯥꯏ ꯂꯥꯏꯅ ꯃꯗꯨꯒꯤ ꯀꯩꯅꯣꯁꯨ ꯇꯧꯕ ꯌꯥꯕꯅꯦꯕ, ꯔꯤꯄ꯭ꯂꯥꯏ ꯄꯤꯕ ꯌꯥꯕꯗꯣ꯫ ꯈꯪꯗ꯭ꯔꯕꯅꯤꯅ, ꯀꯟꯐ꯭ꯌꯨꯖꯟꯗꯨ ꯂꯩꯔꯕꯅꯤꯅ ꯑꯩꯈꯣꯏꯗꯁꯨ ꯑꯋꯥꯕ ꯑꯃ ꯑꯣꯏꯌꯦꯕ꯫ ꯁꯨꯝꯕꯁꯤꯁꯨ ꯑꯩꯈꯣꯏ ꯊꯦꯡꯅꯗꯕ ꯅꯠꯇꯦ, ꯊꯦꯡꯅꯔꯦ꯫ ꯑꯗꯣ ꯑꯗꯨꯒꯤ ꯃꯇꯨꯡꯗ ꯉꯁꯥꯏꯒꯤ ꯑꯩꯉꯣꯟꯗꯒꯤ ꯃꯣꯏꯅ ꯈꯪꯕ ꯌꯥꯕ, ꯂꯧꯕ ꯌꯥꯕ ꯑꯩꯒꯤ ꯃꯣꯠꯇꯣ ꯂꯧꯔꯀꯥꯟꯗ ꯑꯩꯁꯦ ꯑꯗꯨꯝ ꯑꯩ ꯍꯜꯂꯛꯑꯦ꯫ ꯍꯜꯂꯛꯄꯗꯤꯀꯣ, ꯁꯨꯃꯥꯏꯅ ꯇꯧꯗꯅ ꯃꯈꯟ ꯃꯈꯟꯒꯤ ꯄꯣꯠ ꯃꯌꯥꯝ ꯑꯃꯁꯨ ꯑꯩꯈꯣꯏ ꯊꯦꯡꯅꯔꯤꯕ꯫ ꯑꯗ ꯚꯤꯛꯇꯤꯝꯁꯦ, ꯂꯩꯔꯤꯕ ꯋꯨꯃꯦꯟ ꯚꯤꯛꯇꯤꯝ ꯍꯥꯏꯔꯀꯥꯟꯗꯗꯤ ꯚꯤꯛꯇꯤꯝ ꯃꯁꯥꯗꯨ ꯈꯛꯇꯅꯦꯕ ꯁꯐꯔ꯫ ꯚꯤꯛꯇꯤꯝꯗꯨꯗ ꯀꯔꯤ ꯁꯥꯏꯀꯣꯂꯣꯖꯤꯀꯦꯜ ꯄ꯭ꯔꯣꯕ꯭ꯂꯦꯝ ꯂꯩꯒꯗꯒꯦꯗ ꯑꯩꯈꯣꯏ ꯌꯦꯡꯁꯤꯟꯕꯤꯌꯨ ꯍꯥꯏꯕꯅꯤ꯫ ꯌꯦꯡꯁꯤꯟꯕꯤꯌꯨ ꯍꯥꯏꯕ ꯀꯥꯟꯗ ꯗꯤꯄ꯭ꯔꯦꯁꯟ ꯅꯥꯔꯛꯄ ꯌꯥꯏ, ꯑꯦꯡꯖꯥꯏꯇꯤ ꯂꯩꯕ ꯌꯥꯏ, post traumatic stress disorder, psychotic ꯑꯣꯏꯔꯛꯄ ꯌꯥꯏ, ꯁꯥꯏꯀꯣꯇꯤꯛ ꯁ꯭ꯀꯤꯖꯣꯐ꯭ꯔꯦꯅꯤꯌꯥ ꯍꯥꯏꯗꯅ ꯑꯩꯈꯣꯏ ꯂꯩꯔꯤ ꯀꯣ, ꯃꯈꯟ ꯃꯈꯟꯒꯤ ꯗꯤꯁꯑꯣꯔꯗꯔ ꯃꯌꯥꯝ ꯑꯃ ꯂꯩ꯫ ꯑꯗꯨ ꯀꯣꯟꯅ ꯗꯦꯕꯂꯞ ꯇꯧꯔꯛꯄ ꯌꯥꯏꯑꯕ꯫ ꯑꯗꯣ ꯃꯌꯥꯝꯅ ꯇꯣꯏꯅ ꯇꯣꯏꯅ ꯎꯕ ꯀꯥꯟꯗ ꯁꯨꯃꯥꯏꯅ ꯍꯥꯏꯔꯤꯕ ꯃꯤꯑꯣꯏꯁꯤꯡꯁꯦ, ꯃꯣꯏꯒꯤ ꯅꯦꯆꯔꯁꯦ ꯀꯃꯥꯏꯅ ꯇꯧꯒꯦ ꯍꯥꯏ ꯀꯥꯟꯗ, ꯋꯥꯈꯜꯁꯦ ꯉꯁꯥꯏꯒꯤ ꯚꯤꯛꯇꯤꯝ ꯑꯃ ꯑꯣꯏꯔꯕꯅꯦ, ꯁꯝ ꯇ꯭ꯔꯣꯃꯦꯇꯤꯛ ꯑꯣꯏꯕ ꯏꯚꯦꯟꯠ ꯑꯃꯗꯤ ꯊꯣꯛꯑꯕꯅꯦꯕ ꯃꯉꯣꯟꯗ, ꯌꯥꯝ ꯅꯨꯡꯉꯥꯏꯇꯕ꯫ ꯃꯁꯤꯒꯨꯝꯕ ꯄꯣꯠ ꯑꯃ ꯊꯣꯛꯈꯤꯕꯁꯤꯅ, ꯔꯦꯞ ꯑꯣꯏꯕ ꯌꯥꯏ, ꯅꯠꯇ꯭ꯔ ꯑꯁꯣꯜꯠ ꯑꯣꯏꯕ ꯌꯥꯏ, or maybe some other things ꯑꯣꯏꯕ ꯌꯥꯏꯀꯣ꯫ ꯊꯣꯛꯈ꯭ꯔꯤꯕ ꯄꯣꯠꯁꯤ ꯃꯣꯏꯒꯤ ꯋꯥꯈꯜꯁꯤꯗ ꯃꯃꯤ ꯇꯥꯔꯒ ꯂꯩꯔꯕꯅꯦ꯫ ꯃꯃꯤꯁꯦ ꯉꯁꯥꯏꯒꯤ ꯑꯩꯈꯣꯏꯅ ꯑꯁꯣꯛꯄ ꯑꯣꯏꯅ ꯂꯩꯕ ꯃꯃꯤꯅꯦꯕ꯫ ꯁꯤꯒꯨꯝꯕ ꯁꯣꯛꯇꯅ ꯂꯩꯔꯕ ꯃꯃꯤꯁꯦ, ꯁ꯭ꯀꯥꯔꯁꯦ, ꯍꯛꯆꯥꯡꯗ ꯑꯣꯏꯔꯒꯗꯤ ꯑꯩꯈꯣꯏ ꯍꯤꯗꯥꯛ ꯂꯥꯡꯊꯛ ꯇꯧꯔꯒ ꯌꯥꯝ ꯂꯥꯏꯅ ꯀꯣꯛꯍꯟꯕ ꯌꯥꯏꯀꯣ꯫ ꯑꯗꯨꯕꯨ ꯃꯥꯏꯟꯗ ꯇꯥꯈꯤꯕ ꯃꯃꯤꯗꯣ ꯀꯃꯥꯏꯅ ꯀꯣꯛꯍꯟꯒꯅꯤ? ꯀꯃꯥꯏꯅ ꯇꯧꯔꯒ, ꯀꯔꯤꯒꯨꯝꯕ ꯃꯦꯊꯠꯇ ꯁꯤꯖꯤꯟꯅꯔꯀꯥꯟꯗ ꯃꯤꯗꯨꯒꯤ ꯑꯗꯨꯛ ꯌꯥꯝꯅ ꯋꯥꯅ ꯊꯦꯡꯅꯈꯤꯕ, ꯑꯗꯨ ꯌꯥꯝꯅ ꯁꯣꯛꯈꯤꯕ ꯄꯣꯠꯇꯨꯕꯨ ꯀꯃꯥꯏꯅ ꯑꯩꯈꯣꯏꯅ ꯐꯍꯟꯒꯗꯒꯦꯕ? ꯌꯥꯝ ꯋꯥꯕ ꯄꯣꯠ ꯑꯃꯅꯦ꯫ ꯃꯥꯏꯟ ꯍꯥꯏꯕ ꯀꯥꯟꯗꯗꯤ ꯑꯩꯈꯣꯏꯅ ꯍꯥꯏꯔꯤꯕ ꯄꯣꯠꯁꯦ ꯁꯣꯛꯄ ꯌꯥꯕ ꯄꯣꯠꯁꯨ ꯅꯠꯇꯦ꯫ ꯌꯥꯝꯅ ꯀꯩꯅꯣ, ꯀꯣꯟꯀ꯭ꯔꯤꯠ ꯑꯣꯏꯗꯅ, "ꯑꯦ, ꯁꯤꯃꯅꯤ, ꯁꯨꯃꯥꯏꯅ ꯄꯥꯏꯕ ꯌꯥꯕꯅꯤ, ꯁꯨꯃꯥꯏꯅ ꯇꯧꯔꯒ ꯇꯧꯕ ꯌꯥꯕꯅꯤ" ꯍꯥꯏꯕꯁꯨ ꯅꯠꯇꯕꯅꯤꯅ, ꯑꯦꯕꯁꯇ꯭ꯔꯦꯛ ꯑꯣꯏꯕ ꯄꯣꯠꯅꯤ꯫ ꯃꯥꯏꯟꯒꯤ ꯐꯪꯁꯅꯤꯡꯁꯦ ꯌꯥꯝ ꯑꯦꯕꯁꯇ꯭ꯔꯦꯛ ꯑꯣꯏꯌꯦꯕ꯫ ꯑꯗꯨꯅ ꯈ꯭ꯋꯥꯏꯗꯒꯤ ꯗꯤꯐꯤꯀꯜꯠ ꯑꯣꯏꯕ, ꯈ꯭ꯋꯥꯏꯗꯒꯤ ꯋꯥꯕ, ꯍꯦꯟꯗꯜ ꯇꯧꯕꯗ ꯋꯥꯕ ꯖꯒꯥꯁꯤ ꯀꯔꯤꯅꯣ ꯍꯥꯏ ꯀꯥꯟꯗ, ꯍꯦꯜꯊ ꯍꯥꯏꯅ ꯑꯩꯈꯣꯏꯅ ꯎꯕ ꯀꯥꯟꯗ, WHOꯅ ꯄꯤꯕꯤꯔꯤꯕ ꯗꯦꯐꯤꯅꯤꯁꯟꯒꯤ ꯃꯇꯨꯡ ꯏꯟꯅ, ꯍꯦꯜꯊ ꯍꯥꯏ ꯇꯥꯔꯒꯗꯤ ꯐꯤꯖꯤꯀꯦꯜ ꯍꯦꯜꯊ ꯈꯛꯇ ꯅꯠꯇꯦ, ꯍꯦꯜꯊ ꯍꯥꯏꯕ ꯀꯥꯟꯗ ꯃꯦꯟꯇꯦꯜ ꯍꯦꯜꯊ ꯍꯥꯏꯕ ꯑꯃꯁꯨ ꯌꯥꯎꯔꯤꯕ꯫ ꯃꯦꯟꯇꯦꯜ ꯍꯦꯜꯊꯇ ꯅꯠꯇꯅ ꯑꯩꯈꯣꯏꯒꯤ ꯁ꯭ꯄꯤꯔꯤꯆꯨꯋꯦꯜ ꯍꯦꯜꯊ ꯍꯥꯏꯕ ꯑꯃꯁꯨ ꯌꯥꯎꯏ ꯀꯣ꯫ ꯑꯗ ꯁꯨꯃꯥꯏꯅ ꯑꯦꯡꯒꯜ ꯃꯌꯥꯝꯗꯒꯤ ꯌꯦꯡꯉꯀꯥꯟꯗ ꯑꯩꯈꯣꯏꯅ ꯍꯦꯜꯊ ꯍꯥꯏꯅ ꯂꯧꯔꯅꯤ, ꯍꯦꯜꯗꯤ, ꯋꯦꯜꯕꯤꯡ, ꯑꯦꯗꯖꯁꯃꯦꯟ ꯀꯣ, ꯑꯦꯗꯥꯞꯇꯦꯁꯟ, ꯑꯩꯈꯣꯏꯒꯤ ꯂꯩꯔꯤꯕ ꯏꯟꯇꯦꯂꯦꯛꯆꯨꯋꯦꯜ ꯐꯪꯁꯅꯤꯡ ꯃꯌꯥꯝꯁꯤꯡꯗꯣ ꯀꯃꯥꯏꯅ ꯇꯧꯔꯒ ꯌꯨꯇꯤꯂꯥꯏꯁ ꯇꯧꯔꯀꯥꯟꯗ ꯃꯤꯁꯦ ꯀꯃꯥꯏꯅ ꯑꯦꯗꯥꯞ ꯇꯧꯏ, ꯀꯃꯥꯏꯅ ꯑꯦꯗꯖꯁ ꯇꯧꯒꯦ ꯍꯥꯏꯕꯅꯆꯤꯡꯕꯁꯤꯡꯁꯦ, ꯁꯤꯒꯤ ꯉꯁꯥꯏꯒꯤ ꯍꯦꯜꯊꯀꯤ ꯗꯦꯐꯤꯅꯤꯁꯟꯗꯨꯗ WHOꯅ ꯄꯤꯕꯤꯔꯝꯕ ꯗꯦꯐꯤꯅꯤꯁꯟ ꯄꯣꯔꯁꯟ ꯑꯃ, ꯉꯁꯥꯏꯒꯤ ꯃꯦꯟꯇꯦꯜ ꯍꯦꯜꯊ ꯍꯥꯏꯅ ꯑꯩꯈꯣꯏꯅ ꯍꯥꯏꯕ ꯀꯥꯟꯗ, ꯃꯦꯟꯇꯦꯜ ꯍꯦꯜꯊ ꯍꯥꯏꯁꯦ ꯃꯌꯥꯝꯅ ꯅꯦꯒ꯭ꯂꯦꯛ ꯇꯧꯕ ꯖꯒꯥꯅꯦꯕ, ꯑꯟꯗꯔꯁꯇꯦꯟ ꯇꯧꯕ ꯉꯝꯗꯦꯕ꯫ ꯍꯧꯖꯤꯛꯄꯨꯗꯤ ꯑꯩꯈꯣꯏꯒꯤ ꯄ꯭ꯔꯖꯥꯁꯤꯡꯁꯤꯗ ꯑꯦꯋꯦꯔꯅꯦꯁ ꯌꯥꯝ ꯂꯩꯔꯛꯄꯅ ꯃꯔꯝ ꯑꯣꯏꯔꯀꯥꯟꯗ ꯈꯪꯕꯗꯤ ꯌꯥꯝ, ꯈꯪꯕꯒꯤ ꯆꯥꯡꯗꯤ ꯌꯥꯝ ꯍꯦꯟꯒꯠꯂꯛꯑꯦꯀꯣ꯫ ꯑꯗꯨꯕꯨ ꯍꯥꯏꯔꯤꯕ ꯈꯪꯉꯤꯕ ꯄꯣꯠꯁꯦ ꯃꯦꯟꯇꯦꯜꯒꯤ ꯍꯥꯏꯅ ꯑꯩꯈꯣꯏꯅ ꯍꯦꯛ ꯄꯜꯂꯛꯄ ꯃꯇꯝꯗꯗꯤ ꯑꯉꯥꯎꯕꯅꯤ, ꯁꯥꯏꯀꯤꯌꯥꯇ꯭ꯔꯤꯁꯇ ꯆꯠꯂꯗꯤ, ꯁꯥꯏꯀꯣꯂꯣꯖꯤꯁꯇ ꯆꯠꯂꯗꯤ ꯁꯨꯃꯥꯏꯅ ꯇꯧꯔꯕꯅꯤ, ꯁꯨꯃꯥꯏꯅ ꯇꯧꯔꯕꯅꯤ ꯍꯥꯏꯕꯒꯤ ꯑꯃꯨꯛ ꯁ꯭ꯇꯤꯒꯃꯥ ꯑꯃꯁꯨ ꯊꯝꯃꯦꯕ꯫ ꯑꯗꯨꯒꯤ ꯁ꯭ꯇꯤꯒꯃꯥꯗꯨꯅ ꯃꯤ ꯑꯃ ꯑꯩꯈꯣꯏꯗ ꯂꯥꯛꯄ ꯃꯇꯝꯗ ꯍꯦꯖꯤꯇꯦꯠ ꯇꯧꯋꯦ, ꯍꯥꯏꯗꯤ ꯂꯥꯛꯄ ꯉꯝꯗꯦꯕ꯫ ꯑꯗꯨꯁꯨ ꯑꯩꯈꯣꯏ ꯍꯧꯖꯤꯛ ꯕ꯭ꯔꯦꯛ ꯇꯧꯅꯕ ꯍꯣꯠꯅꯔꯤꯀꯣ, ꯊꯨꯒꯥꯏꯅꯕ ꯍꯣꯠꯅꯔꯛꯏ꯫ ꯑꯗꯨꯕꯨ ꯊꯨꯒꯥꯏꯕꯗꯤ ꯉꯝꯗꯤ ꯉꯝꯃꯦ, ꯑꯗꯨꯕꯨ ꯏꯁꯥꯒꯤ ꯐꯦꯃꯤꯂꯤꯗ ꯃꯤ ꯑꯃ ꯅꯥꯔꯦ ꯀꯣ, ꯋꯦꯜ ꯑꯦꯖꯨꯀꯦꯇꯦꯠ ꯑꯣꯏꯕ ꯐꯦꯃꯤꯂꯤ, ꯋꯦꯜ ꯇꯨ ꯗꯨ ꯑꯣꯏꯕ ꯐꯦꯃꯤꯂꯤ ꯑꯃꯗꯒꯤ ꯃꯤ ꯑꯃ, ꯃꯦꯝꯕꯔ ꯑꯃ ꯅꯥꯔꯦ꯫ ꯅꯥꯔꯦ ꯍꯥꯏꯕ ꯀꯥꯟꯗ ꯂꯥꯌꯦꯡꯕꯗ ꯑꯣꯄꯟꯂꯤ ꯂꯥꯌꯦꯡꯕ ꯆꯠꯇꯦꯕ, ꯈꯪꯅ ꯆꯥꯟꯅꯕ ꯊꯤꯔꯒ ꯂꯣꯟꯅ ꯇꯨꯃꯤꯟꯅ ꯌꯦꯡꯉꯤ꯫ ꯗ꯭ꯔꯒꯇꯣ ꯁꯥꯏꯀꯤꯌꯥꯇ꯭ꯔꯤꯁꯇꯒꯤ ꯗ꯭ꯔꯒ ꯏꯍꯜꯂꯦ, ꯃꯦꯗꯤꯁꯤꯟ ꯏꯍꯜꯂꯦ, ꯃꯦꯗꯤꯀꯦꯁꯟ ꯇꯧꯔꯦ, ꯑꯣꯟ ꯃꯦꯗꯤꯀꯦꯁꯟ ꯂꯩꯔꯦ꯫ ꯑꯣꯔ ꯏꯚꯟ ꯑꯩꯈꯣꯏꯗ ꯂꯥꯛꯀꯦ ꯍꯥꯏꯕꯗ ꯌꯨꯝꯗ ꯁꯔꯚꯤꯁ ꯂꯩꯒꯗ꯭ꯔꯥ? ꯍꯣꯁꯄꯤꯇꯥꯜ ꯂꯥꯛꯄꯗꯤ ꯅꯨꯡꯉꯥꯏꯇꯦ꯫ ꯁꯤꯒꯤ ꯀꯣꯟꯁꯦꯞꯁꯦ ꯍꯧꯖꯤꯛꯐꯥꯎ ꯑꯩꯈꯣꯏꯗ ꯂꯩꯔꯤꯕ꯫ ꯁꯤꯒꯤ ꯑꯦꯇꯤꯇ꯭ꯌꯨꯠ ꯑꯃ, ꯃꯦꯟꯇꯦꯜ ꯍꯦꯜꯊꯇ ꯂꯩꯕ ꯑꯦꯇꯤꯇ꯭ꯌꯨꯠ ꯑꯃꯁꯦ ꯑꯩꯈꯣꯏꯗ ꯍꯧꯖꯤꯛ ꯐꯥꯎꯕꯗ ꯑꯩꯈꯣꯏꯅ ꯑꯗꯨꯝ ꯊꯦꯡꯅꯖꯔꯤꯕ꯫ ꯑꯗꯨ ꯁꯨꯃꯥꯏꯅ ꯂꯩꯔꯤꯕ ꯚꯤꯛꯇꯤꯝ ꯅꯠꯇꯕ, ꯅꯣꯔꯃꯦꯜ ꯏꯟꯗꯤꯕꯤꯖꯨꯋꯦꯜꯗꯅꯦꯀꯣ, ꯅꯣꯔꯃꯦꯜ ꯄꯤꯄꯜꯗꯅꯦ, ꯚꯤꯛꯇꯤꯃꯥꯏꯁ ꯇꯧꯔꯕ ꯃꯤꯗ ꯅꯠꯇꯕ, ꯚꯤꯛꯇꯤꯃꯥꯏꯁ ꯇꯧꯔꯕ ꯋꯨꯃꯦꯟ ꯀꯣ, ꯁ꯭ꯄꯦꯁꯦꯜꯂꯤ ꯋꯨꯃꯦꯟ, ꯇꯣꯄꯤꯛꯁꯤꯒꯤ ꯃꯇꯨꯡ ꯏꯟꯅꯗꯤ ꯋꯨꯃꯦꯟ ꯍꯥꯏꯇꯥꯔꯦ꯫ ꯁꯤꯒꯨꯝꯕꯗꯗꯤ ꯋꯨꯃꯦꯟ ꯈꯛꯇ ꯅꯠꯇꯦ, ꯑꯉꯥꯡꯗꯁꯨꯅꯤꯀꯣ ꯊꯣꯛꯏꯁꯦ꯫ ꯑꯗꯣ ꯑꯉꯥꯡ ꯅꯨꯄꯤ ꯃꯆꯥ ꯍꯥꯏꯇꯥꯔꯦ꯫ ꯑꯗ ꯅꯨꯄꯤ ꯃꯆꯥꯁꯤꯡꯁꯤꯁꯨ ꯁꯨꯝꯕ ꯊꯣꯛꯂꯀꯥꯟꯗꯗꯤ ꯃꯣꯏꯅ ꯑꯩꯈꯣꯏꯗ ꯂꯥꯛꯄ ꯃꯇꯝꯗ ꯃꯣꯏꯒꯤ ꯀꯔꯤ ꯋꯥꯈꯜꯂꯣꯟ ꯂꯩꯔꯝꯒꯅꯤ? ꯀꯔꯤ ꯃꯃꯤꯅꯣ ꯃꯣꯏꯗ ꯇꯥꯔꯝꯒꯗꯣꯏꯁꯦ? ꯀꯃꯥꯏꯅ ꯑꯩꯈꯣꯏ ꯇꯧꯒꯅꯤ? ꯑꯗꯨꯅ ꯃꯁꯤ ꯑꯋꯥꯕ ꯑꯃꯅꯤ, ꯑꯗꯨꯕꯨ ꯑꯩꯈꯣꯏꯒꯤ ꯑꯣꯏꯕ ꯇꯣꯉꯥꯟ ꯇꯣꯉꯥꯟꯕ ꯇꯦꯛꯅꯤꯛꯁ ꯃꯌꯥꯝ ꯑꯃ ꯂꯩꯔꯦ꯫ ꯃꯗꯨꯒꯤ ꯃꯇꯥꯡꯗ ꯌꯥꯝ ꯗꯤꯇꯦꯜ ꯑꯣꯏꯅ ꯑꯩꯈꯣꯏꯅ ꯑꯦꯛꯁꯄ꯭ꯂꯦꯟ ꯇꯧꯕ ꯃꯇꯝꯗꯗꯤ ꯈꯤꯇꯪ ꯋꯥꯅ ꯊꯣꯛꯀꯅꯤ꯫ ꯑꯗꯨꯕꯨ ꯑꯩꯅ ꯈꯪꯖꯕ ꯈꯔ ꯑꯩꯅ ꯃꯌꯥꯝꯗ ꯈꯪꯍꯟꯕꯗ ꯗꯔꯀꯥꯔ ꯑꯣꯏꯒꯗꯕꯅꯦ ꯍꯥꯏꯅ ꯈꯟꯕ ꯈꯔ ꯈꯛꯇꯤ ꯑꯩꯗꯤ ꯄꯟꯖꯒꯦ꯫ ꯑꯗꯨꯅ ꯑꯍꯥꯟꯕꯗ ꯑꯩꯈꯣꯏꯅ ꯌꯦꯡꯒꯗꯣꯏꯁꯤ ꯍꯤꯁꯇ꯭ꯔꯤ ꯇꯦꯀꯤꯡ ꯑꯃ ꯂꯧꯔꯅꯤ꯫ ꯃꯤꯗꯨꯒꯤ ꯃꯇꯥꯡꯗ ꯗꯤꯇꯦꯜ ꯑꯩꯈꯣꯏꯅ ꯏꯟꯐꯣꯔꯃꯦꯁꯟꯁꯦ ꯂꯧꯅꯅꯕ ꯍꯣꯠꯅꯔꯅꯤ꯫ ꯑꯗ ꯉꯁꯥꯏꯒꯤ ꯗꯤꯇꯦꯜ ꯏꯟꯐꯣꯔꯃꯦꯁꯟꯁꯦ ꯂꯧꯕ ꯃꯇꯝꯗ ꯈꯦꯠꯅꯕ ꯂꯥꯛꯄꯗꯣ, ꯑꯗꯨ ꯀꯔꯝꯕꯅ ꯆꯨꯝꯃꯤꯅꯣ, ꯀꯔꯝꯕꯅ ꯂꯥꯜꯂꯤꯅꯣ ꯍꯥꯏꯁꯦ ꯈꯟꯗꯣꯛ ꯈꯥꯏꯗꯣꯛꯄꯁꯦ ꯑꯩꯈꯣꯏ ꯇꯧꯅꯕ ꯍꯣꯠꯅꯕ ꯃꯇꯝꯗ ꯃꯥꯒꯤ ꯐꯦꯃꯤꯂꯤ ꯃꯦꯝꯕꯔ, ꯃꯥꯒꯤ ꯅꯦꯕꯔ ꯑꯣꯏꯕ ꯌꯥꯏ, ꯑꯣꯔ ꯅꯠꯇ꯭ꯔꯒꯅ ꯃꯥꯒꯤ ꯐ꯭ꯔꯦꯟꯁ ꯑꯣꯏꯕ ꯌꯥꯏ, ꯁꯨꯃꯥꯏꯅ ꯇꯧꯗꯅ ꯑꯦꯡꯒꯜ ꯃꯌꯥꯝꯗꯒꯤ ꯌꯦꯡꯉꯒ ꯑꯩꯈꯣꯏꯅ ꯏꯟꯐꯣꯔꯃꯦꯁꯟꯁꯦ ꯂꯧꯅꯅꯕ ꯍꯣꯠꯅꯩ꯫ ꯑꯗꯣ ꯂꯧꯔꯕ ꯃꯇꯨꯡꯁꯤꯗ ꯑꯃꯨꯛ ꯑꯩꯈꯣꯏꯅ ꯇꯧꯗꯣꯏꯁꯦ ꯉꯁꯥꯏꯒꯤ ꯃꯤꯁꯤꯒꯤ ꯃꯦꯟꯇꯦꯜ ꯁ꯭ꯇꯦꯠꯁꯦ ꯀꯃꯥꯏꯅ ꯂꯩꯔꯤꯒꯦ ꯍꯥꯏꯅ ꯈꯪꯁꯦ ꯍꯥꯏ ꯇꯥꯔꯒꯗꯤ ꯑꯃꯨꯛ ꯑꯩꯈꯣꯏꯅ ꯁꯥꯏꯀꯣꯂꯣꯖꯤꯀꯦꯜ ꯑꯦꯁꯦꯁꯃꯦꯟ ꯑꯃꯨꯛ ꯇꯧꯋꯦ꯫ ꯁꯥꯏꯀꯣꯂꯣꯖꯤꯀꯦꯜ ꯑꯦꯁꯦꯁꯃꯦꯟ ꯇꯧꯕꯁꯤꯗ ꯑꯩꯈꯣꯏꯒꯤ ꯚꯦꯔꯤꯌꯁ ꯇꯨꯜꯁ ꯃꯌꯥꯝ ꯑꯃ ꯂꯩꯔꯦ꯫ ꯑꯩꯈꯣꯏꯅ ꯇꯨꯜꯁ ꯍꯥꯏꯔꯀꯥꯟꯗ, ꯑꯦꯁꯦꯁꯃꯦꯟ ꯍꯥꯏꯔꯀꯥꯟꯗ, ꯑꯣꯔ ꯇꯦꯁꯇꯤꯡ ꯍꯥꯏꯕ ꯀꯥꯟꯗ ꯃꯌꯥꯝꯅ ꯈꯪꯅꯔꯤꯁꯦ ꯑꯩꯈꯣꯏꯅ ꯕꯕꯤꯅꯥꯗ ꯆꯠꯂꯒ ꯕ꯭ꯂꯗ ꯇꯦꯁ ꯇꯧꯕꯗꯣ, ꯑꯗꯨꯒꯤ ꯋꯥꯈꯜꯂꯣꯟ ꯑꯣꯏꯅ ꯂꯧꯏꯀꯣ꯫ ꯑꯗꯨꯒ ꯑꯦꯅꯤ ꯂꯦꯕꯣꯔꯦꯇꯣꯔꯤ ꯑꯃꯗ ꯆꯠꯂꯀꯥꯟꯗ ꯇꯦꯁꯇꯤꯡ ꯇꯧꯕꯗꯣ, ꯑꯗꯨꯒꯤ ꯋꯥꯈꯜꯗ ꯍꯧꯖꯤꯛ ꯐꯥꯎꯗ ꯁꯨꯝ ꯂꯩꯔꯤꯑꯕ꯫ ꯑꯗꯨꯃꯥꯏꯅ ꯅꯠꯇꯦ꯫ ꯇꯦꯁꯇꯤꯡ ꯇꯧꯕ ꯑꯣꯔ ꯅꯠꯇ꯭ꯔꯒꯅ ꯑꯦꯁꯦꯁꯃꯦꯟ ꯇꯧꯕ ꯍꯥꯏꯔ ꯀꯥꯟꯗ ꯑꯩꯈꯣꯏꯒꯤ ꯇꯣꯉꯥꯟ ꯇꯣꯉꯥꯟꯕ ꯃꯈꯜꯒꯤ ꯀꯩꯅꯣ, ꯇꯦꯛꯅꯤꯛ ꯃꯌꯥꯝ ꯑꯃ ꯂꯩꯔꯤ꯫ ꯃꯗꯨ ꯁꯤꯖꯤꯟꯅꯔꯀꯥꯟꯗ ꯃꯤꯗꯨꯗꯒꯤ ꯑꯩꯈꯣꯏꯅ ꯈꯪꯕ ꯌꯥꯕ ꯏꯟꯐꯣꯔꯃꯦꯁꯟꯁꯦ ꯂꯧꯊꯣꯛꯀꯗꯣꯏꯅꯤ꯫ ꯂꯧꯊꯣꯛꯑꯀꯥꯟꯁꯤꯗ ꯉꯁꯥꯏꯒꯤ ꯃꯥꯒꯤ ꯂꯩꯔꯤꯕ ꯏꯟꯐꯣꯔꯃꯦꯁꯟꯁꯦ ꯁꯤꯅꯤ ꯑꯩꯈꯣꯏꯅ ꯐꯪꯉꯦ, ꯁꯤ ꯂꯩꯔꯤꯕ ꯄꯣꯠꯁꯤꯃꯨꯛ ꯁ꯭ꯀꯣꯔꯤꯡ ꯇꯧꯕ ꯍꯥꯏꯗꯅ ꯑꯩꯈꯣꯏꯅ ꯇꯣꯉꯥꯟꯅ ꯑꯃꯨꯛ ꯈꯥꯏꯗꯣꯛꯑꯦꯀꯣ꯫ ꯁ꯭ꯀꯣꯔꯤꯡ ꯇꯧꯗꯣꯏꯁꯦ ꯀꯩꯅꯣ? ꯃꯥꯒꯤꯁꯦ ꯂꯦꯚꯦꯜꯁꯦ ꯑꯁ꯭ꯋꯥꯏꯗ ꯂꯩꯔꯦ, ꯑꯗꯨꯗꯤ ꯃꯥꯔꯛ ꯀꯌꯥ ꯄꯤꯁꯤꯒꯦ, ꯀꯃꯥꯏꯅ ꯍꯣꯠꯁꯤꯒꯦ, ꯀꯃꯥꯏꯅ ꯇꯧꯁꯤꯒꯦ ꯍꯥꯏꯕꯒꯤ ꯇꯣꯉꯥꯟꯕ ꯁꯤꯁꯇꯦꯝ ꯑꯃꯁꯨ ꯂꯩꯌꯦꯕ꯫ ꯑꯗꯨꯅ ꯗꯤꯐ꯭ꯔꯦꯟ ꯇꯦꯛꯅꯤꯛꯀꯤ ꯗꯤꯐ꯭ꯔꯦꯟ ꯁꯤꯁꯇꯦꯝꯅꯤ꯫ ꯑꯗꯨꯒꯤ ꯃꯇꯨꯡ ꯏꯟꯅ ꯑꯩꯈꯣꯏꯅ ꯃꯥꯒꯤ ꯔꯤꯖꯜꯇꯣ ꯁꯤꯃꯥꯏꯅ ꯂꯥꯛꯑꯦ ꯍꯥꯏꯗꯅ ꯑꯩꯈꯣꯏꯅ ꯁꯨꯝ ꯄꯤꯗꯣꯏꯅꯤꯀꯣ꯫ ꯄꯤꯗ꯭ꯔꯤꯉꯩ ꯃꯃꯥꯡꯁꯤꯗ ꯑꯩꯈꯣꯏꯅ ꯍꯥꯟꯅ ꯃꯥꯒꯤ ꯂꯩꯔꯤꯕ ꯀꯝꯄ꯭ꯂꯦꯟꯁꯤꯡꯁꯤꯒ ꯇꯥꯔꯛꯏꯕ ꯄꯣꯠꯁꯤꯒ ꯑꯅꯤꯁꯤ ꯆꯥꯟꯅꯕ꯭ꯔꯥ ꯆꯥꯟꯅꯗꯕ꯭ꯔꯥ ꯍꯥꯏꯕꯗꯣ ꯑꯗꯨꯁꯨ ꯑꯃꯨꯛ ꯑꯩꯈꯣꯏꯅ ꯌꯦꯡꯕ ꯑꯃ ꯆꯪꯉꯦꯕ꯫ ꯑꯗꯣ ꯑꯅꯤꯗꯨ ꯌꯥꯔꯦ, ꯆꯥꯟꯅꯔꯦ ꯍꯥꯏꯔꯀꯥꯟꯗ ꯑꯩꯈꯣꯏꯅ ꯔꯤꯄꯣꯔꯠꯁꯦ ꯑꯃꯨꯛ ꯄꯤꯒꯗꯣꯏꯅꯦ꯫ ꯑꯗꯣ ꯔꯤꯄꯣꯔꯠ ꯄꯤꯕꯁꯤꯁꯨ ꯍꯧꯖꯤꯛꯇꯤ ꯑꯩꯈꯣꯏ ꯀꯤꯔꯦꯕ꯫ ꯁꯦꯡꯅ ꯍꯥꯏꯔꯒꯗꯤ ꯀꯩꯅꯣꯗ ꯑꯩꯈꯣꯏ ꯀꯣꯔꯠ ꯀꯥꯒꯅꯤ ꯈꯟꯕꯗ ꯀꯤꯕ꯫ ꯀꯔꯤ ꯍꯥꯏꯔꯛꯀꯗꯣꯏꯅꯣ, ꯀꯣꯟꯅ ꯀꯔꯤ ꯇꯧꯂꯛꯑꯒꯗꯤ ꯍꯥꯏꯅ ꯑꯩꯈꯣꯏꯗ ꯑꯀꯤꯕ ꯁꯨꯝ ꯐꯥꯎꯋꯦꯕꯀꯣ꯫ ꯑꯗꯨꯕꯨ ꯑꯦꯁ ꯑꯦ ꯄ꯭ꯔꯣꯐꯦꯁꯅꯦꯜ ꯑꯃ ꯑꯣꯏꯅ ꯑꯩꯈꯣꯏꯒꯤ ꯏꯊꯧꯗꯤ ꯀꯔꯤꯅꯣ ꯍꯥꯏꯕ ꯀꯥꯟꯗ, ꯃꯤꯗꯨꯒꯤ ꯂꯩꯔꯤꯕ ꯍꯧꯖꯤꯛꯀꯤ ꯁ꯭ꯇꯦꯇꯁꯇꯣ, ꯑꯗꯨꯒꯤ ꯃꯇꯨꯡ ꯏꯟꯅ ꯑꯁꯦꯡꯕ ꯄꯣꯠꯇꯣ ꯁꯤꯅꯤ ꯍꯥꯏꯅ ꯄꯤꯕꯤꯕꯗꯣ, ꯑꯗꯨ ꯈꯛꯇꯅꯦ ꯑꯩꯈꯣꯏꯒꯤ ꯏꯊꯧꯁꯦ꯫ ꯑꯗꯣ ꯁꯝꯇꯥꯏꯝꯁ ꯑꯩꯈꯣꯏꯅ ꯊꯦꯡꯅꯖꯕ ꯃꯇꯝꯗ ꯀꯅꯥꯒꯨꯝꯕ ꯈꯔ ꯂꯥꯛꯑꯒ, ꯃꯦꯅꯤꯄꯨꯂꯦꯠ ꯇꯧꯅꯕꯁꯨ ꯍꯥꯏꯌꯦꯕ꯫ ꯑꯦꯀ꯭ꯌꯨꯁ ꯑꯃ ꯂꯥꯛꯑꯦ, ꯑꯦꯀ꯭ꯌꯨꯁꯁꯦ ꯑꯩꯈꯣꯏꯗ ꯑꯁꯨꯃꯥꯏ ꯁꯨꯃꯥꯏꯅ ꯇꯧꯕꯅꯤ, ꯃꯥꯏ ꯍꯤꯁꯇ꯭ꯔꯤꯁꯦ ꯂꯧꯔꯦ꯫ ꯂꯧꯔꯀꯥꯟꯁꯤꯗ ꯃꯥꯒꯤ ꯂꯩꯔꯤꯕ ꯄꯣꯠꯁꯦ ꯑꯦꯁꯦꯁꯃꯦꯟ ꯇꯧꯔꯦ, ꯔꯤꯄꯣꯔꯠ ꯀꯣꯔꯠꯇꯒꯤ ꯁꯥꯏꯀꯣꯂꯣꯖꯤꯀꯦꯜ ꯃꯥꯒꯤ ꯔꯤꯄꯣꯔꯠ ꯑꯃ ꯄꯤꯔꯛꯑꯣ ꯍꯥꯏꯗꯅ ꯍꯥꯏꯔꯛꯑꯦꯀꯣ꯫ ꯍꯥꯏꯔꯀꯥꯟꯁꯤꯗ ꯐꯦꯃꯤꯂꯤ ꯃꯦꯝꯕꯔꯅꯤ ꯈꯪꯗꯦ, ꯃꯥꯒ ꯂꯥꯛꯃꯤꯟꯅꯔꯤꯕ ꯀꯅꯥꯅꯣ ꯑꯃ ꯑꯃ ꯂꯥꯛꯏꯕ ꯃꯤꯁꯤꯡꯁꯤꯅ ꯑꯃꯨꯛ ꯑꯩꯈꯣꯏꯗ ꯌꯥꯔꯒꯗꯤ ꯈꯤꯇꯪ ꯁꯦꯝꯗꯣꯛ ꯁꯦꯝꯖꯤꯟ ꯇꯧꯕꯤꯌꯨ꯫ ꯑꯦꯟ then ꯑꯃꯈꯛꯀ, ꯄꯣꯏꯟ ꯑꯃꯈꯛꯁꯨ ꯍꯥꯏꯖꯍꯧꯒꯦ꯫ ꯍꯥꯏꯔꯤꯕ ꯑꯦꯀ꯭ꯌꯨꯁꯁꯦ ꯁꯨꯛꯅꯥ ꯅꯥꯗꯕꯤꯗ ꯅꯥꯕ ꯁꯥꯕꯁꯨ ꯌꯥꯎꯋꯦ꯫ ꯚꯤꯛꯇꯤꯝꯒꯤ ꯋꯥ ꯈꯛꯇ ꯅꯠꯇꯕꯀꯣ, ꯅꯥꯕ ꯁꯥꯕ ꯍꯥꯏꯕꯗꯤ ꯁꯥꯏꯀꯣꯂꯣꯖꯤꯀꯦꯜꯂꯤ ꯗꯤꯁꯇꯔꯕ ꯑꯣꯏꯔꯦ ꯃꯥꯁꯨ, ꯑꯗꯨꯒ ꯗꯤꯁꯑꯣꯔꯗꯔ ꯑꯃ ꯂꯩꯔꯦ, ꯑꯅꯥꯕ ꯑꯃ ꯂꯩꯔꯦ ꯍꯥꯏꯕꯒꯤ ꯃꯑꯣꯡꯗ ꯑꯩꯈꯣꯏꯗ ꯎꯠꯄꯗꯣ, ꯑꯗꯨꯒꯤ ꯄꯣꯠꯁꯤꯁꯨ ꯇꯧꯗꯕ ꯅꯠꯇꯦ, ꯊꯣꯛꯇꯕ ꯅꯠꯇꯦ, ꯊꯣꯛꯑꯦꯕ꯫ ꯑꯗꯨꯅ ꯁꯨꯃꯥꯏꯅ ꯇꯧꯕ ꯃꯈꯜ ꯃꯈꯜꯒꯤ ꯑꯩꯈꯣꯏꯅ ꯆꯦꯂꯦꯟꯖꯦꯁ ꯍꯥꯏꯇꯥꯔꯦ, ꯆꯦꯂꯦꯟꯖꯦꯁꯁꯤꯡꯁꯦ ꯑꯩꯈꯣꯏꯅ ꯑꯗꯨꯝ ꯊꯦꯡꯅꯖꯩꯀꯣ꯫ ꯑꯗꯣ ꯊꯦꯡꯅꯖꯔꯒꯁꯨ ꯂꯩꯔꯤꯕ ꯄꯣꯠꯁꯦ ꯀꯔꯤꯅꯣ ꯍꯥꯏ ꯀꯥꯟꯗꯗꯤ, ꯄ꯭ꯔꯣꯐꯦꯁꯅꯦꯜ ꯑꯃ ꯑꯣꯏꯅ ꯑꯩꯈꯣꯏꯒꯤ ꯑꯣꯏꯕ ꯗꯥꯏꯇꯗꯤ ꯀꯔꯤꯅꯣ ꯍꯥꯏ ꯀꯥꯟꯁꯤꯗ, ꯃꯤꯗꯨꯒꯤ ꯋꯦꯜꯕꯤꯡꯒꯤꯗꯃꯛꯇ, ꯐꯅꯕꯒꯤꯗꯃꯛꯇ ꯀꯔꯤ ꯇꯧꯕ ꯌꯥꯒꯗꯒꯦ, ꯃꯥꯒꯤ ꯐꯅꯕꯒꯤꯗꯃꯛꯇ ꯑꯩꯈꯣꯏꯅ ꯀꯔꯤ ꯄꯤꯕꯤꯁꯤꯒꯦ, ꯀꯔꯤ ꯇꯧꯕꯤꯁꯤꯒꯦ ꯍꯥꯏꯕꯗꯣ, ꯑꯗꯨꯒꯤ ꯀꯩꯅꯣꯗꯨ ꯈꯛꯇꯅꯦꯕ꯫ ꯑꯗꯨꯒ ꯉꯁꯥꯏꯒꯤ ꯀꯣꯔꯠꯀꯤ ꯃꯇꯨꯡ ꯏꯟꯅꯗꯤ ꯃꯥꯒꯤ ꯁꯥꯏꯀꯣꯂꯣꯖꯤꯀꯦꯜ ꯑꯦꯁꯦꯁꯃꯦꯟꯗꯨ ꯇꯧꯔꯀꯥꯟꯗ ꯔꯤꯄꯣꯔꯠꯇꯨꯃ ꯄꯤꯔꯒ, ꯑꯁꯤꯅ ꯑꯦꯁ ꯑꯦ ꯏꯚꯤꯗꯦꯟꯁ ꯑꯃ ꯑꯣꯏꯅ ꯃꯤꯁꯤꯒꯤ ꯁ꯭ꯇꯦꯠꯁꯤ ꯁꯨꯃꯥꯏꯅ ꯇꯧꯏ ꯍꯥꯏꯗꯅ ꯆꯠꯈ꯭ꯔꯅꯤꯀꯣ꯫ ꯑꯗꯨꯕꯨ ꯂꯣꯏꯈ꯭ꯔꯕ ꯃꯇꯨꯡꯗ, ꯑꯗꯨꯒꯤ ꯄ꯭ꯔꯣꯁꯦꯁꯇꯨ ꯂꯣꯏꯈ꯭ꯔꯕ ꯃꯇꯨꯡꯗꯁꯨ ꯑꯩꯈꯣꯏꯅ ꯍꯥꯏꯔꯤꯕ ꯚꯤꯛꯇꯤꯝꯁ ꯃꯌꯥꯝꯁꯤꯡꯁꯦ ꯑꯩꯈꯣꯏꯒꯤ ꯏꯅꯥꯛꯇ ꯑꯃꯨꯛ ꯀꯧꯔꯀꯥꯟꯗ ꯃꯈꯥ ꯇꯥꯅ ꯃꯣꯏꯒꯤꯗꯃꯛꯇ ꯑꯩꯈꯣꯏꯅ ꯊꯦꯔꯥꯄ꯭ꯌꯨꯇꯤꯛ ꯁꯦꯁꯟ ꯄꯤꯕ, ꯋꯥꯔꯤ ꯁꯥꯟꯅꯕ, ꯃꯥꯒꯤ ꯂꯩꯔꯤꯕ ꯅꯨꯡꯉꯥꯏꯇꯕ ꯃꯌꯥꯝꯁꯤꯡꯗꯣ ꯚꯦꯟꯇꯤꯂꯦꯠ ꯇꯧꯍꯟꯕ, ꯃꯉꯣꯟꯗꯒꯤ ꯊꯥꯗꯣꯛꯍꯜꯂꯛꯄ, ꯑꯗꯨꯒ ꯍꯥꯏꯔꯤꯕ ꯄꯣꯠꯁꯤꯡꯗꯣ ꯑꯩꯈꯣꯏꯅ ꯑꯟꯗꯔꯁꯇꯦꯟ ꯇꯧꯕꯤꯔꯀꯥꯟꯗ, ꯇꯥꯕꯤꯔꯀꯥꯟꯗ, ꯀꯔꯤ ꯑꯦꯡꯒꯜꯗꯒꯤ ꯀꯃꯥꯏꯅ ꯇꯧꯔꯒ ꯃꯥꯁꯦ ꯁꯦꯝꯗꯣꯛꯅꯕ ꯍꯣꯠꯅꯁꯤꯒꯦ, ꯃꯥꯒꯤ ꯂꯦꯚꯦꯜ ꯑꯣꯐ ꯐꯪꯁꯅꯤꯡ, ꯍꯥꯏꯕꯗꯤ ꯍꯥꯟꯅ ꯇꯧꯔꯝꯃꯤꯕ ꯃꯑꯣꯡ ꯃꯇꯧꯗꯣ ꯑꯗꯨꯒꯤ ꯊꯥꯛ ꯐꯥꯎꯕ ꯆꯞ ꯆꯥꯅ ꯌꯧꯗ꯭ꯔꯒꯁꯨ, ꯃꯗꯨꯒꯤ ꯂꯦꯚꯦꯜ ꯐꯥꯎꯕ ꯌꯥꯝ ꯅꯛꯅ ꯂꯩꯕ ꯉꯝꯃꯒꯗꯤ ꯐꯒꯅꯤ ꯍꯥꯏꯕꯒꯤ ꯋꯥꯈꯜꯂꯣꯟꯒ ꯂꯣꯏꯅꯅ ꯑꯩꯈꯣꯏꯅ ꯃꯣꯏꯕꯨ ꯀꯧꯔꯀꯥꯟꯗ ꯃꯈꯥ ꯇꯥꯅ ꯑꯩꯈꯣꯏꯅ ꯇ꯭ꯔꯤꯠꯃꯦꯟ ꯇꯧꯕꯒꯤ ꯀꯩꯅꯣꯁꯤꯁꯨ ꯑꯩꯈꯣꯏꯅ ꯆꯠꯊꯖꯩꯌꯦꯕ꯫ ꯑꯗꯨꯅ Rebecca, just 5 minutes. 5 minutes. Okay. ꯑꯗꯨꯅ Sorry. ꯌꯥꯅꯤ, ꯑꯗꯨꯝ ꯑꯩ ꯂꯣꯏꯁꯤꯟꯖꯅꯕ ꯍꯣꯠꯅꯒꯦ꯫ ꯑꯗꯨꯅ ꯍꯥꯏꯔꯤꯕ ꯇꯧꯔꯤꯕ ꯀꯩꯅꯣ ꯃꯌꯥꯝꯁꯤꯡꯁꯦ, 20 ꯃꯤꯅꯠꯁꯇꯗꯤ ꯂꯣꯏꯅꯃꯛ ꯀꯩꯅꯣ ꯇꯧꯕꯗꯤ ꯋꯥꯅ ꯊꯣꯛꯏꯀꯣ꯫ ꯑꯗꯨꯕꯨ ꯑꯩꯅ ꯍꯥꯏꯖꯅꯤꯡꯕꯁꯦ, ꯁꯥꯏꯀꯣꯁꯣꯁꯤꯌꯦꯜ ꯁꯄꯣꯔꯠ ꯍꯥꯏꯕꯁꯦ ꯑꯦꯁ ꯑꯦ ꯄ꯭ꯔꯣꯐꯦꯁꯅꯦꯜ ꯑꯃ ꯑꯣꯏꯅ ꯑꯩꯈꯣꯏꯒꯤꯗꯤ, ꯑꯩꯈꯣꯏꯅ ꯇꯧꯔꯤꯕ ꯁꯄꯣꯔꯠꯁꯦ ꯍ꯭ꯌꯨꯃꯦꯅꯤꯇꯦꯔꯤꯌꯟ ꯁꯄꯣꯔꯠꯅꯤ, ꯁꯔꯚꯤꯁꯅꯤ꯫ ꯃꯤ ꯑꯃꯗ ꯑꯋꯥꯡ ꯑꯅꯦꯝ, ꯀꯨꯆꯨ ꯀꯨꯃꯦꯟ ꯈꯥꯏꯕ, ꯑꯗꯒꯤ ꯄꯩꯁꯥ ꯄꯥꯏꯕ ꯄꯥꯏꯗꯕ, ꯑꯗꯒꯤ ꯃꯁꯛ ꯊꯤꯕ ꯐꯖꯕ, ꯑꯗꯨꯒꯨꯝꯕ ꯑꯝꯇ ꯂꯩꯇꯦ꯫ ꯑꯩꯈꯣꯏꯗꯗꯤ ꯂꯥꯛꯏꯕ ꯃꯤ ꯈꯨꯗꯤꯡꯃꯛ ꯏꯀ꯭ꯋꯦꯜꯂꯤ ꯇ꯭ꯔꯤꯠꯃꯦꯟ ꯄꯤꯕ, ꯃꯣꯏ ꯈꯨꯗꯤꯡꯃꯛꯇꯨ ꯆꯞ ꯃꯥꯟꯅꯩ ꯍꯥꯏꯅ ꯈꯜꯂꯒ ꯃꯣꯏꯗ ꯂꯩꯕ ꯖꯁꯇꯤꯁꯇꯨ ꯐꯪꯅꯅꯕ, ꯃꯣꯏꯗ ꯂꯩꯔꯤꯕ ꯃꯣꯏꯒꯤ ꯑꯄꯥꯝꯕ, ꯃꯣꯏꯒꯤ ꯃꯉꯣꯟꯗ ꯂꯩꯔꯤꯕ ꯃꯥꯒꯤ, ꯃꯉꯣꯟꯗ, ꯀꯔꯤ ꯍꯥꯏꯇꯥꯔꯦ, ꯁꯣꯁꯥꯏꯇꯤꯁꯤꯅ ꯌꯦꯡꯕꯤꯔꯤꯕ ꯃꯤꯠꯌꯦꯡ ꯃꯌꯥꯝꯁꯤꯡꯗꯨꯗꯒꯤ ꯂꯥꯟꯊꯣꯛꯑꯀꯥꯟꯗ ꯃꯥꯒꯤ ꯁꯦꯜꯐ ꯑꯦꯁꯇꯤꯝ, ꯃꯥꯒꯤ ꯀꯣꯟꯐꯤꯗꯦꯟꯁ, ꯑꯗꯨꯒ ꯃꯥꯒꯤ ꯗꯦꯂꯤ ꯑꯦꯛꯇꯤꯚꯤꯇꯤꯁ ꯃꯌꯥꯝ ꯑꯃ, ꯃꯥꯒꯤ ꯍꯤꯡꯖꯕ ꯉꯝꯅꯅꯕ ꯀꯔꯤ ꯀꯔꯤ ꯎꯄꯥꯏ ꯊꯤꯔꯒ ꯃꯁꯥꯁꯤꯅ ꯃꯁꯥꯕꯨ ꯀꯟꯈꯠꯅꯅꯕ ꯍꯣꯠꯅꯅꯕ ꯇꯧꯕ ꯌꯥꯒꯗꯒꯦ ꯍꯥꯏꯕꯒꯤ ꯄꯥꯝꯕꯩ ꯃꯌꯥꯝꯁꯤꯡꯗꯣ ꯑꯩꯈꯣꯏꯅ ꯃꯈꯣꯏꯗ ꯇꯥꯛꯄꯤꯕ, ꯇꯝꯕꯤꯕ, ꯑꯣꯔ ꯅꯠꯇ꯭ꯔꯒꯅ ꯃꯈꯣꯏꯒꯤ ꯑꯣꯏꯕ ꯋꯥꯈꯜꯂꯣꯟ, ꯃꯣꯠ ꯃꯌꯥꯝ ꯑꯃꯗꯣ ꯑꯩꯈꯣꯏꯅ ꯈꯪꯖꯤꯟꯃꯤꯟꯅꯔꯀꯥꯟꯗ ꯀꯔꯤ ꯇꯧꯕ ꯌꯥꯒꯦ ꯍꯥꯏꯕꯒꯤ ꯄꯥꯝꯕꯩ ꯃꯌꯥꯝꯁꯤꯡꯗꯣ ꯎꯍꯟꯕꯤꯕ, ꯑꯗꯨ ꯈꯛꯇꯅꯦ ꯑꯩꯈꯣꯏꯒꯤ ꯏꯊꯧꯁꯦ꯫ ꯑꯗꯨꯅ ꯑꯩꯅ ꯍꯥꯏꯖꯅꯤꯡꯕꯁꯦ ꯂꯣꯏꯁꯤꯜꯂꯛꯄꯗ, ꯁꯄꯣꯔꯠ, ꯁꯄꯣꯔꯠ ꯍꯥꯏꯗꯅ, ꯑꯣꯔ ꯅꯠꯇ꯭ꯔꯒꯅ ꯋꯨꯃꯦꯟꯒꯤ ꯃꯇꯥꯡꯗ ꯆꯦꯟꯖ ꯑꯃ ꯂꯥꯛꯍꯟꯁꯦ ꯍꯥꯏ ꯇꯥꯔꯒꯗꯤ, ꯑꯩꯈꯣꯏꯒꯤ ꯋꯨꯃꯦꯟ ꯏꯁꯥꯃꯛ, ꯑꯩ ꯏꯁꯥꯃꯛ, ꯑꯩꯒꯤ ꯏꯃꯥ ꯑꯣꯏꯕ ꯌꯥꯏ, ꯑꯩꯒꯤ ꯑꯟꯇꯤ ꯑꯣꯏꯕ ꯌꯥꯏ, ꯑꯩ ꯁꯤꯁꯇꯔ ꯑꯣꯏꯕ ꯌꯥꯏ, ꯍꯨꯑꯦꯚꯔ ꯀꯣ, ꯋꯨꯃꯦꯟ ꯍꯥꯏꯅ ꯍꯥꯏꯔꯤꯕ ꯃꯤꯁꯦ, ꯁꯤꯒꯤ ꯃꯤꯑꯣꯏꯁꯤꯅ ꯃꯃꯥ ꯑꯃ ꯑꯣꯏꯔꯛꯄ ꯃꯇꯝꯗ ꯃꯥꯒꯤ ꯃꯆꯥꯗꯣ, ꯅꯨꯄꯥ ꯑꯣꯏꯒꯦꯔꯥ ꯅꯨꯄꯤ ꯑꯣꯏꯒꯦꯔꯥ, ꯁꯤꯒꯤ ꯑꯍꯥꯟꯕ ꯑꯦꯖꯨꯀꯦꯁꯟ ꯇꯧꯔꯛꯏꯁꯦ, ꯇꯥꯛꯄꯤꯕ ꯇꯝꯕꯤꯕꯁꯦ ꯀꯅꯥꯗꯒꯤꯅꯣ? ꯃꯃꯥꯗꯒꯤ ꯉꯥꯛꯇꯅꯤ꯫ ꯑꯗꯨꯅ ꯃꯃꯥ, ꯅꯨꯄꯤ ꯍꯥꯏꯅ ꯍꯥꯏꯔꯒꯗꯤ ꯃꯃꯥꯅꯦ ꯀꯣ꯫ ꯃꯃꯥꯁꯤ ꯆꯥꯎꯈꯠꯍꯟꯁꯦ, ꯅꯨꯄꯤꯒꯤ ꯁꯃꯥꯖꯁꯤ ꯆꯥꯎꯈꯠꯍꯟꯁꯦ ꯍꯥꯏ ꯇꯥꯔꯒꯗꯤ ꯑꯩꯅ ꯏꯆꯥꯗ ꯇꯥꯛꯄꯤꯕ ꯇꯝꯕꯤꯕꯗꯣ, ꯑꯗꯨꯗ ꯅꯨꯄꯤꯗ ꯚꯥꯏꯑꯣꯂꯦꯟꯁ ꯇꯧꯔꯣꯏꯗꯕꯅꯤ, ꯅꯨꯄꯤꯗ ꯁꯄꯣꯔꯠ ꯇꯧꯒꯗꯕꯅꯤ, ꯅꯨꯄꯤꯗ ꯁꯤ ꯇꯧꯒꯗꯕꯅꯤ, ꯁꯨꯃꯥꯏꯅ ꯇꯧꯒꯗꯕꯅꯤ ꯍꯥꯏꯕꯒꯤ ꯃꯌꯥꯝ ꯑꯃ ꯂꯩꯔꯤꯗꯅ, ꯋꯥꯈꯜꯂꯣꯟ ꯃꯌꯥꯝ ꯑꯃ, ꯃꯁꯤ ꯅꯨꯄꯥꯁꯤꯡꯗ ꯇꯥꯛꯄꯤꯔꯒꯗꯤ ꯚꯤꯛꯇꯤꯝꯁ ꯍꯥꯏꯅ ꯑꯩꯈꯣꯏꯅ ꯎꯔꯤꯕ ꯅꯨꯄꯤꯁꯦ ꯃꯁꯤ ꯊꯣꯛꯂꯛꯇꯕ ꯌꯥꯕꯒꯤ ꯆꯥꯟꯁꯦꯁ ꯌꯥꯝ ꯋꯥꯡꯅ ꯂꯩ꯫ ꯑꯗꯣ ꯃꯁꯤ ꯍꯥꯏꯔꯒ ꯑꯩ ꯊꯝꯖꯒꯦ꯫ ꯑꯗꯨꯒ ꯑꯇꯩ ꯑꯇꯩ ꯗꯤꯁꯀꯁꯟ ꯃꯈꯥ ꯇꯥꯕ ꯂꯥꯛꯄꯗ ꯑꯗꯨꯝ ꯇꯥꯟꯅꯁꯤ꯫ Thank you. Thank you so much. I think ꯃꯊꯪꯁꯤ ꯍꯣꯔꯦꯟ ꯗꯤꯁꯀꯁꯟ ꯔꯥꯎꯟꯗꯁꯨ ꯏꯁꯨ ꯃꯌꯥꯝ ꯑꯃ ꯊꯣꯛꯂꯛꯀꯅꯤ ꯈꯜꯂꯤ꯫ ꯃꯊꯪꯁꯤ ꯐ꯭ꯔꯣꯝ ꯚꯤꯛꯇꯤꯝ ꯇꯨ ꯑꯦꯖꯦꯟꯁꯤ ꯍꯥꯏꯕ ꯇꯥꯔꯦ ꯀꯣ, ꯑꯦꯟꯇꯔꯄ꯭ꯔꯦꯅꯔꯁꯤꯞꯀꯤ, ꯋꯤꯃꯦꯟ ꯑꯦꯟꯇꯔꯄ꯭ꯔꯦꯅꯔꯁꯤꯞꯀꯤ ꯊꯤꯝꯁꯤꯗ ꯃꯤꯁ ꯍꯟꯖꯕꯝ ꯁꯨꯚꯗ꯭ꯔꯥ ꯗꯦꯕꯤ, ꯄ꯭ꯔꯣꯄꯥꯏꯇꯔ ꯃꯩꯔꯥ ꯐꯨꯗ꯫ Over to you, ma'am. Good afternoon, ladies and gentlemen, and happy Women's Day. ꯑꯩꯈꯣꯏꯒꯤꯗꯃꯛꯇꯗꯤ ꯉꯁꯤꯒꯤ ꯅꯨꯃꯤꯠꯁꯤ ꯅꯨꯃꯤꯠ 365ꯅꯤꯒꯤ ꯃꯔꯛꯇ ꯅꯣꯡꯃꯇ ꯑꯣꯏꯔꯁꯨ ꯐꯪꯖꯕꯁꯦ ꯌꯥꯝ ꯅꯨꯡꯉꯥꯏꯕ ꯅꯨꯃꯤꯠꯅꯦꯅ ꯂꯧꯕ ꯌꯥꯏ꯫ Of course, we make 50% of the society. We take in all the responsibilities our peoples are taking. ꯅꯠꯇ꯭ꯔꯥ? ꯃꯤꯑꯣꯏꯁꯤꯡꯅ ꯂꯧꯔꯤꯕ ꯔꯦꯁꯄꯣꯟꯁꯤꯕꯤꯂꯤꯇꯤꯗ ꯑꯩꯈꯣꯏ ꯅꯥꯟꯊꯣꯛꯑꯒ ꯂꯩꯕ ꯅꯠꯇꯦ, ꯂꯣꯏꯅ ꯏꯟꯚꯣꯜꯚ ꯇꯧꯔꯒ ꯂꯩꯔꯤꯅꯤ꯫ ꯁꯣꯁꯥꯏꯇꯤꯒꯤ ꯇꯪꯈꯥꯏ ꯑꯃ ꯑꯩꯈꯣꯏꯅꯤ꯫ ꯁꯣꯁꯥꯏꯇꯤ ꯁꯦꯝꯕꯗ ꯑꯩꯈꯣꯏꯒꯤ ꯌꯥꯝ ꯆꯥꯎꯕ ꯁꯔꯨꯛ ꯌꯥꯎꯔꯤ꯫ ꯑꯗꯨꯕꯨ ꯐꯪꯉꯤꯕ ꯅꯨꯃꯤꯠꯇꯤ ꯑꯃꯈꯛꯇꯅꯤ꯫ ꯑꯗꯨꯅ ꯑꯗꯨꯛ ꯌꯥꯝ ꯆꯥꯎꯕ ꯔꯦꯁꯄꯣꯟꯁꯤꯕꯤꯂꯤꯇꯤ ꯃꯌꯥꯝꯗꯨ ꯅꯣꯡꯃꯗ ꯗꯤꯁꯀꯁꯟ ꯇꯧꯔꯒ ꯂꯣꯏꯁꯤꯟꯕ ꯍꯥꯏꯕꯗꯨꯗꯤ ꯑꯣꯏꯊꯣꯛꯄꯗꯤ ꯅꯠꯇꯦ, but it's a initiation ꯀꯣ꯫ ꯉꯁꯤꯒꯤꯁꯦ ꯑꯩꯈꯣꯏꯒꯤ ꯃꯩ ꯆꯨꯔꯝꯕ ꯍꯥꯏꯕꯗꯨꯅꯤ ꯑꯃꯔꯣꯝꯗ ꯍꯥꯏꯔꯒꯗꯤ꯫ Let's continue the discussion. Then different forumꯗ ꯁꯤꯒꯤ ꯗꯤꯁꯀꯁꯟꯁꯦ ꯑꯩꯈꯣꯏ ꯀꯟꯇꯤꯅ꯭ꯌꯨ ꯇꯧꯔꯒ ꯑꯗꯨꯝ ꯆꯠꯀꯗꯧꯕꯅꯤ꯫ ꯑꯗꯨꯅ ꯑꯩꯈꯣꯏ ꯍꯥꯏ, ꯑꯩꯈꯣꯏꯒꯤ ꯋꯤꯃꯦꯟ, ꯑꯩꯈꯣꯏ ꯑꯦꯛꯇꯤꯚꯤꯁ ꯑꯃ ꯑꯣꯏꯅ ꯑꯩꯈꯣꯏꯅ ꯍꯥꯏꯁꯤꯗꯤ, every day is a Women Day for us ꯀꯣ꯫ ꯅꯨꯄꯤꯒꯤꯗꯤ ꯅꯨꯃꯤꯠ ꯈꯨꯗꯤꯡꯒꯤ ꯑꯩꯈꯣꯏꯒꯤ ꯅꯨꯃꯤꯠꯅꯤ꯫ ꯀꯩꯒꯤꯅꯣ ꯍꯥꯏꯕꯗ ꯌꯥꯍꯧꯔꯛꯄꯗꯒꯤ ꯑꯩꯈꯣꯏꯒꯤ ꯔꯦꯁꯄꯣꯟꯁꯤꯕꯤꯂꯤꯇꯤꯁꯦ ꯑꯗꯨꯝ ꯊꯤꯔꯒ ꯂꯩꯔꯒ ꯅꯣꯡꯃꯇ ꯄꯣꯊꯥꯕ ꯐꯪꯉꯛꯇ꯭ꯔꯕ ꯅꯨꯄꯤꯅꯦꯕ꯫ ꯇꯨꯝꯕ ꯐꯥꯎꯗ ꯅꯤꯡꯇꯝꯅ ꯇꯨꯝꯕ ꯐꯪꯉꯛꯇ꯭ꯔꯕꯅꯤ꯫ ꯍꯦꯛ ꯌꯥꯍꯧꯔꯛꯄꯗꯒꯤ ꯇꯨꯝꯕꯒꯤ ꯃꯇꯝꯁꯤ ꯇꯁꯦꯡꯅ ꯍꯥꯏꯔꯒꯗꯤ ꯑꯩꯈꯣꯏꯅ ꯍꯨꯔꯥꯟꯖꯕꯅꯤ, ꯅꯠꯇ꯭ꯔꯒꯗꯤ ꯇꯨꯝꯕꯐꯥꯎ ꯃꯇꯝ ꯐꯪꯉꯣꯏ꯫ ꯑꯩꯈꯣꯏꯗ ꯄꯤꯔꯤꯕ ꯔꯦꯁꯄꯣꯟꯁꯤꯕꯤꯂꯤꯇꯤ ꯃꯌꯥꯝꯁꯤꯒꯤ ꯍꯥꯏꯔꯨꯔꯒꯗꯤ, ꯑꯉꯥꯡ ꯄꯤꯛꯏꯉꯩꯗ ꯑꯩꯈꯣꯏꯅ ꯇꯧꯔꯛꯄ ꯀꯩꯅꯣꯁꯦ, ꯔꯦꯁꯄꯣꯟꯁꯤꯕꯤꯂꯤꯇꯤꯁꯦ ꯅꯨꯄꯥꯗꯨꯅ ꯅꯥꯀꯟꯗ ꯅꯥꯈꯣꯛꯑꯒ ꯇꯨꯝꯃꯤꯉꯩꯗ ꯑꯩꯈꯣꯏꯅ ꯑꯉꯥꯡꯒꯤ ꯃꯊꯤ ꯃꯌꯨꯡ ꯁꯦꯡꯉꯤꯕꯅꯤ꯫ ꯑꯍꯤꯡꯁꯤꯗ ꯍꯧꯒꯠꯂꯒ ꯆꯥꯅꯕ ꯍꯣꯠꯅꯔꯤꯕꯅꯤ, ꯃꯥꯕꯨ ꯄꯤꯊꯛꯅꯕ ꯍꯣꯠꯅꯔꯤꯕꯅꯤ, ꯀꯞꯄꯛꯇꯅꯕ ꯍꯣꯠꯅꯔꯤꯕꯅꯤ꯫ ꯃꯌꯥꯝꯗꯨ ꯂꯣꯏꯅꯃꯛ ꯂꯥꯜꯂꯒ ꯑꯗꯨꯒꯤ ꯃꯊꯛꯇꯁꯨ ꯑꯃꯨꯛ ꯃꯁꯥꯅ ꯃꯔꯣꯝꯗꯣꯝ ꯂꯦꯞꯇꯕ ꯌꯥꯗꯦ ꯍꯥꯏꯕꯒꯤ ꯕꯔꯗꯟ ꯑꯃꯁꯨ ꯑꯩꯈꯣꯏꯗ ꯄꯤꯔꯤꯕꯅꯦꯕ꯫ ꯁꯤꯒꯤ ꯃꯔꯛꯁꯤꯗꯅꯤ ꯑꯩꯈꯣꯏꯅ ꯊꯦꯡꯅꯔꯤꯕ ꯏꯁꯨꯁꯤꯗ ꯌꯥꯝ ꯆꯥꯎꯕ ꯑꯩꯈꯣꯏꯒꯤꯁꯦ ꯋꯤꯃꯦꯟ ꯑꯦꯟꯇꯔꯄ꯭ꯔꯤꯅ꯭ꯌꯣꯔ ꯍꯥꯏꯅ ꯉꯁꯤ ꯊꯣꯛꯂꯛꯏꯕꯁꯦ ꯇꯁꯦꯡꯅ ꯌꯥꯝ ꯂꯥꯏꯅ ꯊꯣꯛꯂꯛꯄ ꯑꯦꯟꯇꯔꯄ꯭ꯔꯤꯅ꯭ꯌꯣꯔ ꯅꯠꯇꯦ꯫ But the spirit of entrepreneurship in women is from the birth. ꯍꯦꯛ ꯄꯣꯛꯄꯗꯒꯤ ꯃꯥ ꯍꯤꯡꯗꯕ ꯌꯥꯗꯦ ꯍꯥꯏꯕꯒꯤ, ꯃꯥ ꯋꯥꯅ ꯍꯤꯡꯉꯒ ꯊꯣꯛꯂꯛꯑꯕꯅꯦ, ꯃꯥ ꯍꯤꯡꯗꯕ ꯌꯥꯗꯦ ꯍꯥꯏꯕꯒꯤ ꯁ꯭ꯄꯤꯔꯤꯠꯇꯤ ꯃꯉꯣꯟꯗ ꯑꯗꯨꯝ ꯌꯥꯎꯋꯦꯕ꯫ ꯃꯤꯄꯨꯝ ꯈꯨꯗꯤꯡꯒꯤ ꯌꯥꯎꯏ꯫ ꯑꯗꯨꯕꯨ ꯔꯤꯁꯛ ꯇꯦꯀꯤꯡ, ꯀꯦꯔꯦꯛꯇꯔꯁꯤꯗꯤ ꯑꯩꯈꯣꯏꯅ ꯃꯥꯕꯨ ꯌꯣꯛꯂꯛꯄꯒꯤ ꯃꯑꯣꯡꯗꯨꯗ ꯂꯩꯌꯦꯕ꯫ ꯉꯁꯥꯏ ꯑꯣꯖꯥ ꯕꯤꯖꯣꯏꯅ ꯄꯟꯕꯤꯈꯤꯕ ꯂꯥꯏꯔꯤꯛ ꯂꯥꯏꯁꯨ ꯇꯝꯕꯤꯔꯛꯄꯒꯤ ꯊꯥꯛ ꯁꯤꯅ ꯃꯉꯣꯟꯗ ꯉꯁꯥꯏ ꯀꯣꯟꯐꯤꯗꯦꯟꯁ ꯕꯤꯜꯗꯤꯡ ꯂꯥꯛꯄꯁꯦ꯫ ꯑꯉꯥꯡ ꯑꯃꯗ ꯃꯥꯒꯤ ꯑꯦꯛꯁꯄꯣꯖꯔ ꯄꯤꯔꯛꯇ꯭ꯔꯕ, ꯂꯥꯏꯔꯤꯛ ꯂꯥꯏꯁꯨ ꯍꯩꯍꯜꯂꯛꯇ꯭ꯔꯕ, ꯁꯪꯁꯥꯔꯁꯦ ꯀꯩꯅꯣ ꯈꯪꯉꯛꯇ꯭ꯔꯕꯅ ꯃꯥꯅ ꯀꯔꯝ ꯍꯥꯏꯅ ꯃꯄꯥꯟ ꯊꯣꯛꯂꯒ ꯔꯤꯁꯛ ꯂꯧꯔꯛꯀꯗꯣꯏꯅꯣ? ꯍꯣꯏ, ꯃꯥ ꯍꯤꯡꯅꯕꯒꯤꯗꯃꯛꯇ ꯃꯥꯒꯤ ꯊꯣꯡꯒꯥꯟꯗ ꯊꯣꯛꯑꯒ ꯀꯥꯡꯍꯧ ꯌꯣꯟꯕ ꯌꯥꯏ, ꯁꯤꯡꯖꯨ ꯕꯣꯔꯥ ꯌꯣꯟꯕꯗꯤ ꯌꯥꯏꯑꯕ꯫ ꯑꯗꯨꯗꯒꯤ ꯍꯦꯟꯅ ꯑꯆꯧꯕ ꯃꯥ ꯗ꯭ꯔꯤꯝ ꯇꯧꯕ ꯉꯝꯃꯣꯏꯑꯕ꯫ ꯃꯥꯅ ꯑꯆꯧꯕ ꯗ꯭ꯔꯤꯝ ꯑꯃ ꯇꯧꯒꯦ ꯍꯥꯏꯔꯒꯗꯤ, she should be exposed well, she should be educated well, she should be given enough opportunity, the opportunity which we all are giving to our sons. ꯑꯩꯈꯣꯏ ꯏꯆꯥꯅꯨꯄꯥꯁꯤꯡꯁꯤꯗ ꯌꯨꯝ ꯂꯦꯞꯄꯛꯀꯗꯣꯔꯤꯅꯦ ꯍꯥꯏꯔꯤꯕ ꯏꯆꯥꯅꯨꯄꯥꯗ ꯄꯤꯔꯤꯕ ꯑꯣꯄꯣꯔꯆꯨꯅꯤꯇꯤꯗꯣ, the same opportunity ꯅꯨꯄꯤ ꯃꯆꯥꯗꯨꯗ ꯄꯤꯔꯝꯕ ꯇꯥꯔꯒꯗꯤ ꯃꯥꯁꯨ ꯂꯦꯞꯄꯝꯒꯅꯦꯕ ꯌꯨꯝꯗꯣ꯫ ꯑꯗꯨꯕꯨ there are families who has given equal rights to their children. Opportunity ꯆꯞ ꯃꯥꯟꯅꯅ ꯄꯤꯈꯤꯕ ꯏꯃꯨꯡꯗꯨꯗꯒꯤ ꯅꯨꯄꯤ ꯃꯆꯥ ꯊꯣꯛꯂꯛꯄꯁꯤꯡꯗꯣ ꯃꯥꯅ ꯇꯥꯜꯂꯛꯑꯒ ꯄꯣꯔꯛꯄꯗ ꯃꯥꯕꯨ ꯌꯣꯛꯄꯤꯔꯛꯄ ꯃꯃꯥꯒ ꯃꯄꯥꯒꯗꯣ ꯍꯟꯅ ꯌꯦꯡꯗꯦ ꯍꯥꯏꯕꯗꯤ ꯂꯥꯟꯒꯅꯤ ꯍꯥꯏꯕ꯫ ꯁꯣꯏꯗꯅ ꯌꯦꯡꯒꯅꯤ꯫ ꯀꯔꯝꯕ ꯅꯨꯄꯤꯅ ꯌꯦꯡꯗꯒꯦ ꯍꯥꯏꯕꯗ, ꯃꯁꯥꯅ ꯃꯔꯣꯝꯗ ꯂꯦꯞꯆꯕ ꯉꯝꯗꯕ ꯅꯨꯄꯤꯗꯨꯗꯤ ꯃꯥꯒꯤ ꯅꯨꯄꯥꯗꯨꯅ ꯌꯥꯔꯛꯇ꯭ꯔꯒꯗꯤ ꯃꯥ ꯌꯦꯡꯉꯣꯏꯗꯣꯏꯅꯦꯕ꯫ ꯑꯗꯣ ꯃꯁꯥꯅ ꯂꯦꯞꯆꯕ ꯉꯝꯕꯗꯨꯗꯤ ꯁꯣꯏꯗꯅ ꯌꯦꯡꯉꯛꯀꯅꯤ ꯍꯥꯏꯕ꯫ ꯑꯗꯨꯅ ꯃꯌꯥꯝꯅ ꯀꯤꯅꯔꯤꯁꯤꯗꯤ ꯌꯨꯝ ꯂꯦꯞꯀꯗꯧꯗꯤ ꯅꯨꯄꯥꯅꯦ ꯍꯥꯏꯗꯅ ꯅꯨꯄꯥꯗ ꯈꯛꯇ ꯐꯣꯀꯁ ꯇꯧꯔꯒ ꯂꯩꯔꯝꯕꯗꯣ, let's forget those time. The time has gone, time has changed now. ꯍꯧꯖꯤꯛꯇꯤ ꯃꯆꯥ ꯑꯃꯃꯝꯇꯪ ꯄꯣꯛꯄ ꯃꯇꯝꯅꯤ, ꯅꯨꯄꯥ ꯑꯣꯏꯒꯦꯔꯥ ꯅꯨꯄꯤ ꯑꯣꯏꯒꯦꯔꯥ ꯃꯥ ꯌꯨꯝ ꯂꯦꯞꯇꯣꯏꯅꯦ, ꯅꯠꯇ꯭ꯔꯥ? ꯁꯤꯒꯤ ꯃꯇꯝꯁꯤꯗꯗꯤ ꯆꯞ ꯃꯥꯟꯅꯅ ꯁꯦꯝꯕ ꯇꯥꯏ꯫ ꯑꯗꯨꯒ ꯑꯣꯄꯣꯔꯆꯨꯅꯤꯇꯤꯗꯨ ꯀꯃꯥꯏꯅ ꯄꯤꯒꯗꯒꯦꯅ ꯍꯥꯏꯕ ꯃꯇꯝꯗ ꯃꯥꯗꯨꯒꯤ ꯑꯦꯞꯇꯤꯇ꯭ꯌꯨꯠ ꯌꯦꯡꯉꯒ ꯄꯤꯒꯗꯧꯕꯅꯦ꯫ ꯑꯉꯥꯡꯗꯨꯅ ꯄꯥꯝꯃꯤꯁꯦ ꯀꯔꯤꯅꯣ ꯍꯥꯏꯕꯗꯣ꯫ ꯂꯥꯏꯔꯤꯛ ꯄꯥꯎ ꯌꯥꯗ꯭ꯔꯕ ꯑꯉꯥꯡꯗꯨꯗ ꯅꯝꯐꯨꯗ ꯅꯪ ꯑꯦꯝ.ꯑꯦ. ꯇꯧꯗ ꯌꯥꯗꯦ ꯍꯥꯏꯔꯒꯗꯤ ꯃꯥ ꯑꯦꯝ.ꯑꯦ.ꯗꯣ ꯑꯗꯨꯝ ꯃꯥꯡꯉ ꯇꯥꯕ ꯇꯥꯕꯅꯤ꯫ ꯂꯥꯏ ꯌꯦꯛꯆꯒꯦ ꯍꯥꯏꯕ ꯑꯉꯥꯡꯗꯣ, "ꯂꯥꯏ ꯌꯦꯛꯄꯅ ꯅꯪ ꯀꯃꯥꯏꯅ ꯍꯤꯡꯒꯗꯣꯏꯅꯣ?" ꯍꯥꯏꯗꯅ ꯁꯨꯝ ꯍꯥꯏꯔꯒ ꯂꯩꯔꯒꯗꯤ ꯃꯥꯒꯤ ꯉꯁꯥꯏꯒꯤ ꯃꯉꯣꯟꯗ ꯃꯅꯨꯡꯗ ꯂꯩꯖꯔꯤꯕ ꯃꯥꯒꯤ ꯐꯨꯗꯣꯛꯅꯤꯡꯕ, ꯃꯥꯒꯤ, ꯀꯩ ꯍꯥꯏꯇꯥꯔꯦ, ꯃꯥꯒꯤ ꯑꯥꯔꯠꯀꯤ ꯄꯣꯠꯇꯣ ꯃꯥꯅ ꯑꯦꯛꯁꯄ꯭ꯔꯦꯁ ꯇꯧꯖꯅꯤꯡꯉꯤꯕꯗꯣ ꯃꯥ ꯇꯧꯕ ꯉꯝꯗ꯭ꯔꯀꯥꯟꯗ, ꯑꯥꯔꯠꯀꯤ ꯐꯖꯕꯗꯣ ꯂꯣꯠꯁꯤꯟꯕ ꯉꯝꯃꯀꯥꯟꯗ ꯃꯥ ꯁꯥꯏꯀꯣꯂꯣꯖꯤꯀꯦꯜꯂꯤ ꯃꯥꯁꯦ ꯗꯤꯄ꯭ꯔꯦꯁ ꯇꯧꯔꯀꯥꯟꯗ ꯉꯁꯥꯏꯒꯤ ꯃꯦꯗꯥꯝꯅ ꯍꯥꯏꯕꯤꯈꯤꯕ ꯃꯦꯟꯇꯦꯜꯂꯤ ꯏꯜ ꯍꯥꯏꯕ ꯄꯔꯁꯟꯗꯣ ꯑꯣꯏꯔꯛꯀꯗꯣꯏꯅꯦꯕ꯫ ꯑꯗꯨꯝꯕ ꯃꯤꯗꯨꯅ ꯁꯣꯁꯥꯏꯇꯤꯗ ꯀꯩꯗꯧꯉꯩꯗꯁꯨ ꯀꯟꯇ꯭ꯔꯤꯕ꯭ꯌꯨꯠ ꯇꯧꯕ ꯉꯝꯃꯣꯏ꯫ ꯑꯗꯨꯅ ꯃꯤ ꯑꯃꯒꯤ, ꯀꯔꯤ ꯍꯥꯏꯇꯥꯔꯦ, ꯃꯥꯒꯤ ꯀꯔꯤ, ꯑꯩꯈꯣꯏꯒꯤ ꯄꯣꯇꯦꯟꯁꯤꯌꯦꯜ ꯍꯥꯏ, ꯏꯁꯣꯔꯅ ꯄꯤꯔꯛꯄꯗ ꯃꯥꯏ ꯄꯣꯇꯦꯟꯁꯤꯌꯦꯜ ꯂꯣꯏ ꯇꯣꯉꯥꯟꯅ ꯂꯩꯕ ꯉꯥꯛꯇꯅꯦ꯫ ꯃꯥꯒꯤ ꯄꯣꯇꯦꯟꯁꯤꯌꯦꯜꯗꯣ ꯃꯇꯝ ꯆꯥꯅ ꯑꯩꯈꯣꯏꯅ ꯊꯤꯗꯣꯛꯍꯧꯔꯒ ꯃꯗꯨꯗ ꯑꯗꯨꯒꯤ ꯆꯞ ꯆꯥꯕ ꯂꯝꯕꯤꯗꯣ ꯑꯩꯈꯣꯏꯅ ꯄꯤꯕꯤꯒꯗꯧꯕꯅꯦ ꯍꯥꯏꯕ꯫ This is what today's education should be. ꯑꯗꯨꯕꯨ ꯍꯧꯖꯤꯛ ꯐꯥꯎꯕꯗ ꯑꯩꯈꯣꯏ 11, 12 ꯂꯣꯏꯔꯗꯤ ꯗꯥꯛꯇꯔ ꯊꯥꯗꯣꯏꯔꯥ, ꯏꯟꯖꯤꯅꯤꯌꯔ ꯊꯥꯗꯣꯏꯔꯥ ꯍꯥꯏꯅ ꯑꯗꯨꯒꯤ ꯐꯣꯀꯁꯇ ꯁꯨꯝ ꯂꯩꯔꯕꯅꯤꯅ, ꯃꯗꯨꯗ ꯉꯝꯍꯧꯗꯕꯁꯤꯡꯗꯨꯅꯤ ꯉꯁꯥꯏ ꯑꯦꯟꯇꯔꯄ꯭ꯔꯤꯅꯔ ꯑꯣꯏꯔꯤꯁꯦ ꯍꯥꯏꯕꯁꯦ꯫ ꯑꯩꯒꯤ ꯏꯆꯥꯅꯨꯄꯥ ꯁꯤꯅ ꯀ꯭ꯂꯥꯁ 8, 9 ꯇꯧꯔꯛꯄ ꯃꯇꯝꯗ, ꯑꯩꯅ ꯑꯣꯔꯤꯐ꯭ꯂꯦꯝꯒꯤ ꯄꯣꯠ ꯈꯔ ꯌꯣꯜꯂꯤ ꯍꯥꯏꯗꯅ ꯑꯩꯅ ꯍꯤꯡꯖꯅꯕꯒꯤꯗꯃꯛꯇ ꯍꯣꯠꯅꯕ ꯃꯇꯝꯗ, ꯑꯣꯔꯤꯐ꯭ꯂꯦꯝꯒꯤ ꯄꯣꯠ ꯌꯣꯜꯂꯦ ꯍꯥꯏꯅ ꯃꯥꯅ ꯇꯨꯃꯤꯟꯅ ꯍꯨꯔꯥꯜꯂꯒ ꯑꯩꯒꯤ, ꯀꯔꯤ ꯍꯥꯏꯇꯥꯔꯦ, ꯑꯣꯔꯤꯐ꯭ꯂꯦꯝꯒꯤ ꯀꯦꯇꯂꯣꯛꯇꯣ ꯄꯨꯔ ꯃꯃꯥꯟꯅꯕꯁꯤꯡ ꯌꯣꯜꯂꯒ ꯄꯩꯁꯥ ꯇꯥꯜꯂ ꯄꯨꯔꯛꯑꯦꯕ꯫ I have never insisted him to do that. ꯑꯩꯅꯗꯤ ꯃꯉꯣꯟꯗ ꯇꯥꯛꯎꯕ ꯅꯠꯇꯦꯕ, but it was given. ꯃꯉꯣꯟꯗ ꯉꯁꯥꯏꯒꯤ ꯄꯣꯠ ꯑꯃ ꯃꯉꯣꯟꯗ ꯃꯥꯅ ꯉꯝꯅꯕ ꯌꯣꯟꯕꯒꯤ ꯄꯣꯠꯁꯦ ꯃꯉꯣꯟꯗ ꯍꯥꯟꯅꯗꯤ ꯌꯥꯎꯔꯝꯃꯕꯅꯦꯕ꯫ ꯑꯗꯨꯝꯕ ꯑꯉꯥꯡꯗꯨ ꯃꯄꯥ ꯗꯥꯛꯇꯔꯅꯦ, ꯗꯥꯛꯇꯔ ꯑꯣꯏꯌꯨ ꯍꯥꯏꯔꯒꯗꯤ ꯃꯥ ꯃꯥꯏ ꯄꯥꯛꯄ ꯗꯥꯛꯇꯔ ꯑꯣꯏꯕ ꯉꯝꯃꯣꯏꯕ꯫ That happened. ꯑꯩ ꯏꯆꯥ ꯅꯨꯄꯥꯁꯤꯅ ꯍꯥꯏꯌꯦꯕ, "ꯄꯄꯥ, ꯗꯥꯛꯇꯔ ꯈꯛꯇꯅ ꯄꯩꯁꯥ ꯄꯥꯏꯗꯕꯅꯤ" ꯍꯥꯏ꯫ Because he has seen me that how I have come up from the zero investment to a crores turnover business. ꯃꯥꯏ ꯃꯃꯤꯠꯅ ꯎꯈ꯭ꯔꯕꯅꯦꯕ꯫ ꯀꯃꯥꯏꯅ ꯑꯩꯅ ꯍꯧꯔꯛꯈꯤꯒꯦ, ꯀꯃꯥꯏꯅ ꯑꯩꯅ ꯃꯌꯥꯝ ꯑꯦꯝꯄ꯭ꯂꯣꯏꯃꯦꯟ ꯄꯤ, ꯀꯃꯥꯏꯅ ꯑꯩ ꯕꯤꯖꯤꯅꯦꯁ ꯔꯟ ꯇꯧꯏ, ꯏꯟꯇꯔꯅꯦꯁꯅꯦꯜ ꯂꯦꯚꯦꯜ ꯑꯩꯅ ꯉꯁꯥꯏꯒꯤ ꯑꯆꯥꯔ ꯈꯔ ꯁꯥꯔꯝꯕꯗꯨꯅ ꯏꯟꯇꯔꯅꯦꯁꯅꯦꯜ ꯕꯤꯖꯤꯅꯦꯁ ꯑꯩꯅ ꯄꯣꯔꯛꯅꯕ ꯍꯣꯠꯅꯕꯗ, that how I have gone through, he has participated. He knows that he will be a right person to help me. That's how ꯑꯩꯈꯣꯏꯅ ꯍꯧꯖꯤꯛ ꯑꯉꯥꯡ ꯑꯃ ꯁꯦꯝꯃꯛꯄꯗ ꯀꯗꯥꯏꯗꯅꯣ ꯑꯩꯈꯣꯏꯅ ꯐꯣꯀꯁ ꯇꯧꯒꯗꯣꯏꯁꯦ ꯍꯥꯏꯕ ꯄꯣꯠꯇꯨꯗꯅꯦ ꯂꯥꯛꯀꯗꯣꯏꯁꯦ꯫ ꯑꯗꯨꯅ ꯇꯁꯦꯡꯅꯗꯤ ꯒꯚꯔꯟꯃꯦꯟꯠꯅ ꯃꯇꯝ ꯑꯃꯗ ꯂꯥꯏꯔꯤꯛ ꯂꯥꯏꯁꯨ ꯍꯩꯕ ꯃꯤ ꯌꯥꯝꯗꯕꯅꯤꯅ ꯁꯔꯀꯥꯔꯅ ꯊꯕꯛ ꯄꯤꯒꯦ, ꯊꯕꯛ ꯄꯤꯒꯦꯅ ꯀꯣꯏꯊꯤ ꯊꯤꯔꯝꯕꯅꯤ꯫ ꯍꯧꯖꯤꯛꯇꯤ ꯂꯥꯏꯔꯤꯛ ꯍꯩꯕ ꯃꯤꯅ ꯌꯥꯝꯃꯛꯑꯕꯅꯤꯅ ꯊꯕꯛ ꯆꯪꯒꯗꯕ ꯃꯤꯅ ꯌꯥꯝꯃꯦ, ꯁꯔꯀꯥꯔꯗꯗꯤ ꯑꯩꯈꯣꯏ ꯀꯩ ꯍꯥꯏꯇꯥꯔꯦ, ꯆꯪꯐꯝꯗꯤ ꯂꯩꯇ꯭ꯔꯦ꯫ ꯑꯗꯨꯅ ꯕ꯭ꯔꯥꯏꯕ ꯇꯧꯕꯒꯤ ꯆꯥꯡꯁꯦ ꯑꯗꯨꯛꯀꯤ ꯃꯇꯤꯛ ꯋꯥꯡꯈ꯭ꯔꯦ꯫ ꯄꯩꯁꯥ ꯄꯤꯔꯒ ꯊꯕꯛ ꯇꯧꯕ, ꯊꯕꯛ ꯂꯩꯕ ꯍꯥꯏꯕꯁꯤꯅ ꯆꯠꯅꯕꯤ ꯑꯃ ꯑꯣꯏꯈ꯭ꯔꯦꯕ꯫ If we have to break this culture, then we have to encourage that ꯃꯤ ꯑꯃꯅ ꯑꯄꯥꯝꯕ ꯂꯥꯏꯟꯗꯣ ꯑꯗ ꯆꯠꯍꯜꯂꯣ ꯍꯥꯏꯕꯁꯦ꯫ ꯑꯗ ꯑꯄꯥꯝꯕ ꯂꯥꯏꯟ ꯆꯠꯍꯜꯂꯣ ꯍꯥꯏꯕꯁꯤꯗ ꯂꯣꯏꯅꯃꯛ ꯑꯦꯟꯇꯔꯄ꯭ꯔꯤꯅꯔ ꯑꯣꯏꯔꯒ ꯊꯣꯛꯂꯛꯑꯣ ꯍꯥꯏꯕꯗꯤ ꯅꯠꯇꯦ ꯍꯥꯏꯕ꯫ There are many other areas ꯀꯣ꯫ ꯑꯗꯨꯒꯤ ꯃꯥꯒꯤ ꯑꯄꯥꯝꯕ ꯂꯥꯏꯟꯗꯣ ꯆꯠꯍꯟꯈ꯭ꯔꯒꯗꯤ ꯑꯄꯥꯝꯕ ꯂꯥꯏꯟꯗ ꯆꯠꯈ꯭ꯔꯒꯗꯤꯀꯣ, ꯄꯩꯁꯥ ꯐꯪꯗ꯭ꯔꯁꯨ ꯃꯥ ꯑꯗꯨꯝ ꯈꯥꯡꯉꯒ ꯂꯩꯕꯅꯦꯕ꯫ ꯑꯦꯛꯖꯥꯝꯄꯜꯅꯤꯀꯣ, ꯗꯥꯟꯁꯔꯁꯤꯡ, ꯃꯅꯤꯄꯨꯔꯗ ꯉꯁꯤ ꯂꯩꯔꯤꯕ ꯗꯥꯟꯁꯔ ꯃꯌꯥꯝꯁꯦ, ꯃꯈꯣꯏꯅ ꯊꯥ ꯑꯃꯗ ꯐꯪꯒꯗꯕ ꯄꯩꯁꯥꯗꯣ ꯖꯁ ꯀꯦꯜꯀꯨꯂꯦꯠ ꯇꯧꯔꯒ ꯌꯦꯡꯕꯤꯌꯨ꯫ They are not earning much, but they are still not a creator of problem in the society because they are happily doing it. ꯑꯗꯨꯃꯥꯏꯅ ꯇꯧꯗꯅ ꯏꯁꯩ ꯁꯛꯄ, ꯖꯒꯣꯏ ꯁꯥꯕ ꯃꯌꯥꯝꯁꯦ, there are very few who are earning ꯀꯣ꯫ ꯑꯗꯨꯒꯤ ꯂꯥꯏꯟꯗꯣ ꯆꯨꯁ ꯇꯧꯔꯒ ꯃꯣꯏ ꯄꯩꯁꯥ ꯌꯥꯝꯅ ꯆꯥꯎꯅ ꯑꯔꯟ ꯇꯧꯕꯗꯤ ꯃꯣꯏ ꯃꯔꯛꯇ ꯁ꯭ꯇꯥꯔ ꯈꯔ ꯈꯛꯇꯅꯤ꯫ Not all of them are earning, but they are happily contributing to the society. ꯑꯗ ꯃꯁꯥꯒꯤ ꯑꯄꯥꯝꯕ ꯊꯕꯛꯇꯨ ꯑꯣꯏꯔꯒꯗꯤ ꯄꯩꯁꯥ ꯐꯪꯕ ꯐꯪꯗꯕꯗꯣ, that is a secondary thing. They are happy with what they are doing ꯍꯥꯏꯕꯁꯦ ꯚꯦꯔꯤ ꯏꯝꯄꯣꯔꯇꯦꯟꯅꯦꯕ꯫ ꯃꯤ ꯑꯃꯒꯤ ꯄꯔꯁꯣꯅꯦꯜ ꯒ꯭ꯔꯣꯠꯇ ꯃꯥꯒꯤ ꯍꯦꯄꯤꯅꯦꯁꯇꯣ is very important. ꯑꯗꯨꯅ ꯑꯗꯨꯒꯤ ꯄꯣꯠꯇꯨꯗ ꯑꯩꯈꯣꯏꯅ ꯕꯔꯥꯕꯔ ꯐꯣꯀꯁ ꯇꯧꯒꯗꯧꯅꯦ ꯍꯥꯏꯕꯀꯣ꯫ ꯑꯗꯨꯅ ꯑꯦꯟꯇꯔꯄ꯭ꯔꯤꯅ꯭योर ꯍꯥꯏꯕꯁꯤꯗꯤ ꯇꯁꯦꯡꯅ those who can really take risk. Risk taking factor ꯑꯃ ꯌꯥꯎꯗ꯭ꯔꯒꯗꯤ ꯃꯉꯣꯟꯗ ꯑꯦꯟꯇꯔꯄ꯭ꯔꯤꯅ꯭योर ꯑꯣꯏꯔꯣꯏ꯫ I have seen in my family who has taken risk ꯀꯣ꯫ ꯇꯁꯦꯡꯅ ꯕꯤꯖꯤꯅꯦꯁꯁꯦ ꯀꯅꯥꯝ ꯇꯧꯗꯦ꯫ ꯑꯩꯒꯤ ꯐꯦꯃꯤꯂꯤꯗ ꯑꯩꯕꯨ ꯌꯣꯛꯂꯛꯏꯕ ꯕꯕꯥ ꯑꯦꯖꯨꯀꯦꯁꯟ ꯗꯤꯄꯥꯔꯠꯃꯦꯟꯗ ꯀꯨꯏꯅ ꯊꯕꯛ ꯇꯧꯔꯝꯕꯅꯤ꯫ ꯑꯗꯨꯒ ꯑꯩꯈꯣꯏꯒꯤ ꯏꯃꯨꯡꯗ ꯂꯩꯔꯝꯕ ꯑꯩꯈꯣꯏ ꯅꯨꯄꯥꯁꯤꯡ ꯍꯥꯏꯇꯥꯔꯦꯀꯣ, ꯅꯨꯄꯤꯁꯤꯡꯗꯤ ꯑꯩ ꯀꯥꯎꯟꯠ ꯇꯧꯗ꯭ꯔꯦ ꯃꯇꯝꯗꯨꯗ, because we were not thinking that what they are doing is the way of earning. ꯑꯩꯈꯣꯏꯅ ꯈꯜꯂꯝꯃꯤꯁꯦ ꯕꯕꯥꯗꯣ ꯑꯦꯖꯨꯀꯦꯁꯟ ꯗꯤꯄꯥꯔꯠꯃꯦꯟ ꯗꯥꯏꯔꯦꯛꯇꯔ ꯑꯣꯏꯕꯅꯤꯅ ꯑꯩꯁꯨ ꯗꯥꯏꯔꯦꯛꯇꯔ ꯑꯣꯏꯒꯅꯤ ꯀꯥꯏꯅ ꯑꯩꯈꯣꯏꯒꯤ ꯃꯦꯟꯇꯦꯜ ꯃꯦꯀꯞ ꯑꯃꯒ ꯇꯧꯕꯗꯣꯀꯣ꯫ ꯑꯗꯨꯒꯤ ꯄꯣꯠꯇꯣ ꯁꯨꯝ ꯂꯩꯔꯛꯄꯁꯤꯗ, ꯏꯃꯨꯡꯁꯤꯗ ꯑꯗꯨꯃꯥꯏꯅ ꯎꯔꯒ ꯁꯨꯝ ꯂꯥꯛꯄꯁꯤꯗ, ꯑꯗꯨꯅꯗꯤ ꯑꯩꯈꯣꯏꯒꯤ ꯐꯥꯔꯁ ꯆꯣꯏꯁ ꯑꯣꯏꯔꯝꯗ꯭ꯔꯦꯕ꯫ When you really come to the ꯑꯩꯈꯣꯏꯒꯤ ꯋꯔꯀꯤꯡ ꯑꯦꯔꯤꯅꯥꯗ ꯂꯥꯛꯑꯀꯥꯟꯗꯗꯤ ꯑꯩꯉꯣꯟꯗ ꯀꯔꯤ ꯁ꯭ꯇ꯭ꯔꯥꯏꯛ ꯇꯧꯈꯤꯒꯦ ꯍꯥꯏꯕꯗ, 1990ꯗ ꯑꯩ ꯃꯥꯁꯇꯔ ꯂꯣꯏꯔꯒ ꯃꯅꯤꯄꯨꯔ ꯊꯣꯛꯂꯛꯄ ꯃꯇꯝꯗ ꯖꯣꯕꯀꯤ ꯑꯣꯄꯣꯔꯆꯨꯅꯤꯇꯤ ꯑꯝꯇ ꯂꯩꯔꯝꯗꯦ ꯃꯇꯝꯗꯨꯗ, because it was banned. Recruitment at the government sector was completely banned ꯀꯣ꯫ ꯆꯍꯤ 3-4ꯁꯦ ꯀꯔꯤꯝꯇ ꯊꯕꯛ ꯂꯧꯗꯕꯅꯦꯕ꯫ ꯍꯣꯏ, ꯃꯅꯤꯡꯒꯤ ꯗꯣꯔꯗꯒꯤ, ꯕꯦꯛ ꯗꯣꯔꯗꯒꯤ ꯈꯔ ꯈꯔꯕꯨꯗꯤ ꯂꯧꯔꯝꯃꯤꯀꯣ, ꯀꯣꯟꯇ꯭ꯔꯦꯛ ꯕꯦꯁꯤꯁꯇ ꯍꯥꯏꯔꯒ, ꯒꯦꯁ ꯂꯦꯛꯆꯔ ꯀ ꯍꯥꯏꯔꯒ ꯈꯔ ꯈꯔꯗꯤ ꯂꯧꯔꯝꯃꯤ꯫ ꯑꯗꯨꯒ ꯑꯣꯄꯣꯔꯆꯨꯅꯤꯇꯤ ꯑꯩꯈꯣꯏꯅ ꯐꯪꯉꯤꯁꯦ ꯄ꯭ꯔꯥꯏꯚꯦꯠ ꯀꯣꯂꯦꯖꯇꯒ ꯐꯪꯉꯝꯃꯤ꯫ ꯊꯥ ꯑꯃꯗ ꯆꯠꯈꯩ ꯆꯠꯂꯣ, ꯂꯨꯄꯥ 200ꯈꯛ ꯄꯤꯕ ꯄ꯭ꯔꯥꯏꯚꯦꯠ ꯀꯣꯂꯦꯖꯇꯨꯗ꯫ ꯑꯗꯨꯝꯕ ꯀꯣꯂꯦꯖ ꯑꯣꯄꯣꯔꯆꯨꯅꯤꯇꯤꯗꯨ ꯀꯌꯥꯝ ꯀꯨꯏꯅ ꯑꯩꯈꯣꯏ ꯁꯔꯚꯥꯏꯚ ꯇꯧꯒꯅꯤ? ꯑꯗꯨꯗꯤ ꯑꯃꯨꯛ NGO sector was a good choice for us. ꯑꯗꯨꯒ ꯃꯌꯥꯝꯅ ꯈꯪꯗꯦ, ꯁꯉꯥꯏ ꯐꯦꯁꯇꯤꯚꯦꯜꯒ ꯃꯌꯥꯝ ꯌꯦꯡꯕꯤꯔꯝꯃꯒꯗꯤ ꯑꯩꯁꯦ ꯃꯥꯏꯀ꯭ꯔꯣꯐꯣꯟ ꯑꯗꯨꯝ ꯄꯥꯏꯔ ꯂꯥꯛꯄꯅꯦ ꯅꯍꯥꯟꯋꯥꯏꯗꯒꯤ꯫ Only last 2-3 years I have stopped that. ꯀꯣ, ꯅꯠꯇ꯭ꯔꯒꯗꯤ ꯑꯗꯨꯝ ꯃꯥꯏꯀ꯭ꯔꯣꯐꯣꯟꯁꯦ ꯑꯗꯨꯝ ꯄꯥꯏꯔꯒ ꯂꯥꯛꯆꯕꯅꯤ, ꯔꯦꯗꯤꯑꯣꯒꯤ ꯑꯦꯅꯥꯎꯟꯁꯔ ꯑꯃ ꯑꯣꯏꯔꯝꯃꯤ, because I have to survive. ꯍꯤꯡꯗ ꯌꯥꯗꯕꯅꯤꯅ ꯑꯩ ꯍꯤꯡꯅꯕ ꯍꯣꯠꯅꯔꯛꯀꯅꯤꯕ꯫ Because the amount, the money which I decide to earn, I'll earn. ꯀꯣ, ꯑꯩꯅ ꯊꯥ ꯑꯃꯗ ꯂꯨꯄꯥ 50,000 ꯇꯥꯟꯕ ꯄꯥꯝꯕꯗꯤ 50,000 ꯇꯥꯟꯒꯅꯤꯕ, ꯂꯥꯈ ꯑꯃ ꯇꯥꯟꯕ ꯄꯥꯝꯕꯗꯤ ꯂꯥꯈ ꯑꯃ ꯇꯥꯟꯒꯅꯤꯕ꯫ That is what you have to decide. ꯀꯣ, ꯑꯣꯖꯥ ꯑꯃꯅ ꯂꯨꯄꯥ 30,000 ꯐꯪꯕꯗꯣ, ꯃꯥꯅ ꯑꯗꯨꯗ ꯄꯦꯟꯗ꯭ꯔꯒꯗꯤ ꯃꯥ ꯅꯥꯀꯟꯗꯒꯤ ꯃꯥ ꯕꯤꯖꯤꯅꯦꯁ ꯇꯧꯔꯛꯀꯅꯤꯕ꯫ ꯑꯣꯖꯥ ꯈꯨꯗꯤꯡꯃꯛ ꯂꯥꯏꯔꯤꯛꯇ ꯇꯥꯛ ꯂꯩꯒꯅꯤ ꯍꯥꯏꯕ ꯅꯠꯇꯦ, they do business. ꯀꯣ, ꯑꯗꯨꯃꯥꯏꯅ ꯇꯧꯗꯅ ꯏꯚꯟ ꯄ꯭ꯔꯣꯐꯦꯁꯔ ꯑꯣꯏꯕ, ꯗꯣꯛꯇꯔ ꯑꯣꯏꯕꯁꯤꯡꯁꯨ ꯃꯥ ꯕꯤꯖꯤꯅꯦꯁ ꯍꯩꯅꯕꯗꯨꯗꯤ ꯕꯤꯖꯤꯅꯦꯁ ꯑꯗꯨꯝ ꯇꯧꯋꯦꯕ꯫ They still do business. ꯑꯁꯤꯅ ꯃꯥꯒꯤ ꯗꯤꯁꯤꯖꯟꯅꯦꯕ, that how much you want to earn. The entrepreneurship journeyꯁꯤꯅ that opens your arena to earn that how much you want to earn. ꯑꯗꯨꯒꯤ ꯑꯣꯄꯣꯔꯆꯨꯅꯤꯇꯤꯗꯨꯅꯦꯕ꯫ ꯑꯗꯨꯅ ꯁꯤꯗ ꯑꯩ ꯍꯥꯏꯗꯣ, ꯔꯤꯁꯛ ꯇꯦꯀꯤꯡ ꯍꯥꯏꯕ ꯄꯣꯠꯁꯦ ꯌꯥꯝ ꯆꯥꯎꯕ ꯀꯩꯅꯣ ꯑꯃꯈꯛꯅꯤ ꯂꯩꯔꯤꯁꯦ꯫ ꯑꯗꯨꯅ ꯔꯤꯁꯛ ꯂꯧꯕ ꯉꯝꯕꯗꯨꯗꯤ they will earn. There is no limit in this earning. ꯀꯣ, ꯂꯤꯃꯤꯠ ꯂꯩꯇꯦ ꯁꯤꯗ ꯑꯔꯅꯤꯡꯁꯦ꯫ ꯑꯗꯨꯅ ꯅꯨꯄꯤꯁꯤꯡꯗ ꯑꯩꯅ ꯎꯔꯛꯄ ꯑꯔꯅꯤꯡꯁꯦ, ꯑꯩꯒꯤ, ꯀꯔꯤ ꯍꯥꯏꯇꯥꯔꯦ, ꯑꯩꯒꯤ ꯒ꯭ꯔꯦꯟꯃꯥ, ꯀꯩꯊꯦꯜꯒꯤ ꯅꯨꯄꯤꯁꯤꯡ ꯑꯣꯔꯒꯅꯥꯏꯖ ꯇꯧꯔꯒ, ꯋꯤꯃꯦꯟ ꯁꯣꯁꯥꯏꯇꯤ ꯔꯟ ꯇꯧꯔꯒ ꯃꯥ ꯕꯕꯥ ꯍꯣꯏ, ꯕꯕꯥꯒꯤ ꯃꯆꯤꯟ ꯃꯅꯥꯎꯁꯤꯡꯁꯦ ꯊꯥꯡꯂꯛꯑꯦꯕ꯫ She had that entrepreneurial spirit. ꯅꯨꯄꯤ ꯑꯃ ꯑꯣꯏꯅ ꯂꯥꯏꯔꯤꯛꯁꯨ ꯀꯔꯤꯝ ꯍꯩꯇꯕ, ꯀꯣ, ꯑꯩꯅ ꯅꯤꯡꯁꯤꯡꯉꯦ, ꯂꯥꯏꯔꯤꯛ ꯃꯆꯦꯠ ꯑꯝꯇ ꯏꯕ ꯍꯩꯇꯦꯕ꯫ ꯑꯗꯨꯒ ꯈꯣꯟꯗꯤ ꯀꯟꯕꯗ ꯇꯣꯞꯇꯅꯦ ꯃꯥꯅ ꯉꯥꯡꯒꯗꯣꯏꯁꯦ꯫ ꯃꯌꯥꯝꯁꯦ ꯃꯥꯅ ꯆꯩꯕꯁꯦ, ꯃꯥꯅ ꯆꯩꯕ ꯉꯝꯗꯕ ꯃꯤ ꯑꯝꯇ ꯂꯩꯇꯦ ꯂꯩꯀꯥꯏꯗꯨꯗ꯫ ꯑꯗꯨꯒ ꯀꯩꯊꯦꯜ ꯐꯝꯕꯤ ꯅꯨꯄꯤ ꯃꯌꯥꯝꯗꯒꯤ ꯍꯧꯔꯒ ꯐꯤ ꯁꯥꯕꯤ ꯅꯨꯄꯤ ꯃꯌꯥꯝꯁꯦ ꯃꯥꯅ ꯂꯣꯏ ꯆꯩꯊꯠꯂꯒ ꯃꯥꯅ ꯑꯟꯗꯔ ꯀꯟꯇ꯭ꯔꯣꯜ ꯇꯧꯋꯦꯕ꯫ That the spirit she had. ꯑꯗꯨꯅ ꯃꯥꯅ ꯑꯔꯟ ꯇꯧꯔꯛꯄꯗꯨꯅ ꯃꯥꯒꯤ ꯃꯆꯥ ꯃꯌꯥꯝꯗꯣ ꯂꯥꯏꯔꯤꯛ ꯑꯥꯐꯥꯎ ꯇꯝꯍꯜꯂꯒ ꯃꯣꯏꯒꯤ ꯗꯤꯐ꯭ꯔꯦꯟ ꯄꯣꯖꯤꯁꯟꯗ ꯃꯥ ꯄꯨꯔꯛꯄ ꯉꯝꯈꯤ ꯍꯥꯏꯕ꯫ The same thing, ꯑꯩꯈꯣꯏ ꯑꯕꯣꯛꯀꯤ ꯀꯩꯅꯣꯁꯤꯗ, ꯃꯥꯒꯤ ꯀꯩꯅꯣꯗ ꯑꯣꯏꯔꯝꯕ ꯌꯥꯏ꯫ ꯑꯕꯣꯛꯀꯤ ꯍꯦꯛ ꯃꯅꯥꯎꯅꯨꯄꯤ ꯑꯃ, can you just imagine a lady, ꯂꯥꯏꯔꯤꯛꯁꯨ ꯍꯩꯇꯕ ꯅꯨꯄꯤ ꯑꯃꯅ ꯕꯁ ꯇꯣꯡꯉꯒ ꯒꯨꯋꯥꯍꯥꯇꯤ ꯃꯥꯔꯀꯦꯠꯇ ꯆꯠꯂꯒ ꯆꯦꯡꯄꯥꯛ ꯌꯣꯜꯂꯝꯃꯦ, ꯀꯕꯣꯛ ꯃꯨꯔꯤ ꯌꯣꯜꯂꯝꯃꯦ, ꯑꯗꯨꯗꯒꯤ ꯐꯤꯒꯤ ꯀꯔꯕꯥꯔꯁꯦ ꯍꯧꯔꯒ ꯔꯥꯙꯥ ꯕꯖꯥꯔꯗ ꯗꯨꯀꯥꯟ ꯑꯃ ꯂꯩꯔꯒ ꯃꯩꯇꯩꯒꯤ ꯑꯩꯈꯣꯏ ꯍꯦꯟꯂꯨꯝ ꯍꯦꯟꯗꯤꯀ꯭ꯔꯥꯐꯀꯤ ꯑꯆꯧꯕ ꯗꯨꯀꯥꯟ ꯑꯃ ꯍꯥꯡꯉꯒ ꯆꯍꯤ 30 ꯃꯥꯅ ꯑꯗꯨꯗ ꯔꯥꯖ ꯇꯧꯔꯝꯕꯗꯣ, I have seen that. ꯃꯥꯏ ꯁꯛꯇꯤꯗꯣ꯫ ꯃꯅꯤꯄꯨꯔ ꯕꯁꯇꯤꯒꯤ ꯍꯦꯛ, because ꯅꯨꯄꯤꯁꯤꯡꯗꯣ, ꯂꯥꯏꯔꯤꯛ ꯍꯩꯕꯒꯤ ꯑꯣꯄꯣꯔꯆꯨꯅꯤꯇꯤ ꯐꯪꯗꯕ ꯅꯨꯄꯤ ꯃꯌꯥꯝꯗꯨꯗ ꯃꯥꯅ ꯅꯨꯡꯇꯤꯒꯤ ꯃꯥꯅ ꯕꯖꯥꯔꯗꯒꯤ ꯑꯣꯔꯗꯔꯁꯦ ꯄꯨꯊꯔꯒ ꯅꯨꯄꯤꯁꯤꯡꯗꯨꯗ ꯂꯣꯟꯕꯅꯦꯕꯨ ꯍꯥꯏꯔꯁꯨ, ꯇꯥꯏꯕꯅꯦꯕꯨ ꯍꯥꯏꯔꯁꯨ, ꯑꯩꯈꯣꯏꯒꯤ ꯐꯤ ꯃꯅꯥ ꯇꯥꯕꯅꯦꯕꯨ ꯍꯥꯏꯔꯁꯨ, ꯑꯩꯈꯣꯏꯒꯤ ꯐꯣꯜ ꯍꯥꯞꯄꯅꯦꯕꯨ ꯍꯥꯏꯔꯁꯨ, ꯑꯗꯨꯝ ꯑꯣꯔꯗꯔ ꯃꯌꯥꯝꯁꯦ ꯃꯥꯅ ꯂꯧꯊꯔ ꯄꯨꯊꯔꯛꯀꯗꯣꯏꯅꯤ꯫ ꯃꯅꯤꯄꯨꯔꯗꯒꯤ ꯐꯤ ꯃꯌꯥꯝꯁꯦ ꯄꯨꯁꯜꯂꯒ ꯃꯥꯅ ꯗꯨꯀꯥꯟꯗꯨꯗ ꯌꯣꯟꯒꯗꯣꯏꯅꯤ꯫ ꯑꯗꯨꯒ ꯃꯅꯤꯄꯨꯔꯒꯤ ꯍꯦꯛ ꯍꯦꯟꯂꯨꯝꯒꯤ ꯄ꯭ꯔꯣꯗꯛꯁꯦ ꯒꯨꯋꯥꯍꯥꯇꯤ ꯃꯥꯔꯀꯦꯠꯇ ꯊꯤꯒꯦ ꯍꯥꯏꯗꯤ ꯃꯥꯏ ꯗꯨꯀꯥꯟꯗꯨꯅꯦ꯫ That is what, ꯃꯥꯒꯤ ꯃꯉꯣꯟꯗ ꯂꯩꯔꯤꯕ ꯑꯦꯟꯇꯔꯄ꯭ꯔꯤꯅꯔꯁꯤꯞ ꯁ꯭ꯄꯤꯔꯤꯠꯇꯨꯅꯦꯕ ꯂꯩꯔꯝꯃꯤꯗꯣ꯫ ꯁꯤꯒꯤ ꯁ꯭ꯄꯤꯔꯤꯠꯁꯤ ꯇꯁꯦꯡꯅ ꯑꯩꯈꯣꯏ ꯑꯍꯟꯁꯤꯡꯗꯒꯤ ꯌꯦꯡꯉꯨꯔꯒꯗꯤ ꯑꯗꯨꯝ ꯌꯥꯎꯔꯝꯕꯅꯤ꯫ ꯃꯉꯣꯟꯗ ꯔꯤꯁꯛ ꯇꯦꯀꯤꯡꯁꯦ ꯀꯗꯥꯏꯐꯥꯎ ꯂꯩꯒꯦ ꯍꯥꯏꯕꯗꯨꯅ ꯃꯥꯅ ꯑꯗꯨ ꯌꯧꯈꯤꯕꯅꯦꯕ꯫ ꯑꯗꯣ ꯃꯥꯒꯤ ꯂꯦꯡꯒꯥꯒꯤ ꯃꯌꯥꯝ ꯑꯃ ꯃꯣꯏ ꯔꯤꯁꯛ ꯂꯧꯗꯦ ꯍꯥꯏꯕꯗꯤ ꯅꯠꯇꯦ꯫ ꯃꯅꯤꯄꯨꯔꯒꯤ ꯃꯩꯇꯩ ꯃꯤꯁꯤꯡꯅ, ꯅꯨꯄꯥꯁꯤꯡꯅ ꯂꯥꯟꯗ ꯆꯠꯈꯤꯕ ꯃꯇꯝꯗ ꯃꯥꯏ ꯏꯃꯨꯡꯗꯣ ꯀꯅꯥꯅ ꯊꯥꯛꯑꯝꯒꯦꯕ? ꯃꯥꯏ ꯅꯨꯄꯤꯁꯤꯡꯗꯨꯅ ꯅꯠꯇ꯭ꯔꯣ? ꯉꯁꯤ ꯅꯨꯄꯤ ꯀꯩꯊꯦꯜꯒꯤ ꯑꯦꯛꯖꯥꯝꯄꯜꯁꯦ, that's a real example of entrepreneurship. ꯃꯥꯏ ꯃꯥꯒꯤ ꯂꯩꯖꯕ ꯁꯛꯇꯤꯗ, ꯃꯥꯏ ꯃꯥꯏ ꯑꯉꯝꯕ ꯁꯛꯇꯤꯗ ꯏꯃꯨꯡ ꯑꯃ ꯊꯥꯛꯄ ꯉꯝꯅꯕꯒꯤ ꯁꯦꯟ ꯇꯥꯜꯂꯒ ꯃꯆꯥ ꯊꯥꯛꯅꯕꯁꯦ ꯌꯣꯛꯅꯕ ꯍꯣꯠꯅꯔꯛꯏꯁꯦ, that is a real example. ꯑꯗꯩꯗ ꯃꯥꯅ ꯒ꯭ꯔꯣꯊꯁꯤ ꯀꯗꯥꯏꯐꯥꯎ ꯂꯩꯍꯟꯒꯦ ꯍꯥꯏꯕꯗꯨꯗꯤ ꯉꯁꯥꯏꯒꯤ ꯑꯩ ꯉꯁꯥꯏ ꯍꯥꯏꯖꯈꯤꯕ ꯑꯦꯛꯁꯄꯣꯖꯔ, ꯃꯉꯣꯟꯗ ꯐꯪꯉꯛꯄ ꯑꯦꯛꯁꯄꯣꯖꯔ, ꯃꯉꯣꯟꯗ ꯂꯩꯔꯨꯕ, ꯃꯥꯅ ꯎꯔꯨꯕ ꯃꯥꯔꯀꯦꯠ, ꯑꯗ ꯃꯥ ꯀꯗꯥꯏꯐꯥꯎ ꯑꯔꯟ ꯇꯧꯅꯤꯡꯒꯦ ꯍꯥꯏꯕꯗꯣ ꯃꯥꯒꯤ ꯗꯤꯁꯤꯖꯟꯅꯦꯕ꯫ ꯍꯧꯖꯤꯛ ꯀꯩꯊꯦꯜ ꯐꯝꯕ ꯅꯨꯄꯤꯁꯤꯡ ꯑꯦꯛꯁꯄꯣꯔꯠ ꯇꯧꯕ ꯌꯥꯎꯔꯤꯕꯅꯤ꯫ ꯑꯃꯒ ꯇꯥꯏ ꯑꯞ ꯇꯧꯔꯒ ꯃꯥꯒꯤ ꯐꯤ, ꯃꯥꯅ ꯑꯗꯨꯗ ꯐꯝꯐꯝꯗꯨ ꯑꯣꯏꯕ ꯈꯛꯇꯅꯤ, ꯃꯥꯏ ꯄꯣꯠ ꯄꯩꯐꯝꯅꯤ꯫ ꯑꯗꯨꯒ ꯃꯥꯅ ꯑꯦꯛꯁꯄꯣꯔꯠ ꯑꯃꯒ ꯇꯥꯏ ꯑꯞ ꯇꯧꯔꯒ ꯃꯥꯏ ꯄꯣꯠ ꯆꯩꯁꯤꯡꯁꯦ ꯑꯥꯗ ꯑꯦꯛꯁꯄꯣꯔꯠ ꯇꯧꯔꯤꯕ꯫ ꯖꯄꯥꯟ ꯆꯠꯂꯤ ꯀꯣ, UK ꯆꯠꯂꯤ, US ꯆꯠꯂꯤ, ꯗꯤꯐ꯭ꯔꯦꯟ ꯀꯟꯇ꯭ꯔꯤꯁ ꯆꯠꯂꯤ ꯄꯣꯠꯁꯤꯡꯁꯦ꯫ ꯑꯗꯨꯕꯨ we are not counting her as an exporter, because ꯃꯃꯤꯡꯗꯤ ꯃꯤ ꯑꯃꯅ ꯂꯧꯈꯤꯕ ꯋꯥꯅꯦꯕ, but she is a real chain maker ꯀꯣ꯫ ꯑꯁꯦꯡꯕ ꯀꯩꯅꯣ ꯍꯥꯏꯇꯥꯔꯦ, ꯉꯁꯥꯏꯒꯤ ꯐꯤ ꯁꯥꯕꯗꯒꯤ ꯍꯧꯔꯒ ꯐꯤꯗꯣ ꯀ꯭ꯋꯥꯂꯤꯇꯤ ꯀꯟꯇ꯭ꯔꯣꯜꯗꯒꯤ ꯍꯧꯔꯒ ꯐꯤ ꯊꯥꯅꯕ ꯍꯣꯠꯅꯔꯤꯕ ꯑꯗꯨꯒꯤ ꯔꯤꯌꯦꯜ ꯋꯔꯛꯇꯨꯗꯤ ꯃꯥꯅꯅꯦꯕ ꯇꯧꯔꯤꯗꯣ, ꯃꯃꯤꯡ ꯃꯥꯒꯤ ꯂꯧꯖꯗꯕꯩ ꯋꯥꯅꯦꯕ꯫ ꯈꯔ ꯑꯃ ꯑꯗꯨꯅꯦ ꯉꯁꯥꯏꯒꯤ ꯑꯦꯛꯁꯄꯣꯔꯠ ꯇꯧꯕ ꯉꯝꯕ ꯍꯥꯏꯅ ꯍꯥꯏꯔꯛꯄꯁꯤꯗ ꯂꯥꯏꯔꯤꯛ ꯂꯥꯏꯁꯨ ꯍꯩꯕ, ꯑꯗꯨꯒꯤ ꯇ꯭ꯔꯦꯅꯤꯡ ꯆꯠꯂꯨꯕ ꯃꯤꯗꯨꯅ ꯃꯃꯤꯡ ꯂꯧꯖꯔ ꯇꯧꯖꯈꯤꯕꯩ ꯋꯥꯅꯤ꯫ ꯎꯔꯤꯁꯦ ꯍꯦꯟꯂꯨꯝ ꯍꯦꯟꯗꯤꯀ꯭ꯔꯥꯐꯇ ꯈꯔ ꯇꯧꯔꯦ, ꯁꯥꯄꯣꯟ ꯁꯥꯏ, ꯑꯒꯔꯕꯇꯤ ꯁꯥꯏ, ꯑꯗꯒꯤ ꯀꯦꯟꯗꯜ ꯁꯥꯏ, ꯑꯗꯨꯅ ꯀꯃꯥꯏꯅ ꯑꯦꯛꯁꯄꯣꯔꯠ ꯇꯧꯒꯗꯣꯏꯅꯣ ꯈꯜꯂꯝꯃꯦꯕ꯫ But this has a market. Wherever your things has a market, you can do it. You can reach anywhere you want to reach. ꯑꯩꯈꯣꯏꯅ ꯍꯦꯛ ꯌꯧꯅꯤꯡꯕ ꯃꯐꯝꯗꯣ ꯌꯧꯕ ꯌꯥꯏꯑꯕ꯫ ꯃꯅꯤꯄꯨꯔꯒꯤ ꯍꯩꯇꯨꯞꯅ UKꯒꯤ ꯃꯥꯔꯀꯦꯠ ꯌꯧꯕ ꯉꯝꯃꯒꯗꯤ, ꯑꯣꯔ ꯅꯠꯇ꯭ꯔꯒ ꯃꯅꯤꯄꯨꯔꯒꯤ ꯀꯩꯅꯣꯅ, ꯄꯥꯏꯅꯦꯄꯜꯅ ꯗꯨꯕꯥꯏꯒꯤ ꯃꯥꯔꯀꯦꯠ ꯌꯧꯕ ꯉꯝꯃꯒꯗꯤ, why not? What's stopping us? ꯑꯩꯈꯣꯏꯒꯤ ꯍꯧꯖꯤꯛ ꯀꯩꯅꯣꯒꯤ ꯇ꯭ꯔꯥꯟꯁꯄꯣꯔꯇꯦꯁꯟꯒꯤ ꯏꯁꯨ ꯈꯔ ꯂꯩꯕꯗꯨꯗꯤ, if numbers increase, it will improve. ꯁꯤꯁꯨ ꯐꯔꯛꯀꯅꯤ꯫ ꯊꯥꯕꯤꯅꯕ, ꯄꯨꯊꯣꯛꯄꯤꯅꯕ ꯂꯩꯇꯕꯒꯤꯗꯃꯛꯇ ꯍꯧꯖꯤꯛ ꯈꯔ ꯋꯥꯅ ꯎꯕꯒꯤ ꯋꯥꯅꯤ, but this will improve. ꯃꯄꯥꯟꯗꯒꯤ ꯅꯦꯁꯂꯦ ꯀꯝꯄꯅꯤꯅ ꯄꯣꯠ ꯃꯌꯥꯝ ꯃꯅꯤꯄꯨꯔꯗ ꯇ꯭ꯔꯛ ꯇ꯭ꯔꯛ ꯊꯥꯖꯤꯟꯕ ꯉꯝꯃꯒꯗꯤ, why not we send back our product to that? Why the truck has to go empty? ꯅꯠꯇ꯭ꯔꯥ? ꯃꯣꯔꯦꯗꯒꯤ ꯄꯣꯠ ꯃꯌꯥꯝ ꯄꯨꯁꯜꯂꯛꯄ ꯌꯥꯔꯒꯗꯤ, why can't we send our products to ꯃꯣꯔꯦ? ꯕꯔꯃꯥꯒꯤ ꯃꯥꯔꯀꯦꯠꯇꯅ, ꯊꯥꯏꯂꯦꯟꯒꯤ ꯑꯗꯣꯝꯒꯤ ꯁꯔꯥꯎꯟꯗꯤꯡ ꯂꯩꯔꯤꯕ ꯑꯩꯈꯣꯏꯒꯤ ꯂꯨꯛ ꯑꯦꯠ ꯏꯁ ꯍꯥꯏꯁꯦꯀꯣ, ꯏꯁꯇꯔꯟ ꯁꯥꯏꯠꯇ ꯄꯣꯠ ꯃꯌꯥꯝ ꯊꯥꯗꯣꯛꯄ ꯌꯥꯔꯦ ꯑꯩꯈꯣꯏ ꯍꯧꯖꯤꯛ꯫ They are still dying to see our product. ꯑꯩꯈꯣꯏꯒꯤ ꯄ꯭ꯔꯣꯗꯛ ꯃꯌꯥꯝꯁꯦ ꯃꯣꯏ ꯄꯥꯝꯃꯤꯑꯕ꯫ ꯑꯩꯈꯣꯏꯅ ꯁꯔꯆ ꯇꯧꯔꯨꯗꯕꯅꯤ, ꯍꯟ ꯇꯧꯔꯨꯗꯕꯅꯤ, because those who can hunt ꯂꯣꯏꯅꯃꯛ ꯒꯣꯔꯃꯦꯟ ꯁꯔꯚꯤꯁꯇ ꯄꯨꯜꯂꯒ ꯂꯩꯈ꯭ꯔꯦ꯫ ꯃꯥꯅ ꯄꯥꯝꯗꯕ ꯁꯦꯛꯁꯟꯗ, ꯄꯥꯝꯗꯕ ꯑꯦꯔꯤꯌꯥꯗ ꯃꯥꯁꯦ ꯂꯣꯏ ꯐꯥꯖꯤꯜꯂ ꯄꯨꯜꯂꯒ ꯊꯝꯕꯤꯈ꯭ꯔꯦꯕ꯫ ꯑꯗꯨꯅ ꯑꯗꯨꯗꯒꯤ ꯂꯦꯝꯍꯧꯔꯤꯕ ꯈꯔ ꯈꯛꯇꯗꯨꯅ ꯅꯝꯐꯨꯗ ꯅꯥꯟꯊꯣꯔꯛꯄ ꯈꯔ ꯈꯛꯇꯅꯤ ꯍꯧꯖꯤꯛ ꯀꯟꯅ ꯍꯣꯠꯅꯖꯔꯤꯁꯦꯀꯣ꯫ So I'll appeal here that please don't stop your children. ꯑꯩꯈꯣꯏꯒꯤ ꯁꯤ ꯀꯩꯅꯣꯝꯃ ꯍꯧꯈ꯭ꯔꯒꯁꯨꯀꯣ, ꯖꯦꯅꯦꯔꯦꯁꯟ ꯑꯃ ꯍꯧꯈ꯭ꯔꯒꯁꯨ, ꯂꯥꯛꯀꯗꯧꯔꯤꯕ ꯖꯦꯅꯦꯔꯦꯁꯟꯗꯗꯤ ꯃꯉꯣꯟꯗ ꯑꯦꯟꯇꯔꯄ꯭ꯔꯤꯅꯔꯁꯤꯞ ꯁ꯭ꯄꯤꯔꯤꯠ ꯅꯠꯇ꯭ꯔꯒ ꯀꯩꯅꯣꯝꯃ ꯇꯧꯅꯤꯡꯕꯒꯤ ꯁ꯭ꯄꯤꯔꯤꯠ ꯑꯃ ꯂꯩꯔꯒꯗꯤ, let's support them. Now bank are very supportive. It's not like earlier. ꯍꯧꯖꯤꯛꯇꯤ ꯅꯨꯄꯤꯗꯒ ꯑꯩꯈꯣꯏꯅ ꯃꯃꯥꯡꯗ ꯑꯩꯈꯣꯏꯒꯤ ꯍꯧꯖꯤꯛ ꯄꯦꯇ꯭ꯔꯤꯑꯥꯔꯀꯦꯜ ꯁꯤꯁꯇꯦꯝꯁꯤ ꯆꯠꯄꯅꯤꯅ ꯑꯩꯈꯣꯏꯒꯤ ꯄ꯭ꯔꯣꯄꯔꯇꯤꯁꯤꯡꯁꯦ ꯑꯅꯝꯕ ꯂꯣꯏꯅꯃꯛ ꯅꯨꯄꯥꯒꯤ ꯃꯤꯡꯗ ꯂꯩꯕꯅꯦ꯫ ꯑꯗꯨꯅ ꯃꯥꯒꯤ ꯁꯦꯀ꯭ꯌꯨꯔꯤꯇꯤꯒ ꯄꯤꯗ꯭ꯔꯒꯗꯤ ꯕꯦꯡꯅ ꯄꯩꯁꯥ ꯄꯤꯗꯕꯒꯤ ꯏꯁꯨ ꯌꯥꯝ ꯆꯥꯎꯅ ꯂꯩꯔꯝꯃꯦꯕ꯫ But policies are also there to change, ꯅꯠꯇ꯭ꯔꯥ? ꯑꯗꯨꯅ ꯆꯦꯟꯖ ꯇꯧꯕꯒꯤ ꯄꯣꯂꯤꯁꯤꯗꯨ ꯂꯩꯈ꯭ꯔꯕꯅꯤ ꯍꯧꯖꯤꯛ꯫ ꯋꯤꯗꯥꯎꯠ ꯑꯦꯅꯤ ꯀꯣꯂꯦꯇꯔꯦꯜ ꯁꯦꯀ꯭ꯌꯨꯔꯤꯇꯤ, ꯅꯨꯄꯤ ꯑꯃꯅ ꯃꯥꯏ ꯕꯤꯖꯤꯅꯦꯁ ꯑꯃ ꯇꯧꯒꯦ ꯍꯥꯏꯕꯒꯤꯗꯃꯛꯇ 10, 20 ꯀ꯭ꯔꯣꯔꯁ ꯐꯥꯎ ꯑꯩꯈꯣꯏ ꯁꯦꯀ꯭ꯌꯨꯔꯤꯇꯤ ꯌꯥꯎꯗꯅ ꯂꯧꯕ ꯌꯥꯔꯤꯑꯕ꯫ We should take that opportunity. Awareness programme ꯑꯃꯈꯛ ꯑꯩꯈꯣꯏꯅ ꯀ꯭ꯔꯤꯌꯦꯠ ꯇꯧꯔꯀꯥꯟꯗ ꯁꯤꯒꯤ ꯄꯣꯠꯁꯦ ꯈꯪꯍꯜꯂꯀꯥꯟꯗꯗꯤ ꯌꯥꯒꯅꯤ꯫ The possibility is there. Interest has to be shown. ꯑꯗꯣ ꯍꯧꯖꯤꯛꯀꯤ ꯍꯟꯗꯛꯀꯤ ꯁ꯭ꯇꯥꯔꯠꯑꯞ ꯂꯥꯛꯏꯁꯦ, it's a very good example. ꯑꯇꯩ ꯑꯇꯩ ꯁ꯭ꯇꯦꯠꯇ ꯑꯩꯈꯣꯏꯒꯤ ꯔꯦꯖꯤꯁꯇ꯭ꯔꯦꯁꯟ ꯀꯣ, ꯎꯗ꯭ꯌꯝ ꯔꯦꯖꯤꯁꯇ꯭ꯔꯦꯁꯟ, ꯎꯗ꯭ꯌꯣꯒ ꯑꯥꯙꯥꯔ ꯔꯦꯖꯤꯁꯇ꯭ꯔꯦꯁꯟ ꯇꯧꯕꯗꯣ, ꯑꯇꯩ ꯁ꯭ꯇꯦꯠꯇ ꯅꯨꯄꯤꯁꯤꯡꯁꯤꯗꯤ ꯇꯨꯃꯤꯟꯅ ꯂꯩꯕ ꯍꯩꯇꯕ ꯅꯨꯄꯤꯅꯤ, ꯏꯀꯣꯅꯣꯃꯤꯀꯦꯂꯤ ꯏꯟꯗꯤꯄꯦꯟꯗꯦꯟ ꯑꯣꯏꯕ ꯄꯥꯝꯕ ꯅꯨꯄꯤꯅꯤ꯫ ꯑꯗꯨꯅ ꯑꯩꯈꯣꯏꯅ ꯈꯤꯇꯪ ꯁꯞꯄꯣꯔꯠ ꯇꯧꯕꯤꯔꯒꯗꯤ we can reach to our height. With this few words, thank you very much for giving me this opportunity. Thank you. Thank you very much. ꯍꯧꯖꯤꯛꯁꯦ ꯑꯩꯈꯣꯏ ꯗꯤꯁꯀꯁꯟ ꯍꯥꯏꯇꯥꯔꯦ, ꯏꯟꯇꯔꯦꯛꯁꯟ ꯔꯥꯎꯟ ꯍꯥꯏꯇꯥꯔꯦ꯫ ꯑꯗꯨꯅ ꯑꯩꯈꯣꯏꯒꯤ ꯑꯣꯗꯤꯌꯦꯟꯁ ꯃꯔꯛꯇꯒꯤ ꯀꯔꯤꯒꯨꯝꯕ any comment, short comment, observation ꯅꯠꯇ꯭ꯔꯒ ꯀ꯭ꯋꯦꯁꯟꯒꯨꯝꯕ ꯂꯩꯔꯒꯗꯤ ꯔꯦꯖ ꯇꯧꯕ ꯌꯥꯒꯅꯤ꯫ ꯃꯤꯅꯤꯠ ꯌꯥꯝꯗꯕꯗ ꯇꯦꯟꯇꯛꯅ ꯂꯧꯔꯒ ꯑꯗꯨꯒ ꯂꯣꯏꯁꯤꯟꯅꯕ ꯇꯧꯁꯤ꯫ ꯌꯦꯁ, ꯍꯥꯏꯕꯤꯌꯨ꯫ Thank you, all the resource persons of today. We are very much inspired. Inspired ꯇꯧꯈ꯭ꯔꯕꯗꯨ, we will put it into reality and put it into practice. This is what I have decided now. One thing, the first thing that I want to ask a question. ꯑꯩꯈꯣꯏꯒꯤ resource person number 1, Bijoy Kumar ꯁꯤꯡ, ꯃꯥꯅ ꯉꯥꯡꯈꯤꯕ, ꯁꯥꯔꯅ ꯉꯥꯡꯈꯤꯕꯗꯨꯗ ꯑꯩ ꯄꯥꯝꯖꯕ ꯑꯃ ꯑꯃꯨꯛꯀ ꯃꯦꯟꯁꯟ ꯇꯧꯖꯒꯦ꯫ ꯀꯔꯤꯔꯥ ꯍꯥꯏꯔꯒ, everything is not measurable ꯍꯥꯏꯌꯦ꯫ ꯑꯩꯈꯣꯏꯒꯤ ꯂꯦꯕꯔꯁꯦ, especially women's labor, from the morning till the late night, women are working household. ꯑꯗꯨꯒꯤ ꯆꯤꯡꯒꯤ ꯃꯤꯗꯤ, ꯔꯨꯔꯦꯜ ꯑꯦꯔꯤꯌꯥꯒꯤ ꯃꯤꯗꯤ ꯆꯤꯡꯗ ꯆꯠꯂꯒ ꯑꯍꯤꯡꯗ ꯅꯨꯡꯗꯥꯡꯗ ꯍꯜꯂꯛꯄꯅꯤ꯫ ꯑꯗꯨꯕꯨ ꯍꯧꯖꯤꯛꯀꯤ ꯑꯩꯈꯣꯏꯅ ꯈꯜꯂꯤꯁꯦ, ꯅꯨꯄꯤꯗꯤ ꯀꯔꯤꯁꯨ ꯇꯧꯕ ꯉꯝꯗꯕ, ꯏꯀꯣꯅꯣꯃꯤꯗ ꯄ꯭ꯂꯁ ꯑꯣꯏꯗꯕ ꯍꯥꯏꯅ ꯃꯤꯒꯤ ꯀꯟꯁꯦꯞꯇ ꯂꯩꯕꯁꯦ, ꯏꯀꯣꯅꯣꯃꯤꯁꯨ ꯑꯣꯏ, ꯑꯗꯨꯒ ꯃꯅꯤꯄꯨꯔꯒꯤ ꯂꯩꯕꯥꯛꯀꯤꯗꯃꯛꯁꯨ ꯚꯤꯖꯟ ꯁꯦꯝꯕ ꯀꯥꯡꯕꯨꯅꯤꯅ ꯁꯥꯔꯕꯨ ꯔꯤꯀ꯭ꯋꯦꯁ ꯑꯃ ꯇꯧꯅꯤꯡꯕꯁꯦ, ꯀꯔꯤ, ꯏꯀꯣꯅꯣꯃꯤꯀꯦꯜꯂꯤ ꯍꯥꯏꯌꯔ ꯁ꯭ꯇꯦꯇꯁ, ꯑꯗꯨꯒ medium, and then economically underprivileged ꯁꯤꯡꯒꯤ ꯋꯤꯃꯦꯟ ꯅꯣꯡꯃꯒꯤ ꯂꯦꯕꯔꯒꯤ ꯃꯃꯟꯗꯣ ꯈꯣꯠꯇꯣꯛꯄꯤꯔꯒ ꯄ꯭ꯔꯤꯟꯠ ꯃꯦꯗꯤꯌꯥꯗꯔ, ꯁ꯭ꯄꯤꯆꯇꯔ, ꯀꯔꯤꯔꯥ ꯑꯗꯨ ꯄꯤꯕꯤꯌꯣ ꯍꯥꯏꯅ ꯔꯤꯀ꯭ꯋꯦꯁ ꯇꯧꯖꯅꯤꯡꯕꯅꯤ꯫ ꯅꯨꯄꯤꯁꯤ ꯄꯣꯊꯥꯕ ꯂꯩꯇꯦ, ꯑꯗꯨꯕꯨ ꯅꯨꯄꯤꯒꯤ ꯂꯦꯕꯔꯁꯤꯕꯨ ꯀꯔꯤꯇꯅ ꯈꯟꯗꯦ꯫ ꯏꯚꯟ ꯒꯣꯔꯃꯦꯟꯅꯁꯨ ꯑꯩꯈꯣꯏꯒꯤ ꯂꯦꯕꯔꯁꯤ ꯀꯔꯤꯁꯨ ꯃꯣꯏꯒꯤ ꯗꯥꯇꯥꯗ ꯅꯠꯇ꯭ꯔꯒ ꯃꯣꯏꯒꯤ ꯇꯧꯔꯤꯕꯁꯤꯗ ꯆꯪꯕ ꯅꯠꯇꯦ꯫ ꯑꯗꯨꯅ ꯅꯨꯄꯤꯒꯤ ꯂꯦꯕꯔꯁꯤ ꯄꯩꯁꯥꯗ turn it, convert it into money ꯍꯥꯏꯕꯁꯤ ꯁꯥꯔꯗ ꯔꯤꯀ꯭ꯋꯦꯁ ꯇꯧꯖꯕꯅꯤ꯫ ꯑꯗꯨꯒ ꯑꯩꯈꯣꯏꯒꯤ ꯃꯦꯗꯥꯝ ꯑꯃꯅꯁꯨ ꯁ꯭ꯇꯦꯔꯤꯑꯣꯇꯥꯏꯄꯤꯡꯁꯦ ꯑꯩꯈꯣꯏꯒꯤ ꯁ꯭ꯄꯦꯁꯦꯜꯂꯤ ꯀꯁꯇꯃꯔꯤ ꯂꯣꯅ ꯕꯥꯎꯟ ꯇꯧꯕꯅꯤꯅ ꯑꯩꯈꯣꯏꯁꯤ ꯆꯤꯡꯗ ꯁ꯭ꯄꯦꯁꯦꯜꯂꯤ ꯚꯤꯛꯇꯤꯝ ꯈꯣꯏꯁꯤꯕꯨ ꯁꯟ ꯑꯃꯅ, ꯏꯔꯣꯏ ꯑꯃꯅ ꯑꯩꯈꯣꯏꯕꯨ ꯑꯗꯨꯝ ꯀꯝꯄ꯭ꯔꯣꯃꯥꯏꯁ ꯇꯧꯕꯒꯤꯗꯣ, ꯁ꯭ꯇꯦꯔꯤꯑꯣꯇꯥꯏꯄꯤꯡꯁꯦ ꯑꯩꯈꯣꯏ ꯕ꯭ꯔꯦꯛ ꯇꯧꯗꯕ ꯉꯝꯗꯕꯁꯦ, ꯃꯦꯗꯥꯝ ꯈꯣꯏꯅꯁꯨ ꯑꯩꯈꯣꯏꯅ ꯏꯟꯚꯥꯏꯠ ꯇꯧꯔꯗꯤ ꯆꯤꯡꯗꯁꯨ ꯂꯥꯛꯄꯤꯌꯣ ꯍꯥꯏꯕꯁꯤ ꯍꯥꯏꯅꯤꯡꯉꯦ꯫ ꯑꯗꯨ my last request is turn the women's labour into, convert it into money ꯍꯥꯏꯕꯁꯤ ꯁꯥꯔꯗ ꯔꯤꯀ꯭ꯋꯦꯁ ꯇꯧꯖꯕꯅꯤ꯫ Thank you. ꯑꯇꯣꯞꯄ ꯀ꯭ꯋꯦꯁꯆꯟꯁ ꯑꯃꯇꯪꯒ ꯏꯟꯚꯥꯏꯠ ꯇꯧꯖꯒꯦ, ꯑꯗꯨꯒ ꯑꯃ, thank you, madam. ꯑꯣ, ꯑꯩ ꯑꯍꯥꯟꯕꯗ ꯑꯩ ꯍꯥꯏꯖꯒꯦ, ꯑꯩ ꯗꯤꯁꯇ꯭ꯔꯤꯛ ꯑꯦꯟ ꯁꯦꯁꯟ ꯖꯖ, ꯏꯝꯐꯥꯜ ꯏꯁ, ꯑꯗꯨꯒ Chairman, District Legal Services Authority, Imphal East꯫ ꯑꯩꯅ ꯑꯍꯥꯟꯕꯗ ꯀ꯭ꯋꯦꯁꯆꯟ ꯑꯃ ꯍꯪꯖꯕꯁꯦ ꯑꯩꯈꯣꯏꯒꯤ ꯃꯦꯗꯥꯝ ꯁꯨꯚꯗ꯭ꯔꯥꯗ, ꯁꯤ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯃꯌꯥꯝꯒꯤ ꯑꯗꯨꯝ ꯖꯦꯅꯔꯦꯜ ꯀ꯭ꯋꯦꯁꯆꯟ ꯑꯣꯏꯔꯗꯣꯏꯅꯦ ꯑꯩꯅ ꯍꯪꯖꯔꯤꯁꯦ꯫ ꯑꯗꯨꯝ ꯃꯌꯥꯝꯅꯁꯨ ꯈꯪꯉꯦ, ꯃꯗꯨꯒꯤ ꯃꯥꯒꯤ ꯃꯥꯒꯤ ꯀꯔꯤꯌꯔꯁꯦ, ꯑꯣꯞꯁꯟꯁꯤ, ꯗꯣꯛꯇꯔ ꯇꯝꯅꯤꯡꯉꯦ ꯍꯥꯏ, ꯏꯟꯖꯤꯅꯤꯌꯥꯔ ꯇꯝꯅꯤꯡꯉꯦ ꯍꯥꯏ, ꯂꯣ ꯇꯝꯅꯤꯡꯉꯦ ꯍꯥꯏ, ꯕꯤꯖꯤꯅꯦꯁ ꯇꯧꯅꯤꯡꯉꯦ ꯍꯥꯏ, ꯀꯌꯥꯝ ꯇꯧꯏ꯫ ꯀꯅꯥꯅꯁꯨ ꯁꯦꯛꯁ ꯋꯥꯔꯀꯔ ꯑꯣꯏꯅ ꯀꯔꯤꯌꯔ ꯑꯣꯞꯁꯟꯁꯤ ꯇꯧꯅꯤꯡꯗꯦ꯫ Some circumstances compel them into that arena. ꯑꯗꯣ ꯃꯣꯏ ꯅꯨꯄꯤ ꯈꯔ ꯃꯣꯏ ꯌꯥꯝ ꯐꯖꯅ ꯑꯩꯈꯣꯏꯅ ꯑꯗꯨꯝ ꯍꯥꯏꯕꯗ ꯌꯥꯝ ꯇꯣꯛꯅꯤꯡꯉꯦ, ꯁꯤ ꯑꯩꯈꯣꯏ ꯃꯦꯟ ꯁ꯭ꯇ꯭ꯔꯤꯝꯗ ꯂꯥꯛꯅꯤꯡꯉꯦ꯫ ꯑꯗꯨꯕꯨ ꯑꯩꯈꯣꯏꯗꯤ ꯅꯨꯄꯤ ꯃꯆꯥ ꯑꯃꯅ ꯍꯥꯏꯕꯅꯤ ꯃꯥꯅ, ꯑꯩꯗꯤ ꯂꯥꯏꯔꯤꯛꯁꯨ ꯌꯥꯝ ꯐꯖꯅ ꯍꯩꯍꯧꯗꯦ, ꯑꯗꯨꯕꯨ ꯑꯩꯒꯤ ꯍꯧꯖꯤꯛꯀꯤ ꯉꯁꯥꯏꯒꯤ ꯀꯩꯅꯣꯁꯦ, ꯏꯀꯅꯃꯤꯁꯤ ꯑꯩ ꯈꯤꯇꯪ ꯑꯩ ꯐꯔꯒꯗꯤ ꯑꯩ ꯇꯧꯅꯤꯡꯉꯦ꯫ ꯑꯗꯨꯅ ꯑꯩꯅ ꯍꯪꯖꯅꯤꯡꯉꯤꯕꯁꯤ ꯁꯣꯝꯅ ꯃꯩꯔꯥ ꯐꯨꯗꯁꯀꯤ ꯋꯦꯜ ꯅꯣꯟ ꯀꯩꯅꯣꯁꯤ ꯑꯣꯏꯕꯁꯤꯗ, ꯁꯤꯒꯨꯝꯕ ꯃꯩꯔꯥ ꯐꯨꯗꯁꯀꯤꯁꯤꯗ ꯑꯩꯈꯣꯏꯒꯤ ꯁ꯭ꯀꯤꯝꯒꯨꯝꯕ ꯂꯩꯕ꯭ꯔꯥ? ꯍꯥꯏꯕꯗꯤ ꯌꯥꯝꯅ ꯀꯩꯅꯣ ꯂꯩꯇ꯭ꯔꯒꯁꯨ, ꯍꯥꯏꯕꯗꯤ ꯁꯤꯒꯨꯝꯕ ꯀꯩꯅꯣꯁꯤꯡꯁꯦ, ꯑꯟꯄ꯭ꯔꯤꯚꯤꯂꯦꯖ, ꯀꯩꯅꯣ, ꯗꯥꯎꯟ ꯇ꯭ꯔꯣꯗꯟ ꯀꯩꯅꯣꯁꯤꯡꯁꯤꯒꯤ ꯃꯇꯦꯡ ꯄꯤꯕꯤꯔꯒ ꯁꯤꯒꯨꯝꯕ ꯃꯣꯏꯒꯤ ꯁꯁꯇꯦꯅꯦꯕꯜ ꯀꯩꯅꯣ ꯑꯃ ꯂꯥꯛꯅꯕ ꯑꯁꯤꯒꯨꯝꯕ ꯁ꯭ꯀꯤꯝ ꯂꯩꯕ꯭ꯔꯥ? ꯑꯗꯨꯒ ꯍꯥꯏꯕꯁꯤ ꯑꯩ ꯗꯤꯁꯇ꯭ꯔꯤꯛ ꯂꯤꯒꯦꯜ ꯁꯔꯚꯤꯁꯦꯁ ꯃꯌꯥꯝꯗꯒꯤ ꯕꯤꯍꯥꯞꯇ ꯍꯪꯖꯔꯤ꯫ Thank you. Thank you, thank you, madam. ꯑꯩ ꯔꯤꯄ꯭ꯂꯥꯏ ꯀꯣꯟꯅ ꯇꯧꯁꯤꯔꯥ? ꯑꯩ ꯍꯥꯏꯖꯔꯛꯀꯦ꯫ ꯐꯥꯔꯁ ꯔꯥꯎꯟ ꯀ꯭ꯋꯦꯁꯆꯟꯁꯦ ꯑꯅꯤꯁꯤ ꯂꯧꯔ ꯃꯇꯨꯡꯗ ꯃꯇꯝ ꯂꯩꯔꯒꯗꯤ ꯌꯦꯡꯉꯁꯤꯀꯣ꯫ ꯑꯩ ꯑꯃꯇꯪꯒ ꯑꯗꯨꯗꯤ ꯑꯩ ꯃꯦꯗꯥꯝ ꯑꯩꯈꯣꯏꯒꯤ ꯗꯣꯛꯇꯔ ꯀꯩꯅꯣꯁꯦ, ꯋꯥꯍꯦꯡꯕꯝ ꯔꯦꯕꯦꯀꯥꯗꯁꯨ ꯑꯃ ꯍꯪꯍꯪꯕꯗ, ꯁꯤꯁꯨ ꯃꯌꯥꯝ ꯄꯨꯝꯅꯃꯛꯀꯤꯅꯤ, ꯁꯤꯅ ꯑꯣꯜ the legal ꯐ꯭ꯔꯦꯇꯔꯅꯤꯇꯤꯁꯀꯤ ꯕꯤꯍꯥꯞꯇꯅꯤ ꯑꯩ ꯍꯪꯖꯗꯣꯏꯁꯦ꯫ ꯑꯩꯈꯣꯏ ꯉꯁꯥꯏꯒꯤ ꯑꯩꯈꯣꯏꯒꯤ ꯚꯤꯛꯇꯤꯝꯁꯦ ꯄꯨꯂꯤꯁꯀ ꯂꯥꯛꯑꯦ ꯍꯥꯏꯔꯦ, IOꯒꯀꯣ, FIR ꯀꯦꯁꯦꯁꯁꯤꯡꯗ ꯚꯤꯛꯇꯤꯝꯁꯤꯒ ꯁꯣꯝꯒ ꯗꯣꯛꯇꯔꯁꯤꯡꯁꯤ ꯎꯅꯔꯦ꯫ ꯎꯅꯕ ꯃꯇꯝꯗ ꯑꯩꯈꯣꯏ ꯑꯍꯥꯟꯕꯗ ꯐꯥꯔꯁ ꯁꯦꯁꯟꯁꯤꯅ ꯀꯩꯁꯨ ꯁꯦꯇꯤꯁꯐꯦꯛꯁꯟ ꯂꯩꯔꯝꯗꯧ ꯃꯥꯟꯗꯦ꯫ ꯗꯣꯛꯇꯔꯁꯤꯡꯅ ꯃꯁꯦ ꯀꯔꯤ ꯍꯥꯏ, ꯑꯩꯈꯣꯏꯒꯤꯗꯗꯤ ꯀꯥꯎꯟꯁꯤꯂꯤꯡ ꯍꯥꯏ, in your terms, maybe other terms may be used. ꯑꯗꯣ ꯁꯤꯒꯨꯝꯕꯁꯤꯗꯩꯗ ꯐꯥꯔꯁ ꯁꯦꯁꯟꯁꯤꯅ ꯂꯥꯛꯇ꯭ꯔꯕ ꯃꯊꯪꯗꯤ ꯑꯩꯈꯣꯏ ꯃꯊꯪ ꯁꯦꯁꯟ ꯗꯔꯀꯥꯔ ꯂꯩꯌꯦꯅ ꯁꯣꯏꯅ ꯈꯟꯕꯤꯔꯝꯕ ꯀꯦꯁ ꯀꯌꯥ ꯂꯩꯔꯝꯒꯅꯤ꯫ ꯑꯗꯨꯗ ꯃꯈꯣꯏꯁꯤꯡꯁꯦ ꯍꯥꯏꯕꯗꯤ ꯂꯥꯛꯇꯕꯁꯨ ꯌꯥꯎꯔꯝꯒꯅꯤ, ꯑꯗꯨ ꯀꯌꯥ ꯑꯃ ꯊꯦꯡꯅꯕꯤꯔꯝꯒꯅꯤ꯫ ꯑꯗꯣ ꯃꯣꯏꯁꯤ ꯂꯥꯛꯄꯗꯤ ꯗꯔꯀꯥꯔ ꯂꯩꯔꯦ ꯍꯥꯏꯔꯒ ꯃꯣꯏ ꯈꯪꯗꯕꯁꯨ ꯑꯣꯏꯔꯝꯕ ꯌꯥꯏ, ꯅꯠꯇ꯭ꯔꯒ ꯀꯔꯤꯒꯨꯝꯕ, ꯍꯥꯏꯕꯗꯤ ꯌꯥꯝꯅ ꯑꯩꯈꯣꯏꯒꯤ ꯁꯤꯒꯨꯝꯕ ꯑꯌꯥꯝꯕꯅ ꯑꯩꯈꯣꯏ ꯀꯣꯔꯠꯇ ꯑꯩꯈꯣꯏꯅ ꯊꯦꯡꯅꯖꯕꯗ ꯑꯩꯈꯣꯏꯗꯤ ꯇꯁꯦꯡꯅꯗꯤ ꯀꯣꯔꯠꯇ ꯔꯥꯏ ꯇꯥꯕꯗꯤ ꯑꯩꯈꯣꯏꯗꯤ ꯑꯦꯀ꯭ꯌꯨꯁꯀꯤ ꯁꯤꯇꯪ ꯑꯩꯈꯣꯏꯒꯤ ꯃꯥꯒꯤ ꯇꯥꯏ꯫ ꯑꯗꯨꯕꯨ ꯍꯧꯖꯤꯛꯇꯤ ꯚꯤꯛꯇꯤꯝ ꯄꯔꯁꯄꯦꯛꯇꯤꯞ ꯌꯥꯎꯁꯜꯂꯛꯄꯅꯤꯅ ꯚꯤꯛꯇꯤꯝꯁꯤꯡꯒꯤ ꯑꯩꯈꯣꯏꯅ ꯀꯣꯟꯅ ꯃꯣꯏꯒꯤ ꯀꯝꯄꯦꯟꯁꯦꯁꯟ ꯄꯤꯕ, ꯑꯗꯨꯒ ꯑꯩꯈꯣꯏꯒꯤ ꯄ꯭ꯔꯣꯇꯦꯛꯁꯟ, ꯑꯗꯨꯝꯕ ꯁꯦꯀ꯭ꯌꯨꯔꯤꯇꯤ ꯀꯩ ꯄ꯭ꯔꯣꯕ꯭ꯂꯦꯝ ꯃꯌꯥꯝꯗꯨꯕꯨꯗꯤ ꯈꯟꯅꯔꯁꯨ, ꯍꯧꯖꯤꯛꯀꯤ ꯑꯦꯁꯄꯦꯛꯇꯨꯗꯤ ꯀꯣꯟꯅ ꯑꯩꯈꯣꯏꯅ ꯇ꯭ꯔꯥꯌꯦꯜꯁꯤ ꯂꯣꯏꯔꯀꯥꯟꯗ ꯑꯣꯏꯅ, ꯍꯥꯏꯗꯤ ꯄꯨꯂꯤꯁ ꯑꯣꯏꯅ ꯆꯠꯂꯦꯕ꯫ ꯑꯗꯣ ꯁꯨꯃꯥꯏꯅ ꯂꯥꯛꯄ ꯃꯇꯝꯁꯤꯗꯩꯗ ꯍꯧꯖꯤꯛꯀꯤ ꯀꯣꯔꯠ ꯁꯦꯁꯟꯁꯤ ꯌꯥꯝ ꯈꯔꯁꯨ ꯗꯔꯀꯥꯔ ꯂꯩꯌꯦꯅ ꯈꯟꯕ꯫ ꯑꯗꯨ ꯀꯥꯟꯁꯤꯗ ꯁꯣꯝ ꯍꯣꯏ ꯗꯣꯛꯇꯔ ꯍꯣꯏꯁꯤꯅ ꯀꯔꯤ ꯁ꯭ꯇꯦꯞ ꯂꯧꯕꯤꯕꯒꯦ? ꯑꯗꯨꯒ ꯃꯈꯣꯏꯁꯤ ꯂꯥꯛꯍꯟꯅꯕ ꯀꯃꯥꯏꯅ ꯇꯧꯒꯦ? ꯑꯗꯨ ꯃꯣꯏꯁꯤ ꯂꯥꯛꯇ꯭ꯔꯦꯅ ꯈꯜꯂꯀꯥꯟꯗ ꯀꯃꯥꯏꯅ ꯇꯧꯕꯒꯦ ꯍꯥꯏꯕꯗꯣ ꯃꯥꯒꯤ ꯃꯈꯥꯒꯤ ꯀꯩꯅꯣꯁꯤ ꯑꯝꯇꯪ ꯑꯗꯨꯁꯨ ꯀꯥꯏꯟꯂꯤ ꯈꯤꯇꯪ ꯍꯥꯏꯕꯤꯔꯒꯗꯤ ꯑꯩꯈꯣꯏꯒꯤꯁꯨ, ꯁꯤꯁꯨ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯈꯨꯗꯤꯡꯃꯛꯅ ꯑꯩꯈꯣꯏꯒꯤ PLB ꯀꯩ ꯀꯩ ꯂꯩꯀꯣ, ꯁꯣꯝꯒꯤꯁꯨ ꯑꯗꯨꯝ ꯄꯣꯛꯁꯣꯒꯤ ꯂꯥꯛꯄꯗ ꯁꯞꯄꯣꯔꯠ ꯄꯔꯁꯟꯕꯨꯗꯤ ꯌꯥꯎꯕꯤꯔꯝꯒꯅꯤ, ꯑꯗꯨꯕꯨ ꯍꯧꯖꯤꯛ ꯃꯌꯥꯝ ꯂꯣꯏ ꯈꯪꯉꯦ꯫ ꯍꯧꯖꯤꯛꯇꯤ ꯑꯍꯥꯟꯕꯗ ꯈꯔ ꯃꯇꯦꯡ ꯄꯥꯡꯕꯤꯔꯝꯃꯒ ꯀꯣꯟꯅꯗꯤ ꯑꯩꯒꯤ ꯅꯠꯇꯕꯅꯤꯅ ꯇꯣꯛꯅꯈꯤꯕ, ꯑꯗꯨꯒ ꯈꯔ ꯉꯁꯥꯏ ꯑꯗꯨꯝ ꯗꯣꯛꯇꯔꯅ ꯁꯨꯝ ꯍꯥꯏꯕꯤꯈ꯭ꯔꯦꯅ, ꯄꯩꯁꯥ ꯄꯥꯏꯕ, ꯑꯗꯩ ꯉꯝꯕ, ꯑꯦꯐꯣꯔꯠ ꯇꯧꯕ ꯀꯥꯡꯕꯨ ꯂꯥꯛꯏ ꯀꯥꯏꯅ, ꯑꯗꯨꯝꯕꯗꯁꯨ ꯈꯤꯇꯪ ꯈꯨꯝꯕꯤꯕꯅꯕ ꯍꯥꯏꯖꯔꯤ꯫ Thank you. Thank you. ꯑꯣꯖꯥ, ꯉꯁꯥꯏꯒꯤ ꯑꯍꯥꯟꯕ ꯀꯩꯅꯣ ꯑꯣꯏꯅꯀꯣ, ꯃꯇꯝ ꯑꯩ ꯂꯥꯛꯆꯒꯦ꯫ ꯌꯥꯝ ꯇꯦꯟꯇꯛꯅ ꯑꯣꯖꯥ, ꯉꯁꯥꯏ ꯋꯤꯃꯦꯟ ꯑꯦꯟ ꯂꯦꯕꯔꯒꯤ ꯃꯇꯥꯡꯁꯤꯗ ꯍꯥꯎ ꯃꯥꯅ ꯍꯥꯏꯔꯤꯁꯦ, ꯋꯤꯃꯦꯟ ꯂꯦꯕꯔꯁꯤ ꯃꯥꯒꯤ ꯑꯗꯨꯒ ꯆꯥꯟꯅꯕ ꯃꯥꯒꯤ ꯄꯦꯗ ꯂꯦꯕꯔꯒꯤ ꯀ꯭ꯋꯦꯁꯟꯅꯤ꯫ ꯑꯗꯨꯒꯤ ꯍꯧꯖꯤꯛꯀꯤ ꯑꯩꯈꯣꯏꯒꯤ ꯅꯨꯄꯤꯒꯤ ꯋꯥꯔꯛꯁꯤ ꯀꯃꯥꯏꯅ ꯇꯧꯗꯅ ꯑꯩꯈꯣꯏꯒꯤ ꯃꯥꯒꯤ ꯚꯦꯂꯨ ꯄꯤꯒꯗꯒꯦ? ꯚꯦꯂꯨꯁꯤ ꯃꯣꯏ ꯄꯤꯐꯝ ꯊꯣꯛꯑꯦꯅ ꯈꯜꯂꯦ꯫ ꯑꯗꯨꯅ ꯍꯧꯖꯤꯛ ꯑꯩꯈꯣꯏꯅ ꯑꯩꯈꯣꯏꯒꯤ ꯏꯀꯣꯅꯣꯃꯤꯛ ꯁꯥꯔꯀꯜꯁꯤꯡꯗ ꯌꯥꯝ ꯀꯟꯅ ꯍꯧꯖꯤꯛ ꯌꯥꯝꯅ ꯑꯦꯗꯚꯥꯟꯁ ꯑꯣꯏꯅ ꯇꯧꯔꯛꯏꯁꯤ ꯑꯩꯈꯣꯏꯒꯤ ꯇꯥꯏꯝ ꯌꯨꯁ ꯁꯔꯚꯦꯅ ꯌꯥꯝ ꯀꯟꯅ ꯇꯧꯏ꯫ ꯍꯥꯏꯗꯤ ꯅꯨꯄꯤꯁꯤꯡꯅ ꯅꯣꯡꯉꯥꯟꯕꯗꯒꯤ ꯅꯨꯡꯗꯥꯡ, ꯍꯥꯏꯗꯤ ꯇꯨꯝꯕ ꯐꯥꯎꯕꯗ ꯇꯧꯔꯤꯕ ꯊꯕꯛ ꯃꯌꯥꯝꯁꯦ, ꯃꯁꯤ ꯑꯩꯈꯣꯏꯅ ꯁꯔꯚꯦ ꯇꯧꯔꯒ ꯃꯣꯏꯗ ꯑꯦꯀꯥꯎꯟ ꯇꯧꯔꯛꯄꯁꯦ, ꯍꯥꯏꯗꯤ ꯇꯧꯕꯁꯤ, ꯁꯤ ꯌꯥꯝ ꯀꯟꯅ ꯇꯧꯔꯤꯁꯦꯀꯣ꯫ ꯐ꯭ꯔꯣꯝ ꯗꯤꯐ꯭ꯔꯦꯟ ꯁ꯭ꯇꯦꯠꯁꯀꯤ ꯇꯧꯔꯦ, ꯃꯅꯤꯄꯨꯔꯒꯤꯁꯨ ꯋꯥꯔꯛ ꯈꯔ ꯂꯩꯈ꯭ꯔꯦ꯫ ꯑꯗꯨꯒ ꯃꯁꯤꯒꯤ ꯃꯇꯨꯡꯗꯗꯤ ꯁꯣꯏꯗꯅ ꯑꯩꯈꯣꯏ ꯅꯨꯄꯤꯒꯤ ꯀꯩꯅꯣꯁꯦ, ꯀꯩꯅꯣ ꯀꯃꯔꯁꯤꯌꯦꯂꯥꯏꯖꯦꯁꯟ ꯍꯥꯏꯕꯁꯤꯃ ꯑꯗꯨꯝ ꯂꯣꯏ ꯂꯥꯛꯄꯅꯤꯅꯀꯣ꯫ ꯕꯦꯁꯤꯛ ꯄ꯭ꯔꯣꯕ꯭ꯂꯦꯝꯗꯤ ꯀꯩꯅꯣꯅꯤ, ꯅꯨꯄꯤꯅ ꯇꯧꯕ ꯊꯕꯛꯁꯤꯡꯁꯤ ꯁꯤꯒꯤ ꯃꯥꯔꯀꯦꯠꯇ ꯂꯩꯇꯕꯁꯤꯅ, ꯄ꯭ꯔꯣꯄꯔꯂꯤ ꯂꯩꯗꯅ, ꯃꯥꯒꯤ ꯄ꯭ꯔꯣꯄꯔ ꯃꯥꯔꯀꯦꯠꯇ ꯑꯩꯈꯣꯏ ꯒ꯭ꯌꯥꯟ ꯈꯔ ꯇꯥꯗꯕꯁꯦ꯫ ꯑꯗꯨ ꯃꯁꯤ ꯀꯃꯔꯁꯤꯌꯦꯂꯥꯏꯖꯦꯁꯟ ꯂꯥꯛꯄꯅꯤꯅ ꯃꯁꯤ ꯁꯣꯏꯗꯅ ꯂꯥꯛꯀꯅꯤ꯫ ꯑꯗꯨꯅ ꯏꯀꯣꯅꯣꯃꯤꯛꯁ ꯍꯥꯏꯕꯁꯤꯁꯨ ꯑꯩꯈꯣꯏ ꯁꯕꯖꯦꯛꯁꯤꯁꯨꯀꯣ, it keeps on changing, frameworks keeps on changing ꯀꯣ꯫ ꯑꯗꯨꯅ ꯁꯤ ꯆꯍꯤ 10ꯃꯨꯛꯀꯤ ꯃꯇꯨꯡꯗꯗꯤ we are quite confident that these measures also will be reflected. At least ꯑꯗꯨ ꯑꯣꯏꯔꯒꯗꯤ ꯑꯩꯈꯣꯏ ꯖꯁꯇꯤꯁꯁꯦ ꯑꯗꯨꯝ ꯇꯧꯅꯦꯅ ꯈꯜꯂꯦꯕ꯫ ꯍꯥꯏꯗꯤ ꯃꯥꯒꯤ what is due to her ꯀꯣ, ꯃꯗꯨ ꯑꯩꯈꯣꯏ ꯄꯤꯕ ꯉꯝꯅꯦꯅ ꯈꯜꯂꯦꯕ꯫ I think ꯑꯣꯖꯥ, ꯃꯥꯒꯤꯁꯦ ꯑꯩꯈꯣꯏꯒꯤ ꯗꯣꯃꯦꯁꯇꯤꯛ ꯋꯥꯔꯛꯁꯦ how to make it paid ꯇꯧꯕꯒꯤ ꯀ꯭ꯋꯦꯁꯟꯁꯤꯅꯦꯕ꯫ ꯑꯗꯨꯒ ꯉꯁꯥꯏꯒꯤ, I think, related to social security schemes ꯃꯌꯥꯝꯗꯨꯁꯨ ꯃꯣꯏꯁꯤ ꯀꯣꯚꯔ ꯇꯧꯕ ꯌꯥꯒꯗ꯭ꯔꯥ ꯌꯥꯔꯣꯏꯗ꯭ꯔꯥ? What are the policy suggestions that can give safeguard to the domestic worker ꯍꯥꯏꯒꯗ꯭ꯔꯥ? ꯑꯩꯈꯣꯏꯒꯤ ꯑꯩꯗꯤ ꯑꯟꯁꯔ ꯄꯤꯔꯕ꯭ꯔꯥ ꯍꯥꯏꯅ ꯈꯜꯂꯨꯔꯕꯀꯣ꯫ ꯑꯦꯅꯤꯋꯦ, ꯍꯧꯖꯤꯛ ꯑꯩꯈꯣꯏꯅ ꯍꯥꯏꯒꯗꯕꯗꯤ, ꯍꯧꯖꯤꯛ ꯅꯪꯅ ꯍꯥꯏꯔꯤꯕ ꯃꯥꯒꯤ ꯇꯣꯉꯥꯟ ꯇꯣꯉꯥꯟꯕ ꯃꯥꯒꯤ ꯀꯩꯅꯣꯁꯦ, ꯑꯩꯈꯣꯏꯒꯤ ꯄꯦꯃꯦꯟꯒꯤ ꯄꯣꯠ ꯂꯥꯛꯄꯁꯦ, ꯇꯣꯉꯥꯟ ꯇꯣꯉꯥꯟꯕ ꯑꯦꯛꯇꯤꯚꯤꯇꯤꯒꯤ ꯇꯣꯉꯥꯟ ꯇꯣꯉꯥꯟꯕ ꯄꯦꯃꯦꯟ ꯁꯤ ꯂꯥꯛꯀꯅꯤ ꯁꯣꯏꯗꯅ꯫ ꯇꯧꯕꯇꯕꯨ ꯑꯩꯈꯣꯏꯅ ꯍꯧꯖꯤꯛ ꯍꯥꯟꯅ ꯇꯧꯔꯤꯁꯤꯗꯤ, ꯅꯪꯒꯤ ꯇꯧꯔꯤꯕ ꯄꯣꯠꯁꯦ ꯑꯩꯈꯣꯏ ꯑꯦꯁꯦꯁ ꯇꯧꯔꯤꯕ ꯍꯧꯖꯤꯛ꯫ ꯃꯁꯤꯒꯤ ꯄꯣꯠꯁꯤ ꯌꯥꯝ ꯀꯟꯅ ꯆꯠꯊꯔꯤ, ꯍꯥꯟꯅ ꯇꯧꯔꯝꯗꯦ꯫ ꯁꯤꯒꯤ ꯇꯥꯏꯝ ꯌꯨꯁ ꯑꯦꯅꯥꯂꯥꯏꯁꯤꯁ ꯍꯥꯏꯁꯦꯀꯣ, ꯁꯤ ꯇꯧꯔꯛꯏ ꯍꯧꯖꯤꯛ꯫ ꯑꯗꯨꯅ ꯁꯤꯒꯤ ꯃꯇꯨꯡꯗꯗꯤ ꯑꯩꯈꯣꯏ ꯁꯤ ꯅꯦꯛꯁ ꯁ꯭ꯇꯦꯞꯇꯗꯤ ꯑꯩꯈꯣꯏ ꯉꯁꯥꯏꯒꯤ ꯁꯤꯒꯤ ꯄꯣꯠꯁꯤ ꯃꯥꯒꯤ ꯚꯦꯂꯨꯑꯦꯁꯟ ꯂꯥꯛꯄ, then valuation ꯂꯥꯛꯑ ꯃꯇꯨꯡꯗꯒꯤꯗꯤ then ꯃꯥꯏ ꯉꯁꯥꯏꯒꯤ ꯁꯝꯍꯥꯎ ꯃꯥꯏ ꯄꯦꯃꯦꯟ ꯑꯃ ꯇꯧꯔꯛꯄꯒꯤ ꯂꯩꯗꯅ, ꯑꯗꯨꯒꯤ ꯄꯣꯠꯁꯨ ꯊꯣꯔꯛꯈꯤꯅꯦꯕ꯫ ꯔꯥꯏꯠ ꯅꯥꯎ ꯍꯧꯖꯤꯛ ꯑꯩꯈꯣꯏꯗꯤ ꯐ꯭ꯔꯦꯝꯋꯥꯔꯛꯇꯨ ꯂꯩꯇꯦꯀꯣ꯫ It is still in our minds ꯀꯣ, we are still developing. ꯑꯗꯨꯅ ꯉꯁꯥꯏꯒꯤ ꯌꯨꯝꯒꯤ ꯅꯨꯄꯤꯅ ꯌꯨꯝꯗ ꯆꯥꯛ ꯊꯣꯡꯉꯒ ꯃꯉꯣꯟꯗ ꯑꯩꯈꯣꯏ ꯄꯩꯁꯥ ꯀꯌꯥ ꯄꯤꯒꯗꯒꯦꯒ ꯍꯥꯏꯕꯁꯦꯀꯣ, ꯁꯤꯒꯤ ꯑꯩꯈꯣꯏ ꯐ꯭ꯔꯦꯝꯋꯥꯔꯛꯁꯦ ꯑꯩꯈꯣꯏ ꯏꯃꯦꯖꯤꯟ ꯇꯧꯕꯁꯨ ꯍꯧꯖꯤꯛ ꯉꯝꯗ꯭ꯔꯤꯕꯀꯣ꯫ ꯑꯗꯨꯅ ꯍꯧꯖꯤꯛꯅꯦ ꯑꯩꯈꯣꯏꯅ ꯀꯩꯅꯣꯁꯦ, ꯍꯧꯖꯤꯛ ꯑꯩꯈꯣꯏꯒꯤ ꯇꯧꯕꯗꯣ, ꯑꯩꯈꯣꯏꯗꯤ ꯍꯧꯖꯤꯛꯁꯦ we are reimagining everything. ꯍꯥꯟꯅꯒ ꯑꯩꯈꯣꯏ ꯏꯃꯦꯖꯤꯅꯦꯁꯟ ꯂꯩꯔꯝꯕꯗꯣ ꯑꯗꯨ ꯌꯥꯔꯛꯇꯗꯅꯀꯣ, we are trying to reimagine everything. ꯑꯗꯨꯗꯩꯗ ꯁꯣꯏꯗꯅ ꯊꯣꯛꯂꯛꯀꯅꯤ ꯄꯣꯠꯁꯦꯀꯣ꯫ ꯍꯧꯖꯤꯛ ꯈꯪꯗꯦ ꯍꯥꯏꯕꯁꯤꯅ, it is not the end of the story. ꯌꯥꯔꯦꯀꯣ? ꯑꯗꯨ Sirma, there's gender stereotypes, how to break it. Your suggestion. I must thank you, first of all, for appreciating the speakers and taking inspiration from the discussion as such. I think there was no question as such from her part, but I must say that to even appreciate, ꯍꯥꯏꯗꯤ ꯑꯩꯈꯣꯏꯅ ꯈꯟꯕ ꯍꯧꯔꯛꯏꯁꯦ, ꯑꯩꯈꯣꯏ ꯁꯨꯃꯥꯏꯅ ꯇꯧꯔꯒꯦ, ꯑꯗꯩ ꯁꯨꯃꯥꯏꯅ ꯇꯧꯔꯁꯤ, ꯑꯗꯒꯤꯗꯤ ꯑꯩ ꯁꯨꯃꯥꯏꯅ ꯇꯧꯔꯒ ꯈꯔ ꯂꯥꯛꯄꯤꯌꯨ꯫ I would be there ꯀꯣ, at any point of a time. Please remember me and the little thing that I can do, I will be there. And I'm very, very happy that ꯉꯁꯤꯒꯤ ꯐꯣꯔꯝꯁꯤꯗꯒꯤ ꯀꯔꯤꯒꯨꯝꯕ ꯋꯥꯈꯜꯂꯣꯟ ꯈꯔ ꯊꯣꯛꯂꯛꯑꯒ ꯑꯩꯈꯣꯏꯅ ꯈꯤꯇꯪ ꯑꯍꯣꯡꯕ ꯄꯣꯔꯛꯀꯦꯅ ꯈꯟꯕ ꯉꯝꯃꯤꯁꯦ, I think today's discussion is very, very fruitful, and I think we must celebrate that. Thank you. I think Madam Subhadraꯒꯤꯗ questionꯁꯤ is, are there any scheme for the underprivileged or disadvantaged? As such, we don't have the scheme. ꯑꯩꯈꯣꯏꯗꯤ ꯀꯩꯁꯨ ꯒꯣꯔꯃꯦꯟꯒꯤ ꯑꯣꯔꯒꯅꯥꯏꯖꯦꯁꯟ ꯅꯠꯇꯕꯅꯤꯅ, it's ꯑꯩꯈꯣꯏ ꯑꯩꯒꯤ ꯑꯦꯟꯇꯔꯄ꯭ꯔꯤꯅꯔꯁꯤꯞ ꯖꯔꯅꯤꯁꯦ ꯑꯩꯒꯤ ꯄꯔꯁꯣꯅꯦꯜ ꯂꯦꯚꯦꯜꯗ ꯑꯩꯒꯤ ꯑꯣꯟ ꯏꯟꯚꯦꯁꯠꯃꯦꯟꯗꯒꯤ ꯍꯧꯖꯈꯤꯕꯅꯤꯅ, ꯍꯥꯏꯗꯤ ꯑꯩꯈꯣꯏꯒꯤꯁꯨ ꯀꯩ ꯍꯥꯏꯇꯥꯔꯦ, ꯇꯐ ꯇꯥꯏꯝ ꯍꯥꯏꯇꯥꯔꯦ, ꯑꯩꯈꯣꯏꯃꯛꯁꯨ ꯁꯔꯚꯥꯏꯚ ꯇꯧꯅꯕ ꯍꯣꯠꯅꯕꯗ ꯑꯩꯒꯤ ꯂꯩꯔꯤꯕ ꯁ꯭ꯇꯥꯐꯁꯤꯡꯗꯨꯗ ꯋꯦꯜꯐꯤꯌꯔ ꯑꯦꯛꯇꯤꯚꯤꯇꯤꯁ ꯃꯌꯥꯝ ꯑꯃ ꯑꯩꯈꯣꯏꯅ ꯔꯦꯟꯗꯔ ꯇꯧꯒꯗꯕꯗ ꯄꯤꯕ ꯉꯝꯗꯕ, ꯃꯇꯝ ꯆꯥꯅ ꯇꯣꯂꯣꯞꯀ ꯄꯤꯕ ꯉꯝꯗꯕ, ꯃꯣꯏꯒꯤ ꯀꯔꯤ ꯍꯥꯏꯇꯥꯔꯦ, ꯃꯣꯏ ꯐꯪꯕꯗꯨꯕꯨ ꯑꯩꯈꯣꯏꯅ ꯑꯦꯟꯍꯦꯟꯁ ꯇꯧꯕꯤꯕ ꯉꯝꯗꯕ ꯃꯇꯝꯁꯤꯗ ꯑꯩꯈꯣꯏꯅ ꯑꯃꯨꯛ ꯑꯇꯣꯞꯄ ꯁ꯭ꯀꯤꯝ ꯑꯃ ꯍꯥꯞꯆꯤꯜꯂꯨꯕ ꯍꯥꯏꯁꯦ ꯑꯩꯈꯣꯏꯗ ꯕꯔꯗꯟ ꯑꯣꯏꯔꯛꯀꯗꯣꯏꯅꯤ꯫ ꯕꯠ ꯁ꯭ꯇꯤꯜ, ꯑꯣꯔꯒꯅꯥꯏꯖꯦꯁꯟ ꯑꯃꯅ ꯑꯦꯄ꯭ꯔꯣꯆ ꯇꯧꯕꯤꯔꯛꯑꯕ ꯏꯟꯁꯇꯤꯇ꯭ꯌꯨꯁꯟ ꯍꯥꯏꯕꯗ ꯑꯩꯈꯣꯏꯗ ꯁ꯭ꯀꯤꯜ ꯂꯩꯕꯅꯤꯅ we give them. ꯑꯗꯨꯒ ꯑꯩꯒꯤ ꯃꯅꯥꯛꯇ ꯏꯟꯗꯤꯕꯤꯖꯨꯋꯦꯜ ꯄꯔꯁꯟ ꯑꯃꯅ ꯑꯩꯒꯤꯗ ꯇ꯭ꯔꯦꯅꯤꯡ ꯌꯥꯎꯖꯒꯦ, ꯃꯇꯝ ꯈꯔ ꯌꯥꯎꯖꯒꯦ, ꯑꯩ ꯁꯤꯒꯤ ꯀꯩꯅꯣꯁꯤꯃ ꯇꯝꯅꯤꯡꯉꯦ ꯍꯥꯏꯕ ꯃꯇꯝꯁꯤꯗ ꯏꯟꯁꯇꯤꯇ꯭ꯌꯨꯁꯟ ꯑꯃ ꯁꯄꯣꯔꯠ ꯇꯧꯔꯕ ꯑꯣꯏꯔꯒꯗꯤ we charge. But if individual person comes, ꯌꯥꯝꯅ ꯃꯥꯒꯤ ꯏꯀꯣꯅꯣꯃꯤꯛ ꯀꯟꯗꯤꯁꯟꯗꯨ ꯌꯥꯝ ꯐꯠꯇ꯭ꯔꯕ, ꯑꯩ ꯇ꯭ꯔꯦꯅꯤꯡ ꯌꯥꯎꯅꯤꯡꯉꯦ, ꯑꯩ ꯍꯤꯡꯅꯕꯒꯤ ꯂꯝꯕꯤ ꯑꯃꯈꯛꯇꯪ ꯇꯥꯛꯄꯤꯌꯨ ꯍꯥꯏꯕ ꯃꯇꯝꯗ we give them free. ꯑꯗꯨꯒꯤ ꯄꯣꯠꯇꯨꯅꯤ꯫ ꯑꯗꯣ ꯃꯃꯥꯡꯗ ꯑꯩꯅ ꯊꯦꯡꯅꯈꯤꯕꯗ ꯁꯨꯃꯥꯏꯅ ꯚꯤꯛꯇꯤꯝꯁꯤꯡ ꯊꯣꯛꯂꯛꯄꯁꯦ ꯃꯈꯣꯏꯗꯁꯨ ꯏꯟꯁꯤꯀ꯭ꯌꯣꯔ ꯐꯤꯂꯤꯡ ꯑꯃꯗꯤ ꯂꯩꯕꯅꯤꯅ ꯃꯌꯥꯝ ꯃꯔꯛ ꯆꯪꯉ ꯇ꯭ꯔꯦꯅꯤꯡ ꯇꯧꯕꯁꯤꯗꯅꯦꯀꯣ, ꯅꯨꯃꯤꯠ ꯈꯔ ꯌꯥꯎꯔꯝꯃꯒ ꯍꯦꯛꯇ ꯂꯥꯛꯎ ꯌꯥꯗꯕ ꯈꯔ ꯊꯦꯡꯅꯈ꯭ꯔꯦ ꯑꯩꯉꯣꯟꯗ꯫ ꯍꯥꯏꯗꯤ ꯑꯩꯈꯣꯏꯅꯁꯨ ꯌꯥꯝꯅ ꯃꯣꯏꯗ ꯁ꯭ꯄꯦꯁꯦꯜ ꯑꯦꯇꯦꯟꯁꯟ ꯄꯤꯕ ꯉꯝ, ꯃꯌꯥꯝ ꯃꯔꯛꯇ ꯆꯪꯍꯟ ꯃꯇꯝꯁꯤꯗ ꯃꯣꯏꯗ ꯏꯟꯁꯤꯀ꯭ꯌꯣꯔ ꯐꯤꯜ ꯇꯧꯕꯗꯣꯀꯣ꯫ ꯑꯗꯨꯒꯤ ꯄꯣꯠꯁꯤꯗ ꯃꯣꯏꯒ ꯃꯥꯟꯅꯕ ꯒ꯭ꯔꯨꯞ ꯑꯃꯗ ꯆꯪꯁꯤꯜꯂꯒ ꯑꯩꯈꯣꯏꯅ ꯇ꯭ꯔꯦꯅꯤꯡ ꯄꯤꯔꯨꯕ ꯇꯥꯔꯒꯗꯤ it will more fruitful than we bring them in a larger group ꯀꯣ꯫ ꯍꯌꯦꯡ ꯈꯤꯇꯪ ꯐꯔꯛꯑꯀꯥꯟꯗꯕꯨꯗꯤ Imparting knowledge, yes, imparting skills ꯅꯦꯕ꯫ That we can do. ꯑꯩꯅ ꯃꯦꯗꯥꯝꯗ ꯍꯪꯕꯅ ꯉꯁꯥꯏꯒꯤ ꯑꯦꯗꯤꯁꯅꯦꯜ ꯑꯃ ꯑꯣꯏꯅ ꯍꯧꯖꯤꯛꯁꯤ ꯑꯩꯈꯣꯏ ꯁ꯭ꯇꯥꯔꯠꯑꯞ ꯁ꯭ꯀꯤꯝ ꯀꯥꯏꯅ ꯍꯥꯏꯅꯕ ꯑꯃ ꯊꯣꯛꯂꯛꯑꯦꯗꯅ, ꯑꯗꯒꯤ ꯁ꯭ꯀꯤꯜ ꯗꯦꯕꯂꯞꯃꯦꯟ ꯄ꯭ꯔꯣꯒ꯭ꯔꯥꯝ ꯀꯥꯏꯅ ꯂꯩ꯫ So how many of you, like you, women has access to that kind of schemes? No, it is free. Anybody, any person, Anybody ꯆꯪꯕ ꯌꯥꯏ ꯍꯥꯏꯕ? Anybody ꯆꯪꯕ ꯌꯥꯏ, anybody can apply online. Do you see any kind of gender biases? No, nothing. It's not nothing like that. ꯍꯥꯏꯗꯤ ꯁꯤꯗꯤ ꯑꯗꯨꯝ ꯃꯤ ꯑꯃꯅ ꯑꯗꯨꯝ ꯑꯣꯟꯂꯥꯏꯟ ꯍꯧꯖꯤꯛ ꯂꯣꯏ ꯑꯣꯄꯟ ꯇꯧꯕꯅꯤ꯫ ꯃꯤ ꯑꯃꯅ ꯑꯗꯨꯝ ꯑꯦꯅꯤ ꯁ꯭ꯇꯥꯔꯠꯑꯞ ꯁ꯭ꯀꯤꯝꯁꯦ ꯑꯗꯨꯝ ꯍꯦꯛꯇ ꯑꯦꯄ꯭ꯂꯥꯏ ꯇꯧꯕ ꯌꯥꯕꯅꯤ꯫ ꯑꯗꯨꯒ ꯃꯈꯣꯏꯅ ꯀꯧꯔꯛꯀꯅꯤ, ꯏꯟꯇꯔꯚ꯭ꯌꯨ ꯐꯦꯁ ꯇꯧꯕ ꯇꯥꯕꯅꯤ꯫ ꯇꯧꯕꯇꯕꯨ ꯑꯩꯈꯣꯏꯅ ꯑꯥꯏꯗꯤꯌꯥ ꯁ꯭ꯇꯦꯖ, ꯃꯌꯥꯝ ꯊꯥꯅꯩꯁꯦ ꯑꯥꯏꯗꯤꯌꯥ ꯁ꯭ꯇꯦꯖ ꯊꯥꯅꯩꯌꯦꯕ꯫ Why? Because in idea stage you get as a grant. You don't have to repay it. ꯀꯣ, ꯌꯥꯝ ꯆꯥꯎ, ꯆꯍꯤ 10 ꯕꯤꯖꯤꯅꯦꯁ ꯇꯧꯕ ꯃꯤ ꯑꯃꯅ ꯑꯥꯏꯗꯤꯌꯥ ꯁ꯭ꯇꯦꯖꯇ ꯊꯥꯔꯛꯑꯦꯕ꯫ ꯋꯥꯏ ꯁꯨꯗ? ꯅꯪꯅ ꯑꯣꯜꯔꯦꯗꯤ ꯕꯤꯖꯤꯅꯦꯁ ꯆꯍꯤ 10 ꯇꯧꯕ ꯂꯩꯔꯒꯗꯤ, why shouldn't you go for the revenue stage? ꯀꯣ, ꯅꯪꯒꯤ ꯕꯤꯖꯤꯅꯦꯁ ꯑꯦꯛꯁꯄꯥꯟ ꯇꯧꯅꯕ, ꯑꯦꯟꯍꯦꯟꯁ ꯇꯧꯅꯕ, ꯀꯣ, ꯑꯞꯒ꯭ꯔꯦꯗ ꯇꯧꯅꯕ ꯑꯣꯏꯅ ꯊꯥꯕꯤꯌꯣꯕ꯫ ꯑꯗꯨ ꯅꯠꯇꯕꯗꯤ ꯃꯩꯇꯥꯟ ꯌꯣꯟꯕꯤ ꯑꯃꯅ "ꯑꯩ ꯃꯩꯇꯥꯟ ꯌꯣꯟꯖꯒꯦ" ꯍꯥꯏꯗꯅ ꯑꯥꯏꯗꯤꯌꯥꯅꯦꯅ ꯊꯥꯔꯛꯑꯦꯕ꯫ That is not an idea. ꯑꯩꯈꯣꯏꯅ ꯑꯟꯗꯔꯁꯇꯦꯟ ꯇꯧꯕ, idea is something very new which you want to try it out, but for that you don't have fund. ꯑꯗꯨꯒꯤꯗꯃꯛꯇ ꯑꯩꯉꯣꯟꯗ ꯐꯟꯗꯤ ꯂꯩꯇꯦ, ꯑꯩ ꯑꯥꯏꯗꯤꯌꯥꯗꯨꯃꯗꯤ ꯑꯩ ꯇ꯭ꯔꯥꯏ ꯇꯧꯅꯤꯡꯉꯤ, ꯃꯁꯤ ꯃꯥꯔꯀꯦꯠꯀꯤ ꯚꯥꯏꯑꯦꯕꯤꯂꯤꯇꯤ ꯌꯦꯡꯅꯤꯡꯉꯤ ꯍꯥꯏꯕꯒꯤꯗꯃꯛꯇ ꯒꯣꯔꯃꯦꯟꯅ ꯁꯞꯄꯣꯔꯠ ꯇꯧꯕꯅꯦꯕ꯫ ꯑꯗꯨꯃꯥꯏꯅ ꯆꯪꯉꯛꯑꯒꯗꯤ ꯐꯕ, ꯁꯨꯡꯅꯠ ꯅꯠꯇꯕꯗ, ꯍꯥꯏꯗꯤ ꯁꯤꯡꯉꯣꯏꯗꯧꯕ ꯄꯩꯁꯥꯅꯦ ꯍꯥꯏꯗꯅꯀꯣ, ꯅꯍꯥꯟꯋꯥꯏ PMGPꯒꯤ ꯊꯥꯕ ꯑꯗꯨꯃꯥꯏꯅ ꯁꯤꯡꯉꯣꯏꯗꯧꯕ ꯄꯩꯁꯥꯅꯦ ꯄꯪꯊꯥꯗ ꯊꯥꯖꯜꯂꯛꯑꯦꯕꯀꯣ꯫ ꯑꯗꯨꯅ ꯑꯩꯈꯣꯏꯅꯁꯨ ꯏꯟꯇꯔꯚ꯭ꯌꯨ ꯂꯧꯕ ꯃꯇꯝꯗ ꯔꯤꯖꯦꯛ ꯇꯧꯕ ꯃꯌꯥꯝ ꯌꯥꯎꯏ, because I myself, I have sat twice or thrice for ꯑꯩꯈꯣꯏꯒꯤ ꯁꯦꯂꯦꯛꯁꯟ ꯄꯦꯅꯦꯜꯗ ꯑꯩ ꯐꯝꯖꯔꯝꯕꯅꯤ, ꯕꯣꯔ ꯆꯨꯗꯅ ꯑꯩ ꯇꯣꯛꯑꯦ꯫ ꯂꯥꯛꯏꯕ ꯃꯤꯁꯤꯡꯗꯣ ꯂꯧꯕ ꯌꯥꯕ ꯃꯤ ꯑꯝꯇ ꯌꯥꯎꯔꯛꯇꯕꯗꯣꯀꯣ꯫ ꯑꯗꯨꯅ ꯌꯥꯝꯅ ꯏꯅꯣꯚꯦꯇꯤꯞ ꯑꯥꯏꯗꯤꯌꯥꯒ ꯂꯧꯕ ꯂꯥꯛꯑꯒꯗꯤ, we still support them. ꯑꯩꯈꯣꯏꯒꯤ, ꯃꯣꯏꯅ ꯆꯪꯖꯔꯛꯄ, ꯀꯩ ꯍꯥꯏꯇꯥꯔꯦꯀꯣ, ꯇꯧꯖꯅꯤꯡꯉꯤꯕ ꯊꯕꯛꯇꯨꯗ ꯒꯥꯏꯗꯦꯟꯁ ꯗꯔꯀꯥꯔ ꯂꯩꯕꯗꯣ ꯑꯩꯈꯣꯏ ꯇꯧꯏ꯫ ꯑꯩ ꯏꯚꯟ ꯑꯩꯒꯤ ꯃꯅꯥꯛꯇ ꯀꯟꯁꯜꯇꯦꯁꯟꯒꯤ ꯃꯌꯥꯝ ꯂꯥꯛꯏ꯫ ꯑꯩ ꯍꯧꯖꯤꯛ ꯍꯔ ꯅꯥꯎ ꯄ꯭ꯔꯣꯖꯦꯛ, GIZꯅ ꯁꯞꯄꯣꯔꯠ ꯇꯧꯕ ꯍꯔ ꯅꯥꯎ ꯄ꯭ꯔꯣꯖꯦꯛꯀꯤ ꯃꯣꯏ ꯀꯣꯍꯔꯠꯁꯤꯡ ꯍꯥꯏꯇꯥꯔꯦꯀꯣ, ꯃꯣꯏ ꯍꯧꯖꯤꯛ ꯑꯣꯜꯔꯦꯗꯤ ꯑꯟꯗꯔ ꯄ꯭ꯔꯣꯁꯦꯁ ꯆꯠꯂꯤꯕ ꯃꯌꯥꯝꯗꯣ ꯃꯣꯏꯕꯨ ꯒꯥꯏꯗ ꯇꯧꯕꯤꯌꯨꯅ ꯑꯩꯉꯣꯟꯗ ꯃꯌꯥꯝ ꯊꯥꯖꯤꯜꯂꯛꯑꯦꯕ꯫ ꯑꯗꯨꯃ ꯂꯥꯛꯏ꯫ ꯏꯚꯟ ꯕꯅꯁꯊꯂꯤ ꯑꯩꯅ ꯍꯥꯟꯅ ꯇꯝꯃꯝꯕ ꯏꯟꯁꯇꯤꯇ꯭ꯌꯨꯠꯇꯨꯒꯤ ꯃꯈꯥꯗ ꯑꯇꯜ, ꯀꯩꯅꯣ, ꯑꯩꯈꯣꯏꯒꯤ ꯁꯞꯄꯣꯔꯠ ꯄ꯭ꯔꯣꯒ꯭ꯔꯥꯝ ꯂꯩꯔꯤ, ꯁ꯭ꯀꯤꯜ ꯁꯞꯄꯣꯔꯠ ꯄ꯭ꯔꯣꯒ꯭ꯔꯥꯝ ꯑꯃ, ꯑꯗꯨꯒꯤ ꯁꯥꯇ꯭ꯔ ꯃꯌꯥꯝ ꯑꯩꯉꯣꯟꯗ ꯊꯥꯔꯛꯏ꯫ I support them if it is in my line. Food processing ꯁꯦꯛꯇꯔꯗ ꯑꯉꯥꯡ ꯅꯨꯄꯤ ꯃꯆꯥ ꯑꯃ ꯅꯠꯇ꯭ꯔꯒ ꯅꯨꯄꯥ ꯃꯆꯥ ꯑꯃꯅ ꯀꯩꯅꯣꯝꯃ ꯇꯧꯅꯤꯡꯕ ꯃꯇꯝꯗ ꯃꯥ ꯈꯪꯗꯤ ꯈꯪꯗꯕ, ꯃꯉꯣꯟꯗ ꯑꯥꯏꯗꯤꯌꯥ ꯑꯃꯗꯤ ꯂꯩꯕ, ꯃꯗꯨꯒꯤ ꯄꯣꯠꯇꯣ ꯀꯃꯥꯏꯅ ꯃꯦꯇꯔꯤꯌꯦꯂꯥꯏꯁ ꯇꯧꯍꯟꯒꯗꯒꯦ ꯍꯥꯏꯕꯗ ꯑꯩꯅ ꯄꯤꯕ ꯉꯝꯕ ꯒꯥꯏꯗꯦꯟꯁꯇꯣ ꯑꯩ ꯑꯗꯨꯝ ꯄꯤꯌꯦꯕ꯫ That I have supported. That Thank you. Thank you. I think over to you, Rebecca. I think it's about psychosocial support. ꯃꯦꯗꯥꯝꯅ ꯍꯪꯕꯤꯈꯤꯕ ꯀ꯭ꯋꯦꯁꯆꯟꯁꯦ ꯉꯁꯥꯏꯒꯤ ꯑꯩꯈꯣꯏꯗ ꯂꯥꯛꯄ ꯚꯤꯛꯇꯤꯝꯁ ꯍꯥꯏꯇꯥꯔꯦꯀꯣ, ꯑꯩꯈꯣꯏꯒꯤ ꯗꯤꯄꯥꯔꯠꯃꯦꯟꯗ ꯍꯥꯏꯇꯥꯔꯦ, ꯑꯩ ꯏꯁꯥꯃꯛꯀꯤ ꯋꯥꯁꯨ ꯅꯠꯇꯦ, ꯑꯩꯈꯣꯏꯒꯤꯗ ꯃꯌꯥꯝ ꯑꯃ ꯂꯩꯔꯤꯀꯣ, ꯁ꯭ꯇꯥꯐ ꯃꯌꯥꯝ ꯑꯃ, ꯑꯩꯈꯣꯏꯒꯤ ꯀꯣꯂꯤꯛꯁ ꯃꯌꯥꯝ ꯑꯃ ꯂꯩꯔꯤ꯫ ꯑꯗꯣ ꯑꯩꯈꯣꯏꯒꯤꯗ ꯂꯥꯛꯄꯁꯦ ꯑꯌꯥꯝꯕꯅ ꯑꯩ ꯏꯁꯥ ꯁꯨꯃꯥꯏꯅ ꯏꯟꯁꯤꯗꯦꯟꯠ ꯑꯃ ꯑꯣꯔ ꯅꯠꯇ꯭ꯔꯒꯅ ꯁꯝ ꯑꯦꯛꯁꯤꯗꯦꯟꯠ ꯑꯃ ꯑꯣꯔ ꯀꯩꯅꯣꯝꯃ ꯊꯣꯛꯑꯦ ꯍꯥꯏꯔꯒ ꯃꯁꯥꯅ ꯂꯥꯛꯆꯕ ꯑꯃꯠꯇ ꯑꯣꯏꯗꯦꯕ꯫ ꯀꯣꯔꯠꯀꯤ ꯄ꯭ꯔꯣꯁꯦꯁ ꯑꯃ ꯇꯧꯔꯀꯥꯟꯗ ꯉꯁꯥꯏꯒꯤ ꯃꯥꯒꯤ ꯏꯟꯚꯦꯁꯇꯤꯒꯦꯇꯤꯡ ꯑꯣꯐꯤꯁꯔꯗꯨꯒ ꯂꯣꯏꯅꯔꯒ ꯂꯥꯛꯄ ꯉꯥꯛꯇ ꯑꯣꯏꯅ ꯑꯣꯏꯌꯦ꯫ ꯑꯗꯨꯅ ꯃꯈꯣꯏꯁꯤ ꯑꯩꯈꯣꯏꯅ ꯀꯔꯝꯍꯥꯏꯅ ꯃꯈꯥ ꯇꯥꯅ ꯆꯠꯊꯕ ꯗꯔꯀꯥꯔ ꯑꯣꯏꯒꯦ ꯍꯥꯏ ꯇꯥꯔꯒꯗꯤ, ꯑꯍꯥꯟꯕ ꯁꯦꯁꯟ ꯑꯃ ꯇꯧꯔꯒ, ꯑꯅꯤꯁꯨꯕ ꯇꯧꯔꯒ ꯉꯁꯥꯏꯒꯤ ꯑꯩꯈꯣꯏꯅ ꯄꯥꯝꯃꯤꯕ ꯄꯣꯠꯇꯣ ꯐꯪꯕꯗꯤ ꯈꯔ ꯋꯥꯏꯑꯦꯕ꯫ ꯑꯗꯨꯅ ꯉꯁꯥꯏ ꯃꯈꯟ ꯃꯈꯟ ꯃꯤ ꯀꯅꯥꯒꯨꯝꯕ ꯈꯔꯗꯅ ꯂꯥꯏꯅ ꯑꯩꯈꯣꯏꯅ ꯍꯦꯟꯗꯜ ꯇꯧꯕ ꯉꯝꯕꯁꯨ ꯌꯥꯎꯏ, ꯑꯗꯨꯒ ꯀꯅꯥꯒꯨꯝꯕ ꯈꯔꯗꯅ ꯃꯇꯝ ꯌꯥꯝ ꯆꯪꯕꯁꯨ ꯌꯥꯎꯋꯦꯕ꯫ ꯑꯗꯨꯅ ꯆꯪꯉꯤꯕ ꯃꯇꯝꯗꯨꯒꯤ ꯑꯩꯈꯣꯏꯗ ꯗꯔꯀꯥꯔ ꯇꯥꯕ ꯃꯇꯝꯗꯣ ꯑꯩꯈꯣꯏꯅ ꯏꯟꯚꯦꯁꯇꯤꯒꯦꯇꯤꯡ ꯑꯣꯐꯤꯁꯔꯁꯦ ꯁꯤꯗ ꯍꯥꯟꯅ ꯃꯣꯏꯗ ꯏꯟꯐꯣꯔꯝ ꯇꯧꯔꯦꯕ, ꯁꯤꯒꯤ ꯍꯥꯏꯔꯤꯕ ꯃꯤꯁꯦ ꯁꯨꯃꯥꯏ ꯁꯨꯃꯥꯏꯅ ꯇꯧꯔꯦ, ꯑꯗꯨꯅ ꯑꯩꯈꯣꯏꯁꯦ ꯃꯥꯒꯤ ꯃꯈꯥ ꯇꯥꯕ ꯆꯠꯊꯕ ꯗꯔꯀꯥꯔ ꯑꯣꯏꯒꯅꯤ, ꯑꯣꯔ ꯅꯠꯇ꯭ꯔꯒꯅ ꯍꯟꯗꯛꯀꯤ ꯋꯤꯛꯁꯤꯗ ꯂꯥꯛꯇ꯭ꯔꯒꯁꯨ ꯃꯊꯪꯒꯤ ꯋꯤꯛꯇ ꯂꯥꯛꯄꯤꯌꯣ, ꯃꯁꯥꯁꯦ ꯈꯤꯇꯪ ꯀꯝꯐꯣꯔꯇꯦꯕꯜ ꯑꯣꯏꯅꯕ ꯑꯩꯈꯣꯏ ꯁꯤꯟꯈꯤꯁꯤ꯫ ꯑꯗꯨꯃꯥꯏꯅ ꯇꯧꯔꯀꯥꯟꯗ ꯑꯩꯈꯣꯏꯅ ꯋꯥꯔꯤꯁꯤ ꯁꯥꯟꯅꯔꯀꯥꯟꯗ ꯑꯌꯥꯝꯕ ꯁꯦꯁꯟꯁꯦ ꯀꯧꯖꯕ ꯉꯥꯛꯇꯅꯦ꯫ ꯑꯗꯣ ꯁꯦꯁꯟ ꯑꯃꯈꯛꯅ ꯂꯣꯏꯁꯤꯟꯕꯗꯤ ꯅꯠꯇꯦ, ꯁꯦꯁꯟ ꯃꯉꯥ ꯇꯔꯨꯛ ꯆꯪꯕꯁꯨ ꯌꯥꯎꯏ, ꯑꯣꯔ ꯃꯣꯔ then date ꯀꯣ, ꯑꯗꯨꯃꯥꯏꯅ ꯆꯪꯕꯁꯨ ꯌꯥꯎꯋꯦꯕ꯫ ꯑꯗꯨꯕꯨ ꯉꯁꯥꯏꯒꯤ ꯑꯩꯈꯣꯏꯅ ꯍꯥꯏꯖꯅꯤꯡꯕꯁꯦ, ꯃꯦꯗꯥꯝꯅꯁꯨ ꯉꯁꯥꯏ ꯄꯟꯕꯤꯈꯤꯕꯗꯣ, ꯀꯣꯔꯠꯀꯤ ꯉꯁꯥꯏꯒꯤ ꯄ꯭ꯔꯣꯁꯦꯁ ꯃꯌꯥꯝ ꯑꯃ ꯆꯠꯊꯔꯒꯁꯨ, ꯃꯤꯁꯤꯅ ꯄ꯭ꯔꯣꯁꯦꯁ ꯃꯌꯥꯝ ꯑꯃ ꯆꯠꯊꯔꯤꯉꯩꯁꯤꯗ ꯆꯍꯤ ꯃꯌꯥꯝ ꯑꯃꯗꯤ ꯆꯪꯉꯤꯗꯅ꯫ ꯉꯁꯥꯏꯒꯤ ꯑꯩꯅ 2015ꯗ ꯊꯣꯛꯈꯤꯕ ꯄꯣꯠ ꯑꯃꯈꯛꯀꯤ ꯉꯔꯥꯡ ꯅꯍꯥꯟꯗ ꯑꯩꯉꯣꯟꯗ ꯁꯃꯣꯟ ꯊꯥꯔꯛꯑꯒ ꯑꯩ ꯐꯥꯁ ꯇ꯭ꯔꯦꯛ ꯀꯣꯔꯠꯇ ꯆꯠꯆꯔꯨꯏꯅ ꯃꯦꯟꯁꯟ ꯇꯧꯖꯈꯤꯕꯗꯣ, ꯍꯥꯏꯖꯈꯤꯕꯗꯣ꯫ ꯁꯤꯒꯤꯁꯦ 2015ꯗ ꯑꯩꯅ ꯍꯥꯏꯔꯤꯕ ꯅꯨꯄꯤ ꯃꯆꯥꯁꯦ ꯃꯥꯒꯤ ꯑꯦꯁꯦꯁꯃꯦꯟ ꯇꯧꯁꯤ ꯍꯥꯏꯗꯅ ꯊꯥꯔꯛꯄꯅꯦꯕ꯫ ꯇꯧꯕ ꯀꯥꯟꯁꯤꯗ ꯃꯥꯒꯤ ꯂꯩꯔꯤꯕ ꯂꯦꯚꯦꯜ ꯑꯣꯐ ꯏꯟꯇꯦꯂꯦꯛꯆꯨꯋꯦꯜ ꯐꯪꯁꯅꯤꯡ ꯍꯥꯏꯇꯥꯔꯦ, ꯁꯤ ꯃꯈꯣꯏꯅ ꯃꯇꯝꯗꯨꯗꯗꯤ ꯃꯦꯟꯇꯦꯜ ꯔꯤꯇꯥꯔꯗꯦꯁꯟ ꯍꯥꯏꯅ ꯈꯪꯅꯔꯝꯃꯦ꯫ ꯑꯗꯣ ꯍꯧꯖꯤꯛꯇꯤ ꯑꯩꯈꯣꯏꯅ ꯑꯗꯨꯒꯤ ꯄꯣꯠꯇꯣ, ꯂꯦꯡꯒ꯭ꯋꯦꯖꯁꯦ ꯑꯩꯈꯣꯏꯅ ꯆꯦꯟꯖ ꯇꯧꯊꯣꯛꯈ꯭ꯔꯦꯀꯣ꯫ ꯑꯗꯨꯃꯥꯏꯅ ꯇꯧꯔꯒ ꯂꯦꯚꯦꯜ ꯑꯃ ꯄꯤꯈ꯭ꯔꯒ ꯃꯤꯗꯣ ꯆꯠꯈ꯭ꯔꯕꯅꯦꯕ꯫ ꯑꯩꯈꯣꯏꯗꯒꯤꯗꯤ ꯃꯥꯒꯤ ꯁꯔꯇꯤꯐꯤꯀꯦꯁꯟꯗꯣ ꯐꯪꯉꯀꯥꯟꯗ ꯃꯥꯁꯦ ꯂꯩꯈ꯭ꯔꯦ꯫ ꯑꯗꯨꯒ ꯍꯥꯏꯔꯤꯕ ꯑꯩꯅ ꯏꯁꯨ ꯇꯧꯈꯤꯕ ꯁꯔꯇꯤꯐꯤꯀꯦꯠꯁꯦ ꯀꯣꯔꯠꯇ ꯃꯥ ꯂꯩꯔꯝꯃꯦꯕ꯫ ꯑꯗꯣ ꯂꯩꯔꯝꯕ ꯀꯥꯟꯁꯤꯗ ꯑꯩꯅ ꯍꯦꯛ ꯎꯕ ꯀꯥꯟꯗ ꯃꯉꯣꯟꯗ ꯑꯩꯅ ꯀꯔꯤ ꯑꯦꯁꯦꯁꯃꯦꯟ ꯇꯧꯈꯤ, ꯀꯔꯝꯕ ꯇꯦꯁ ꯁꯤꯖꯤꯟꯅꯈꯤ, ꯀꯔꯝꯕ ꯇꯨꯜ ꯁꯤꯖꯤꯟꯅꯈꯤ, ꯑꯩꯅ ꯀꯃꯥꯏꯅ ꯇꯧꯈꯤꯒꯦ, ꯃꯥ ꯉꯁꯥꯏꯒꯤ ꯐꯣꯇꯣꯒ ꯂꯣꯏꯅꯅ ꯊꯝ ꯏꯝꯄ꯭ꯔꯦꯁꯟ ꯌꯥꯎꯒꯅꯤ ꯀꯣ, ꯃꯥꯒꯤ ꯗꯤꯇꯦꯜꯁ ꯍꯥꯏꯕ ꯀꯥꯟꯗ ꯑꯦꯗ꯭ꯔꯦꯁꯇꯒꯤ ꯀꯔꯤꯗꯒꯤ ꯆꯍꯤꯗꯒꯤ ꯀꯩꯗꯒꯤ ꯂꯣꯏꯅ ꯌꯥꯎꯔꯦ ꯏꯟꯐꯣꯔꯃꯦꯁꯟꯗꯣ꯫ ꯑꯗꯨ ꯃꯌꯥꯝꯗꯣ ꯎꯕ ꯀꯥꯟꯗ ꯑꯦ ꯁꯤꯗꯤ ꯑꯩꯅ ꯇꯧꯈꯤꯕꯅꯤꯅ ꯑꯩ ꯅꯤꯡꯁꯤꯡꯉꯛꯑꯦꯕ꯫ ꯅꯤꯡꯁꯤꯡꯉꯛꯄ ꯀꯥꯟꯗ ꯑꯁꯨꯛ ꯁꯥꯡꯕ ꯃꯇꯝꯁꯤꯗ ꯍꯧꯖꯤꯛꯁꯦ ꯂꯩꯔꯤꯕ ꯉꯁꯥꯏꯒꯤ ꯖꯖꯇꯨꯒꯤ ꯃꯃꯥꯡꯗꯨꯗ ꯑꯩꯒꯤ ꯀꯩꯅꯣꯁꯦ ꯂꯧꯔꯦꯕ, ꯑꯩꯒꯤ ꯂꯩꯔꯤꯕ ꯁ꯭ꯇꯦꯠꯃꯦꯟꯁꯦ ꯂꯧꯕ ꯀꯥꯟꯁꯤꯗ ꯃꯣꯏꯅ ꯍꯥꯏꯌꯦ, ꯍꯥꯟꯅꯗꯤ ꯋꯥꯔꯤ ꯁꯥꯟꯅꯕ ꯌꯥꯔꯝꯃꯦ ꯍꯥꯏ, ꯑꯗꯣ ꯍꯧꯖꯤꯛꯇꯤ ꯌꯥꯗ꯭ꯔꯦ꯫ ꯀꯩ ꯇꯧꯁꯤꯒꯦꯗꯣ ꯃꯈꯥ ꯇꯥꯕꯗ ꯑꯩꯉꯣꯟꯗ ꯍꯥꯏꯔꯛꯇ꯭ꯔꯦꯕ꯫ ꯃꯈꯥ ꯇꯥꯕꯁꯦ ꯑꯩꯒꯤ ꯑꯣꯏꯕ ꯁꯥꯏꯠꯇꯒꯤ ꯑꯩꯒꯤ ꯑꯣꯄꯤꯅꯤꯌꯟ ꯄꯤꯔꯝꯕ ꯌꯥꯏꯌꯦꯕ, ꯁꯨꯃꯥꯏꯅ ꯇꯧꯁꯤ, ꯁꯨꯃꯥꯏꯅ ꯇꯧꯁꯤ ꯍꯥꯏꯗꯅ꯫ ꯑꯗꯨꯕꯨ ꯉꯁꯥꯏꯒꯤ ꯂꯩꯔꯤꯕ ꯃꯤꯗꯨꯒꯤ ꯃꯦꯟꯇꯦꯜ ꯁ꯭ꯇꯦꯠꯇꯨ ꯆꯦꯟꯖ ꯇꯧꯔꯛꯑꯝꯕ ꯌꯥꯏꯗꯅ꯫ ꯃꯇꯝꯗꯨꯗ ꯃꯥ ꯉꯁꯥꯏꯒꯤ ꯋꯥꯔꯤ ꯁꯥꯟꯅꯔꯝꯕ ꯌꯥꯕꯗꯣ ꯃꯥꯒꯤ ꯂꯩꯔꯤꯕ ꯃꯥꯒꯤ ꯃꯥꯏꯟꯁꯦꯠꯇꯣ, ꯃꯥ ꯅꯠꯇ꯭ꯔꯒꯅ ꯃꯥꯒꯤ ꯉꯁꯥꯏꯒꯤ ꯂꯩꯔꯤꯕ ꯐꯤꯕꯝꯗꯣ ꯑꯗꯨꯛ ꯍꯥꯛꯅ ꯁꯣꯛꯑꯝꯗꯕꯁꯨ ꯌꯥꯏꯌꯦꯕ꯫ ꯕꯠ ꯍꯧꯖꯤꯛ 2022 ꯌꯧꯔꯦ꯫ 2022ꯁꯤꯗ ꯃꯥꯅ ꯁꯐꯔ ꯇꯧꯔꯝꯒꯗꯕ ꯃꯌꯥꯝꯗꯣ, ꯃꯥꯅ ꯊꯦꯡꯅꯔꯝꯒꯗꯕ ꯃꯌꯥꯝꯁꯤꯡꯗꯣ, ꯑꯗꯨ ꯃꯌꯥꯝꯁꯤꯡꯗꯣ ꯍꯥꯞꯆꯤꯜꯂꯀꯥꯟꯗꯗꯤ ꯀꯔꯝꯍꯥꯏꯅ ꯃꯥ ꯋꯥꯔꯤ ꯁꯥꯟꯅꯕ ꯌꯥꯔꯛꯀꯅꯤ? ꯀꯃꯥꯏꯅꯁꯨ ꯃꯥ ꯈꯨꯝꯅꯤꯡꯒꯗꯣꯏꯅꯣ? ꯇꯜꯂꯛꯑꯦꯕ꯫ ꯀꯔꯤꯒꯤꯅꯣꯗ ꯁꯥꯡꯃꯟꯈ꯭ꯔꯕꯅꯦꯕ ꯄꯣꯠꯁꯦ, ꯌꯥꯝ ꯀꯨꯏꯅ ꯆꯤꯡꯃꯟꯈ꯭ꯔꯦꯕ꯫ ꯑꯗꯨꯅ ꯁꯤꯒꯨꯝꯕ ꯄꯣꯠꯁꯦ ꯊꯣꯛꯇꯕ ꯅꯠꯇꯦ꯫ ꯑꯗꯨꯒ ꯍꯥꯏꯔꯤꯕ ꯄꯣꯠꯁꯦ ꯃꯥꯒꯤ ꯑꯔꯅꯤꯡ ꯀꯣ, ꯃꯥꯒꯤ ꯂꯤꯚꯤꯡ, ꯃꯥꯒꯤ ꯀ꯭ꯋꯥꯂꯤꯇꯤ ꯑꯣꯐ ꯂꯤꯚꯤꯡ ꯍꯥꯏꯇꯥꯔꯦꯀꯣ, ꯀ꯭ꯋꯥꯂꯤꯇꯤ ꯑꯣꯐ ꯂꯥꯏꯐꯁꯦ ꯂꯩꯅꯕꯒꯤꯗꯃꯛꯇ ꯉꯁꯥꯏ ꯃꯦꯗꯥꯝꯅ ꯄꯟꯕꯤꯕꯗꯨꯗ ꯐꯥꯔꯝꯗꯨꯗ ꯑꯦꯡꯒꯦꯖ ꯇꯧꯅꯕ ꯍꯣꯠꯅꯕ, ꯅꯣꯡꯃ ꯅꯤꯅꯤ ꯂꯥꯛꯑꯝꯃꯒ ꯑꯗꯨꯝ ꯍꯦꯛꯇ ꯃꯥꯡꯈꯤ ꯍꯥꯏꯁꯦ ꯀꯔꯤꯒꯤꯅꯣꯕ? ꯁꯤ ꯋꯥꯍꯪ ꯑꯆꯧꯕ ꯑꯃ ꯂꯩꯔꯤꯕ꯫ ꯑꯗꯣ ꯃꯥꯒꯤ ꯂꯩꯔꯤꯕ ꯁꯤꯒꯤ ꯃꯉꯣꯟꯗ ꯏꯀꯥꯏꯖꯕꯅꯤ ꯍꯥꯏꯒꯗ꯭ꯔꯥ, ꯅꯠꯇ꯭ꯔꯒꯅ ꯍꯪꯒꯣꯏꯕ ꯍꯥꯏꯒꯗ꯭ꯔꯥ, ꯃꯤꯅ ꯀꯔꯤ ꯍꯥꯏꯔꯝꯒꯅꯤ ꯍꯥꯏꯕꯒꯤ ꯋꯥꯈꯜꯂꯣꯟ ꯑꯃ ꯂꯩꯕ꯭ꯔꯥ, ꯅꯠꯇ꯭ꯔꯒ ꯃꯤꯁꯤꯡꯗꯨꯅ ꯃꯥꯁꯦ ꯅꯦꯒ꯭ꯂꯦꯛ ꯇꯧꯕꯤꯕ꯭ꯔꯥ ꯍꯥꯏꯕꯒꯤ ꯁꯤꯒꯨꯝꯕ ꯃꯥꯒꯤ ꯋꯥꯈꯜꯂꯣꯟ ꯑꯃ ꯂꯥꯛꯏꯗꯣ, ꯃꯌꯥꯝ ꯃꯔꯛꯇ ꯌꯥꯎꯕ ꯉꯝꯗ꯭ꯔꯤꯁꯦ, ꯁꯤꯒꯤ ꯄꯣꯠꯁꯤꯅꯦꯕ ꯑꯩꯈꯣꯏꯅ ꯍꯧꯖꯤꯛꯁꯦ ꯏꯁꯨꯁꯤ ꯄꯨꯈꯠꯂꯛꯀꯗꯧꯕꯁꯦ꯫ ꯑꯗꯨꯒ ꯃꯁꯤꯒꯤ ꯔꯣꯜꯁꯤꯅꯦ ꯑꯩꯈꯣꯏꯅ ꯀꯃꯥꯏꯅ ꯇꯧꯒꯗꯒꯦꯁꯦ, ꯀꯣꯔꯠꯀꯤ ꯀꯦꯁ ꯃꯌꯥꯝ ꯑꯃ ꯆꯠꯊꯔꯤꯕ ꯑꯣꯔ ꯅꯠꯇ꯭ꯔꯒꯅ ꯄ꯭ꯔꯣꯁꯦꯁ ꯃꯌꯥꯝ ꯑꯃ ꯆꯠꯂꯤꯕꯁꯦ, ꯁꯤꯗꯤ ꯃꯥꯒꯤ ꯖꯁꯇꯤꯁꯇꯨ ꯐꯪꯅꯕꯒꯤꯗꯃꯛꯇꯅꯤ, ꯀꯣꯝꯄꯦꯟꯁꯦꯠ ꯇꯧꯅꯕꯒꯤꯗꯃꯛꯇꯅꯤ꯫ ꯑꯗꯨꯕꯨ ꯉꯁꯥꯏꯒꯤ ꯃꯉꯣꯟꯗ ꯑꯥꯐꯇꯔ ꯏꯐꯦꯛ ꯍꯥꯏꯇꯥꯔꯦ, ꯀꯟꯁꯤꯀ꯭ꯋꯦꯟꯁꯦꯁ ꯃꯌꯥꯝ ꯑꯃ ꯃꯉꯣꯟꯗ ꯊꯣꯛꯂꯛꯏꯕ ꯃꯌꯥꯝꯁꯤꯗꯤ ꯀꯔꯝꯕ ꯃꯤꯅ, ꯀꯅꯥꯅ ꯃꯥꯒꯤꯗꯃꯛꯇ ꯃꯇꯦꯡ ꯄꯥꯡꯕꯤꯗꯣꯏꯅꯣ? ꯑꯗꯨꯅ ꯁꯤꯒꯨꯝꯕ ꯗꯔꯀꯥꯔ ꯇꯥꯔꯛꯄ ꯃꯇꯝꯗꯗꯤ ꯑꯩꯒꯤ ꯏꯁꯥꯒꯤ ꯏꯝꯄꯣꯔꯇꯦꯟꯁ ꯎꯠꯆꯕꯒꯤ ꯋꯥꯗꯤ ꯅꯠꯇꯦ, ꯑꯩꯈꯣꯏꯒꯤ ꯄ꯭ꯔꯣꯐꯦꯁꯟꯁꯤꯗ ꯑꯩꯈꯣꯏꯅ ꯗꯤꯜ ꯇꯧꯔꯤꯁꯦ ꯁꯤꯒꯨꯝꯕꯁꯨ ꯗꯤꯜ ꯇꯧꯖꯩꯌꯦꯕ꯫ ꯑꯗꯣ ꯃꯦꯗꯥꯝ ꯍꯣꯏꯅ ꯀꯔꯤꯒꯨꯝꯕ ꯁꯤꯒꯨꯝꯕ ꯀꯦꯁ ꯃꯌꯥꯝ ꯑꯁꯤ ꯊꯦꯡꯅꯔꯀꯥꯟꯗ, ꯀꯦꯁꯁꯤ ꯂꯣꯏꯈ꯭ꯔꯒꯁꯨ, ꯃꯥꯒꯤ ꯄꯣꯠꯁꯤ ꯂꯣꯏ ꯐꯪꯈ꯭ꯔꯒꯁꯨ, ꯃꯥꯒꯤ ꯇꯨꯡꯒꯤ ꯑꯣꯏꯕ ꯄꯨꯟꯁꯤꯗ ꯅꯨꯡꯉꯥꯏꯅ ꯂꯩꯅꯕꯒꯤꯗꯃꯛꯇ, ꯃꯌꯥꯝ ꯃꯔꯛꯇ ꯄꯨꯟꯕ ꯉꯝꯅꯕꯒꯤꯗꯃꯛꯇ ꯑꯩꯈꯣꯏꯒꯤ ꯑꯣꯏꯕ ꯁꯄꯣꯔꯠ, ꯑꯩꯈꯣꯏꯅ ꯄꯤꯕ ꯌꯥꯕ ꯃꯉꯣꯟꯗ ꯁꯔꯚꯤꯁ ꯃꯌꯥꯝꯁꯤꯡꯗꯣ ꯑꯩꯈꯣꯏ ꯑꯗꯨꯝ ꯑꯦꯚꯥꯏꯂꯦꯕꯜ ꯑꯣꯏꯒꯅꯤ꯫ ꯑꯦꯅꯤ ꯇꯥꯏꯝ ꯃꯦꯗꯥꯝ ꯍꯣꯏꯅ ꯗꯔꯀꯥꯔ ꯑꯣꯏꯕ ꯀꯥꯟꯗ ꯑꯗꯨꯝ꯫ ꯑꯦꯐꯣꯔꯗ ꯇꯧꯕ ꯉꯝꯕ ꯅꯠꯇ꯭ꯔꯒꯅ ꯑꯦꯛꯁꯦꯁ ꯇꯧꯕ ꯉꯝꯕ, ꯑꯦꯐꯣꯔꯗ ꯇꯧꯕꯒꯤ ꯀ꯭ꯋꯦꯁꯟꯁꯨ ꯑꯗꯨꯝ ꯂꯥꯛꯄ꯭ꯔꯥ ꯍꯥꯏꯅ ꯈꯜꯂꯤꯀꯣ꯫ ꯑꯗꯨꯅ which section of society or all section of societies, women victims, different across sectionꯁꯤꯡꯗ afford ꯇꯧꯕ ꯉꯝꯕ꯭ꯔꯥ ꯍꯥꯏꯕꯒꯤ ꯑꯗꯨꯁꯨ ꯂꯥꯛꯄ꯭ꯔꯥ ꯍꯥꯏꯅ ꯈꯜꯂꯦꯕ꯫ But beside that, ꯑꯩꯅ ꯉꯁꯥꯏ ꯍꯧꯔꯛꯄꯗ 37% of women in Manipur, face physical and sexual violence. 37. And 84% of these women do not seek help. So how do you see that? So I think many people do not come for support. How do you explain that? ꯁꯥꯔꯅ ꯍꯥꯏꯕꯤꯔꯤꯁꯤ ꯌꯥꯝ ꯆꯨꯝꯕꯅꯤꯀꯣ꯫ ꯑꯍꯥꯟꯕꯒꯤ ꯁꯤ ꯑꯦꯛꯁꯦꯁꯤꯕꯤꯂꯤꯇꯤꯒꯤ ꯃꯇꯥꯡꯗ ꯑꯩꯈꯣꯏꯒꯤ ꯗꯤꯄꯥꯔꯠꯃꯦꯟ ꯑꯃ ꯂꯩꯖꯩꯁꯦ, ꯔꯤꯝꯁꯀꯤ ꯃꯅꯨꯡꯗ ꯂꯩꯖꯔꯤꯁꯦ, ꯑꯩꯈꯣꯏ ꯁꯤꯗ ꯑꯩꯈꯣꯏꯒꯤ ꯁꯔꯚꯤꯁꯁꯤꯗ ꯑꯩꯈꯣꯏꯅ ꯐꯤꯁ ꯂꯧꯕ ꯅꯠꯇꯦ, ꯀꯔꯤꯝꯇ ꯀꯩꯅꯣ ꯇꯧꯕ ꯅꯠꯇꯦ, ꯐ꯭ꯔꯤ ꯑꯣꯐ ꯀꯣꯁꯅꯤ꯫ ꯍꯥꯏꯕꯗꯤ ꯑꯦꯅꯤ ꯇꯥꯏꯝ ꯑꯦꯅꯤ ꯏꯟꯗꯤꯕꯤꯖꯨꯋꯦꯜ ꯑꯃꯅ ꯃꯥꯒꯤ ꯗꯔꯀꯥꯔ ꯑꯣꯏꯕ ꯅꯤꯗ ꯑꯃ ꯂꯩꯔꯦ ꯀꯣ, ꯃꯥꯒꯤ ꯄ꯭ꯔꯣꯕ꯭ꯂꯦꯝ ꯑꯃ ꯂꯩꯔꯦ, ꯑꯣꯔ ꯅꯠꯇ꯭ꯔꯒꯅ ꯁꯝ ꯏꯁꯨ ꯑꯃ ꯂꯩꯔꯦ ꯍꯥꯏꯕ ꯀꯥꯟꯗ, we always welcome them. ꯑꯗꯨꯕꯨ ꯉꯁꯥꯏꯒꯤ ꯃꯤꯁꯦ ꯃꯈꯟ ꯃꯈꯟꯒꯤ ꯃꯌꯥꯝ ꯑꯃ ꯂꯥꯛꯄꯅꯤꯅꯀꯣ, ꯅꯣꯡꯃꯗ ꯍꯧꯖꯤꯛꯁꯦ ꯑꯩꯈꯣꯏꯅ ꯃꯤꯒꯤ ꯄꯕ꯭ꯂꯤꯛꯀꯤ ꯑꯦꯋꯥꯔꯅꯦꯁ ꯌꯥꯝ ꯂꯩꯈꯠꯂꯛꯄꯒꯤ ꯃꯇꯨꯡ ꯏꯟꯅ ꯑꯩꯈꯣꯏꯗ ꯃꯦꯟꯇꯦꯜꯒꯤ ꯏꯁꯨ ꯃꯌꯥꯝ ꯑꯃ ꯂꯥꯛꯑꯒ ꯑꯗꯨꯒꯤ ꯇ꯭ꯔꯤꯠꯃꯦꯟ ꯂꯥꯛꯄꯒꯤ ꯆꯥꯡꯁꯦ ꯍꯧꯖꯤꯛꯇꯤ ꯌꯥꯝ ꯋꯥꯡꯈꯠꯂꯛꯑꯦꯕ꯫ ꯑꯗꯨꯕꯨ ꯀꯣꯔꯣꯅꯥ ꯂꯩꯕꯁꯤꯅꯕꯨꯗꯤ ꯍꯧꯖꯤꯛꯄꯨꯗꯤ ꯈꯔ ꯅꯦꯝꯊꯔꯒ ꯑꯩꯈꯣꯏꯅ ꯑꯗꯨꯒꯤ ꯀꯩꯅꯣꯗꯤ ꯈꯤꯇꯪ ꯌꯥꯝ ꯀꯥ ꯍꯦꯟꯅ ꯂꯧꯕꯗꯤ ꯉꯝꯗ꯭ꯔꯤꯀꯣ꯫ ꯀꯣꯔꯣꯅꯥꯁꯤ ꯐꯈ꯭ꯔꯒꯗꯤ ꯑꯃꯨꯛꯀꯁꯨ ꯍꯦꯟꯒꯠꯂꯛꯈꯤꯅꯦꯕ꯫ ꯑꯗꯨꯅ ꯑꯩꯈꯣꯏꯗ ꯈꯤꯇꯪ ꯋꯥꯖꯔꯤꯁꯤ ꯀꯩꯅꯣꯗ, ꯃꯤ ꯑꯃꯗ ꯑꯩꯈꯣꯏꯅ ꯇꯥꯏꯝ ꯁ꯭ꯄꯦꯟ ꯇꯧꯕꯁꯦ ꯗꯣꯛꯇꯔ ꯑꯃꯅ ꯉꯁꯥꯏꯒꯤ ꯑꯩꯈꯣꯏꯅ "ꯅꯪ ꯀꯔꯤ ꯅꯥꯔꯒꯦ?" ꯍꯥꯏꯔꯒ ꯍꯤꯗꯥꯛ ꯄ꯭ꯔꯦꯁꯀ꯭ꯔꯤꯞꯁꯟ ꯄꯤꯔꯒ ꯊꯥꯗꯣꯛꯄꯗꯣ, 10-15 ꯃꯤꯅꯠꯁꯇ ꯃꯣꯏꯅ ꯊꯥꯗꯣꯛꯈꯤꯕꯗꯣ, ꯑꯗꯨꯃꯥꯏꯅ ꯑꯩꯈꯣꯏꯒꯤ ꯁꯤꯁꯇꯦꯝ ꯂꯩꯇꯦꯕ꯫ ꯑꯩꯈꯣꯏꯒꯤꯗꯤ it takes 30 to 45 minutes, more than 1.5 hoursꯄꯨ ꯆꯪꯕ ꯌꯥꯎꯋꯦꯕ, ꯁꯝꯇꯥꯏꯝꯁ ꯆꯪꯕ ꯌꯥꯎꯋꯦꯕ꯫ ꯑꯗꯨꯒꯤ ꯃꯇꯝꯗꯣ ꯄꯤꯅꯕ ꯍꯣꯠꯅꯔꯛꯄ ꯃꯇꯝꯗ ꯉꯁꯥꯏꯒꯤ ꯃꯤꯁꯤꯡ ꯌꯥꯝ ꯂꯥꯛꯁꯜꯂꯀꯥꯟꯗꯗꯤ ꯑꯩꯈꯣꯏꯅ ꯑꯗꯨꯒꯤ ꯀꯩꯅꯣ ꯈꯔ ꯂꯩꯕꯅꯤꯅ꯫ Yes, we used to work. ꯑꯩꯈꯣꯏꯅ ꯋꯥꯔꯛ ꯇꯧꯖꯔꯤꯁꯦ ꯉꯁꯥꯏꯒꯤ ꯍꯧꯖꯤꯛꯀꯤ ꯚꯤꯛꯇꯤꯝꯁꯤꯒꯤ ꯋꯥꯗꯁꯨ ꯅꯠꯇꯦ, ꯑꯩꯈꯣꯏꯅ ꯁ꯭ꯀꯨꯜꯒꯤ ꯂꯦꯚꯦꯜꯗꯒꯤ ꯋꯥꯔꯛ ꯇꯧꯕ ꯍꯧꯔꯦ꯫ ꯁ꯭ꯀꯨꯜꯒꯤ ꯂꯦꯚꯦꯜꯗꯒꯤ ꯋꯥꯔꯛ ꯇꯧꯕ ꯍꯧꯔꯀꯥꯟꯗ any organization who approach us ꯀꯣ, ꯑꯩꯈꯣꯏꯗ ꯑꯦꯄ꯭ꯔꯣꯆ ꯇꯧꯔꯛꯄꯈꯩ ꯑꯩꯈꯣꯏꯅ ꯃꯇꯦꯡ ꯄꯥꯡꯕ ꯉꯝꯅꯕ ꯑꯩꯈꯣꯏ ꯂꯣꯏ ꯍꯣꯠꯅꯖꯩꯌꯦꯕ꯫ ꯑꯗꯨꯗꯨꯃꯗꯤ ꯂꯩ꯫ ꯑꯗꯨꯕꯨ ꯉꯁꯥꯏꯒꯤ ꯗꯔꯀꯥꯔ ꯑꯣꯏꯔꯒꯗꯤ ꯑꯩꯈꯣꯏꯅ ꯃꯣꯏꯒꯤꯗꯃꯛꯇ ꯃꯇꯝ ꯑꯗꯨꯝ ꯀꯥꯏꯊꯣꯛꯑꯒ ꯃꯣꯏꯒꯤꯗꯃꯛꯇ ꯑꯩꯈꯣꯏꯅ ꯃꯥꯒꯤ ꯃꯇꯝ ꯑꯗꯨꯝ ꯄꯤꯒꯅꯦꯕ꯫ ꯑꯗꯨꯒꯤꯗꯤ ꯀꯩꯁꯨ ꯊꯣꯏꯗꯣꯛꯄ ꯋꯥꯅꯤꯡꯉꯥꯏ ꯂꯩꯇꯦ꯫ ꯖꯁ ꯇ꯭ꯔꯥꯚꯦꯂꯤꯡꯒꯤ ꯀꯩꯅꯣꯗꯨ ꯈꯛꯇꯅꯤ꯫ ꯑꯗꯨꯒ ꯀ꯭ꯋꯦꯁꯟ ꯑꯃ꯫ 84% do not seek for help. Yes. ꯁꯤꯒꯤꯁꯤ ꯁꯣꯁꯦꯜ ꯀꯩꯅꯣ ꯑꯃꯗꯤ ꯂꯩꯔꯦ, ꯁ꯭ꯇꯤꯒꯃꯥ ꯑꯃ ꯂꯩꯕꯗꯣ꯫ ꯑꯩꯅ ꯊꯣꯛꯂꯛꯑꯒ ꯑꯩꯒꯤ ꯐꯦꯃꯤꯂꯤꯗ ꯁꯨꯃꯥꯏꯅ ꯗꯣꯃꯦꯁꯇꯤꯛ ꯚꯥꯏꯑꯣꯂꯦꯟꯁ ꯇꯧꯔꯦ, ꯑꯣꯔ ꯅꯠꯇ꯭ꯔꯒꯅ ꯑꯦꯕ꯭ꯌꯨꯁ ꯇꯧꯔꯦ, ꯐꯤꯖꯤꯀꯦꯜ ꯑꯦꯕ꯭ꯌꯨꯁ ꯑꯣꯏꯕ ꯌꯥꯏ, ꯚꯔꯕꯦꯜ ꯑꯦꯕ꯭ꯌꯨꯁ, ꯑꯩ ꯏꯁꯥꯗ ꯊꯣꯛꯑꯦ꯫ ꯑꯍꯥꯟꯕꯗ ꯑꯩꯅ ꯔꯤꯄꯣꯔꯠ ꯇꯧꯗꯣꯏꯁꯤ ꯀꯅꯥꯅꯣ? ꯑꯩ ꯃꯥꯗꯔ ꯏꯟ ꯂꯣ ꯑꯣꯏꯕ ꯌꯥꯏ, ꯑꯣꯔ ꯅꯠꯇ꯭ꯔ ꯑꯩ ꯁꯤꯁꯇꯔ ꯑꯣꯏꯕ ꯌꯥꯏ꯫ ꯁꯝꯕꯗꯤ ꯑꯩꯅ ꯅꯨꯄꯤꯅꯦ ꯍꯥꯏꯅ ꯈꯟꯕꯗꯣ, ꯑꯗꯨꯗ ꯍꯥꯟꯅ ꯔꯤꯄꯣꯔꯠ ꯇꯧꯋꯦꯕ꯫ ꯑꯗ ꯃꯈꯣꯏꯅ ꯃꯣꯏꯗ ꯀꯔꯤ ꯍꯥꯏꯕꯤꯒꯦ? ꯚꯤꯛꯇꯤꯝꯁꯤꯗ ꯀꯔꯤ ꯍꯥꯏꯒꯅꯤ? "ꯅꯪ ꯌꯥꯔꯤꯈꯩ ꯈꯥꯡꯉꯣ, ꯅꯨꯄꯤꯗꯤ ꯈꯥꯡꯒꯗꯕꯅꯤ꯫ ꯑꯗꯨꯒ ꯅꯪꯅ ꯄꯨꯊꯣꯔꯛꯑꯒ ꯊꯣꯛꯂꯛꯑꯒꯗꯤ, ꯅꯪꯅ ꯄꯨꯊꯣꯛꯑꯒ ꯊꯣꯛꯑꯒꯗꯤ ꯅꯪꯒꯤ ꯐꯦꯃꯤꯂꯤꯁꯤ ꯃꯤ ꯃꯌꯥꯝ ꯃꯃꯥꯡꯗ ꯌꯣꯜꯂꯦ꯫ ꯑꯗꯨ ꯐꯖꯔꯤꯕ꯭ꯔꯥ?" ꯁꯤꯒꯤ ꯁꯤꯁꯇꯦꯝꯁꯦ ꯑꯩꯈꯣꯏ ꯍꯧꯖꯤꯛꯐꯥꯎ ꯆꯠꯅꯔꯤꯕ꯫ ꯑꯁꯤꯒꯤ ꯁꯤꯁꯇꯦꯝꯁꯦ ꯑꯩꯈꯣꯏꯅ ꯍꯣꯡꯗꯣꯛꯍꯟꯗ꯭ꯔꯒꯗꯤ, ꯑꯩ ꯉꯁꯥꯏ ꯍꯥꯏꯖꯈꯤꯕꯗꯣ ꯂꯥꯁꯀꯤ ꯀꯩꯅꯣꯗ, ꯅꯨꯄꯤꯁꯦ ꯑꯩꯈꯣꯏ ꯅꯨꯄꯤꯅꯦ, ꯑꯩ ꯅꯨꯄꯤꯅ ꯑꯩꯈꯣꯏ ꯁꯣꯁꯥꯏꯇꯤꯁꯤ ꯁꯦꯝꯗꯣꯏꯅꯤ ꯍꯥꯏꯕꯅꯦ꯫ ꯁꯦꯝꯕ ꯃꯇꯝꯗ ꯅꯨꯄꯥꯒꯤ ꯇꯧꯒꯗꯧꯕ ꯃꯊꯧꯅ ꯀꯔꯤꯅꯣ, ꯅꯨꯄꯤꯒꯤ ꯇꯧꯒꯗꯧꯕ ꯃꯊꯧꯅ ꯀꯔꯤꯅꯣ ꯁꯦ ꯑꯉꯥꯡ ꯑꯣꯏꯔꯤꯉꯩꯗꯒꯤ ꯑꯩꯈꯣꯏꯅ ꯇꯥꯛꯄꯤ ꯇꯝꯕꯤꯌꯦꯕ꯫ ꯃꯁꯤꯒꯤ ꯋꯥꯈꯜꯂꯣꯟꯁꯦ ꯍꯥꯟꯅ ꯑꯍꯥꯟꯕꯗ ꯑꯍꯟꯈꯩꯒꯤ ꯂꯩꯔꯝꯕ ꯋꯥꯈꯜꯂꯣꯟꯗꯨꯗꯤ ꯑꯩꯈꯣꯏꯅ ꯁꯦꯝꯗꯣꯛꯎꯕꯗ ꯋꯥꯔꯅꯤ, ꯉꯝꯃꯔꯣꯏ꯫ ꯑꯗꯨꯕꯨ ꯅꯧꯅ ꯍꯧꯒꯠꯂꯛꯏꯕ ꯀꯩꯅꯣꯁꯤꯡ, ꯖꯦꯅꯦꯔꯦꯁꯟꯁꯦ, ꯁꯤꯗꯗꯤ ꯁꯤꯒꯨꯝꯕ ꯋꯥꯈꯜꯂꯣꯟꯁꯦ ꯍꯣꯡꯗꯣꯛꯍꯟꯕ ꯌꯥꯕꯒꯤ ꯄꯣꯁꯤꯕꯤꯂꯤꯇꯤꯗꯨ ꯂꯩꯔꯦꯕ꯫ ꯂꯩꯔꯒꯗꯤ ꯑꯩꯈꯣꯏꯅ ꯑꯆꯨꯝꯕꯗꯨ ꯀꯔꯤꯅꯣ, ꯑꯐꯕꯗꯨ ꯀꯔꯤꯅꯣ, ꯑꯩꯈꯣꯏ ꯁꯣꯁꯥꯏꯇꯤꯒꯤꯗꯃꯛꯇ ꯐꯅꯕꯒꯤꯗꯃꯛꯇ ꯀꯔꯤ ꯀꯟꯇ꯭ꯔꯤꯕ꯭ꯌꯨꯁꯟ ꯇꯧꯕ ꯌꯥꯒꯦꯁꯦ, ꯐꯦꯃꯤꯂꯤꯗꯨꯗ ꯂꯩꯔꯤꯕ ꯅꯨꯄꯤꯗꯣ ꯑꯗꯨꯗꯒꯤ ꯑꯗꯨꯝ ꯍꯧꯔꯛꯀꯗꯧꯕꯅꯦꯕ꯫ ꯑꯗꯨꯃꯥꯏꯅ ꯑꯩ ꯈꯟꯖꯩꯌꯦꯕ꯫ Thank you. ꯂꯥꯁ ꯔꯥꯎꯟ ꯑꯣꯏꯅ ꯀ꯭ꯋꯦꯁꯆꯟ ꯑꯃ ꯂꯧꯁꯤꯔꯥ, ꯑꯅꯤ ꯂꯧꯁꯤꯔꯥ? ꯀ꯭ꯋꯦꯁꯆꯟ ꯅꯠꯇꯕ, ꯑꯣꯄꯤꯅꯤꯌꯟ ꯃꯆꯥ ꯑꯃꯈꯛꯇꯪ꯫ ꯑꯣꯀꯦ, ꯇꯥꯃꯣ, ꯇꯥꯃꯣ꯫ ꯑꯩ ꯒꯨꯅꯦꯁꯣꯔ ꯁꯔꯃ, ꯗꯤꯁꯇ꯭ꯔꯤꯛ ꯑꯦꯟ ꯁꯦꯁꯟ ꯖꯖ, ꯏꯝꯐꯥꯜ ꯋꯦꯁ꯫ ꯍꯧꯖꯤꯛ ꯃꯦꯗꯥꯝꯅ ꯍꯥꯏꯕꯗꯣ ꯀꯣ, ꯀ꯭ꯋꯦꯁꯆꯟ ꯑꯅꯤꯅꯤꯗꯅ, ꯗꯣꯃꯦꯁꯇꯤꯛꯇ ꯌꯨꯝꯗ ꯇꯧꯕ ꯅꯨꯄꯤꯒꯤ what will the value? Number 2, ꯆꯤꯡꯗꯗꯤ ꯀ꯭ꯔꯥꯏꯝ ꯅꯨꯄꯤꯒꯤꯁꯦ ꯊꯣꯛꯄꯗꯣ ꯔꯤꯄꯣꯔꯇꯤꯡ ꯇꯧꯗꯦ, ꯑꯣꯛꯀꯨꯝꯕ ꯇꯧꯔ ꯂꯣꯏꯁꯤꯜꯂꯦ ꯍꯥꯏꯕꯅꯤꯅꯀꯣ꯫ ꯑꯣꯖꯥ, ꯐꯥꯔꯁ ꯄꯥꯔꯠꯇꯨꯗꯤ ꯑꯣꯖꯥ ꯕꯤꯖꯣꯏꯅ ꯈꯨꯝꯕꯤꯈ꯭ꯔꯦꯀꯣ꯫ ꯕꯠ ꯑꯗꯨꯗ ꯑꯩꯅ ꯖꯁ ꯃꯥꯏ ꯄꯥꯔꯁꯣꯅꯦꯜ ꯑꯣꯄꯤꯅꯤꯌꯟ ꯀꯣ, ꯑꯩ ꯀꯔꯤꯝ ꯅꯠꯇꯦ, ꯏꯀꯣꯅꯣꯃꯤꯛꯁꯁꯨ ꯅꯠꯇꯦ, ꯀꯔꯤꯝ ꯅꯠꯇꯦ꯫ ꯍꯧꯖꯤꯛ ꯃꯅꯤꯄꯨꯔꯒꯤ ꯁꯣꯁꯥꯏꯇꯤꯗ ꯀꯣ, ꯅꯨꯄꯤ ꯑꯃꯅ ꯀꯣ, ꯑꯩꯈꯣꯏꯒꯤ ꯃꯥꯔꯀꯦꯠꯇ ꯊꯣꯛꯑꯒ ꯊꯕꯛ, ꯄꯣꯠ ꯌꯣꯟꯕ ꯅꯠꯇꯕ, ꯑꯣꯐꯤꯁꯇ ꯊꯕꯛ ꯇꯧꯕ ꯅꯠꯇꯕ, ꯖꯁ 100% ꯍꯥꯎꯁꯋꯥꯏꯐ꯫ ꯍꯥꯎꯁꯋꯥꯏꯐ ꯑꯃꯅ ꯇꯧꯔꯤꯕ ꯊꯕꯛꯁꯦ ꯃꯤ ꯑꯅꯤꯒꯤ ꯊꯕꯛꯅꯦꯕ, minimum. One as a domestic helper who clean, sweep, who wash cloth ꯀꯣ, ꯂꯥꯏꯅꯤꯟ ꯑꯗꯨꯃ ꯂꯩꯔꯦꯀꯣ꯫ Number 2, as a expert cook ꯀꯣ, ꯅꯠꯇ꯭ꯔꯥ? ꯑꯅꯤ, ꯃꯤꯅꯤꯃꯝ ꯑꯅꯤꯅꯦꯀꯣ꯫ ꯑꯗꯨꯅ ꯑꯩꯅ 24 ꯑꯋꯥꯔꯒꯤ ꯀꯩꯅꯣ ꯑꯃ ꯄꯤꯒꯦ ꯍꯥꯏꯔꯒꯗꯤ, ꯅꯦꯛꯀꯦ ꯍꯥꯏꯔꯒꯗꯤꯀꯣ, 7 ꯇꯨ 10,000 ꯂꯧꯈ꯭ꯔꯅꯤ, ꯆꯥꯕ ꯊꯛꯑꯒ꯫ ꯂꯨꯄꯥ 5,000ꯗ ꯀꯩꯁꯨ ꯐꯪꯉꯔꯣꯏꯅꯀꯣ꯫ ꯑꯌꯨꯛꯇ 6ꯇ ꯂꯥꯛꯑꯣ, ꯅꯨꯡꯊꯤꯟ 6ꯇ ꯆꯠꯂꯣ ꯍꯥꯏꯕꯗ ꯅꯨꯄꯤ ꯑꯃ ꯐꯪꯉꯔꯣꯏꯀꯣ꯫ ꯃꯥꯗꯤ that housewife will be 24 hour in your home ꯀꯣ꯫ ꯑꯗꯨꯅ ꯃꯉꯣꯟꯗ 10,000 ꯄꯥꯔꯁꯦꯕ꯫ ꯑꯣꯖꯥ ꯀꯣ, ꯁꯤ ꯀꯩꯁꯨ ꯀꯥꯏꯗꯦꯀꯣ, ꯉꯁꯤꯒꯤ ꯏꯀꯣꯅꯣꯃꯤ ꯔꯦꯠꯇꯀꯣ꯫ Number 2, cook. Cook charge around 15 to 20,000 ꯍꯣꯇꯦꯜꯗ ꯌꯦꯡꯉꯣꯕꯀꯣ꯫ ꯑꯗꯨ ꯑꯣꯏꯔꯒꯗꯤ ꯅꯨꯄꯤ ꯑꯃꯒꯤ ꯚꯦꯂꯨꯁꯦ ꯀꯣ, ꯗꯤ ꯀꯌꯥ, 10 ꯄꯥꯔꯣ, 15 ꯄꯥꯔꯣ, 25 to 35, 40,000 ꯂꯥꯛꯑꯦꯕ꯫ ꯑꯗꯨꯅꯤꯗ, ꯑꯗꯨꯅ ꯍꯥꯏꯕꯗꯤ ꯍꯥꯎꯁ ꯋꯥꯏꯐ ꯑꯃꯅ saves around 30 to 40,000 per month for a family. So that is her contribution. GDPꯗ ꯌꯥꯎꯐꯝ ꯊꯣꯛꯑꯦ ꯑꯣꯖꯥ, ꯑꯩꯒꯤ ꯋꯥꯈꯜꯗꯗꯤ ꯁꯦ ꯀꯣ꯫ ꯍꯥ? Actually, for generations of economists, ꯑꯩꯈꯣꯏ ꯃꯁꯦ ꯔꯤꯐ꯭ꯂꯦꯛ ꯇꯧꯒꯗꯕꯅꯤ ꯍꯥꯏꯕ꯫ ꯑꯗꯨ ꯔꯤꯐ꯭ꯂꯦꯛ ꯇꯧꯕꯁꯤꯗꯩꯗ ꯃꯦꯖꯔꯃꯦꯟꯠꯀꯤ ꯉꯁꯥꯏꯒꯤ ꯏꯁꯨꯗꯣ, ꯃꯦꯖꯔꯃꯦꯟꯠꯀꯤ ꯄꯣꯠꯁꯤꯅ ꯁ꯭ꯇꯛ ꯇꯧ ꯂꯩꯕꯅꯦꯕꯀꯣ꯫ ꯑꯗꯨꯅ, but we are trying. ꯁꯨꯃꯥꯏꯅ ꯇꯧꯕ ꯃꯥꯒꯤ ꯄꯥꯔ ꯃꯟꯊꯇ ꯀꯟꯇ꯭ꯔꯤꯕ꯭ꯌꯨꯁꯟꯁꯦ ꯐꯦꯃꯤꯂꯤꯗ she is saving that much amount ꯀꯣ, ꯃꯤ ꯑꯅꯤꯒꯤ꯫ ꯅꯝꯕꯔ 2, ꯁꯦꯀꯦꯟ ꯄꯥꯔꯠꯇꯣ, ꯁꯦꯀꯦꯟ ꯄꯥꯔꯠꯇ ꯑꯩꯅ ꯍꯥꯏꯖꯒꯗꯕꯗꯤ ꯑꯩꯈꯣꯏ ꯂꯣꯗꯒꯤ ꯌꯥꯝ ꯇꯧꯔꯤꯀꯣ, ꯑꯦꯅꯤ ꯀ꯭ꯔꯤꯃꯤꯅꯦꯜ ꯀꯦꯁ ꯀꯣ, ꯍꯦꯅꯁ ꯑꯣꯐꯦꯟꯁ ꯑꯃꯠꯇ ꯀꯁꯇꯃꯔꯤ ꯂꯣ ꯌꯥꯗꯦ, ꯑꯦꯅꯤ ꯀꯝꯄ꯭ꯔꯣꯃꯥꯏꯁ ꯌꯥꯗꯦ ꯀꯣ꯫ ꯀꯝꯄ꯭ꯔꯣꯃꯥꯏꯁ ꯌꯥꯕꯗꯤꯀꯣ, CrPCꯗ ꯑꯣꯐꯦꯟꯁ ꯃꯆꯥ ꯃꯁꯨ ꯌꯥꯏꯑꯕꯀꯣ꯫ ꯑꯩ ꯃꯤꯒꯤ ꯗꯤꯐꯦꯃꯦꯁꯟ ꯇꯧꯔꯨꯕ, ꯈꯨꯄꯥꯛꯅ ꯊꯥꯔꯨꯕ ꯀꯣ, ꯃꯤꯒꯤ ꯃꯄꯣꯠ ꯄꯠꯂꯨꯕ, ꯍꯨꯔꯥꯜꯂꯨꯕꯗꯣ ꯑꯩꯈꯣꯏꯅ ꯌꯥꯅꯔꯒ ꯌꯥꯏꯑꯕꯀꯣ꯫ ꯑꯗꯨꯝꯕ ꯃꯆꯥ ꯃꯁꯨ ꯅꯠꯇꯅ ꯃꯔꯗꯔ, ꯔꯦꯞ, ꯗꯦꯀꯣꯏꯠ, ꯍꯦꯅꯁ ꯑꯣꯐꯦꯟꯁꯁꯦ ꯁꯤꯗꯤ ꯀꯝꯄ꯭ꯔꯣꯃꯥꯏꯁ ꯌꯥꯗꯦꯕ꯫ ꯑꯗꯨꯅ ꯑꯩꯈꯣꯏꯒꯤꯗꯤ ꯑꯗꯨꯝ ꯂꯤꯒꯦꯜ ꯁꯥꯔꯚꯤꯁꯇꯒꯤ ꯑꯗꯨꯝ ꯑꯩꯈꯣꯏ ꯑꯦꯋꯦꯔꯅꯦꯁ ꯁꯟꯗꯣꯛꯄꯅꯤ꯫ ꯔꯤꯄꯣꯔꯇꯤꯡ ꯇꯧꯕ ꯗꯔꯀꯥꯔ ꯇꯥꯏꯌꯦꯕ꯫ You have to report first, then the state police will take care of you. ꯅꯪ ꯎꯀꯤꯜ ꯅꯦꯛꯑꯔꯣꯏ, ꯀꯔꯤꯝ ꯅꯦꯛꯑꯔꯣꯏ, ꯅꯪꯒꯤꯗꯤ ꯖꯁ ꯄꯨꯂꯤꯁ ꯁ꯭ꯇꯦꯁꯟꯗ ꯄꯥꯎ ꯄꯤꯕ꯫ Or you can do through somebody else also. ꯍꯧꯖꯤꯛꯇꯤ SMS ꯊꯥꯔꯁꯨ ꯌꯥꯔꯦ, 100 ꯅꯝꯕꯔꯗ, ꯅꯠꯇ꯭ꯔꯒ CMꯒꯤ ꯅꯝꯕꯔꯗꯨꯗ ꯏꯔꯒ ꯈꯔ ꯊꯥꯖꯤꯟꯈ꯭ꯔꯒꯅ ꯁꯨꯃꯥꯏ ꯀ꯭ꯔꯥꯏꯝ ꯑꯃ ꯊꯣꯛꯑꯦ ꯍꯥꯏꯗꯤ will be taken up immediately. ꯑꯗꯨꯅ ꯇꯥꯃꯣꯒꯤꯁꯤꯗ ꯑꯩꯅ ꯑꯦꯗ ꯇꯧꯅꯤꯡꯕꯗ, ꯑꯩꯈꯣꯏꯒꯤ National Family Health Survey report ꯁꯤꯗꯩꯁꯤꯗ ꯃꯅꯤꯄꯨꯔꯒꯤ ꯅꯨꯄꯤꯁꯦ, they are increasingly using digital technology. So they connect, they share information. So maybe technology can be used and report as soon as possible. ꯑꯗꯨꯒ ꯑꯗꯨꯒꯤ ꯀꯩꯅꯣꯝꯁꯨ ꯑꯗꯨꯝ ꯀꯩꯅꯣꯗꯗꯤ, ꯕꯤꯖꯤꯅꯦꯁ ꯇ꯭ꯔꯥꯟꯖꯦꯛꯁꯟꯗꯗꯤ ꯌꯥꯝ ꯁꯤꯖꯤꯟꯅꯕꯒꯤ ꯄꯣꯠꯇꯤ ꯎꯔꯦ ꯕꯤꯖꯤꯅꯦꯁ ꯀꯩꯅꯣ, but on crimes and violenceꯇꯗꯤ ꯁꯤꯖꯤꯟꯅꯕ ꯃꯊꯧ ꯇꯥꯔꯦꯕ ꯑꯩꯅ ꯈꯟꯕꯗ꯫ ꯑꯗꯨꯒ ꯀ꯭ꯔꯥꯏꯝ ꯔꯤꯄꯣꯔꯇꯤꯡꯁꯦ ꯑꯣꯖꯥꯗꯤ ꯈꯤꯇꯪ ꯗꯤꯐꯔ ꯇꯧꯕꯗꯀꯣ, ꯑꯩꯈꯣꯏꯒꯤ ꯍꯧꯖꯤꯛ ꯑꯩꯈꯣꯏꯗꯤ ꯄ꯭ꯔꯦꯛꯇꯤꯀꯦꯜ ꯑꯣꯏꯅ ꯑꯩꯈꯣꯏꯗ ꯗꯥꯇꯥ ꯂꯥꯛꯄꯅꯤꯅ, ꯗꯥꯇꯥꯃꯛꯇꯤ ꯍꯦꯟꯅ ꯂꯩꯇ꯭ꯔꯁꯨ ꯍꯧꯖꯤꯛꯇꯤ ꯌꯥꯝ ꯍꯥꯏ ꯔꯤꯄꯣꯔꯇꯤꯡ ꯇꯧꯔꯦ꯫ ꯍꯥꯏ ꯔꯤꯄꯣꯔꯇꯤꯡ ꯇꯧꯕꯗ ꯃꯤꯁꯌꯨꯁ ꯀꯦꯁꯁꯨ ꯍꯧꯖꯤꯛ almost a large portion of the crime against womenꯁꯦ ꯑꯦꯛꯖꯥꯖꯔꯦꯠ ꯇꯧꯕ, ꯑꯦꯔꯥꯎꯟ 30 ꯇꯨ 40%ꯗꯤ ꯑꯦꯛꯖꯥꯖꯔꯦꯠ ꯑꯣꯏꯕ, ꯑꯥꯐꯇꯔ ꯊꯣꯠ ꯑꯣꯏꯕ, ꯑꯗꯨꯐꯥꯎ ꯐꯅꯌꯥꯝ ꯌꯥꯎꯁꯜꯂꯛꯑꯦ꯫ ꯑꯗꯨꯅ ꯍꯧꯖꯤꯛꯇꯤ ꯔꯤꯄꯣꯔꯇꯤꯡꯗꯤ ꯍꯥꯟꯅꯒ ꯃꯥꯟꯅꯗ꯭ꯔꯦ, ꯔꯤꯄꯣꯔꯇꯤꯡ ꯌꯥꯝ ꯇꯧꯔꯦ꯫ ꯑꯗꯣ ꯑꯩꯅ ꯍꯥꯏꯖꯕꯗꯣ, ꯆꯤꯡꯒꯤꯗꯣ, ꯋꯥꯟꯁ ꯌꯨ ꯔꯤꯄꯣꯔꯠ, ꯄꯨꯂꯤꯁꯅ ꯇꯧꯈ꯭ꯔꯅꯤ, you don't require to engage anybody. ꯔꯤꯄꯣꯔꯇꯤꯡꯗꯨꯗꯅꯦ ꯔꯤꯀ꯭ꯋꯥꯔ ꯇꯧꯔꯤꯁꯦ꯫ And then you have to come to the court to give statement. ꯁꯤꯃꯇꯪ ꯍꯥꯏꯖꯒꯦ ꯇꯧꯕꯅꯦ꯫ ꯑꯣ, ꯑꯃꯈꯛꯀ ꯍꯥꯏꯖꯒꯦꯀꯣ꯫ ꯁꯤ ꯍꯧꯖꯤꯛ ꯑꯩꯗꯤ ꯁꯟꯗꯤ ꯁꯟꯗꯣꯛꯅꯤꯡꯗꯕꯅꯤ꯫ ꯍꯧꯖꯤꯛ ꯀꯣꯟꯅ ꯍꯥꯏꯔꯒ ꯂꯣꯏꯔꯒ꯫ ꯑꯩꯅ ꯑꯣꯟꯂꯥꯏꯟꯗ ꯍꯥꯏ ꯅꯨꯡꯉꯥꯏꯇꯕ꯫ ꯌꯥ, ꯇꯣꯛꯑꯒꯦ ꯁꯤ ꯄꯥꯔꯠꯁꯦ꯫ ꯁꯄꯣꯔꯠ ꯄꯤꯌꯦꯕ꯫ ꯁꯤ ꯉꯁꯥꯏꯒꯤ ꯁꯥꯏꯀꯣꯂꯣꯖꯤꯀꯦꯜ ꯁꯄꯣꯔꯠ ꯅꯠꯇꯅ, ꯂꯤꯒꯦꯜꯒꯤ ꯁꯄꯣꯔꯠ ꯅꯠꯇꯅ ꯑꯩꯈꯣꯏꯒꯤ ꯏꯟꯇꯔꯤꯝ ꯀꯝꯄꯦꯟꯁꯦꯁꯟ ꯄꯤꯌꯦꯕꯀꯣ, ꯑꯩꯈꯣꯏꯒꯤ ꯁꯦꯛꯁꯨꯑꯦꯜ ꯑꯦꯁꯣꯜꯠ ꯀꯦꯁꯁꯤꯗ꯫ ꯐꯥꯏꯅꯥꯟꯁꯤꯌꯦꯜ ꯁꯄꯣꯔꯠ ꯈꯔ ꯑꯩꯈꯣꯏ ꯑꯦꯛꯇ, ꯄꯣꯛꯁꯣ ꯑꯦꯛꯇ ꯌꯥꯎꯗꯅꯀꯣ, ꯑꯩꯈꯣꯏ ꯑꯗꯨꯝ, it comes to around up to 1 lakh ꯑꯩꯈꯣꯏ ꯑꯗꯨꯝ ꯄꯤꯌꯦꯕ꯫ ꯑꯁꯤꯁꯤꯗ ꯀꯦꯁ ꯊꯣꯛꯇ꯭ꯔꯁꯨꯅꯦ, ꯁꯥꯔꯒ ꯐꯥꯏꯜ ꯇꯧꯕ ꯀꯦꯁ ꯌꯥꯝ ꯌꯥꯎꯔꯦ꯫ Just to get the money. Yes, yes. ꯑꯗꯨꯅ ꯁꯤꯁꯨ ꯑꯩꯈꯣꯏ ꯌꯦꯡꯗ ꯌꯥꯗꯦꯕꯀꯣ꯫ Not only this, misuse of the misuse of the act ꯁꯨ ꯂꯩ꯫ Some, like, ꯀꯩꯅꯣ, ꯍꯥꯏꯗꯤ ꯃꯤꯅꯦ, ꯃꯤ ꯃꯈꯜ ꯃꯈꯜ ꯌꯥꯎꯕꯅꯤꯅ꯫ ꯉꯁꯥꯏꯒꯤ ꯔꯦꯕꯤꯀꯥꯅ ꯍꯥꯏꯕꯗꯣ, ꯑꯩꯈꯣꯏꯒꯤ ꯇ꯭ꯔꯨꯠꯁꯦ ꯀꯟꯁꯇ꯭ꯔꯛ ꯇꯧꯕ ꯌꯥꯎꯋꯤꯗꯅ, ꯁꯥꯖꯟꯕ, ꯃꯤꯁꯑꯦꯄ꯭ꯔꯣꯄ꯭ꯔꯤꯌꯦꯠ ꯇꯧꯕꯒꯤ ꯄꯣꯠꯇꯨ꯫ ꯑꯗꯨꯒꯨꯝꯕ ꯀꯦꯁꯁꯨ ꯑꯗꯨꯝ ꯌꯥꯎꯋꯦ꯫ ꯑꯗꯨꯅ ꯑꯩꯈꯣꯏꯁꯨ ꯌꯦꯡꯉꯦꯕꯀꯣ, ꯑꯩꯈꯣꯏꯁꯨ ꯌꯦꯡꯕ ꯃꯇꯝꯗ ꯇꯥꯃꯣ ꯍꯣꯏꯅ ꯂꯤꯒꯦꯜ ꯑꯣꯊꯣꯔꯤꯇꯤ ꯂꯩꯕꯅꯤꯅ ꯑꯩꯒꯤꯗꯤ ꯈꯔ ꯑꯩꯒꯤ ꯁꯨꯃꯥꯏꯅ ꯇꯧꯋꯦꯕꯀꯣ, ꯍꯧꯖꯤꯛ ꯔꯤꯖꯦꯛ ꯇꯧꯕꯃꯛꯇꯤ ꯅꯨꯡꯉꯥꯏꯇꯕꯅꯤꯅ, ꯐꯦꯃꯤꯂꯤ ꯀꯦꯁꯅꯤꯅ꯫ ꯑꯩꯒꯤꯗꯤ ꯀꯝꯄꯦꯟꯁꯦꯁꯟꯅ, ꯑꯦꯃꯥꯎꯟ ꯑꯣꯐ ꯀꯝꯄꯦꯟꯁꯦꯁꯟ ꯌꯥꯝ ꯄꯤꯛꯑꯒꯗꯤ is a cook up, almost a cook up caseꯅꯦꯅ ꯑꯩꯅ ꯑꯃ ꯍꯥꯏꯔꯦ, ꯄꯩꯁꯥ ꯌꯥꯝ ꯐꯪꯗ꯭ꯔꯒꯗꯤ ꯑꯩꯈꯣꯏ ꯀꯦꯁꯁꯦ ꯀꯌꯥ ꯅꯨꯡꯉꯥꯏꯔꯣꯏ ꯇꯧꯕꯗ, ꯄꯩꯁꯥ ꯈꯔ ꯆꯥꯎꯅ ꯄꯤꯔꯒꯗꯤ is a genuine case꯫ ꯑꯩ ꯑꯗꯨꯗ ꯏꯟꯗꯤꯀꯦꯁꯟ ꯄꯤꯔꯦ, ꯑꯗꯨꯒ ꯆꯤꯟꯅ ꯍꯥꯏꯕꯗꯤ ꯌꯥꯗꯕ꯫ ꯑꯗꯨꯁꯨ ꯇꯧꯕ ꯑꯩꯒꯤ ꯑꯃ ꯑꯩꯈꯣꯏ ꯀꯩꯅꯣ ꯍꯥꯏꯇꯥꯔꯦ, ꯕꯦꯟꯆꯃꯥꯔꯛ ꯊꯝꯕ ꯍꯥꯏꯇꯥꯔꯦ꯫ Right, right. That's compensation amount ꯌꯥꯝ ꯄꯤꯛꯏꯉꯩ ꯄꯤꯖꯩ꯫ Likelihood of some case ꯑꯣꯏꯕ, ꯔꯥꯏꯠ꯫ ꯅꯠꯇ꯭ꯔꯒ ꯄꯩꯁꯥꯒꯤꯗꯃꯛꯇ ꯊꯥꯔꯛꯄ ꯀꯦꯁ꯫ ꯔꯥꯏꯠ꯫ ꯁꯣ, ꯌꯥ, ꯌꯥ꯫ ꯁꯤꯅ ꯌꯥꯝꯅ ꯍꯦꯟꯅ ꯅꯠꯇꯦꯀꯣ꯫ Yeah. But there are support, like, in that. ꯉꯁꯥꯏꯒꯤ ꯅꯪ ꯑꯦꯃꯥꯎꯟꯁꯤ ꯄꯤꯛꯊꯔꯛꯑꯒ ꯀꯩꯅꯣꯁꯦ ꯅꯪꯅ ꯑꯗꯨꯃꯥꯏꯅ ꯔꯤꯂꯦꯁꯟ ꯑꯃ ꯄꯤꯔꯤꯕꯀꯣ꯫ ꯑꯗꯨ ꯑꯩꯒꯤ ꯀꯩꯅꯣꯗꯀꯣ, ꯑꯩꯒꯤ ꯄꯥꯔꯁꯣꯅꯦꯜ, ꯑꯩꯒꯤ ꯑꯗꯨꯗꯤ ꯑꯩꯅ ꯑꯦꯃꯥꯎꯟ ꯌꯥꯝ ꯄꯤꯗ꯭ꯔꯒꯗꯤꯅꯦ, ꯁꯤ ꯀꯦꯁꯁꯦ there is a high chance of being a cooked up case. ꯑꯗꯨꯅꯤꯗ ꯑꯩꯅ ꯍꯥꯏꯖꯅꯤꯡꯉꯤꯁꯦ꯫ ꯑꯗꯨ ꯑꯦꯃꯥꯎꯟꯁꯦ, ꯄꯤꯛꯏꯕ ꯑꯦꯃꯥꯎꯟꯁꯦ ꯀꯅꯥꯅ ꯄꯤꯕ ꯑꯦꯃꯥꯎꯟꯅꯣꯕ? ꯁꯔꯀꯥꯔꯅ ꯄꯤꯕꯁꯦ, ꯁꯔꯀꯥꯔꯅ ꯄꯤꯕꯁꯦ ꯍꯨ ꯗꯤꯁꯥꯏꯗꯁ ꯀꯣ? ꯑꯗꯨꯅ ꯍꯥꯏꯗꯤ ꯒꯨꯅꯦꯁꯣꯔꯅ ꯀꯩꯅꯣꯁꯤ ꯄꯤꯛꯅ ꯄꯤꯛꯅ ꯗꯤꯁꯥꯏꯗ ꯇꯧꯔꯒꯗꯤ ꯏꯠ ꯏꯟꯗꯤꯀꯦꯠꯁ ꯗꯦꯠ ꯍꯥꯏꯕꯅꯦꯕ꯫ ꯑꯗꯨ ꯉꯁꯥꯏꯒꯤ ꯃꯣꯏꯅ ꯗꯤꯃꯥꯟ ꯇꯧꯔꯛꯄꯗꯨꯗꯤ ꯋꯥꯡꯅ ꯂꯥꯛꯇꯣꯏꯅꯦꯕ꯫ ꯑꯣ, ꯑꯗꯨ, ꯑꯠꯆꯥ, ꯑꯠꯆꯥ꯫ ꯑꯣ, ꯑꯗꯨꯅꯤꯗ ꯑꯩꯅ ꯖꯁ꯫ ꯌꯥ, ꯀꯝꯄꯦꯟꯁꯦꯁꯟꯒꯤ ꯄꯣꯠꯁꯤ ꯌꯥꯝ ꯂꯩꯈ꯭ꯔꯦ ꯍꯥꯏꯇꯥꯔꯦ꯫ ꯔꯥꯏꯠ꯫ ꯔꯥꯏꯠ꯫ ꯑꯟꯗꯔꯁꯇꯨꯗ, ꯑꯟꯗꯔꯁꯇꯨꯗ꯫ Basically, Tamo, you have exercised extreme care and do the rightful and needful things then. Right, right. Right, right. Thank you. Right. Right, right. ꯑꯇꯣꯞꯄ ꯁꯦꯛꯇꯔꯗꯗꯤ ꯀꯝꯄꯦꯟꯁꯦꯁꯟꯒꯤ ꯄꯣꯂꯤꯇꯤꯛꯁꯁꯤ ꯌꯥꯝ ꯂꯩꯈ꯭ꯔꯦ꯫ ꯊꯕꯛ ꯍꯧꯗ꯭ꯔꯤꯉꯩꯗ ꯀꯝꯄꯦꯟꯁꯦꯁꯟ ꯍꯥꯟꯅ ꯇꯥꯟꯅꯕꯁꯨ ꯌꯥꯎꯔꯤ, ꯁꯣꯛꯇ꯭ꯔꯤꯉꯩꯗ ꯀꯝꯄꯦꯟꯁꯦꯁꯟ ꯇꯥꯟꯅꯕꯁꯨ ꯌꯥꯝ ꯂꯣꯏꯔꯦ, ꯌꯥꯝ ꯂꯩꯈ꯭ꯔꯦ꯫ ꯑꯁꯤ, ꯑꯧ, ꯇꯥꯃꯣ꯫ ꯑꯧ꯫ Right, right. Right. Right, right. ꯆꯦꯛ ꯇꯧꯕ, ꯀ꯭ꯔꯣꯁ ꯆꯦꯀꯤꯡ ꯑꯦꯟ ꯁꯄꯣꯔꯠ ꯑꯃ ꯆꯪꯉꯦꯕ꯫ ꯑꯦꯅꯤꯋꯦ꯫ ꯃꯥꯅꯦ꯫ Right. Understood. Thank you. A last question, then we'll wind up here. Thank you. Hello everyone. ꯑꯩ, ꯃꯦꯗꯥꯝ, ꯑꯩ ꯀꯩꯅꯣ, ꯃꯦꯗꯥꯝ ꯁ꯭ꯔꯤꯃꯥꯗ ꯍꯪꯖꯅꯤꯡꯕꯅꯤ꯫ ꯃꯦꯗꯥꯝ, ꯍꯧꯖꯤꯛꯁꯦ ꯑꯩꯈꯣꯏꯅ, when we comes to International Women's Day, we focus on disability too. Disability ꯍꯥꯏꯗꯤ ꯃꯥꯁꯦ ꯐꯤꯖꯤꯀꯦꯂꯤ ꯍꯦꯟꯗꯤꯀꯦꯞ ꯑꯣꯏꯕ ꯑꯩꯒꯤ ꯀꯂꯤꯛꯁ ꯑꯃꯅꯤ, ꯃꯦꯗꯥꯝ꯫ ꯍꯧꯖꯤꯛ ꯍꯧꯖꯤꯛ ꯃꯥꯅ ꯍꯧꯖꯤꯛ ꯐꯦꯁ ꯇꯧꯔꯤꯕ ꯇ꯭ꯔꯦꯖꯦꯗꯤ ꯑꯃ ꯍꯥꯏꯇꯥꯔꯦ꯫ ꯃꯦꯝ, ꯃꯥꯁꯦ ꯃꯈꯨꯠ ꯅꯥꯝꯃ ꯌꯥꯎꯗꯦ, ꯑꯗꯨꯒ ꯃꯈꯨꯠ ꯅꯥꯝꯃꯅ ꯃꯥꯁꯦ ꯍꯦꯟꯂꯨꯝ ꯐꯗꯤ ꯅꯨꯡ ꯁꯥꯕ ꯈꯣꯠꯄ ꯌꯥꯝ ꯇꯧꯖꯔꯝꯃꯤ꯫ ꯌꯨꯝ ꯄꯥꯜꯂꯛꯑꯦ, ꯌꯨꯝ ꯄꯥꯜꯂꯛꯑꯀꯥꯟꯗ ꯃꯥꯒꯤ ꯅꯨꯄꯥꯁꯤ ꯑꯩꯈꯣꯏꯒꯤ ꯂꯦꯕꯔ, ꯑꯩꯈꯣꯏꯒꯤ ꯆꯦꯛ ꯕ꯭ꯔꯤꯛ ꯐꯤꯜꯒꯤꯗ ꯑꯗꯨꯝ ꯊꯕꯛ ꯇꯧꯕ꯫ ꯑꯗ ꯃꯥ ꯌꯨꯝ ꯄꯥꯜꯂꯛꯑ ꯃꯇꯨꯡꯗ ꯍꯧꯖꯤꯛꯀꯤ ꯌꯨꯝ ꯄꯥꯟꯕꯒꯤ ꯑꯅꯧꯕ ꯆꯦꯟꯖꯦꯁ ꯑꯃ ꯂꯥꯛꯄꯗꯒꯤ ꯅꯨꯄꯤꯅ ꯃꯄꯥꯟ ꯊꯣꯛꯄ ꯌꯥꯗꯕ ꯈꯣꯠꯇꯕ ꯑꯗꯨꯒꯨꯝꯕ ꯃꯌꯥꯝ ꯂꯩꯔꯦ꯫ Then ꯃꯥꯁꯦ ꯑꯃꯨꯛ ꯌꯨꯝ ꯄꯥꯜꯂꯕꯅꯤꯅ ꯑꯉꯥꯡ ꯌꯥꯎꯔꯦ꯫ But still she wanted to continue her, ꯃꯥꯒꯤ ꯀꯩꯅꯣꯁꯤ, ꯋꯥꯔꯛꯇꯨ ꯑꯗꯨꯝ ꯃꯥꯒꯤ ꯗ꯭ꯔꯤꯝ ꯑꯣꯏꯅ ꯂꯩꯖꯕꯅꯤꯅ ꯃꯥꯒꯤ ꯃꯦꯁꯤꯟꯁꯨ ꯃꯥꯡꯒꯣꯟꯁꯤꯗ ꯊꯝꯃꯒ ꯂꯩꯔꯤꯕꯅꯤ, ꯃꯦꯝ꯫ ꯑꯗꯩꯗ ꯍꯧꯖꯤꯛ ꯁ꯭ꯇꯤꯜ ꯀꯩꯗꯧꯋꯤ ꯍꯥꯏꯕ ꯀꯥꯟꯗ ꯗꯤꯁꯀ꯭ꯔꯤꯃꯤꯅꯦꯁꯟꯁꯤ ꯁ꯭ꯇꯤꯜ ꯃꯉꯣꯟꯗ ꯑꯗꯨꯝ ꯕꯔꯗꯟ ꯇꯧ ꯂꯩꯕ꯫ ꯍꯧꯖꯤꯛ ꯁꯥꯔ ꯂꯦꯅꯤꯟꯒꯤ ꯍꯤꯗꯥꯛ ꯆꯥꯔꯒ ꯂꯩꯔꯤ, ꯃꯦꯝ, ꯃꯥꯁꯦ꯫ ꯗꯤꯁꯀ꯭ꯔꯤꯃꯤꯅꯦꯁꯟꯁꯦ ꯀꯥꯏꯐꯥꯎ ꯇꯧꯒꯦ ꯍꯥꯏ ꯀꯥꯟꯗ ꯃꯥꯅ, "ꯅꯪ ꯍꯦꯟꯗꯤꯀꯦꯞꯅꯤ, ꯅꯪ ꯀꯩꯗꯧꯕꯒꯤ ꯅꯪꯅ ꯐꯤ ꯌꯣꯟꯕ ꯆꯠꯇꯣꯏꯅꯣ? ꯑꯩ ꯊꯕꯛ ꯇꯧꯔꯤꯁꯤꯗꯤꯗꯤ" ꯍꯥꯏꯕ꯫ ꯕꯠ ꯗ ꯍꯁꯕꯦꯟ, ꯃꯥꯒꯤ ꯍꯁꯕꯦꯟꯁꯤꯅ ꯑꯃꯁꯨꯡ ꯃꯥꯒꯤ ꯏꯃꯨꯡ ꯃꯅꯨꯡꯁꯤꯅ ꯃꯉꯣꯟꯗ ꯁꯄꯣꯔꯠ ꯁꯨꯡꯄꯤ ꯄꯤꯗꯦꯕ, ꯃꯦꯝ꯫ ꯁꯨꯡꯄꯤ ꯄꯤꯗꯕꯅꯤꯅ ꯃꯥꯁꯦ ꯍꯥꯏꯐꯦꯠ ꯑꯩꯈꯣꯏꯁꯨ ꯀꯂꯤꯛꯁꯅꯤꯅ, ꯁꯣꯁꯤꯌꯦꯜ ꯋꯥꯔꯀꯔ ꯑꯃ ꯑꯣꯏꯅ ꯂꯩꯕꯅꯤꯅ ꯍꯥꯏꯐꯦꯠ ꯇꯥꯟꯅꯕ ꯍꯥꯏꯇꯥꯔꯦ꯫ "ꯚꯤꯛꯇꯣꯔꯤꯌꯥ, ꯑꯩꯁꯦ ꯀꯃꯥꯏꯅ ꯇꯧꯁꯤꯒꯦ? ꯑꯩ ꯗꯤꯚꯣꯔꯁ ꯇꯧꯔꯁꯤꯔꯥ? ꯑꯩꯗꯤ ꯑꯩꯒꯤ ꯊꯕꯛꯁꯤꯗ ꯑꯩꯗꯤ ꯊꯋꯥꯏ ꯌꯥꯝ ꯌꯥꯎꯖꯩ, ꯑꯩ ꯏꯆꯥꯁꯦ ꯊꯥꯛꯀꯗꯣꯏꯅꯤ ꯈꯣꯠꯇꯣꯏꯅꯤ" ꯍꯥꯏꯕꯒꯤ ꯃꯉꯣꯟꯗ ꯀꯩꯅꯣ ꯑꯃ, ꯐꯣꯕꯤꯌꯥ ꯑꯃ ꯂꯩꯔꯦ꯫ ꯃꯥ ꯍꯜꯂꯛꯑꯒ ꯑꯩꯕꯨ ꯐꯨꯕꯤꯒꯗ꯭ꯔꯥ, ꯃꯥꯅ ꯑꯩꯕꯨ ꯊꯤꯅ ꯆꯩꯒꯗ꯭ꯔꯥ ꯍꯥꯏꯕꯒꯤ ꯇꯨꯃꯤꯟ ꯇꯨꯃꯤꯟꯅ ꯃꯥꯅ ꯃꯆꯟ ꯃꯅꯥꯎꯅꯨꯄꯤꯗ ꯀꯩꯗ ꯇꯧꯔꯒ ꯐꯗꯤ ꯑꯂꯩꯕꯈꯩꯗꯣ ꯌꯣꯜꯂꯦ꯫ ꯑꯗꯣ ꯃꯦꯝ, ꯃꯥꯁꯦ ꯍꯧꯖꯤꯛ ꯍꯧꯖꯤꯛꯁꯦ ꯌꯥꯝ ꯗꯤꯄ꯭ꯔꯦꯁꯤꯞ ꯑꯣꯏꯔꯒ ꯂꯩꯔꯒ ꯅꯨꯡꯗꯥꯡ ꯅꯨꯡꯗꯥꯡ ꯇꯨꯝꯕ ꯌꯥꯗꯦ꯫ ꯑꯗꯨ ꯃꯥ ꯁꯥꯔꯒꯤ ꯍꯤꯗꯥꯛ ꯆꯥꯔꯒꯁꯨ ꯂꯩꯔꯤ꯫ ꯑꯗꯣ ꯁꯤꯒꯤ ꯄꯣꯠꯁꯦ ꯃꯦꯝ, ꯀꯗꯥꯏ ꯐꯥꯎꯕ ꯑꯩꯈꯣꯏꯅ ꯀꯣꯞ ꯑꯞ ꯇꯧꯕ ꯌꯥꯅꯤ? ꯀꯥꯎꯟꯁꯤꯂꯤꯡ ꯇꯧꯔꯒꯅ ꯐꯒꯗ꯭ꯔꯥ, ꯅꯠꯇ꯭ꯔꯒ ꯃꯥꯁꯦ ꯗꯤꯚꯣꯔꯁ ꯇꯧꯊꯣꯛꯍꯜꯂꯁꯤꯔꯥ? ꯕꯠ ꯃꯥꯒꯤ ꯏꯟꯇꯔꯦꯁꯇꯤ ꯑꯗꯨꯗ ꯑꯗꯨꯝ ꯐꯨꯜ ꯐꯣꯀꯁ ꯇꯧꯔꯒ ꯂꯩꯅꯤꯡꯉꯦꯕ꯫ ꯃꯥ ꯌꯨꯝꯁꯨ ꯄꯥꯟꯅꯤꯡꯉꯤ, ꯃꯆꯥꯁꯨ ꯌꯥꯎꯔꯦ, ꯕꯠ ꯁ꯭ꯇꯤꯜ ꯃꯉꯣꯟꯗ ꯉꯁꯥꯏꯒꯤ ꯐꯣꯕꯤꯌꯥꯁꯤ ꯀꯩꯅꯣ ꯍꯥꯏꯕ ꯀꯥꯟꯗ ꯃꯥ ꯊꯕꯛ ꯇꯧꯕ ꯌꯥꯗꯦ꯫ ꯃꯥ she should work as a housewife. ꯑꯗꯨꯅ ꯃꯥꯏ ꯅꯨꯄꯥꯗꯣ ꯄꯨꯁꯜꯂꯛꯄ ꯈꯔꯗꯨꯅ ꯑꯗꯨꯝ ꯆꯥꯃꯤꯟꯅꯁꯤ꯫ ꯆꯔꯥꯁꯨ ꯐꯅꯌꯥꯝ ꯍꯦꯜꯂꯦ ꯃꯦꯝ꯫ ꯐꯦꯛꯅꯦ ꯑꯩꯒꯤ ꯏꯃꯥꯡꯗ ꯊꯣꯛꯄ꯫ ꯑꯗꯣ ꯃꯁꯤ ꯀꯗꯥꯏ ꯐꯥꯎꯕ ꯑꯩꯈꯣꯏꯅ ꯃꯥꯒꯤ ꯁꯞꯄꯣꯔꯇꯤꯞꯁꯦ ꯀꯔꯝꯕ ꯋꯦꯗ ꯄꯤꯕ ꯌꯥꯕꯒꯦ? ꯑꯥꯏꯗꯔ ꯃꯥ she should take the quit stepꯇꯣ ꯂꯧꯗꯣꯏꯔꯥ, ꯅꯠꯇ꯭ꯔꯒ ꯑꯗꯨꯝ ꯃꯥꯒꯤ ꯕꯔꯗꯟꯗꯨꯗ ꯑꯗꯨꯝ ꯂꯩꯒꯗ꯭ꯔꯥ ꯃꯦꯝ? ꯀꯃꯥꯏꯅ ꯇꯧꯒꯅꯤ? Thank you. ꯀꯣꯏꯁꯟꯁꯦ ꯑꯩꯒꯤ ꯋꯥꯈꯜꯗꯗꯤ ꯃꯌꯥꯝ ꯂꯣꯏꯅ ꯈꯨꯝꯕꯤꯕꯅ ꯐꯔꯅꯤ, because it's note, ꯍꯥꯏꯗꯤ ꯑꯩ ꯏꯁꯥꯃꯛꯅ ꯈꯨꯝꯕ ꯇꯥꯔꯒꯗꯤ ꯑꯩꯒꯤ ꯑꯣꯄꯤꯅꯤꯌꯟꯗꯨ ꯇꯥꯔꯅꯤꯀꯣ꯫ ꯑꯗ ꯄꯣꯠꯁꯤ ꯍꯧꯖꯤꯛꯀꯤ ꯅꯍꯥꯛꯀꯤ ꯐ꯭ꯔꯦꯟꯁꯦꯀꯣ, ꯃꯥꯒꯤ ꯁꯤꯆꯨꯋꯦꯁꯟꯁꯦ ꯀꯔꯤꯒꯨꯝꯕ ꯃꯍꯥꯛꯅ ꯐꯤꯕꯝꯗꯨꯗ ꯂꯩꯕꯗ ꯃꯥꯁꯦ ꯀꯌꯥꯝꯅ ꯃꯥꯁꯦ ꯋꯥꯔꯒꯦ ꯍꯥꯏꯕꯒꯤ ꯂꯦꯚꯦꯜꯗꯣꯀꯣ, ꯑꯩꯁꯤ ꯃꯁꯤꯗ ꯂꯩꯔꯗꯤ ꯍꯤꯡꯕ ꯐꯥꯎ ꯉꯝꯒꯗꯕ ꯃꯥꯟꯗ꯭ꯔꯦ ꯍꯥꯏꯕ ꯄꯣꯖꯤꯁꯟꯗꯣ ꯂꯥꯛꯇꯥꯔꯒꯗꯤ, ꯃꯍꯥꯛꯀꯤ ꯂꯥꯏꯐ ꯑꯦꯟ ꯗꯦꯠꯀꯤ ꯆꯣꯏꯁꯇꯣ ꯂꯥꯛꯇꯥꯔꯒꯗꯤ ꯃꯥ ꯂꯥꯏꯐ ꯆꯨꯁ ꯇꯧꯕꯅꯗꯤ ꯍꯦꯟꯅ ꯐꯩꯌꯦꯅ ꯑꯩꯍꯥꯛ ꯊꯝꯖꯅꯤꯡꯉꯤ ꯁꯤꯗꯩꯁꯤꯗ꯫ ꯑꯗꯨꯒ ꯃꯍꯥꯛꯀꯤ ꯀꯥꯎꯟꯁꯦꯂꯤꯡ ꯑꯗꯒꯤ ꯃꯍꯥꯛꯀꯤ ꯍꯦꯜꯞꯀꯤꯗꯤ ꯑꯩꯅ ꯈꯟꯕꯗ Madam Rebecca is more competent to answer that question ꯀꯣ꯫ And about the social support system ꯀꯣ, ꯁꯣꯁꯤꯌꯦꯜ ꯁꯄꯣꯔꯠ ꯁꯤꯁꯇꯦꯝꯒꯤꯗꯤ I am not competent to answer that question. There are relevant institutions where she must seek help. But the point is that she is suffering from double discrimination. She is discriminated as a woman, and at the same time, she is also discriminated as a differently abled person ꯀꯣ꯫ ꯑꯗꯣ ꯁꯤꯒꯤ ꯗꯕꯜ ꯗꯤꯁꯀ꯭ꯔꯤꯃꯤꯅꯦꯁꯟꯁꯦ ꯐꯦꯁ ꯇꯧ ꯇꯥꯔꯒꯗꯤ ꯃꯥꯗꯤ ꯁꯥꯏꯀꯣꯂꯣꯖꯤꯀꯦꯂꯤꯁꯨ ꯃꯥ ꯅꯨꯡꯉꯥꯏꯔꯔꯣꯏ, ꯍꯛꯆꯥꯡꯗꯁꯨ ꯁꯣꯛꯑꯅꯤ, ꯐꯦꯃꯤꯂꯤꯗꯨ ꯔꯟ ꯇꯧꯕ ꯌꯥꯔꯛꯑꯔꯣꯏ꯫ Eventually, she will break down. ꯍꯥꯏꯗꯤ most likely if she continues in that position. So ꯃꯥꯒꯤ ꯁꯤꯚꯤꯌꯔꯤꯇꯤ ꯑꯣꯐ ꯍꯔ ꯁꯤꯆꯨꯋꯦꯁꯟꯁꯦ ꯁꯤ ꯌꯦꯡꯉꯀꯥꯟꯗ, ꯍꯥꯏꯗꯤ ꯀꯔꯤꯅ ꯈ꯭ꯋꯥꯏꯗꯒꯤ ꯐꯒꯗꯒꯦ ꯍꯥꯏꯕꯗꯣ ꯔꯦꯂꯤꯚꯦꯟ ꯄꯔꯁꯟ ꯑꯦꯟ ꯔꯦꯂꯤꯚꯦꯟ ꯏꯟꯁꯇꯤꯇ꯭ꯌꯨꯁꯟꯒ ꯈꯟꯅꯕꯅ ꯆꯨꯝꯒꯅꯤ꯫ No, she can seek legal help if she is being violated. If she is violated, definitely she must seek legal help. ꯑꯗꯣ ꯑꯩꯈꯣꯏ ꯍꯥꯏꯈꯤꯕꯗꯣ, there are many prejudice, ꯍꯥꯏꯗꯤ ꯃꯤꯁꯦ ꯊꯣꯛꯑꯒ ꯑꯩ ꯍꯁꯕꯦꯟ ꯑꯩꯁꯦ ꯐꯨꯕꯤꯔꯦ, ꯑꯣꯠꯄꯤꯔꯦꯁꯦ ꯍꯥꯏꯅꯤꯡꯗꯦꯕ ꯅꯨꯄꯤꯁꯤꯡꯁꯦ꯫ It's like an embarrassment, it's like ꯃꯥꯒꯤ ꯃꯁꯥꯗ ꯑꯩꯁꯦ ꯅꯨꯄꯤ ꯑꯃ ꯑꯣꯏꯕꯗ ꯑꯋꯥꯠꯄ ꯑꯣꯏꯗꯅ ꯑꯩꯁꯦ ꯁꯣꯏꯗꯅ ꯇꯧꯔꯤꯅꯤꯒ ꯍꯥꯏꯕꯒꯤ ꯈꯟꯕ, ꯁꯤꯒꯤ ꯉꯁꯥꯏꯒꯤ ꯖꯦꯟꯗꯔꯒꯤ ꯏꯁꯨꯗꯨꯗ ꯑꯗꯨꯝ ꯎꯪꯉꯒ ꯂꯩꯗꯣꯏꯅꯦꯕ ꯁꯤꯁꯦꯀꯣ꯫ ꯑꯗꯨꯅ definitely I think everyone is here, I think you are really lucky to have everyone out here. You informally ꯁꯨꯀꯣ, please continue and please help your friend. ꯍꯥꯏꯗꯤ to even think that you need to help your friend is something really great and I really appreciate that. Thank you. Rebecca, I think I was also thinking you should. ꯁꯥꯔ ꯂꯦꯅꯤꯟꯗꯒꯤ ꯇ꯭ꯔꯤꯠꯃꯦꯟ ꯍꯥꯟꯅꯗꯒꯤ ꯂꯧꯔꯦ ꯍꯥꯏꯅ ꯑꯩ ꯇꯥꯖꯔꯦꯀꯣ꯫ ꯑꯗ ꯑꯩꯅ ꯑꯃꯨꯛꯇꯪ ꯃꯌꯥꯝꯗ ꯈꯪꯍꯟꯖꯅꯤꯡꯕ ꯍꯥꯏꯇꯥꯔꯦ, ꯇ꯭ꯔꯤꯠꯃꯦꯟ ꯂꯧꯕ ꯀꯥꯟꯁꯤꯗ ꯉꯁꯥꯏꯒꯤ ꯑꯣꯟ ꯃꯦꯗꯤꯀꯦꯁꯟꯅꯦ ꯃꯥꯅ ꯂꯩꯁꯦ, ꯍꯤꯗꯥꯛ ꯆꯥꯔꯤꯕ꯫ ꯑꯗ ꯍꯤꯗꯥꯛ ꯆꯥꯕꯁꯤꯗ ꯍꯤꯗꯥꯛꯁꯤꯅ ꯃꯥꯒꯤ ꯀꯥꯟꯅꯕꯁꯦ ꯀꯗꯥꯏ ꯐꯥꯎꯕ ꯄꯤꯒꯦ ꯍꯥꯏ ꯀꯥꯟꯗ, ꯉꯁꯥꯏꯒꯤ ꯗꯤꯄ꯭ꯔꯦꯁꯟ ꯂꯩꯔꯦ, ꯐꯣꯔ ꯑꯦꯛꯖꯥꯝꯄꯜ, ꯑꯣꯔ ꯅꯠꯇ꯭ꯔꯒꯅ some kind of anxiety or maybe some other things ꯀꯣ ꯂꯩꯔꯦꯅ ꯈꯜꯂꯁꯤ꯫ ꯂꯩꯕ ꯀꯥꯟꯁꯤꯗ ꯍꯤꯗꯥꯛꯁꯤꯅ ꯋꯥꯛ ꯇꯧꯗꯣꯏꯁꯤꯗꯤ ꯕ꯭ꯔꯦꯟꯗꯅꯤꯀꯣ꯫ ꯕ꯭ꯔꯦꯟꯗ ꯋꯦꯔ, ꯀꯗꯥꯏꯗꯅꯣ ꯍꯥꯏ ꯀꯥꯟꯗꯗꯤ ꯃꯥꯒꯤ ꯂꯩꯔꯤꯕ ꯕ꯭ꯔꯦꯟꯒꯤ ꯅ꯭ꯌꯨꯔꯣꯀꯦꯃꯤꯀꯦꯜꯁ ꯃꯌꯥꯝ ꯌꯥꯎꯔꯤꯕ꯫ ꯅ꯭ꯌꯨꯔꯣꯀꯦꯃꯤꯀꯦꯜꯁ ꯃꯌꯥꯝꯁꯤꯡꯁꯤ ꯅ꯭ꯌꯨꯇ꯭ꯔꯦꯂꯥꯏꯁ ꯇꯧꯍꯟꯕꯅꯦ꯫ ꯉꯁꯥꯏꯒꯤ ꯑꯩꯈꯣꯏꯅ ꯋꯥꯈꯜꯁꯦ ꯅꯨꯡꯉꯥꯏꯇ꯭ꯔꯀꯥꯟꯗ, ꯗꯥꯎꯟ ꯆꯠꯂꯀꯥꯟꯗ, ꯑꯩꯈꯣꯏꯒꯤ ꯀꯦꯃꯤꯀꯦꯜ ꯁꯤꯀ꯭ꯔꯤꯁꯟꯁꯤ, ꯅ꯭ꯌꯨꯔꯣꯇ꯭ꯔꯥꯟꯁꯃꯤꯇꯔ ꯍꯥꯏꯔ ꯈꯪꯅꯩꯌꯦ꯫ ꯀꯦꯃꯤꯀꯦꯜ ꯁꯤꯀ꯭ꯔꯤꯁꯟꯁꯤ ꯉꯁꯥꯏꯒꯤ ꯑꯞꯁ ꯑꯦꯟ ꯗꯥꯎꯟ ꯂꯥꯛꯑꯦꯕ꯫ ꯑꯗꯣ ꯑꯞꯁ ꯑꯦꯟ ꯗꯥꯎꯟ ꯂꯥꯛꯄ ꯀꯥꯟꯁꯤꯗ ꯉꯁꯥꯏꯒꯤ ꯃꯨꯗꯇ ꯆꯦꯟꯖꯦꯁ ꯂꯥꯛꯄ, ꯑꯩ ꯕꯤꯍꯦꯕꯤꯌꯔꯗ ꯆꯦꯟꯖꯦꯁ ꯂꯥꯛꯄ, ꯑꯦꯟ ꯊꯤꯡꯀꯤꯡꯗ ꯆꯦꯟꯖ ꯂꯥꯛꯄꯁꯦ ꯑꯩꯈꯣꯏꯅ ꯎꯕ ꯐꯪꯉꯦꯀꯣ꯫ ꯑꯗꯨꯒꯤ ꯃꯌꯥꯝꯁꯤꯡꯁꯤ ꯗ꯭ꯔꯒꯁꯤꯅ ꯇꯥꯔꯒꯦꯠ ꯇꯧꯔꯀꯥꯟꯗ, ꯉꯁꯥꯏꯒꯤ ꯅ꯭ꯌꯨꯔꯣꯇ꯭ꯔꯥꯟꯁꯃꯤꯇꯔꯗ ꯇꯥꯔꯒꯦꯠ ꯇꯧꯔꯀꯥꯟꯗ ꯕꯦꯂꯦꯟꯁ ꯂꯥꯛꯍꯜꯂꯀꯥꯟꯗ ꯃꯥꯒꯤ ꯁꯤꯝꯇꯣꯃꯦꯇꯤꯀꯦꯂꯤꯗꯤ ꯐꯍꯟꯈ꯭ꯔꯅꯦꯕꯀꯣ꯫ ꯁꯤꯝꯇꯝꯁꯤ ꯐꯈ꯭ꯔꯒꯁꯨ, what about the environment ꯀꯣ? What about the dignity of the person? ꯃꯥ ꯃꯁꯥꯗ ꯐꯦꯁ ꯇꯧꯔꯤꯕ ꯄꯣꯠꯇꯨꯗꯤ ꯃꯥꯡꯕ ꯂꯩꯇꯦꯕ꯫ ꯑꯩꯒꯤ ꯑꯅꯥꯕꯗꯨꯒꯤ ꯁꯤꯝꯇꯝꯁꯇꯤ ꯀꯩꯅꯣꯒꯤ, ꯗꯣꯛꯇꯔꯒꯤ ꯊ꯭ꯔꯨꯗꯒꯤ ꯑꯩ ꯐꯈꯤꯕ ꯌꯥꯏꯀꯣ, ꯉꯥꯏꯍꯥꯛꯀꯤꯗꯤ ꯑꯩ ꯔꯤꯂꯤꯐ ꯐꯪꯕ ꯌꯥꯏꯑꯕ꯫ ꯑꯗꯣ ꯑꯩꯒꯤ ꯑꯦꯟꯚꯥꯏꯔꯟꯃꯦꯟꯗꯨꯗ, ꯁꯦꯝ ꯑꯦꯟꯚꯥꯏꯔꯟꯃꯦꯟꯗ ꯂꯩꯔꯤꯕꯅꯤꯅ ꯑꯩ ꯔꯤꯂꯤꯐ ꯐꯪꯒꯅꯤ ꯍꯥꯏꯁꯦ ꯑꯩ ꯊꯥꯖꯕ ꯂꯩꯇꯦꯕ꯫ ꯑꯗꯨꯅ ꯑꯗꯨꯒꯨꯝꯕꯒꯤ ꯀꯟꯗꯤꯁꯟꯗꯨꯗ ꯂꯩꯇꯥꯔꯒꯗꯤ ꯑꯩꯈꯣꯏꯗꯁꯨ ꯄꯨꯕꯤꯔꯛꯑꯣ, ꯀꯩꯁꯨ ꯀꯥꯏꯗꯦ, ꯃꯥꯒꯤ ꯑꯌꯥꯕꯒꯤ ꯃꯇꯨꯡ ꯏꯟꯅ ꯀꯣ꯫ ꯃꯁꯥꯒꯤ ꯑꯌꯥꯕ ꯌꯥꯎꯗ꯭ꯔꯒꯗꯤ ꯄꯨꯕꯤꯔꯛꯀꯅꯨ, ꯑꯌꯥꯕꯒꯤ ꯃꯇꯨꯡ ꯏꯟꯅ ꯄꯨꯕꯤꯔꯛꯑꯣ꯫ ꯑꯗꯨꯒ ꯏꯐ ꯑꯥꯏ ꯀꯦꯟ ꯀꯣ, ꯑꯩꯅ ꯑꯉꯝꯕꯗꯣ ꯃꯉꯣꯟꯗ ꯑꯩ ꯃꯇꯦꯡ ꯄꯥꯡꯅꯕ ꯍꯣꯠꯅꯖꯒꯦ꯫ ꯑꯗꯨꯒ ꯑꯃꯈꯛꯅ ꯉꯁꯥꯏꯒꯤ ꯃꯥꯒꯤ ꯍꯁꯕꯦꯟꯗꯣ ꯄꯟꯕꯤꯈꯤꯗꯅ, ꯍꯁꯕꯦꯟꯒꯤ ꯑꯆꯧꯕ ꯔꯣꯜ ꯑꯃ ꯂꯩꯌꯦ ꯁꯤꯗ꯫ ꯍꯧꯖꯤꯛꯀꯤ ꯍꯥꯏꯔꯤꯕ ꯅꯨꯄꯤꯁꯦ, ꯁꯤꯁꯤꯒꯤ ꯃꯥꯒꯤ ꯋꯦꯜꯕꯤꯡꯗ ꯐꯒꯠꯍꯟꯒꯦ, ꯑꯣꯔ ꯅꯠꯇ꯭ꯔꯒꯅ ꯁꯝ ꯀꯥꯏꯟ ꯑꯣꯐ ꯑꯟꯗꯔꯁꯇꯦꯟꯗꯤꯡ ꯑꯃ ꯂꯥꯛꯍꯟꯒꯦ ꯍꯥꯏ ꯇꯥꯔꯗꯤ, ꯋꯥꯔꯤ ꯁꯥꯟꯅꯕ ꯃꯇꯝꯗ ꯃꯥꯏ ꯍꯁꯕꯦꯟꯁꯤꯁꯨ ꯌꯥꯎꯅ ꯁꯥꯟꯅꯒꯗꯕꯅꯦꯕ꯫ ꯑꯗꯨꯒ ꯑꯅꯤꯗꯨꯒꯤ ꯌꯥꯅꯕ ꯑꯃ ꯄꯨꯔꯛꯑꯀꯥꯟꯗ ꯉꯁꯥꯏꯒꯤ ꯄꯣꯠꯁꯦ ꯆꯨꯡꯁꯤꯟꯅꯕ ꯌꯥꯒꯅꯤ꯫ ꯌꯥꯅꯕ ꯄꯨꯔꯛꯄ ꯉꯝꯗꯕ ꯑꯣꯏꯇꯥꯔꯒꯗꯤ, it's better to decide something. ꯑꯗꯨꯃꯥꯏꯅ ꯍꯥꯏꯖꯅꯤꯡꯉꯤ꯫ ꯑꯩꯈꯣꯏ ꯃꯦꯗꯥꯝꯁꯤꯡꯅ ꯌꯥꯝ ꯐꯖꯅ ꯍꯥꯏꯕꯤꯈ꯭ꯔꯦ꯫ ꯃꯦꯗꯥꯝꯅ ꯍꯥꯏꯕꯁꯨ ꯆꯞ ꯆꯥꯏꯌꯦꯕ, ꯍꯥꯏꯕꯗꯤ ꯑꯗꯒꯤ ꯃꯦꯗꯥꯝꯅ ꯍꯥꯏꯕꯁꯨ, ꯑꯗꯩꯗ ꯃꯥꯅ ꯀꯔꯤ ꯄꯥꯝꯃꯤꯒꯦ ꯍꯥꯏꯕꯁꯦ, ꯃꯥꯒꯤ ꯑꯄꯥꯝꯕ ꯑꯃꯗꯤ ꯂꯩꯅꯤꯕ꯫ ꯃꯥꯒꯤ ꯌꯨꯝꯁꯤꯗ ꯁꯨꯝ ꯂꯩꯔꯒ, ꯃꯥꯁꯦ ꯌꯨꯝꯁꯤꯗ ꯁꯨꯝ ꯂꯩꯔꯒ, ꯃꯥ ꯑꯗꯨꯝ ꯃꯥꯅ ꯑꯄꯥꯝꯕ, ꯍꯥꯏꯗꯤ ꯃꯥꯅ ꯇꯧꯖꯅꯤꯡꯕ ꯊꯕꯛ, ꯑꯗꯨꯒ ꯃꯥꯅ ꯊꯕꯛ ꯑꯃ ꯇꯧꯕꯗ ꯃꯈꯣꯏꯅ ꯏꯟꯇꯔꯚꯦꯟꯁꯟ ꯇꯧꯗꯕ, ꯑꯗꯨꯝꯕ ꯑꯄꯥꯝꯕ ꯑꯃ, ꯃꯥꯒꯤ ꯊꯃꯣꯏꯒꯤ ꯑꯄꯥꯝꯕ ꯑꯃꯗꯤ ꯁꯣꯏꯗꯅ ꯂꯩꯅꯦꯕ꯫ ꯅꯠꯇ꯭ꯔꯒ ꯃꯥꯅ ꯌꯨꯝꯁꯤꯗꯒꯤ ꯆꯠꯈꯤꯒꯦꯔꯥ, ꯃꯥꯒꯤ ꯅꯨꯄꯥꯒꯁꯦ ꯈꯥꯏꯅꯈꯤꯒꯦꯔꯥ ꯍꯥꯏꯕꯒꯤ꯫ ꯍꯧꯖꯤꯛ ꯃꯌꯥꯝꯅ ꯌꯥꯝ ꯉꯛꯀꯅꯤ, ꯍꯧꯖꯤꯛ ꯃꯅꯤꯄꯨꯔꯗ ꯀꯦꯁ ꯈ꯭ꯋꯥꯏ ꯂꯩꯔꯤꯁꯦ ꯐꯦꯃꯤꯂꯤ ꯀꯣꯔꯠꯇ ꯗꯤꯚꯣꯔꯁ ꯀꯦꯁ ꯉꯥꯛꯇꯅꯤ꯫ ꯃꯅꯤꯄꯨꯔ ꯅꯨꯄꯤꯁꯤꯡꯁꯦ ꯑꯩꯈꯣꯏꯒꯤ ꯁꯨꯝ, ꯀꯩ ꯍꯥꯏꯅꯤ, ꯑꯦꯋꯦꯔ ꯑꯣꯏꯔꯛꯄ, ꯑꯗꯒꯤ ꯈꯪꯕ ꯉꯛꯇꯕꯒꯤ ꯑꯩꯈꯣꯏꯒꯤ ꯄꯪꯈꯩꯁꯨ ꯂꯥꯛꯑꯒ ꯁꯤ ꯇꯧꯔꯕ꯫ ꯑꯗꯨꯒ ꯑꯗꯨꯅ ꯁꯤꯗꯁꯨ ꯂꯣ ꯈꯔ ꯂꯩꯈ꯭ꯔꯦꯕꯀꯣ, ꯃꯥꯒꯤ ꯏꯃꯣꯁꯅꯦꯜ ꯇꯣꯔꯆꯔ ꯇꯧꯕ, ꯍꯣꯏ, ꯂꯣꯏꯅꯃꯛ ꯇꯣꯔꯆꯔ ꯇꯧꯕ ꯍꯥꯏꯁꯤꯗ ꯏꯀꯅꯣꯃꯤꯛꯀꯤ ꯇꯣꯔꯆꯔ ꯇꯧꯔꯁꯨ ꯏꯃꯣꯁꯅꯦꯜ ꯇꯣꯔꯆꯔ ꯂꯥꯛꯑꯗꯧꯅꯤ, ꯐꯤꯖꯤꯀꯦꯜ ꯇꯣꯔꯆꯔ ꯂꯥꯛꯑꯁꯨ ꯏꯃꯣꯁꯅꯦꯜ ꯇꯣꯔꯆꯔꯗꯤ ꯑꯗꯨꯝ ꯌꯥꯎꯔꯛꯑꯗꯧꯅꯤ꯫ ꯏꯃꯣꯁꯅꯦꯜꯁꯤꯗꯤ ꯀꯩꯅꯣꯗ ꯑꯩꯈꯣꯏꯒꯤ ꯍꯤꯡꯕꯁꯤꯗ ꯆꯪꯕ ꯑꯇꯩꯁꯤꯡꯁꯤꯅ꯫ ꯑꯗꯨꯅ ꯁꯣꯝꯒꯤ ꯍꯧꯖꯤꯛꯀꯤ ꯗꯣꯛꯇꯔꯁꯨ ꯑꯗꯨꯝ ꯑꯩꯈꯣꯏꯒꯤ ꯌꯦꯡꯕꯤꯌꯨ, ꯑꯗꯨꯒ ꯍꯧꯖꯤꯛꯀꯤ ꯑꯩꯈꯣꯏꯒꯤ ꯃꯦꯗꯥꯝꯅ ꯍꯥꯏꯕꯁꯨ ꯂꯧꯕꯤꯔꯒ ꯃꯐꯝꯗꯣ ꯃꯥꯒꯤ ꯃꯥꯒꯤ ꯑꯩꯈꯣꯏꯒꯤ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯂꯩꯔꯦ ꯍꯥꯏꯕ, ꯉꯁꯤꯅ ꯁ꯭ꯇꯦꯠ ꯂꯦꯚꯦꯜꯗꯅꯤ, DLSꯁꯦ ꯗꯤꯁꯇ꯭ꯔꯤꯛ ꯈꯨꯗꯤꯡꯒꯤ ꯂꯩꯔꯦ ꯍꯥꯏꯖꯔꯤꯕ, ꯑꯗꯨꯗꯒꯤ ꯂꯧꯔꯒ ꯃꯥꯅ ꯄꯥꯝꯃꯤꯕꯗꯣ ꯀꯩꯒꯤꯅꯣꯗꯣ ꯂꯤꯒꯦꯜ ꯑꯦꯁꯤꯁꯇꯦꯟꯁ ꯄꯤꯔꯅꯦꯕ, ꯃꯥ ꯐ꯭ꯔꯤꯗ ꯄꯤꯗꯣꯏꯅꯤ, ꯂꯤꯒꯦꯜ ꯑꯦꯗ ꯄꯤꯗꯣꯏꯅꯦꯕ꯫ ꯃꯥ ꯌꯨꯝꯁꯤꯗ ꯁꯨꯝ ꯂꯩꯕ, ꯃꯥꯕꯨ ꯀꯅꯥꯃꯠꯇꯅ ꯑꯣꯠꯄ ꯌꯥꯗꯕ, ꯃꯥꯕꯨ ꯐꯨꯕ ꯌꯥꯗꯕ, ꯆꯩꯕ ꯌꯥꯗꯕ, ꯆꯩꯕ ꯐꯥꯎ ꯌꯥꯄꯣꯟꯇꯦ꯫ ꯍꯧꯖꯤꯛ ꯅꯨꯄꯥ, ꯅꯆꯥ ꯅꯨꯄꯥ ꯄꯣꯛꯇꯦ ꯅꯪ ꯀꯥꯏꯅ ꯅꯨꯄꯤꯒꯁꯦ ꯆꯩꯕ ꯌꯥꯄꯣꯟꯇ꯭ꯔꯦ ꯍꯧꯖꯤꯛ ꯑꯦꯛꯁꯤꯗ꯫ ꯃꯥ ꯆꯩꯕ ꯊꯤꯡꯕꯗꯨꯅꯤ, ꯊꯤꯡꯕꯗꯨꯗ, ꯊꯤꯡꯕꯁꯦ ꯀꯣꯔꯠꯅ ꯊꯤꯡꯅ ꯊꯤꯡꯅ ꯃꯗꯨꯗ ꯃꯥ ꯑꯃꯨꯛ ꯑꯣꯠꯂꯨꯔꯦꯗꯅ, ꯑꯗꯨ ꯗꯣꯃꯦꯁꯇꯤꯛ ꯚꯥꯏꯂꯦꯟꯁ ꯆꯤꯡꯗꯣꯏꯅꯦꯕ꯫ ꯑꯗꯨꯗꯒꯤ ꯃꯥꯁꯤ ꯄꯅꯤꯁꯃꯦꯟꯒ ꯐꯪꯗꯣꯏ ꯄꯣꯠꯅꯤ ꯀꯣ꯫ ꯑꯗꯨꯒꯨꯝꯕ ꯃꯣꯏꯒꯤ, ꯃꯥꯒꯤ ꯄ꯭ꯔꯣꯄꯔꯇꯤ ꯔꯥꯏꯠꯁꯅꯗꯤ ꯈꯪꯗꯦ, ꯑꯗꯨꯒ ꯗꯣꯃꯦꯁꯇꯤꯛ ꯚꯥꯏꯂꯦꯟꯁ ꯀꯦꯁꯇꯅꯤ ꯈꯪꯗꯦ, ꯃꯥꯒꯤ ꯂꯤꯒꯦꯜ ꯑꯦꯗ ꯄꯤꯕ, ꯑꯗꯒꯤ ꯁꯄꯣꯔꯠ ꯄꯤꯕ, ꯂꯤꯒꯦꯜ ꯁꯄꯣꯔꯠ ꯃꯌꯥꯝ ꯑꯃ ꯂꯩꯌꯦꯕꯀꯣ꯫ ꯑꯗꯣ ꯃꯥꯒꯤ ꯑꯄꯥꯝꯕꯗꯣ ꯀꯔꯤꯅꯣ, ꯑꯗꯨꯒ ꯃꯥꯒꯤ ꯃꯦꯟꯇꯦꯜ ꯁ꯭ꯇꯦꯕꯤꯂꯤꯇꯤꯗꯨ ꯂꯩꯅꯕ ꯌꯦꯡꯕ ꯑꯩꯈꯣꯏ ꯁꯄꯣꯔꯠ ꯄꯔꯁꯟ, ꯑꯩꯈꯣꯏꯁꯨ ꯄꯦꯔꯥꯂꯤꯒꯦꯜ ꯚꯣꯂꯨꯟꯇꯤꯌꯔ ꯀꯩꯁꯨ ꯂꯩꯌꯦꯕꯀꯣ꯫ ꯑꯗꯨꯅ ꯃꯌꯥꯝꯒꯤꯁꯨ ꯆꯪꯅ ꯆꯪꯅ, ꯈ꯭ꯋꯥꯏꯗꯒꯤ ꯃꯥꯒꯤ ꯑꯦꯂꯀꯥꯗꯣ, ꯑꯦꯂꯀꯥ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯗꯣ, ꯑꯗꯨꯗ ꯂꯤꯒꯦꯜ ꯑꯦꯁꯤꯁꯇꯦꯟꯁ ꯂꯧꯅꯕ ꯂꯥꯛꯄꯤꯌꯨ, ꯅꯨꯄꯤꯅꯤ, ꯐ꯭ꯔꯤꯗ ꯂꯤꯒꯦꯜ ꯑꯦꯗ ꯄꯤꯅꯤ ꯍꯥꯏꯕ ꯋꯥꯐꯝꯁꯤ ꯈꯤꯇꯪ ꯑꯩ ꯊꯝꯖꯒꯦ꯫ Thank you, thank you. ꯑꯩꯅ ꯈꯟꯕꯗ ꯌꯥꯝ ꯑꯦꯟꯔꯤꯆꯤꯡ ꯑꯣꯏꯕ ꯁꯦꯁꯟꯂ ꯍꯥꯏꯅ ꯈꯜꯂꯦ꯫ ꯃꯇꯝ ꯃꯤꯅꯤꯠ 20, 25 ꯍꯦꯜꯂꯒꯁꯨ it was worth extending, ꯍꯥ? ꯃꯁꯤꯅꯁꯨ ꯂꯣꯏꯕꯗꯤ ꯅꯠꯇꯦ, but there was lot of good suggestions. And if you need any help from my side, I'm also ready to give any support, whatever I level, yeah. Because at the university level also ꯑꯩꯈꯣꯏꯅ ꯖꯦꯟꯗꯔꯒꯤ ꯀꯣꯔꯁ ꯃꯌꯥꯝꯁꯨ ꯇꯧꯔꯤꯗꯅ꯫ Thank you. Over to you, Jason, organizer. Thank you. I think the way forward is, I think that the last part we have discussed all about the way forward, how to come out from that kind of situations. And one, of course, is to seek the legal help, legal aid, legal help, which you people are doing. Then, of course, to seek for support from social supports and also to also communicate and also inform to concerned stakeholders. ꯑꯩꯈꯣꯏꯒꯤ ꯂꯥꯏꯕꯛ ꯐꯕꯅ stakeholders ꯃꯌꯥꯝ ꯑꯃ ꯂꯩꯔꯦ ꯍꯧꯖꯤꯛꯇꯤ꯫ ꯅꯨꯄꯤꯒꯤ ꯃꯇꯥꯡꯗ issueꯗ work ꯇꯧꯕ ꯃꯌꯥꯝ ꯂꯩ, ꯆꯦ ꯁꯨꯕꯤꯇꯥ ꯍꯣꯏꯁꯨ ꯃꯌꯥꯝ ꯂꯩꯔꯤꯗꯅ, ꯑꯗꯩ then different civil society ꯃꯌꯥꯝ ꯂꯩ꯫ Thankfully, more advanced stage ꯃꯌꯥꯝ ꯂꯩ꯫ ꯑꯗꯨꯒꯤ organizationꯁꯤꯡ, stakeholderꯁꯤꯡꯁꯨꯒ ꯄꯨꯟꯅ work ꯇꯧꯃꯤꯟꯅꯔꯒ, ꯑꯩꯅ ꯎꯕꯗ organizationꯁꯤꯡꯁꯤꯅ on behalf of the victim, with the consent of the victim, various kind of supports ꯑꯣꯏꯅ ꯇꯧꯕ꯭ꯔꯥꯅ ꯈꯜꯂꯦ, even to how to seek legal help and how to clear the confusionꯁꯨ ꯌꯥꯝ ꯂꯩꯕ꯭ꯔꯥꯅ ꯈꯜꯂꯦ꯫ And another point is, ꯉꯁꯥꯏꯒꯤ ꯑꯣꯖꯥ ꯃꯅꯤꯄꯨꯔꯒꯤ ꯑꯩꯈꯣꯏꯒꯤ ꯑꯣꯖꯥꯅꯁꯨ ꯉꯁꯥꯏꯒꯤ lacks of policy and visions ꯀꯣ ꯃꯌꯥꯝ ꯑꯃꯁꯨ, ꯑꯗꯨꯒ ꯑꯩꯈꯣꯏꯒꯤ Sustainable Development Goalꯒꯤ indicators ꯃꯌꯥꯝꯁꯤꯡꯁꯤ ꯐꯖꯅ perform ꯇꯧꯗꯕꯒꯤ ꯄꯣꯠ ꯃꯌꯥꯝ ꯂꯩ꯫ The challenge is also on the part of the state to come up with that kind of vision which is inclusive in nature and which can able to address gender inequality by trying to achieve that ꯑꯩꯈꯣꯏꯒꯤ Sustainable Development Goalꯒꯤ targetꯁꯤꯡꯗꯣ꯫ I mean, somewhere the effort has to be made, and I think all of us are making efforts, and there are a lot of concerned people. So I think, and that is, I think this is a good, I think, way to talk about the way forward. I think the discussion has to go on. ꯑꯩꯈꯣꯏꯒꯤ observation ꯇꯧꯕꯁꯤ ꯉꯥꯛꯇꯅ ꯉꯁꯥꯏ ꯑꯃ ꯍꯥꯏꯈꯤꯕꯗꯣ, it has to be continued at various levels. Thank you. Thank you to the organizers and for the lot of things. Yeah. Questionꯁꯦ, oh, is it okay, or just? ꯑꯁꯤꯒꯤ sessionꯁꯤ ꯃꯇꯨꯡꯗ informally ꯇꯧꯕ ꯌꯥꯒꯗ꯭ꯔꯥ? Okay. Just say quickly. I mean, I don't want to be regretted. Just say quickly, what is your question? Then you can discuss later on. Just quickly. Sexual ꯚꯤꯛꯇꯤꯝꯁꯤꯡ ꯄꯨꯊꯣꯛꯄ ꯀꯥꯟꯗ ꯍꯧꯖꯤꯛ ꯀꯦꯁ ꯌꯥꯝ ꯇꯞꯊꯍꯜꯂꯒ ꯃꯥꯒꯤ ꯔꯤꯖꯜꯁꯦ ꯀꯔꯝꯕ ꯃꯇꯝ ꯐꯥꯎ ꯑꯩꯈꯣꯏ ꯑꯦꯕꯥꯏꯂꯦꯕꯜ ꯑꯣꯏꯕꯅꯣ, ꯑꯗꯨꯒ ꯀꯔꯝꯕ ꯃꯇꯝ ꯐꯥꯎ ꯃꯇꯝ ꯂꯧꯒꯦ? ꯑꯗꯨꯒ ꯃꯦꯗꯥꯝꯅ ꯉꯁꯥꯏ ꯍꯥꯏꯌꯦ, ꯃꯈꯣꯏꯗ ꯀꯩꯅꯣꯃ ꯇꯧꯕ, ꯑꯦꯁꯦꯁꯃꯦꯟ ꯇꯧꯕ ꯃꯇꯝꯗ ꯑꯃꯨꯛꯅ ꯌꯥꯗꯦ, ꯑꯅꯤꯔꯛ ꯑꯍꯨꯝꯂꯛ ꯍꯥꯏꯌꯦ꯫ ꯍꯧꯖꯤꯛ ꯍꯧꯖꯤꯛ ꯑꯩꯈꯣꯏꯅ ꯊꯦꯡꯅꯕꯗꯗꯤ ꯑꯃꯨꯛꯈꯛꯇꯪ ꯂꯧꯕꯤꯔꯒ, ꯑꯗꯨꯒ ꯀꯦꯁꯁꯦ, ꯅꯨꯄꯤ ꯃꯆꯥꯁꯤꯡꯁꯤꯒꯤ, ꯚꯤꯛꯇꯤꯝꯁꯤꯡꯁꯤꯒꯤ ꯀꯦꯁꯁꯦ ꯇꯞꯊꯍꯜꯂꯒ ꯃꯣꯏꯒꯤ ꯖꯁꯇꯤꯁ ꯐꯪꯗꯗꯅ, ꯑꯗꯨꯗꯒꯤ ꯑꯩꯈꯣꯏ ꯑꯦꯁ ꯑꯦ ꯔꯥꯏꯠꯁ ꯚꯤꯛꯇꯤꯝ ꯑꯣꯏꯕ ꯑꯩꯈꯣꯏꯗꯁꯨ ꯄꯦꯟꯗꯕ, ꯅꯨꯡꯉꯥꯏꯇꯕ, ꯔꯤꯒ꯭ꯔꯦꯠ ꯇꯧꯔꯒ, ꯑꯗꯨꯒ ꯈꯪꯗꯕꯅꯤꯅ ꯉꯁꯤ ꯌꯥꯝꯅꯁꯨ ꯅꯨꯡꯉꯥꯏꯌꯦ ꯃꯦꯗꯥꯝꯕꯨ ꯎꯅꯔꯒ ꯑꯁꯤꯒꯤ ꯇꯥꯟꯖꯥ ꯐꯪꯖꯕꯁꯦ꯫ ꯑꯩꯅ ꯈꯪꯖꯅꯤꯡꯗꯅ ꯌꯥꯝ ꯀꯨꯏꯅ ꯋꯥꯖꯔꯒ ꯂꯩꯔꯝꯕꯗꯣ ꯉꯁꯤꯗꯤ ꯀꯣꯛꯑꯅꯤ ꯍꯥꯏꯅ ꯈꯟꯖꯩ꯫ ꯑꯗꯨꯝ ꯈꯨꯝꯕꯤꯔꯁꯨ ꯌꯥꯅꯤꯗ ꯑꯗꯨꯝ꯫ ꯈꯨꯝꯕꯤꯔꯣꯕ ꯑꯗꯨꯝ ꯍꯪꯉꯛꯑꯒ꯫ ꯄꯔꯃꯤꯁꯟ ꯄꯤꯕꯤꯔꯕꯅꯤꯅ ꯑꯩ ꯇꯦꯜꯂꯞꯅ ꯍꯥꯏꯖꯒꯦ꯫ ꯉꯁꯥꯏꯒꯤ, ꯑꯣꯀꯦ꯫ ꯉꯁꯥꯏꯒꯤ ꯑꯩꯈꯣꯏꯅ ꯀꯦꯁ ꯑꯃꯒꯤ ꯃꯇꯥꯡꯗ, ꯑꯦꯅꯤ ꯀꯦꯁ ꯑꯣꯏꯕ ꯌꯥꯏ, ꯄꯣꯛꯁꯣ ꯅꯠꯇ꯭ꯔꯁꯨ ꯑꯃ ꯑꯣꯏꯔꯁꯨ ꯑꯃ ꯑꯣꯏꯔꯁꯨꯀꯣ꯫ ꯑꯗ ꯑꯩꯈꯣꯏꯅ ꯉꯁꯥꯏꯒꯤ ꯑꯦꯁꯦꯁꯃꯦꯟ ꯇꯧꯕꯒꯤ ꯃꯇꯥꯡꯗ ꯑꯃ ꯍꯥꯏꯕꯤꯈꯤꯗꯀꯣ꯫ ꯑꯦꯁꯦꯁꯃꯦꯟ ꯇꯧꯕꯁꯦ ꯉꯁꯥꯏꯒꯤ ꯑꯩꯈꯣꯏꯅ, ꯑꯩꯅ ꯑꯍꯥꯟꯕꯗ ꯄꯟꯖꯕ ꯔꯦꯄꯣ ꯐꯣꯔꯃꯦꯁꯟ ꯑꯃ ꯆꯪꯉꯦꯅ, ꯃꯤꯗꯨꯒ ꯑꯩꯒ ꯈꯪꯅꯕ ꯑꯃ ꯆꯪꯉꯦꯕ, ꯑꯟꯗꯔꯁꯇꯦꯟꯗꯤꯡ ꯑꯃ, ꯃꯥꯒꯤ ꯂꯩꯔꯤꯕ ꯀꯩꯅꯣꯁꯤ ꯑꯩꯅ ꯑꯟꯗꯔꯁꯇꯦꯟ ꯇꯧꯕꯤꯕ, ꯃꯥꯅ ꯍꯥꯏꯒꯗꯧꯔꯤꯕ ꯄꯣꯠꯁꯦ ꯑꯩꯅ ꯊꯥꯖꯕꯤꯕꯁꯤ ꯌꯥꯝ ꯗꯔꯀꯥꯔ ꯑꯣꯏꯌꯦꯕ꯫ ꯁꯤꯒꯤ ꯄꯣꯠꯁꯦ ꯑꯩꯅ ꯃꯦꯟꯇꯦꯟ ꯇꯧꯕ ꯉꯝꯗ꯭ꯔꯕ, ꯇ꯭ꯔꯁ ꯑꯃ ꯕꯤꯜ ꯑꯞ ꯇꯧꯕ, ꯔꯤꯂꯦꯁꯟ ꯑꯃ ꯕꯤꯜ ꯑꯞ ꯇꯧꯕ ꯉꯝꯗ꯭ꯔꯒꯗꯤ ꯉꯁꯥꯏꯒꯤ ꯍꯥꯏꯔꯤꯕ ꯄꯣꯠꯇꯣ ꯋꯥꯟ ꯁꯦꯁꯟꯗ ꯂꯣꯏꯁꯤꯟꯕꯗꯤ ꯏꯝꯄꯣꯁꯤꯕꯜ, ꯉꯝꯃꯣꯏꯕꯀꯣ꯫ ꯁꯦꯀꯦꯟ ꯁꯦꯁꯟ ꯆꯪꯕ ꯌꯥꯏ, ꯊꯔꯠ ꯁꯦꯁꯟ ꯆꯪꯕ ꯌꯥꯏ, ꯅꯨꯡꯇꯤꯒꯤ ꯂꯥꯛꯑꯁꯨ ꯀꯩꯁꯨ ꯀꯥꯏꯗꯦ꯫ ꯑꯁꯤꯗꯤ ꯑꯩꯈꯣꯏ ꯀꯩꯁꯨ ꯀꯥꯏꯗꯦ꯫ ꯑꯗꯣ ꯀꯣꯔꯠꯀꯤ ꯄ꯭ꯔꯣꯁꯦꯁꯇ ꯉꯁꯥꯏꯒꯤ ꯗꯤꯂꯦ ꯇꯧꯊꯍꯟꯕ ꯅꯠꯇꯦ, ꯁꯤꯒꯤ ꯔꯤꯄꯣꯔꯠꯁꯦ ꯐꯪꯗꯕꯒꯤ ꯗꯤꯂꯦ ꯇꯧꯊꯍꯟꯕꯒꯤ ꯄꯣꯠꯇꯤ ꯑꯩꯈꯣꯏꯗ ꯂꯩꯇꯦꯀꯣ꯫ ꯑꯗꯨꯅ ꯑꯩꯈꯣꯏꯅ ꯑꯉꯝꯕ ꯂꯦꯚꯦꯜꯗ ꯊꯨꯅ ꯄꯤꯅꯕ ꯂꯣꯏꯅ ꯍꯣꯠꯅꯩꯌꯦ꯫ ꯑꯗꯨꯒ ꯉꯁꯥꯏꯒꯤ ꯑꯩꯈꯣꯏꯅ ꯗꯔꯀꯥꯔ ꯇꯥꯕꯒꯤ ꯃꯇꯨꯡ ꯏꯟꯅ ꯅꯦꯛꯁ ꯋꯤꯛꯇ ꯂꯥꯛꯑꯣ꯫ ꯍꯣꯏ꯫ ꯑꯧ꯫ ꯑꯗꯨꯗꯤ ꯗꯤꯄꯦꯟ ꯇꯧꯋꯦ꯫ ꯑꯗꯨꯗꯤ ꯗꯤꯄꯦꯟ ꯇꯧꯋꯦ꯫ ꯉꯁꯥꯏꯒꯤ ꯂꯥꯛꯏꯕ ꯃꯤꯁꯦ, ꯚꯤꯛꯇꯤꯝꯗꯨꯗ ꯗꯤꯄꯦꯟ ꯇꯧꯋꯦꯕ꯫ ꯚꯤꯛꯇꯤꯝꯗꯨꯅ ꯃꯥꯅ ꯊꯨꯅ ꯄꯣꯠꯁꯦ ꯀꯟꯚꯦ ꯇꯧꯔꯛꯑꯒ ꯑꯩꯈꯣꯏꯗ ꯄꯣꯠꯁꯦ ꯈꯪꯍꯜꯂꯛ ꯇꯥꯔꯒꯗꯤ ꯊꯨꯅ ꯂꯣꯏꯁꯤꯟꯕ ꯌꯥꯔꯦ꯫ ꯑꯗꯨꯒ ꯃꯥꯅ ꯃꯇꯝ ꯆꯪꯉꯒꯗꯤ ꯑꯗꯨꯗꯤ ꯑꯩꯈꯣꯏꯅ ꯑꯃꯨꯛ ꯉꯥꯏꯕ ꯇꯥꯕꯅꯦꯕ꯫ ꯉꯁꯥꯏꯒꯤ ꯃꯥꯒꯤ ꯀꯝꯐꯣꯔꯠ ꯂꯦꯚꯦꯜꯗꯨ ꯌꯧꯗ꯭ꯔꯤ ꯐꯥꯎꯗꯤ ꯑꯩꯈꯣꯏ ꯉꯥꯏꯒꯗꯣꯏꯅꯦꯕ꯫ ꯑꯗꯨ ꯄꯣꯠꯇꯣ ꯌꯥꯝ ꯗꯔꯀꯥꯔ ꯑꯣꯏꯌꯦꯕ꯫ ꯅꯠꯇ꯭ꯔꯒꯗꯤ ꯔꯤꯄꯣꯔꯠꯇ ꯑꯔꯥꯟꯕ ꯔꯤꯄꯣꯔꯠ ꯂꯥꯛꯀꯅꯦꯕ꯫ ꯑꯗꯨꯗꯤ ꯑꯩꯈꯣꯏ ꯄꯤꯅꯤꯡꯗꯕ꯫ ꯑꯗꯨꯒꯤ ꯏꯁꯨ ꯈꯔ ꯂꯩꯀꯣ꯫ ꯇ꯭ꯔꯥꯌꯦꯜꯒꯤꯗꯃꯛꯇꯗꯤ ꯐꯣꯔꯦꯟꯁꯤꯛ ꯃꯦꯗꯤꯁꯤꯟꯗ ꯄꯤꯕꯗꯤ ꯉꯁꯤ ꯌꯦꯡꯉꯦ, ꯍꯌꯦꯡ ꯂꯧꯕ ꯌꯥꯔꯦ, ꯉꯁꯤꯁꯨ ꯄꯤꯕ ꯌꯥꯔꯦ꯫ So, ꯑꯗꯣ ꯁꯥꯔ, ꯍꯧꯖꯤꯛ ꯑꯩꯈꯣꯏ ꯃꯅꯤꯄꯨꯔꯗ ꯆꯠꯅꯔꯤꯁꯤꯗꯤ ꯄꯨꯂꯤꯁꯁꯤꯡꯁꯤꯅ, ꯍꯥꯏꯗꯤ IO ꯑꯣꯏꯔꯤꯕꯗꯨꯅ ꯔꯤꯖꯜ ꯂꯥꯛꯇ꯭ꯔꯤ, ꯔꯤꯖꯜ ꯂꯥꯛꯇ꯭ꯔꯤ ꯍꯥꯏꯔꯒ ꯁꯤꯒꯤ ꯐꯣꯔꯦꯟꯁꯤꯛ ꯃꯦꯗꯤꯁꯤꯟꯒꯤ ꯔꯤꯖꯜꯇꯤ hardly takes 2 days. ꯑꯗꯣ ꯃꯣꯏꯅ ꯂꯥꯛꯇ꯭ꯔꯤ ꯂꯥꯛꯇ꯭ꯔꯤ ꯍꯥꯏꯔꯒ ꯍꯧꯖꯤꯛ ꯍꯧꯖꯤꯛ ꯀꯦꯁ ꯄꯦꯟꯗꯤꯡ ꯃꯌꯥꯝ ꯂꯩꯌꯦꯕ ꯁꯥꯔ꯫ ꯑꯗꯨꯅ ꯑꯩꯅ ꯈꯪꯖꯅꯤꯡꯕꯗꯣ ꯃꯦꯗꯥꯝ ꯂꯥꯛꯏꯉꯩꯗ ꯔꯤꯂꯦꯇꯦꯗ ꯑꯣꯏꯕꯅꯤꯅ꯫ ꯑꯗꯣ ꯑꯩꯁꯦ ꯑꯩꯈꯣꯏꯒꯤ ꯇ꯭ꯔꯥꯌꯦꯜꯒꯤꯗꯤꯅꯦ ꯃꯦꯗꯥꯝ ꯍꯣꯏꯒꯤ ꯗꯤꯄꯥꯔꯠꯃꯦꯟ ꯅꯠꯇꯦꯕ꯫ For trial, forensic medicine, forensic medicine report. Madam ꯍꯣꯏꯒꯤꯗꯤ for rehabilitation of the ꯃꯥ ꯇ꯭ꯔꯣꯃꯥ ꯂꯩꯕꯗꯣ, ꯇ꯭ꯔꯣꯃꯥ ꯐꯅꯕ ꯀꯔꯝꯍꯥꯏꯅ ꯔꯤꯍꯦꯕꯤꯂꯤꯇꯦꯠ ꯂꯩꯅꯤ, ꯑꯗꯨꯒꯤꯅꯦꯕ꯫ ꯑꯗꯨꯅ ꯍꯥꯏꯁꯦ ꯃꯦꯗꯥꯝꯗꯤ ꯑꯅꯤꯔꯛ ꯑꯍꯨꯝꯂꯛ ꯑꯗꯨꯝ ꯀꯧꯕꯤꯒꯅꯤ ꯍꯥꯏꯗꯅ, ꯑꯗꯣ ꯋꯥꯟꯁꯇ ꯂꯣꯏꯔꯒ ꯑꯗꯨꯝ ꯑꯗꯣ ꯑꯩ ꯍꯟꯗꯛ ꯃꯦꯗꯥꯝ ꯍꯣꯏꯒꯤ ꯔꯤꯄꯣꯔꯠꯅꯅꯦ ꯑꯩꯈꯣꯏꯒꯤ ꯀꯣꯔꯠꯇ ꯊꯦꯡꯅꯕ ꯊꯣꯛꯇꯦꯕ ꯀꯣ꯫ ꯃꯣꯏ ꯃꯦꯗꯥꯝ ꯍꯣꯏꯒꯤ ꯔꯤꯄꯣꯔꯠꯅ ꯑꯩꯈꯣꯏꯒꯤ ꯇ꯭ꯔꯥꯌꯦꯜꯒ ꯃꯔꯤ ꯂꯩꯅꯗꯦꯕ ꯀꯣ꯫ ꯀꯝꯄꯦꯟꯁꯦꯁꯟꯗ ꯃꯥ ꯚꯤꯛꯇꯤꯝꯁꯦ ꯇ꯭ꯔꯣꯃꯥ ꯇꯧꯕ꯭ꯔꯥ ꯑꯗꯨ ꯈꯛꯀꯤ ꯌꯦꯡꯕꯒꯤ꯫ ꯁꯥꯔ, ꯅꯣꯏ ꯀꯣꯔꯠꯇ ꯍꯥꯏꯖꯕ ꯅꯠꯇꯦ ꯑꯩꯅ No, no, no. ꯍꯥꯏꯁꯦ꯫ ꯑꯩꯅ ꯍꯥꯏꯁꯦ꯫ IO ꯑꯣꯏꯕ ꯅꯦꯒ꯭ꯂꯦꯛ ꯆꯥꯔꯒ ꯑꯁꯤꯒꯨꯝꯕꯗ ꯃꯦꯗꯥꯝꯈꯣꯏꯒꯤ ꯔꯤꯄꯣꯔꯠꯁꯤꯗ ꯕꯦꯁ ꯇꯧꯔꯒ ꯑꯩꯈꯣꯏꯒꯤ ꯀꯩꯅꯣꯁꯦ ꯇꯞꯊꯍꯜꯂꯦ꯫ ꯑꯗꯨ ꯂꯥꯜꯂꯦ ꯍꯥꯏꯌꯣ, ꯑꯗꯨ ꯑꯣꯏꯗꯤ ꯍꯥꯏꯌꯣꯕ꯫ ꯍꯣꯏ꯫ Psychological report is not required for the trial ꯍꯥꯏꯌꯣꯕ ꯀꯣ꯫ Your forensic medicine, forensic report is required for the trial, that's all. Forensicꯀꯤ ꯔꯤꯄꯣꯔꯠꯇ ꯂꯥꯛꯑꯦꯗꯅ, there is sign of recent sexual assault, ꯂꯣꯏꯔꯦ, that's all. ꯑꯗꯨ ꯈꯛꯇꯅꯦ ꯔꯤꯀ꯭ꯋꯥꯌꯔ ꯑꯣꯏꯔꯤꯁꯦ꯫ ꯑꯗꯨ ꯑꯩꯉꯣꯟꯗ ꯍꯥꯏꯔꯣ꯫ So don't confuse with these two report. ꯑꯃꯗꯨꯗꯤ ꯚꯤꯛꯇꯤꯝꯒꯤ ꯔꯤꯍꯦꯕꯤꯂꯤꯇꯦꯁꯟ ꯇꯧꯕꯒꯤꯅꯤ꯫ If there is any confusion, Tamo and will clarify. So this is opportunity. Okay, ꯑꯩꯈꯣꯏ ꯉꯁꯤꯒꯤ ꯗꯤꯁꯀꯁꯟꯁꯦ ꯌꯥꯝꯅ ꯐ꯭ꯔꯨꯠꯐꯨꯜ ꯑꯣꯏꯕ꯭ꯔꯥꯅ ꯈꯜꯂꯤ꯫ ꯑꯗꯨꯅ ꯄ꯭ꯔꯣꯒ꯭ꯔꯥꯝꯅ ꯂꯣꯏꯁꯤꯜꯂꯛꯄꯗ ꯑꯩꯈꯣꯏꯒꯤ ꯃꯅꯤꯄꯨꯔꯗ ꯑꯌꯥꯝꯕ ꯄ꯭ꯔꯣꯒ꯭ꯔꯥꯝꯁꯤꯡꯁꯦ ꯔꯤꯁꯦꯟ ꯇ꯭ꯔꯦꯟ ꯍꯥꯏꯒꯗ꯭ꯔꯥ, ꯍꯥꯟꯅꯗꯩ ꯇ꯭ꯔꯦꯟ ꯍꯥꯏꯒꯗ꯭ꯔꯥ, ꯑꯩꯈꯣꯏ ꯗꯥꯏꯁꯇ ꯐꯝꯕꯁꯤꯅ ꯅꯨꯄꯥ ꯉꯥꯛꯇ ꯑꯣꯏꯔꯒ ꯄꯥꯔꯇꯤꯁꯤꯄꯦꯟꯠꯁꯤꯡꯁꯤꯅ ꯅꯨꯄꯤ ꯉꯥꯛꯇ ꯑꯣꯏꯍꯟꯕ, ꯍꯥꯏꯗꯤ just for the sake of participation ꯃꯣꯏꯁꯦ ꯀꯧꯔꯒ, ꯍꯥꯏꯗꯤ ꯍꯣꯜꯗꯣ ꯊꯟꯅꯕ ꯈꯣꯠꯅꯕ ꯑꯌꯥꯝꯕ ꯆꯠꯊꯕ꯭ꯔꯥ ꯍꯥꯏꯅ ꯈꯜꯂꯤ꯫ ꯇꯧꯕꯇꯕꯨ ꯑꯩꯈꯣꯏ ꯁꯤꯒꯤ ꯇ꯭ꯔꯦꯟꯁꯤꯁꯨ ꯈꯔ ꯊꯨꯒꯥꯏꯕ ꯆꯪꯕ꯭ꯔꯥ ꯍꯥꯏꯅ ꯈꯜꯂꯤ꯫ ꯏꯚꯟ ꯑꯩꯈꯣꯏ ꯂꯤꯒꯦꯜ ꯑꯦꯋꯦꯔꯅꯦꯁ ꯄ꯭ꯔꯣꯒ꯭ꯔꯥꯝꯗꯨꯁꯨ ꯃꯌꯥꯝ ꯑꯃ ꯊꯦꯡꯅꯖꯔꯦ꯫ ꯑꯗꯨꯅ ꯌꯥꯔꯤꯕꯃꯈꯩ ꯑꯩꯈꯣꯏ ꯋꯨꯃꯦꯟ ꯁꯦꯟꯇ꯭ꯔꯤꯛ ꯄ꯭ꯔꯣꯒ꯭ꯔꯥꯝ ꯑꯣꯏꯔꯒꯗꯤ ꯋꯨꯃꯦꯟ ꯁ꯭ꯄꯤꯀꯔꯁ, ꯋꯨꯃꯦꯟ ꯄꯥꯔꯇꯤꯁꯤꯄꯦꯁꯟꯁꯦ ꯑꯩꯈꯣꯏꯅ ꯐꯖꯅ ꯏꯐꯦꯛꯇꯤꯚꯂꯤ ꯑꯩꯈꯣꯏꯅ ꯑꯦꯟꯁꯤꯌꯣꯔ ꯇꯧꯕ ꯑꯃ ꯆꯪꯉꯤ꯫ ꯑꯗꯨꯒꯤ ꯄꯥꯟꯗꯝ ꯐꯪꯅꯕꯒꯤꯗꯃꯛꯇꯁꯨ ꯉꯁꯤꯁꯦ ꯌꯥꯔꯤꯕꯃꯈꯩ ꯑꯩꯈꯣꯏꯒꯤ ST ꯃꯁꯥ ꯃꯁꯥꯒꯤ ꯂꯥꯏꯟꯁꯤꯡꯗ ꯗꯤꯒꯅꯤꯐꯥꯏꯗ ꯑꯣꯏꯔꯕ, ꯑꯦꯁꯇꯥꯕ꯭ꯂꯤꯁ ꯇꯧꯔꯕ ꯑꯩꯈꯣꯏꯒꯤ ꯁ꯭ꯄꯤꯀꯔꯁ ꯃꯌꯥꯝ ꯑꯃ ꯔꯤꯁꯣꯔꯁ ꯄꯥꯔꯁꯟ ꯑꯣꯏꯅ ꯀꯧꯖꯕꯅꯤ꯫ Then even for the participants ꯃꯌꯥꯝꯗꯁꯨ ꯑꯩꯈꯣꯏꯅ ꯑꯩꯈꯣꯏ ꯔꯤꯆ ꯑꯥꯎꯠ ꯇꯧꯕꯅꯤ, NGO activist, then panel ꯂꯣꯌꯔꯁꯇ ꯅꯨꯄꯤ ꯉꯥꯛꯇ, then in every walk of lifeꯇ ꯑꯩꯈꯣꯏ ꯅꯨꯄꯤ ꯄꯥꯔꯇꯤꯁꯤꯄꯦꯟꯠꯁ ꯉꯥꯛꯇ ꯑꯣꯏꯅ ꯁꯤꯗꯩꯁꯤꯗ ꯃꯐꯝ ꯑꯃꯗ ꯁꯤꯒꯤ ꯁ꯭ꯄꯦꯁ ꯑꯃ ꯁꯤꯌꯔ ꯇꯧꯍꯜꯂꯒ, ꯑꯩꯈꯣꯏꯒꯤ ꯂꯥꯏꯚ ꯁ꯭ꯇ꯭ꯔꯤꯝ ꯇꯧꯔꯒ ꯑꯩꯈꯣꯏꯒꯤ ꯅꯨꯄꯥꯁꯤꯡ ꯍꯥꯏꯒꯗ꯭ꯔꯥ, ꯖꯦꯅꯔꯦꯜ ꯄꯕ꯭ꯂꯤꯛꯇ ꯃꯌꯥꯝꯁꯨ ꯌꯦꯡꯖꯅꯕ ꯍꯥꯏꯅ ꯊꯥꯗꯣꯛꯅꯕꯗꯤ ꯍꯣꯠꯅꯖꯕꯅꯤ꯫ ꯑꯗꯨꯒꯤ ꯃꯇꯨꯡ ꯏꯟꯅꯗꯤ ꯑꯗꯨꯝ ꯌꯥꯝꯅ ꯐ꯭ꯔꯨꯠꯐꯨꯜ ꯑꯣꯏꯔꯕ, ꯌꯥꯝ ꯑꯦꯟꯔꯤꯆꯤꯡ ꯑꯣꯏꯔꯕ꯭ꯔꯥ ꯍꯥꯏꯅ ꯈꯟꯖꯩ ꯄ꯭ꯔꯣꯒ꯭ꯔꯥꯝꯁꯦ꯫ ꯑꯗꯨꯅ ꯄ꯭ꯔꯣꯒ꯭ꯔꯥꯝꯁꯦ ꯂꯣꯏꯁꯤꯜꯂꯛꯄꯗ ꯑꯩꯈꯣꯏ ꯉꯁꯤꯒꯤ ꯑꯍꯥꯟꯕꯃꯛꯇꯗ ꯑꯩꯈꯣꯏꯒꯤ ꯄ꯭ꯔꯣꯒ꯭ꯔꯥꯝꯁꯤꯒꯤ ꯃꯣꯗꯔꯦꯇꯔ ꯇꯧꯕꯤꯈꯤꯕ ꯑꯣꯖꯥ ꯗꯥꯛꯇꯔ G Amarjit ꯁꯔꯃꯕꯨ ꯃꯁꯜꯁꯥꯒꯤ ꯁꯥꯏꯠꯇꯒꯤ ꯍꯥꯔꯠꯐꯦꯜ thanks ꯑꯃ ꯐꯣꯡꯗꯣꯛꯆꯔꯤ꯫ Then ꯑꯩꯈꯣꯏꯒꯤ ꯃꯇꯝ ꯆꯤꯟꯕ ꯃꯈꯩ ꯀꯥꯏꯊꯣꯛꯄꯤꯗꯨꯅ ꯑꯩꯈꯣꯏꯒꯤ ꯉꯁꯤ ꯔꯤꯁꯣꯔꯁ ꯄꯥꯔꯁꯟ ꯑꯣꯏꯈꯤꯕꯁꯤꯡ, ꯑꯩꯈꯣꯏꯒꯤ ꯑꯍꯥꯟꯕꯃꯛꯇꯗ ꯄ꯭ꯔꯣꯐꯦꯁꯔ ꯑꯦꯂꯥꯡꯕꯝ ꯕꯤꯖꯣꯏ ꯀꯨꯃꯥꯔ ꯁꯤꯡ, then ꯑꯩꯈꯣꯏꯒꯤ ꯁ꯭ꯔꯤꯃꯇꯤ ꯁ꯭ꯔꯤꯃꯥ ꯅꯤꯉꯣꯝꯕꯝ, then doctor ꯋꯥꯍꯦꯡꯕꯝ ꯔꯦꯕꯦꯀꯥ ꯗꯦꯕꯤ, then ꯑꯩꯈꯣꯏꯒꯤ ꯃꯤꯁꯦꯁ ꯍꯟꯖꯕꯝ ꯁꯨꯕ꯭ꯔꯥ ꯗꯦꯕꯤꯕꯨꯁꯨ ꯃꯁꯜꯁꯥꯒꯤ ꯁꯥꯏꯠꯇꯒꯤ ꯍꯥꯔꯠꯐꯦꯜ thanks ꯐꯣꯡꯗꯣꯛꯆꯔꯤ꯫ Then ꯑꯩꯈꯣꯏꯒꯤ ꯄ꯭ꯔꯣꯒ꯭ꯔꯥꯝꯁꯤꯗ ꯑꯩꯈꯣꯏꯒꯤ ꯗꯥꯏꯁꯇ ꯂꯦꯡꯁꯤꯟꯕꯤꯈꯤꯕ ꯑꯩꯈꯣꯏꯒꯤ ꯃꯅꯤꯄꯨꯔ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯃꯦꯝꯕꯔ ꯁꯦꯀ꯭ꯔꯦꯇꯔꯤ, ꯃꯤꯡ ꯑꯣꯏꯅ ꯄꯟꯖꯔꯕꯗ ꯑꯩꯈꯣꯏꯒꯤ ꯑꯣꯖꯦꯁ ꯃꯨꯇꯨꯝ ꯁꯔ, then ꯑꯩꯈꯣꯏꯒꯤ ꯄ꯭ꯔꯣꯒ꯭ꯔꯥꯝꯁꯤꯕꯨ ꯀꯣꯔꯠꯀꯤ ꯑꯆꯤꯟꯕ ꯀꯥꯏꯊꯣꯛꯇꯨꯅ ꯀꯣꯔꯠꯀꯤ ꯀꯦꯁ ꯃꯌꯥꯝ ꯂꯣꯏꯁꯤꯟꯕꯤꯔꯒ ꯃꯄꯨꯡ ꯐꯥꯅ ꯌꯥꯎꯕꯤꯕꯒꯤꯗꯃꯛꯇ ꯑꯩꯈꯣꯏꯒꯤ ꯗꯤꯁꯇ꯭ꯔꯤꯛ ꯑꯦꯟ ꯁꯦꯁꯟ ꯖꯖ ꯑꯅꯤ, ꯑꯩꯈꯣꯏꯒꯤ ꯃꯦꯗꯥꯝ ꯑꯦꯟ ꯁꯔ, ꯃꯦꯗꯥꯝ ꯃꯦꯝꯆꯥ, then ꯑꯗꯩ ꯁꯔ ꯒꯨꯅꯦꯁꯣꯔꯕꯨꯁꯨ ꯑꯩꯈꯣꯏ ꯃꯁꯜꯁꯥꯒꯤ ꯁꯥꯏꯠꯇꯒꯤ ꯍꯔꯥꯎꯕ ꯐꯣꯡꯗꯣꯛꯆꯔꯤ꯫ Then ꯑꯩꯈꯣꯏꯒꯤ ꯑꯣꯜ ꯑꯣꯚꯔ ꯃꯅꯤꯄꯨꯔꯒꯤ ꯚꯦꯔꯤꯌꯁ ꯄꯥꯔꯠꯁꯇꯒꯤ ꯂꯥꯛꯄꯤꯔꯤꯕ ꯑꯩꯈꯣꯏ ꯄꯥꯔꯇꯤꯁꯤꯄꯦꯟꯠꯁ ꯃꯌꯥꯝ, ꯃꯤꯡ ꯑꯣꯏꯅ ꯄꯨꯂꯞ ꯄꯟꯖꯗ꯭ꯔꯒꯁꯨ, ꯃꯌꯥꯝꯕꯨꯁꯨ ꯑꯩꯈꯣꯏꯒꯤ ꯃꯁꯜꯁꯥꯒꯤ ꯁꯥꯏꯠꯇꯒꯤ ꯍꯔꯥꯎꯕ ꯑꯣꯔ ꯅꯨꯡꯉꯥꯏꯕ ꯐꯣꯡꯗꯣꯛꯆꯔꯤ꯫ ꯑꯗꯒꯤ ꯑꯩꯈꯣꯏꯒꯤ ꯉꯁꯤꯒꯤ ꯃꯌꯥꯝ ꯌꯦꯡꯕꯤꯔꯤꯕ, ꯑꯩꯈꯣꯏꯒꯤ ꯂꯥꯏꯚ ꯁ꯭ꯇ꯭ꯔꯤꯃꯤꯡꯗ ꯌꯦꯡꯕꯤꯔꯤꯕꯁꯤꯡ, then ꯑꯩꯈꯣꯏꯒꯤ ꯁꯤꯒꯤ ꯄ꯭ꯔꯣꯒ꯭ꯔꯥꯝꯁꯤꯕꯨ ꯑꯩꯈꯣꯏ ꯂꯥꯏꯚ ꯁ꯭ꯇ꯭ꯔꯤꯝ ꯇꯧꯅꯕ ꯍꯣꯠꯅꯔꯤꯕ ꯈꯨꯠꯁꯦꯝꯒꯤ ꯀꯥꯡꯕꯨ, then other print and mediaꯕꯨꯁꯨ ꯑꯩꯈꯣꯏ ꯃꯁꯜꯁꯥꯒꯤ ꯁꯥꯏꯠꯇꯒꯤ ꯍꯔꯥꯎꯕ ꯑꯣꯔ thanks ꯍꯥꯏꯖꯔꯤ꯫ ꯁꯤ ꯍꯥꯏꯖꯟꯖꯔꯒ ꯉꯁꯤꯒꯤ ꯄ꯭ꯔꯣꯒ꯭ꯔꯥꯝꯁꯦ ꯑꯗꯨꯝ ꯂꯣꯏꯁꯤꯟꯖꯔꯒꯦ꯫ Thank you.